ꯉꯁꯤ ꯅꯣꯡꯃꯥꯏꯖꯤꯡ ꯅꯨꯃꯤꯠ, ꯑꯣꯛꯇꯣꯕꯔꯒꯤ 27, ꯀꯨꯝꯖꯥ 2019꯫ ꯔꯕꯤ ꯖ꯭ꯋꯦꯂꯔꯤ ꯀꯛꯆꯤꯡꯅ ꯀꯨꯝꯒꯤ ꯑꯣꯏꯅ ꯄꯥꯡꯊꯣꯔꯛꯄ ꯀꯨꯝꯁꯤꯒ ꯊꯥꯅ ꯃꯉꯥꯔꯛ ꯁꯨꯕ ꯅꯤꯉꯣꯜ ꯈꯨꯗꯣꯜ꯫ ꯁꯤꯒꯤ ꯃꯅꯨꯡ ꯑꯁꯤꯗ ꯑꯣꯟꯊꯣꯛꯅ ꯐꯖꯔꯕ ꯀꯅꯥꯒꯨꯝꯕ ꯑꯃꯒꯤ ꯄꯨꯛꯅꯤꯡꯗ, ꯋꯥꯈꯜꯗ ꯄꯥꯎꯖꯦꯜ ꯄꯤꯕ ꯃꯥꯟꯕ ꯌꯥꯝꯅ ꯐꯖꯕ ꯋꯥꯈꯜꯂꯣꯟ ꯑꯃꯁꯨ ꯉꯁꯤꯒꯤ ꯊꯧꯔꯝ ꯑꯁꯤꯗ ꯃꯩꯆꯦꯟꯅꯔꯤ꯫ ꯉꯁꯤꯒꯤ ꯊꯧꯔꯝ ꯑꯁꯤꯅ ꯌꯥꯝꯅ ꯅꯨꯡꯁꯤꯔꯕꯤ ꯔꯕꯤꯒꯤꯗꯤ ꯑꯄꯣꯛꯄꯤ ꯄꯂꯦꯝ ꯏꯃꯥ, ꯑꯩꯈꯣꯏꯒꯤ ꯋꯥꯍꯩꯗ, ꯃꯩꯇꯩꯒꯤ ꯋꯥꯍꯩꯗ ꯑꯄꯣꯛꯄꯤ ꯄꯂꯦꯝ ꯏꯃꯥ ꯍꯥꯏꯔꯕꯗꯤ ꯏꯃꯥꯒꯤ ꯅꯨꯡꯁꯤꯕꯒꯤ ꯊꯥꯛ ꯑꯁꯤ ꯑꯁꯨꯛꯀꯤ ꯃꯇꯤꯛ ꯋꯥꯡꯅ ꯂꯧꯅꯕ ꯑꯗꯨꯒꯨꯝꯂꯕ ꯌꯥꯝꯅ ꯅꯨꯡꯍꯤꯛꯅꯔꯕ, ꯌꯥꯝꯅ ꯅꯨꯡꯉꯥꯏꯔꯕ ꯑꯗꯨꯒꯨꯝꯂꯕ ꯄꯨꯛꯅꯤꯡꯒꯤ ꯑꯄꯦꯟꯕ ꯐꯪꯕ ꯑꯗꯨꯒꯨꯝꯂꯕ ꯋꯥꯍꯩꯅꯤ꯫ ꯂꯩꯈꯤꯗ꯭ꯔꯦ ꯃꯌꯥꯡꯂꯝꯕꯝ ꯑꯣꯡꯕꯤ ꯏꯃꯥ ꯅꯟꯗꯤꯃꯨꯈꯤ ꯗꯦꯕꯤ꯫ ꯏꯃꯥꯒꯤ ꯃꯤꯡꯗ ꯀꯠꯊꯣꯛꯆꯕ ꯑꯗꯨꯒꯨꯝꯂꯕ ꯊꯧꯔꯝ ꯑꯃꯅꯤ꯫ ꯉꯁꯤ ꯃꯅꯤꯄꯨꯔꯗ ꯌꯥꯝꯅ ꯈꯨꯗꯣꯡꯆꯥꯗꯕ ꯍꯥꯏꯕ ꯇꯥꯏ꯫ ꯑꯩꯈꯣꯏꯅ ꯍꯥꯏꯕꯗ ꯍꯥꯏꯅꯤꯡꯗꯕ, ꯄꯟꯅꯤꯡꯗꯕ ꯑꯗꯨꯒꯨꯝꯂꯕ ꯐꯤꯕꯝ ꯑꯃꯗ ꯃꯅꯤꯄꯨꯔ ꯑꯁꯤ ꯂꯥꯛꯏ꯫ ꯅꯍꯥ ꯑꯣꯏꯕꯁꯤꯡꯅ ꯑꯍꯜ ꯂꯃꯟꯁꯤꯡꯕꯨ ꯊꯧꯋꯥ ꯁꯥꯔꯛꯇꯕ, ꯏꯟꯊꯣꯛꯄꯤꯕ, ꯃꯆꯥꯅꯦ, ꯃꯁꯨꯅꯦ, ꯃꯃꯧꯅꯦ, ꯃꯌꯥꯝꯁꯤꯒ ꯄꯨꯟꯅ ꯃꯍꯥꯛꯅ ꯄꯥꯡꯒꯜ ꯀꯜꯂꯤꯉꯩꯒꯤ ꯃꯇꯝꯗ ꯌꯨꯝ ꯑꯃ ꯆꯤꯛ ꯆꯤꯛ ꯂꯥꯎꯅ, ꯐꯖꯕ ꯐꯖꯗꯕ, ꯆꯥꯎꯕ ꯆꯥꯎꯗꯕ, ꯕꯤꯜꯗꯤꯡ ꯋꯥꯡꯕ ꯋꯥꯡꯗꯕ ꯅꯠꯇꯅ ꯌꯨꯝ ꯑꯃ ꯁꯥꯖꯔꯒ ꯃꯆꯥꯅꯦ, ꯃꯃꯧꯅꯦ, ꯃꯁꯨꯁꯤꯡꯅꯦ ꯄꯨꯟꯅ ꯐꯝꯃꯤꯟꯅꯗꯨꯅ ꯄꯨꯟꯁꯤꯒꯤ ꯑꯔꯣꯏꯕ ꯃꯤꯀꯨꯞ ꯑꯗꯨ ꯐꯥꯎꯕ ꯅꯨꯡꯉꯥꯏꯅ ꯂꯩꯖꯅꯕꯒꯤ ꯋꯥꯈꯜꯗ ꯌꯨꯝ ꯁꯥꯏ꯫ ꯌꯨꯝ ꯑꯗꯨꯒꯤ ꯃꯈꯥꯗ ꯑꯍꯜ ꯑꯗꯣ ꯂꯩꯅꯤꯡꯉꯛꯇꯦ꯫ ꯆꯍꯤ ꯌꯥꯝꯁꯜꯂꯛꯄ, ꯁꯣꯜꯂꯕꯒꯤ ꯃꯇꯤꯛ ꯌꯨꯝ ꯑꯗꯨꯒꯤ ꯃꯈꯥꯗ ꯂꯩꯅꯤꯡꯉꯛꯇꯦ꯫ ꯃꯅꯤꯄꯨꯔꯒꯤ ꯂꯩꯃꯥꯏꯗ ꯑꯣꯜ ꯑꯦꯖ ꯍꯣꯝ ꯃꯁꯤꯡ ꯌꯥꯝꯈꯠꯂꯛꯏ꯫ ꯀꯔꯤꯒꯤꯅꯣ? ꯁꯤꯅꯤ ꯉꯁꯤꯒꯤ ꯊꯧꯔꯝ ꯑꯁꯤꯗ ꯑꯩꯈꯣꯏꯅ ꯑꯩꯈꯣꯏꯒꯤ ꯑꯍꯜ ꯂꯃꯟꯁꯤꯡꯕꯨ ꯅꯨꯡꯁꯤꯅ ꯀꯣꯟꯁꯤꯟꯕꯤꯒꯗꯕꯅꯤ, ꯃꯈꯣꯏꯕꯨ ꯇꯔꯨꯅ ꯇꯅꯥꯟꯅ ꯊꯝꯕꯤꯒꯗꯕꯅꯤ, ꯅꯨꯡꯁꯤꯅ ꯌꯦꯡꯕꯤꯒꯗꯕꯅꯤ ꯍꯥꯏꯕ ꯋꯥꯈꯜꯂꯣꯟ ꯑꯃ ꯌꯥꯎꯔꯤ꯫ ꯃꯗꯨꯅꯤ ꯉꯁꯤ ꯇꯣꯞ ꯇꯣꯞꯄ ꯊꯧꯔꯝ ꯑꯁꯤꯒꯤ ꯃꯒꯨꯟ ꯑꯃ꯫ ꯉꯁꯤꯒꯤ ꯑꯁꯤꯒꯨꯝꯂꯕ ꯊꯧꯔꯝ ꯑꯁꯤ ꯍꯦꯟꯅ ꯃꯥꯏ ꯄꯥꯛꯅꯅꯕ ꯑꯃꯗꯤ ꯊꯧꯔꯝ ꯑꯁꯤ ꯄꯥꯡꯊꯣꯛꯆꯕꯒꯤ ꯑꯍꯦꯟꯕ ꯃꯇꯤꯛ ꯃꯌꯥꯏ ꯍꯥꯞꯅꯅꯕꯒꯤꯗꯃꯛꯇ ꯂꯝꯗꯝ ꯑꯁꯤꯒꯤ ꯇꯣꯈꯥꯏ ꯇꯣꯈꯥꯏꯕ ꯍꯤꯔꯝ ꯀꯌꯥꯗ ꯃꯥꯡꯖꯤꯟ ꯊꯥꯅ ꯆꯠꯂꯤꯕ, ꯈꯨꯟꯅꯥꯏ ꯑꯁꯤꯕꯨ ꯑꯆꯨꯝꯕ ꯃꯥꯏꯀꯩ ꯑꯃꯗ ꯄꯨꯅꯅꯕ ꯍꯣꯠꯅꯕꯗ ꯀꯠꯊꯣꯛꯄꯒ ꯂꯣꯏꯅꯅ ꯆꯪꯁꯤꯜꯂꯛꯂꯤꯕ ꯃꯤꯑꯣꯏ ꯈꯔꯗꯪ ꯉꯁꯤꯒꯤ ꯊꯧꯔꯝ ꯑꯁꯤꯒꯤ ꯄ꯭ꯔꯤꯁꯤꯗꯤꯌꯝ ꯃꯦꯝꯕꯔ ꯑꯣꯏꯅ ꯂꯦꯡꯁꯤꯟꯕꯤꯅꯕꯒꯤꯗꯃꯛꯇ ꯍꯪꯒꯠꯆꯔꯨꯏ꯫ ꯍꯪꯒꯠꯆꯔꯨꯕ ꯃꯇꯝꯗ ꯑꯆꯤꯟꯕ ꯊꯧꯒꯥꯏ ꯀꯌꯥ ꯂꯩꯔꯕꯁꯨ, ꯉꯥꯏꯍꯥꯛꯇꯪ ꯑꯣꯏꯔꯕꯁꯨ ꯌꯥꯎꯗꯕ ꯌꯥꯗꯦ ꯍꯥꯏꯕ ꯋꯥꯈꯜꯂꯣꯟꯒ ꯂꯣꯏꯅꯅ ꯂꯦꯞꯇꯅ ꯉꯔꯥꯡꯗꯒꯤ ꯆꯨꯊꯔꯛꯂꯤꯕ ꯅꯣꯡ ꯃꯔꯛꯁꯤꯗ ꯌꯧꯁꯤꯟꯕꯤꯔꯛꯂꯤꯕ ꯄꯨꯝꯅꯃꯛꯁꯤꯡꯕꯨ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯒꯤ ꯄ꯭ꯔꯤꯁꯤꯗꯤꯌꯝ ꯃꯦꯝꯕꯔ ꯑꯣꯏꯅ ꯂꯦꯡꯁꯤꯟꯕꯤꯅꯕꯒꯤꯗꯃꯛ ꯑꯍꯥꯟꯕꯃꯛꯇꯗ ꯀꯧꯁꯤꯟꯖꯒꯦ꯫ ꯃꯅꯤꯄꯨꯔꯒꯤ ꯈꯨꯟꯅꯥꯏ, ꯀꯔꯝꯕ ꯈꯨꯟꯅꯥꯏ? ꯃꯌꯥꯝꯅ ꯑꯃꯨꯛꯇꯪ ꯏꯃꯦꯖꯤꯟ ꯇꯧꯕꯤꯌꯨ꯫ ꯌꯥꯝꯅ ꯀꯤꯟꯊꯔꯛꯂꯕ, ꯃꯥꯡꯊꯔꯛꯂꯕ, ꯑꯥꯛ ꯄꯥꯛ ꯅꯥꯏꯅ ꯆꯠꯂꯝꯕ ꯈꯨꯟꯅꯥꯏ ꯑꯁꯤꯅ ꯊꯛ ꯈꯥ ꯅꯥꯏꯔꯛꯇꯕ, ꯑꯣꯟꯊꯣꯛꯄ ꯐꯤꯕꯝ ꯑꯃꯗ ꯂꯥꯛꯄ ꯃꯇꯝꯗ, ꯃꯗꯨꯕꯨ ꯁꯦꯝꯖꯤꯟ ꯁꯥꯖꯤꯟꯅꯕꯒꯤꯗꯃꯛꯇ ꯑꯅꯧꯕ ꯋꯥꯈꯜꯂꯣꯟ ꯄꯤꯕ, ꯉꯁꯤꯒꯤ ꯍꯧꯔꯛꯂꯤꯕ ꯅꯍꯥꯔꯣꯜꯁꯤꯡꯗ ꯍꯦꯟꯅ ꯍꯦꯟꯅ ꯂꯧꯁꯤꯡꯒꯤ ꯃꯩꯔꯥ ꯊꯥꯟꯒꯠꯂꯤꯕ ꯑꯗꯨꯒꯨꯝꯂꯕ ꯁꯣꯁꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝ ꯉꯁꯤꯒꯤ ꯊꯧꯔꯝ ꯑꯁꯤꯒꯤ ꯄ꯭ꯔꯤꯁꯤꯗꯤꯌꯝ ꯃꯦꯝꯕꯔ ꯑꯣꯏꯅ ꯂꯦꯡꯁꯤꯟꯕꯤꯅꯕꯒꯤꯗꯃꯛꯇ ꯑꯍꯥꯟꯕꯃꯛꯇꯗ ꯀꯧꯁꯤꯟꯖꯔꯤ꯫ ꯑꯅꯤꯁꯨꯕꯗ ꯀꯧꯁꯤꯟꯖꯒꯦ, ꯃꯅꯤꯄꯨꯔꯒꯤ, ꯑꯩꯈꯣꯏꯒꯤ ꯀꯛꯆꯤꯡꯗꯒꯤ ꯑꯣꯏꯅ ꯍꯥꯏꯖꯔꯔꯣꯏ, ꯃꯅꯤꯄꯨꯔꯒꯤ ꯑꯄꯨꯟꯕ ꯂꯣ ꯑꯦꯟ ꯑꯣꯔꯗꯔꯒꯤ ꯐꯤꯕꯝ ꯑꯁꯤ ꯅꯩꯅꯔꯛꯄ ꯃꯇꯝꯗ, ꯊꯃꯣꯏ ꯁꯦꯡꯅ ꯊꯕꯛ ꯇꯧꯕ ꯀꯅꯥ ꯀꯅꯥ ꯂꯩꯔꯤꯕꯒꯦ ꯍꯥꯏꯅ ꯌꯦꯡꯕ ꯃꯇꯝꯗ, ꯃꯁꯤꯡ ꯊꯤꯕ ꯌꯥꯅ ꯂꯩꯔꯤꯕ ꯈꯔꯈꯛꯁꯤꯒꯤ ꯃꯅꯨꯡꯗ ꯑꯃ ꯑꯣꯏꯔꯤꯕ, ꯑꯩꯈꯣꯏ ꯈꯨꯗꯤꯡꯃꯛꯅ ꯆꯥꯎꯊꯣꯛꯆꯅꯤꯡꯉꯥꯏ ꯑꯣꯏꯔꯤꯕ, ꯑꯩꯈꯣꯏ ꯈꯨꯗꯤꯡꯃꯛꯅ ꯑꯣꯟꯊꯣꯛꯅ ꯅꯨꯡꯉꯥꯏꯅ ꯇꯔꯥꯝꯅ ꯑꯣꯛꯆꯔꯤꯕ, ꯃꯍꯥꯛꯀꯤ ꯃꯁꯛ ꯎꯕ ꯃꯇꯝꯗ, ꯃꯍꯥꯛꯅ ꯂꯝꯕꯤꯗ ꯂꯦꯞꯄꯝꯕ ꯃꯇꯝꯗ ꯑꯩꯈꯣꯏ ꯂꯣꯏꯅꯃꯛ ꯍꯤꯡꯒꯅꯤ, ꯑꯩꯈꯣꯏ ꯈꯨꯗꯤꯡꯃꯛꯀꯤ ꯊꯧꯅꯥ ꯂꯩꯔꯦ ꯍꯥꯏꯅ ꯈꯟꯖꯕ ꯉꯝꯂꯤꯕꯤ ꯚꯤꯛꯇꯣꯔꯤꯌꯥ ꯌꯦꯡꯈꯣꯝ, ꯁꯨꯄꯔꯤꯟꯇꯦꯟꯗꯦꯟꯠ ꯑꯣꯐ ꯄꯨꯂꯤꯁ, ꯀꯛꯆꯤꯡ, ꯀꯧꯁꯤꯟꯖꯒꯦ꯫ ꯃꯦꯗꯥꯝ, ꯗꯥꯏꯁꯇ ꯂꯦꯡꯈꯠꯄꯤꯗꯨꯅ ꯉꯁꯤꯒꯤ ꯄ꯭ꯔꯁꯤꯗꯦꯟꯠ ꯃꯦꯝꯕꯔꯒꯤ ꯊꯥꯖꯔꯤꯕ ꯐꯝꯐꯝ ꯂꯥꯡꯗ ꯂꯦꯡꯁꯤꯟꯕꯤꯒꯅꯤ꯫ ꯃꯊꯪꯗ ꯑꯃꯨꯛ ꯀꯧꯁꯤꯟꯖꯒꯦ꯫ ꯏꯆꯝ ꯆꯝꯅꯗꯤ ꯎꯕ ꯑꯩꯈꯣꯏꯅ, ꯑꯩꯈꯣꯏꯒꯤ ꯃꯤꯠꯁꯤꯅꯗꯤ ꯌꯥꯝ ꯆꯝꯅ ꯎꯕ, ꯃꯤꯑꯣꯏꯕꯒꯤ ꯄꯨꯛꯅꯤꯡꯗ, ꯋꯥꯈꯜꯗ ꯈꯟꯕꯕꯨ ꯀꯅꯥꯅ ꯎꯕ ꯉꯝꯕꯒꯦ? ꯑꯗꯨꯅꯅꯤ ꯃꯤꯌꯥꯝꯅ ꯏꯂꯦꯛꯁꯟꯗ ꯃꯥꯏ ꯄꯥꯛꯂꯛꯏꯕ꯫ ꯏꯂꯦꯛꯁꯟ ꯍꯥꯏꯕꯁꯤꯗꯤ ꯏꯂꯦꯛꯁꯟꯅꯤ꯫ Election is election. ꯃꯁꯤꯗꯤ ꯆꯥꯎꯕ ꯄꯤꯛꯄꯒꯤ ꯋꯥ ꯂꯩꯇꯦ꯫ ꯃꯤꯌꯥꯝꯅ ꯌꯥꯕꯗꯨꯗ ꯃꯥꯏ ꯄꯥꯛꯂꯛꯄꯁꯦ, ꯃꯤꯌꯥꯝꯒꯤ ꯋꯥꯈꯜꯂꯣꯟ ꯆꯦꯟꯕ, ꯃꯤꯌꯥꯝꯒꯤ ꯊꯕꯛ ꯇꯧꯒꯦ ꯈꯟꯕ ꯃꯤꯁꯛꯇꯣ, ꯑꯗꯨ ꯅꯠꯇꯅ ꯑꯩꯒꯨꯝꯕ ꯑꯃꯅ ꯂꯦꯞꯄꯗ ꯃꯥꯏ ꯄꯥꯛꯂꯣꯏ꯫ Honourable Councillor Ward Number 1 ꯀꯛꯆꯤꯡꯒꯤ ꯏꯀꯥꯏ ꯈꯨꯝꯅꯖꯔꯤꯕꯤ ꯃꯌꯥꯡꯂꯝꯕꯝ ꯃꯦꯝꯆꯥ ꯗꯦꯕꯤ, ꯉꯁꯤꯒꯤ ꯊꯧꯔꯝ ꯑꯁꯤꯒꯤ ꯄ꯭ꯔꯁꯤꯗꯤꯌꯝ ꯃꯦꯝꯕꯔ ꯑꯣꯏꯅ ꯂꯦꯡꯁꯤꯟꯕꯤꯅꯕꯒꯤꯗꯃꯛꯇ ꯀꯧꯁꯤꯟꯖꯔꯤ꯫ ꯃꯦꯗꯥꯝ ꯂꯦꯡꯁꯤꯟꯕꯤꯔꯦ꯫ ꯑꯃꯨꯛꯀꯁꯨ ꯍꯟꯅ ꯑꯍꯧꯕ ꯈꯨꯕꯥꯛ ꯈꯨꯕꯤꯌꯨ꯫ ꯍꯧꯖꯤꯛ ꯑꯩꯈꯣꯏ ꯃꯦꯗꯥꯝ ꯑꯅꯤꯅ ꯉꯁꯤꯒꯤ ꯊꯧꯔꯝ ꯑꯁꯤꯗ ꯂꯦꯡꯁꯤꯟꯕꯤꯕ ꯃꯇꯝꯗ ꯑꯩꯈꯣꯏꯒꯤ ꯊꯧꯔꯝ ꯑꯁꯦ ꯈꯪꯉꯥꯟ ꯉꯥꯟꯊꯣꯔꯛꯄꯒꯨꯝ ꯑꯩꯈꯣꯏ ꯐꯥꯎꯔꯤ꯫ ꯌꯥꯝꯅ ꯅꯨꯡꯉꯥꯏ꯫ ꯃꯔꯝꯗꯤ ꯉꯁꯤꯒꯤ ꯊꯧꯔꯝ ꯑꯁꯤꯗ ꯑꯩꯅ ꯉꯁꯥꯏ ꯃꯊꯛꯇ ꯍꯥꯏꯖꯈꯤꯕꯗꯣ, ꯏꯃꯥ ꯄꯂꯦꯝ ꯏꯃꯥꯒꯤ ꯃꯐꯝꯗ ꯀꯠꯊꯣꯛꯆꯕ ꯑꯃ, ꯋꯥꯍꯩꯗꯤ ꯁꯤ ꯑꯣꯏꯔꯒ ꯃꯅꯤꯄꯨꯔ ꯈꯨꯟꯅꯥꯏꯒꯤ ꯃꯤꯌꯥꯝꯗ ꯑꯅꯧꯕ ꯄꯥꯎꯖꯦꯜ ꯄꯤꯕ ꯉꯝꯕ ꯑꯗꯨꯒꯨꯝꯂꯕ ꯋꯥꯈꯜꯂꯣꯟ ꯑꯃ ꯌꯥꯎꯔꯤꯕꯁꯤꯒꯤꯅꯤ ꯑꯩꯅ ꯌꯥꯝꯅ ꯄꯦꯟꯖꯔꯤꯕ꯫ ꯃꯊꯪꯗ ꯑꯃꯨꯛ ꯀꯧꯁꯤꯟꯖꯒꯦ, MDFI ꯏꯟꯇꯔꯅꯦꯁꯅꯦꯜꯒꯤ ꯃꯦꯅꯦꯖꯤꯡ ꯗꯤꯔꯦꯛꯇꯔ K.A. ꯁꯅꯥꯌꯥꯏꯃ ꯂꯦꯡꯁꯤꯟꯕꯤꯔꯛꯀꯅꯤ꯫ ꯊꯧꯔꯝ ꯑꯁꯤꯒꯤ ꯗꯥꯏꯁꯇ ꯂꯦꯡꯁꯤꯟꯕꯤꯔꯛꯇꯨꯅ ꯐꯝꯐꯝ ꯂꯥꯡꯗ ꯂꯦꯡꯁꯤꯟꯕꯤꯒꯅꯤ꯫ ꯁꯥꯔ ꯂꯦꯡꯁꯤꯟꯕꯤꯔꯛꯏ, ꯃꯌꯥꯝ ꯑꯍꯧꯕ ꯈꯨꯕꯥꯛ ꯑꯃꯒ ꯈꯨꯕꯤꯒꯅꯤ꯫ ꯃꯊꯪꯗ ꯑꯃꯨꯛ ꯀꯧꯁꯤꯟꯖꯒꯦ, ꯑꯩꯈꯣꯏꯅ ꯍꯧꯔꯛꯂꯤꯕ ꯅꯍꯥꯁꯤꯡꯕꯨ ꯑꯐꯕ ꯃꯥꯏꯀꯩꯗ ꯂꯝꯖꯤꯡꯕ ꯍꯥꯏꯕꯁꯦ ꯂꯥꯏꯔꯤꯛ ꯂꯥꯏꯁꯨ ꯇꯝꯕꯤꯔꯤꯕ ꯑꯣꯖꯥꯁꯤꯡꯒꯤꯁꯨ ꯑꯆꯧꯕ ꯃꯊꯧ ꯂꯩ, ꯄꯣꯛꯄꯤꯔꯤꯕ ꯃꯃꯥ ꯃꯄꯥꯒꯤꯁꯨ ꯃꯊꯧ ꯂꯩ, ꯂꯩꯀꯥꯏꯒꯤ ꯏꯕꯨꯡ ꯏꯄ꯭ꯋꯥ, ꯏꯆꯤꯜ ꯏꯅꯥꯎ ꯄꯨꯝꯅꯃꯛꯀꯤꯁꯨ ꯃꯊꯧ ꯂꯩ꯫ ꯑꯗꯨꯕꯨ ꯑꯩꯈꯣꯏꯒꯤ ꯑꯄꯨꯟꯕ ꯀꯂꯦꯛꯇꯤꯞ ꯀꯩꯅꯣ ꯐꯤꯕꯝ ꯑꯃ ꯌꯦꯡꯕ ꯃꯇꯝꯗ ꯑꯩꯈꯣꯏꯒꯤ ꯀ꯭ꯂꯕ, ꯑꯦꯁꯣꯁꯤꯌꯦꯁꯟ ꯌꯥꯝꯅ ꯃꯊꯧ ꯇꯥꯔꯛꯏ꯫ ꯑꯗꯨꯅ ꯃꯁꯥꯒꯤ ꯑꯣꯏꯕ ꯊꯕꯛ ꯀꯌꯥꯗꯒꯤ ꯍꯧꯔꯛꯂꯤꯕ ꯅꯍꯥꯁꯤꯡꯕꯨ ꯑꯆꯨꯝꯕ ꯃꯥꯏꯀꯩꯗ ꯄꯨꯅꯅꯕꯒꯤꯗꯃꯛꯇ ꯀꯠꯊꯣꯛꯄꯒ ꯂꯣꯏꯅꯅ ꯊꯕꯛ ꯇꯧꯖꯔꯤꯕ ꯑꯥꯏꯗꯤꯌꯦꯜ ꯌꯨꯠ ꯑꯦꯁꯣꯁꯤꯌꯦꯁꯟ ꯀꯛꯆꯤꯡꯒꯤ ꯄ꯭ꯔꯁꯤꯗꯦꯟꯠ ꯃꯣꯏꯔꯥꯡꯊꯦꯝ ꯕ꯭ꯔꯣꯖꯦꯟ ꯁꯤꯡ ꯉꯁꯤꯒꯤ ꯊꯧꯔꯝ ꯑꯁꯤꯒꯤ ꯃꯇꯤꯛ ꯃꯌꯥꯏ ꯍꯥꯞꯄꯤꯅꯕꯒꯤꯗꯃꯛꯇ ꯐꯝꯐꯝ ꯂꯥꯡꯗ ꯂꯦꯡꯁꯤꯟꯕꯤꯅꯕꯒꯤꯗꯃꯛꯇ ꯀꯧꯁꯤꯟꯖꯔꯤ꯫ ꯏꯀꯥꯏ ꯈꯨꯝꯅꯕꯒꯤ ꯃꯁꯛ ꯑꯣꯏꯔꯕ ꯄꯨꯝꯅꯃꯛꯁꯤꯡꯅ ꯉꯁꯤꯒꯤ ꯁꯦꯝꯖꯔꯤꯕ ꯐꯝꯐꯝ ꯂꯥꯡ ꯑꯁꯤꯗ ꯂꯦꯡꯁꯤꯟꯕꯤꯈ꯭ꯔꯕ ꯃꯇꯨꯡ ꯑꯁꯤꯗ, ꯔꯕꯤ ꯖ꯭ꯋꯦꯂꯔꯤꯒꯤ ꯃꯥꯏꯀꯩꯗꯒꯤ ꯑꯣꯟꯊꯣꯛꯅ ꯆꯝꯈ꯭ꯔꯕ ꯏꯀꯥꯏ ꯈꯨꯝꯅꯅꯤꯡꯉꯥꯏꯒꯤ ꯃꯁꯛ ꯑꯣꯏꯔꯕ ꯂꯦꯡꯌꯥꯟ ꯐꯤ ꯑꯃꯃꯝꯗꯪ ꯈꯨꯗꯣꯜ ꯇꯝꯖꯅꯕꯒꯤ ꯇꯥꯟꯖꯥ ꯑꯗꯨ ꯃꯤꯌꯥꯝꯗꯒꯤ ꯅꯤꯖꯒꯦ꯫ ꯁꯤꯗꯁꯨ ꯑꯩꯈꯣꯏꯅ ꯏꯃꯥꯕꯨꯁꯨ, ꯑꯩꯈꯣꯏꯅ ꯉꯁꯥꯏꯒꯤ ꯑꯩꯅ ꯊꯛꯇ ꯊꯝꯖꯔꯤꯕ ꯄꯂꯦꯝ ꯏꯃꯥꯁꯦ, ꯁꯤꯒꯤ ꯋꯥꯈꯜꯂꯣꯟ ꯑꯁꯤꯗ ꯈꯪꯕꯤꯗꯅ ꯄꯨꯝꯅꯃꯛꯁꯤꯡꯅ ꯑꯩꯅ ꯊꯕꯛ ꯁꯤꯜꯂꯒꯁꯨ, "ꯑꯦ, ꯅꯪꯒꯤ ꯊꯕꯛꯇꯨꯗ ꯑꯩ ꯈꯔ ꯌꯥꯎꯒꯅꯤꯅ" ꯆꯣꯡꯊꯣꯔꯛꯄ ꯃꯤꯒꯤ ꯃꯁꯤꯡꯁꯦ ꯑꯁꯨꯛꯀꯤ ꯃꯇꯤꯛ ꯌꯥꯝꯃꯤ꯫ ꯑꯗꯨꯅ ꯆꯤꯡꯌꯥ ꯇꯝꯌꯥꯒꯤ ꯄ꯭ꯔꯣꯄꯥꯏꯇꯔ ꯀꯧꯁꯤꯟꯖꯒꯦ, ꯔꯟꯙꯣꯅꯤ꯫ ꯑꯗꯨꯒ ꯂꯣꯏꯅꯅ ꯑꯃꯨꯛꯁꯨ ꯀꯧꯁꯤꯟꯖꯒꯦ, ꯏꯟꯗꯤꯔꯥ ꯑꯃꯗꯤ ꯔꯕꯤ, ꯑꯍꯨꯝꯃꯛꯁꯨ ꯂꯦꯡꯈꯠꯄꯤꯔꯛꯀꯅꯤ꯫ ꯑꯗꯨꯒ ꯂꯣꯏꯅꯅ ꯗꯤꯒꯅꯤꯇꯔꯤ ꯃꯦꯝꯕꯔꯁꯤꯡꯗ ꯑꯩꯈꯣꯏꯒꯤ ꯃꯥꯏꯀꯩꯗꯒꯤ ꯉꯝꯖꯕ, ꯏꯆꯝ ꯆꯝꯖꯕ ꯂꯦꯡꯌꯥꯟ ꯐꯤ ꯑꯃꯃꯝꯇꯪ ꯌꯥꯟꯕꯤꯅꯕꯒꯤꯗꯃꯛꯇ ꯍꯪꯒꯠꯆꯔꯤ꯫ ꯄꯔꯦꯡ ꯁꯥꯅ ꯂꯩꯌꯨ, ꯄꯔꯦꯡ ꯁꯥꯅ ꯂꯩꯌꯨ, ꯑꯗꯨꯝ ꯂꯩꯌꯨ, ꯑꯗꯨꯝ ꯂꯩꯌꯨ, ꯑꯗꯨꯗ ꯄꯔꯦꯡ ꯁꯥꯅ ꯂꯩꯌꯨ꯫ ꯐꯖꯍꯜꯂꯨꯀꯣ, ꯐꯖꯍꯜꯂꯨꯀꯣ꯫ ꯄꯔꯦꯡ ꯁꯥꯅ ꯁꯥꯂꯨ ꯀꯥꯏꯒꯅꯨ, ꯐꯖꯅ ꯇꯞ ꯇꯞ ꯇꯧ꯫ ꯉꯁꯤꯗꯤ ꯌꯥꯝꯅ ꯅꯨꯡꯉꯥꯏ꯫ ꯑꯩꯈꯣꯏꯒꯤ ꯗꯥꯏꯗ ꯂꯦꯡꯁꯤꯟꯕꯤꯔꯤꯕ ꯄꯨꯝꯅꯃꯛꯁꯤꯡ ꯑꯁꯦ ꯂꯣꯏꯅꯃꯛ ꯄꯨꯛꯆꯦꯜ ꯆꯥꯎ ꯉꯥꯛꯇꯅꯤ꯫ ꯑꯩ ꯉꯁꯥꯏ ꯃꯊꯛꯇ ꯍꯥꯏꯖꯈ꯭ꯔꯦ, ꯊꯣꯏꯗꯣꯛꯅ ꯑꯩ ꯑꯦꯛꯁꯄ꯭ꯂꯦꯟ ꯇꯧꯅꯤꯡꯉꯥꯏꯗꯤ ꯂꯩꯇ꯭ꯔꯦ꯫ ꯑꯗꯨꯕꯨ ꯑꯣꯖꯥ ꯙꯅꯕꯤꯗ ꯍꯥꯟꯅ ꯂꯦꯡꯌꯥꯟ ꯀꯠꯅꯅꯕ ꯍꯥꯏ, ꯃꯦꯗꯥꯝꯗ ꯑꯃꯨꯛ ꯍꯥꯏ, ꯃꯦꯗꯥꯝ, ꯃꯊꯪ ꯃꯊꯪ, ꯁꯤ ꯀꯌꯥ ꯄꯨꯛꯆꯦꯜ ꯁꯦꯡꯅꯈ꯭ꯔꯕꯅꯣ, ꯀꯌꯥꯗ ꯅꯨꯡꯉꯥꯏꯈ꯭ꯔꯕꯅꯣ꯫ ꯍꯧꯖꯤꯛ ꯑꯣꯟꯊꯣꯛꯅ ꯐꯖꯕ ꯃꯤꯀꯨꯞꯁꯤꯡ ꯑꯩꯈꯣꯏꯒꯤ ꯅꯥꯛꯇ ꯂꯥꯛꯂꯤ, ꯌꯧꯁꯤꯜꯂꯛꯂꯤ ꯑꯩꯈꯣꯏꯒꯤ ꯅꯥꯛꯇ ꯃꯊꯪ ꯃꯊꯪꯁꯤꯡ꯫ ꯊꯧꯔꯝ ꯑꯁꯤ ꯍꯧꯕꯗ ꯉꯥꯏꯔꯤ, ꯄꯨꯛꯅꯤꯡ ꯅꯨꯡꯉꯣꯟꯕ ꯍꯧꯏ꯫ ꯊꯥꯒꯠꯆꯔꯤ ꯔꯕꯤ꯫ ꯉꯁꯤꯒꯤ ꯊꯧꯔꯝ ꯑꯁꯤꯒꯤ ꯃꯅꯨꯡ ꯆꯟꯅ ꯑꯣꯟꯊꯣꯛꯅ ꯐꯖꯔꯕ ꯋꯥꯈꯜꯂꯣꯟ ꯑꯃꯁꯨ ꯌꯥꯎꯔꯤ꯫ ꯑꯦꯛꯆꯨꯋꯦꯂꯤ, ꯍꯧꯈꯤꯕ ꯆꯍꯤꯗꯒꯤ ꯑꯍꯜ ꯂꯃꯟꯁꯤꯡꯕꯨ ꯏꯀꯥꯏ ꯈꯨꯝꯅꯕ ꯎꯠꯄ ꯍꯥꯏꯕꯁꯦ ꯔꯕꯤ ꯖ꯭ꯋꯦꯂꯔꯤꯒꯤ ꯋꯥꯈꯜꯂꯣꯟꯗ ꯌꯥꯎꯔꯛꯄꯗꯨꯅ ꯀꯨꯝꯁꯤ ꯑꯅꯤꯔꯛ ꯁꯨꯕ ꯑꯣꯏꯅ ꯑꯍꯜ ꯑꯍꯨꯝꯈꯛ ꯑꯩꯈꯣꯏꯅ ꯀꯧꯈꯠꯆꯒꯦ꯫ ꯀꯛꯆꯤꯡꯒꯤ ꯈ꯭ꯋꯥꯏꯗꯒꯤ ꯑꯍꯜ ꯑꯣꯏꯔꯕ ꯑꯍꯨꯝ, ꯁꯤꯒꯤ ꯃꯅꯨꯡꯗ ꯑꯩ ꯃꯊꯪ ꯃꯅꯥꯎ ꯅꯥꯏꯅ ꯑꯩ ꯃꯌꯥꯝꯗ ꯃꯤꯡ ꯊꯝꯖꯒꯦ꯫ ꯑꯩꯈꯣꯏꯒꯤ ꯊꯥꯏꯅꯒꯤ ꯑꯍꯜ ꯂꯃꯟꯁꯤꯡꯅ ꯍꯥꯏꯅꯕ ꯑꯃ ꯂꯩ, ꯆꯍꯤ 100 ꯄꯨꯟꯁꯤꯕꯁꯦ ꯌꯥꯝꯅ, ꯀꯔꯤ ꯍꯥꯏꯒꯗꯒꯦ, ꯃꯁꯤꯡ ꯌꯥꯝꯅ ꯂꯩꯔꯝꯃꯤ꯫ ꯉꯁꯤꯗꯤ ꯆꯍꯤ 70 ꯁꯨꯔꯛꯄ ꯃꯇꯝꯗ ꯐꯤꯕꯝ ꯁꯣꯛꯅꯔꯦ꯫ ꯆꯤꯟꯖꯥꯛꯅ ꯑꯣꯏꯕ ꯌꯥꯏ, ꯀꯔꯤꯒꯨꯝꯕ ꯑꯃꯅ ꯑꯣꯏꯕ ꯌꯥꯏ꯫ ꯁꯤꯒꯤ ꯃꯔꯛ ꯑꯁꯤꯗ ꯑꯩꯈꯣꯏꯒꯤ ꯏꯔꯛꯁꯤꯗꯩꯗ ꯀꯛꯆꯤꯡꯒꯤ ꯈ꯭ꯋꯥꯏꯗꯒꯤ ꯂꯝꯂꯦꯟ ꯂꯟꯗꯝ ꯅꯨꯡꯁꯤꯔꯕ ꯀꯛꯆꯤꯡ ꯑꯁꯤꯗꯩꯗ ꯈ꯭ꯋꯥꯏꯗꯒꯤ ꯆꯍꯤ ꯌꯥꯝꯃꯕ, ꯉꯁꯤꯗꯒꯤꯅ ꯅꯨꯃꯤꯠ 15ꯅꯤꯒꯤ ꯃꯇꯨꯡꯗ, ꯍꯥꯏꯕꯗꯤ ꯅꯕꯦꯝꯕꯔꯒꯤ ꯇꯥꯡ 11ꯗ ꯃꯁꯥꯒꯤ ꯆꯍꯤ 100 ꯃꯄꯨꯡ ꯐꯥꯔꯒꯗꯕ ꯑꯍꯜ ꯑꯃ ꯏꯍꯥꯟ ꯍꯥꯟꯅ ꯀꯧꯈꯠꯆꯒꯦ꯫ ꯑꯍꯜ ꯑꯁꯤꯅ ꯐꯝꯄꯥꯛ ꯌꯧꯗ꯭ꯔꯤꯕ ꯐꯥꯎꯕ ꯃꯤꯌꯥꯝ ꯄꯨꯝꯅꯃꯛꯅ ꯍꯦꯟꯅ ꯄꯨꯟꯁꯤꯈꯣ꯫ ꯑꯣꯃꯣꯔ ꯁꯤꯡ ꯂꯦꯡꯁꯤꯟꯕꯤꯔꯛꯂꯤ꯫ ꯁꯣꯝꯗ ꯊꯥꯖꯔꯤꯕ ꯐꯤꯗꯥꯁꯤꯗ ꯁꯣꯝꯗ ꯂꯦꯡꯁꯤꯟꯕꯤꯅꯕ꯫ ꯑꯗꯨꯒ ꯃꯊꯪꯗ ꯑꯃꯨꯛ ꯀꯧꯁꯤꯟꯖꯒꯦ꯫ ꯃꯁꯥꯒꯤ ꯆꯍꯤ 98, 98 ꯌꯔꯁ ꯑꯣꯜ, ꯑꯍꯜ ꯑꯃ ꯀꯧꯁꯤꯟꯖꯒꯦ꯫ ꯅꯥꯎꯔꯦꯝ ꯑꯆꯧꯕꯤ ꯗꯦꯕꯤ, ꯀꯛꯆꯤꯡ ꯅꯤꯡꯊꯧ ꯂꯩꯀꯥꯏ꯫ ꯅꯥꯎꯔꯦꯝ ꯑꯆꯧꯕꯤ ꯗꯦꯕꯤ, ꯀꯛꯆꯤꯡ ꯅꯤꯡꯊꯧ ꯂꯩꯀꯥꯏ꯫ ꯑꯩꯈꯣꯏꯒꯤ ꯚꯣꯂꯨꯟꯇꯤꯌꯥꯔꯁꯤꯡꯅ ꯑꯝꯇ꯫ ꯆꯍꯤ 98 ꯁꯨꯔꯕꯤ ꯏꯃꯥꯅꯤ꯫ ꯏꯃꯥꯒꯤ ꯄꯨꯟꯁꯤ ꯑꯁꯦ ꯑꯩꯈꯣꯏ ꯈꯨꯗꯤꯡꯃꯛ, ꯄꯥꯕꯨꯡꯒꯤꯗꯨ, ꯏꯃꯥꯒꯤꯁꯨ ꯑꯩꯈꯣꯏ ꯄꯨꯟꯁꯤ ꯅꯤꯖꯍꯧꯁꯤ꯫ ꯑꯗꯨꯒ ꯑꯩꯈꯣꯏꯅ ꯈꯪꯗꯕ ꯂꯤꯔ ꯂꯤꯔꯕ ꯋꯥꯔꯤ ꯀꯌꯥ, ꯑꯣꯖꯥ ꯙꯅꯕꯤꯔꯅꯗꯤ ꯌꯥꯝ ꯇꯣꯏꯅ ꯍꯥꯏꯖꯕ, ꯑꯩꯈꯣꯏꯁꯦ ꯑꯍꯜ ꯃꯅꯥꯛ ꯐꯝꯗ꯭ꯔꯕꯅꯦ, ꯑꯗꯨꯅ ꯑꯩꯈꯣꯏ ꯀꯔꯤꯝ ꯈꯪꯗ꯭ꯔꯕꯅꯦ꯫ ꯑꯩꯈꯣꯏ ꯀꯜꯆꯔ ꯈꯪꯗ꯭ꯔꯦ, ꯑꯩꯈꯣꯏ ꯁꯤꯚꯤꯂꯥꯏꯖꯦꯁꯟ ꯈꯪꯗ꯭ꯔꯦ, ꯃꯤꯒ ꯇꯤꯟꯅꯕ ꯍꯩꯔꯛꯇ꯭ꯔꯕꯅꯦꯕ ꯑꯩꯈꯣꯏꯁꯦ꯫ ꯑꯗꯨꯅꯅꯦ ꯃꯔꯅꯥꯏ ꯃꯔꯅꯥꯏ ꯍꯤꯡꯅꯅꯕ ꯍꯣꯠꯅꯕꯗ ꯃꯃꯥ ꯃꯄꯥ ꯀꯥꯎꯅꯔꯛꯏꯁꯦ꯫ ꯑꯗꯨꯅꯅꯤ ꯉꯁꯤ ꯔꯕꯤꯅ ꯁꯤꯒꯨꯝꯕ ꯊꯧꯔꯝ ꯑꯃ ꯍꯥꯄꯛꯄꯁꯦ꯫ ꯏꯃꯥ ꯏꯕꯦꯝꯃꯕꯨꯁꯨ ꯂꯦꯡꯁꯤꯟꯕꯤꯔꯣ, ꯂꯦꯡꯁꯤꯟꯕꯤꯔꯣ꯫ ꯑꯗꯨꯒ ꯑꯍꯜ ꯑꯃꯇꯪꯒ ꯀꯧꯁꯤꯟꯖꯒꯦ꯫ ꯏꯃꯥꯒ ꯆꯍꯤ ꯂꯣꯟꯗꯥꯅꯤ꯫ ꯌꯦꯡꯈꯣꯝ ꯃꯨꯍꯤꯅꯤ ꯗꯦꯕꯤ, ꯀꯛꯆꯤꯡ ꯃꯌꯥꯏ ꯂꯩꯀꯥꯏ꯫ ꯃꯌꯥꯝ ꯑꯍꯧꯕ ꯈꯨꯕꯥꯛ ꯈꯨꯕꯤꯒꯅꯤ꯫ ꯏꯃꯥꯁꯤ ꯌꯥꯝꯅ ꯂꯥꯞꯅ ꯊꯣꯡꯖꯤꯟ ꯑꯁꯣꯝꯗꯒꯤ ꯂꯦꯡꯁꯤꯟꯕꯤꯔꯛꯂꯤ꯫ ꯏꯃꯥ ꯌꯦꯡꯈꯣꯝ ꯃꯨꯍꯤꯅꯤ ꯗꯦꯕꯤ, 98 ꯌꯔꯁ꯫ ꯌꯥꯝꯅ ꯀꯜꯂꯤ, ꯏꯃꯥ ꯌꯥꯝꯅ ꯀꯜꯂꯤ꯫ ꯉꯁꯤꯒꯤ ꯑꯩꯈꯣꯏꯅ ꯑꯍꯜ ꯑꯍꯨꯝꯃꯛꯁꯦ, ꯑꯩꯒꯤ ꯋꯥꯈꯜꯗꯤ, ꯑꯣꯖꯥ ꯙꯔꯃꯕꯤꯔ, ꯂꯥꯟꯕꯗꯤ ꯈꯪꯗꯦꯀꯣ, ꯆꯥꯎꯔꯥꯛꯅ ꯆꯍꯤ 20ꯃꯨꯛ ꯍꯦꯟꯅ ꯂꯩꯈꯤꯅꯦꯅ ꯈꯜꯂꯤ꯫ ꯌꯥꯝꯅ ꯇꯤꯛ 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 ꯂꯥꯎꯅ ꯆꯠꯂꯤꯕ꯫ ꯌꯥꯝꯅ ꯁꯣꯟꯅ ꯎꯗ꯭ꯔꯤ ꯏꯃꯥꯁꯤꯡꯁꯦ꯫ ꯑꯣꯟꯊꯣꯛꯅ ꯅꯨꯡꯉꯥꯏꯖꯩ꯫ ꯀꯩꯅꯣ ꯇꯧꯔꯒꯗꯤꯅꯦ, ꯅꯤꯉꯣꯜ ꯏꯅꯥꯎꯆꯥ, ꯀꯩꯅꯣ, ꯆꯧꯀ꯭ꯔꯤ ꯇꯧꯁꯤꯀꯣ, ꯄꯥꯕꯨꯡ ꯐꯝꯃꯒꯗꯤ ꯌꯥꯅꯤꯀꯣ꯫ ꯃꯈꯥꯗꯗꯤ ꯌꯥꯅꯤꯀꯣ, ꯄꯥꯕꯨꯡ? ꯈꯤꯇꯪ ꯀꯩꯅꯣ ꯇꯧꯔꯒꯗꯤ ꯆꯧꯀ꯭ꯔꯤ ꯇꯧꯁꯤ, ꯑꯗꯨꯒ ꯍꯧꯖꯤꯛ ꯏꯃꯥ ꯃꯣꯍꯤꯅꯤ ꯗꯦꯕꯤ ꯂꯦꯡꯁꯤꯟꯕꯤꯔꯛꯏ꯫ ꯀꯌꯥꯗ ꯅꯨꯡꯁꯤꯈ꯭ꯔꯕꯅꯣ ꯉꯁꯤꯒꯤ ꯑꯁꯤꯒꯨꯝꯂꯕ ꯊꯧꯔꯝ ꯑꯁꯤ꯫ ꯍꯧꯖꯤꯛꯁꯤ ꯃꯅꯤꯄꯨꯔꯁꯤ ꯑꯣꯟꯊꯣꯛꯄ ꯐꯤꯕꯝ ꯑꯃꯅꯤ ꯂꯩꯔꯤꯁꯦ꯫ ꯂꯩꯕꯥꯛꯀꯤ ꯑꯣꯏꯕ ꯋꯥꯐꯝꯅ ꯃꯅꯤꯟ ꯕꯪ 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 ꯀꯥꯗꯅ ꯍꯧꯖꯤꯛ ꯀꯔꯤ ꯑꯣꯏꯒꯗꯒꯦ ꯁꯤ ꯈꯪꯕ ꯉꯝꯗ꯭ꯔꯤꯕ꯫ ꯑꯗꯨꯒ ꯑꯩꯈꯣꯏꯅ ꯅꯤꯉꯣꯜ ꯆꯥꯛꯀꯧꯕꯒꯤ ꯅꯨꯃꯤꯠ ꯈꯔꯅꯤꯗ ꯉꯥꯏꯁꯤꯜꯂꯛꯄ ꯑꯁꯤꯒꯤ ꯃꯤꯍꯨꯟꯁꯤ ꯇꯤꯡ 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 ꯆꯣꯡꯅꯗꯅ ꯅꯨꯡꯁꯤꯕꯒꯤ ꯌꯦꯅꯤꯡꯁꯦ ꯖꯔ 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 ꯆꯣꯡꯈꯠꯂꯛꯏꯕ ꯃꯕꯨꯡ ꯃꯧꯄ꯭ꯋꯥꯁꯤꯡꯒꯤ ꯃꯔꯛꯇꯒꯤ, ꯃꯆꯤꯜ ꯃꯧꯄ꯭ꯋꯥꯁꯤꯡꯒꯤ ꯃꯔꯛꯇ ꯑꯣꯟꯊꯣꯛꯅ ꯑꯁꯤꯒꯨꯝꯂꯕ ꯇꯥꯟꯖꯥꯁꯤꯗꯅꯤ ꯁꯣꯜꯂꯕꯤ ꯑꯍꯜ ꯌꯥꯝ ꯑꯣꯏꯔꯕꯤ ꯏꯃꯥꯁꯤꯡ ꯑꯁꯤꯅ ꯉꯁꯤꯒꯤ ꯊꯧꯔꯝ ꯑꯁꯤꯗ ꯀꯔꯤꯒꯨꯝꯕ ꯋꯥꯐꯝ ꯈꯔꯗꯤ ꯃꯆꯥ ꯃꯅꯥꯎ ꯑꯣꯏꯕ ꯑꯩꯈꯣꯏꯗ ꯄꯥꯎꯈꯣꯡ ꯆꯟꯕ ꯑꯣꯏꯅ ꯃꯦꯁꯦꯖ ꯑꯃ ꯄꯤꯒꯦ, ꯄꯥꯎꯇꯥꯛ ꯑꯃ ꯄꯤꯒꯦꯗꯅ ꯂꯦꯡꯁꯤꯟꯕꯤꯔꯛꯄꯅꯤ꯫ ꯁꯤ ꯑꯩꯈꯣꯏ ꯃꯃꯜ ꯌꯥꯝꯅ ꯌꯥꯝꯃꯤ ꯍꯥꯏꯅ ꯑꯩꯈꯣꯏꯅ ꯂꯧꯖꯩ꯫ ꯃꯔꯛꯁꯤꯗ ꯔꯕꯤꯒꯤ ꯑꯄꯣꯛꯄ ꯄꯥꯕꯨꯡ ꯑꯃꯨꯛꯇꯪ ꯀꯧꯈꯠꯆꯒꯦ꯫ ꯔꯕꯤꯒꯤ ꯑꯄꯣꯛꯄ ꯄꯥꯕꯨꯡ ꯁ꯭ꯋꯥꯏꯗ ꯂꯩꯕꯤꯔꯒꯗꯤ ꯑꯃꯨꯛꯇꯪ ꯂꯦꯡꯈꯠꯄꯤꯔꯛꯑꯣ꯫ ꯑꯍꯜ ꯑꯍꯨꯝꯁꯤꯗ ꯑꯩꯈꯣꯏꯅ ꯈꯨꯗꯣꯜ ꯇꯝꯖꯒꯗꯕ ꯌꯥꯝꯅ ꯂꯩꯀꯣ꯫ ꯂꯦꯡꯈꯠꯄꯤꯔꯛꯄ ꯑꯁꯤꯗꯩꯗ ꯑꯩꯈꯣꯏꯅ ꯏꯆꯝ ꯆꯝꯕ, ꯌꯥꯝ ꯆꯝꯕ ꯂꯦꯡꯌꯥꯟ ꯐꯤ ꯃꯆꯥ ꯑꯃꯃꯝꯗꯪ ꯑꯩꯈꯣꯏꯅ ꯀꯠꯆꯅꯅꯕꯒꯤ ꯇꯥꯟꯖꯥ ꯑꯗꯨ ꯍꯥꯟꯅ ꯂꯧꯖꯒꯦ꯫ ꯑꯗꯨꯒ ꯍꯣꯔꯦꯟ ꯊꯧꯔꯝꯒꯤ ꯄꯔꯤꯡꯒꯤ ꯃꯇꯨꯡ ꯏꯟꯅ ꯑꯩꯈꯣꯏꯒꯤ ꯃꯥꯏꯀꯩꯗꯒꯤ ꯇꯝꯖꯕ ꯈꯨꯗꯣꯜ ꯑꯗꯨ ꯀꯠꯆꯒꯦ꯫ ꯔꯕꯤꯒꯤ ꯑꯄꯣꯛꯄ ꯄꯥꯕꯨꯡ ꯂꯩꯕꯤꯔꯒꯗꯤ ꯑꯃꯨꯛꯇ ꯂꯦꯡꯁꯤꯟꯕꯤꯔꯛꯀꯅꯤ꯫ ꯂꯦꯡꯈꯠꯄꯤꯔꯛꯂꯤꯕꯁꯤ ꯔꯕꯤ ꯖ꯭ꯋꯦꯂꯔꯤꯒꯤ ꯑꯄꯣꯛꯄ ꯄꯥꯕꯨꯡꯅꯤ꯫ ꯄꯥꯕꯨꯡꯅ ꯈꯨꯗꯣꯜ ꯑꯁꯤ ꯑꯍꯜ ꯑꯍꯨꯝꯗ ꯇꯝꯕꯤꯒꯅꯤ꯫ ꯁꯨꯗ ꯄꯥꯏꯔ ꯇꯝꯃꯨ꯫ ꯃꯇꯝ ꯃꯥꯡꯍꯟꯕ ꯌꯥꯗꯦ꯫ ꯌꯥꯝꯅ ꯅꯨꯡꯉꯥꯏꯖꯩ꯫ ꯑꯍꯜꯁꯤꯡꯗ ꯑꯩꯈꯣꯏꯅ ꯄꯨꯟꯁꯤ ꯅꯤꯖꯕ, ꯑꯗꯨꯒ ꯑꯩꯈꯣꯏꯗ ꯑꯍꯜꯁꯤꯡꯒꯤ ꯑꯦꯛꯁꯄꯔꯤꯌꯦꯟꯁꯁꯤꯡ ꯑꯗꯨ ꯑꯩꯈꯣꯏꯗ ꯊꯝꯕꯤꯔꯝꯅꯕ ꯋꯥꯍꯪ ꯍꯪꯗ꯭ꯔꯕꯗꯤ ꯑꯩꯈꯣꯏ ꯄꯥꯎꯈꯨꯝ ꯐꯪꯗꯦ꯫ ꯑꯗꯨꯅ ꯑꯩꯈꯣꯏ ꯋꯥꯍꯪ ꯍꯪꯕꯁꯤ ꯑꯩꯈꯣꯏ ꯌꯥꯝꯅ ꯍꯩꯒꯗꯕꯅꯤ, ꯌꯥꯝꯅ ꯍꯪꯒꯗꯕꯅꯤ꯫ ꯑꯗꯨꯅ ꯌꯥꯝꯅ ꯅꯨꯡꯉꯥꯏꯖꯩ꯫ ꯉꯁꯤꯒꯤ ꯊꯧꯔꯝ ꯑꯁꯤ ꯌꯥꯝ ꯅꯨꯡꯉꯥꯏꯖꯩ꯫ ꯑꯗꯣ ꯉꯁꯤꯒꯤ ꯊꯧꯔꯝ ꯑꯁꯤꯒꯤ ꯗꯥꯏꯁꯇ ꯂꯦꯡꯁꯤꯟꯕꯤꯔꯤꯕ ꯄꯨꯝꯅꯃꯛꯁꯤꯡꯅ ꯉꯁꯤꯒꯤ ꯑꯩꯈꯣꯏꯒꯤ ꯊꯧꯔꯝ ꯑꯁꯤꯒꯤ ꯃꯩꯔꯥ ꯑꯁꯤ ꯆꯨꯈꯠꯄꯤꯅꯕꯒꯤꯗꯃꯛꯇ ꯍꯪꯒꯠꯆꯔꯤ꯫ ꯉꯁꯤꯒꯤ ꯊꯧꯔꯝꯒꯤ ꯃꯩꯔꯥ ꯄ꯭ꯔꯁꯤꯗꯦꯟꯠ ꯃꯦꯝꯕꯔꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯗꯥꯛꯇꯔ ꯙꯅꯕꯤꯔ ꯂꯥꯏꯁ꯭ꯔꯝ, ꯚꯤꯛꯇꯣꯔꯤꯌꯥ ꯌꯦꯡꯈꯣꯝ, ꯃꯌꯥꯡꯂꯝꯕꯝ ꯃꯦꯝꯆꯥ ꯗꯦꯕꯤ, Honourable Councillor, Ward Number 1, Kh. Sanayaima, Managing Director, MDFI International, ꯑꯃꯗꯤ ꯃꯣꯏꯔꯥꯡꯊꯦꯝ ꯕ꯭ꯔꯣꯖꯦꯟ ꯁꯤꯡ, ꯄ꯭ꯔꯁꯤꯗꯦꯟꯠ, ꯑꯥꯏꯗꯤꯌꯦꯜ ꯌꯨꯊ ꯑꯦꯁꯣꯁꯤꯌꯦꯁꯟ ꯀꯛꯆꯤꯡꯅ ꯃꯩꯔꯥ ꯆꯨꯈꯠꯄꯤꯔꯤ꯫ ꯊꯥꯒꯠꯆꯔꯤ꯫ Thank you. ꯊꯧꯔꯝꯒꯤ ꯃꯈꯥ ꯆꯠꯊꯖꯔꯛꯄꯗ ꯉꯁꯤꯒꯤ ꯄ꯭ꯔꯁꯤꯗꯦꯟꯠ ꯃꯦꯝꯕꯔ ꯑꯣꯏꯅ ꯂꯦꯡꯁꯤꯟꯕꯤꯔꯤꯕꯁꯤꯡ, ꯑꯗꯨꯒ ꯃꯈꯥꯗ ꯂꯦꯡꯁꯤꯟꯕꯤꯔꯤꯕ ꯇꯣꯉꯥꯟ ꯇꯣꯉꯥꯟꯕ ꯂꯩꯀꯥꯏꯗꯒꯤ ꯂꯥꯛꯄꯤꯕ, ꯑꯗꯨꯒ ꯑꯩꯈꯣꯏꯒꯤ ꯏꯔꯩꯀꯥꯏ ꯑꯁꯤꯗꯒꯤꯁꯨ ꯂꯦꯡꯕꯤꯔꯛꯂꯤꯕ ꯄꯨꯝꯅꯃꯛꯁꯤꯡꯕꯨ ꯇꯔꯥꯝꯅ ꯑꯣꯛꯆꯕꯤ ꯋꯥꯔꯣꯜ ꯊꯝꯕꯤꯅꯕꯒꯤꯗꯃꯛꯇ ꯑꯥꯏꯗꯤꯌꯦꯜ ꯌꯨꯊ ꯑꯦꯁꯣꯁꯤꯌꯦꯁꯟ ꯀꯛꯆꯤꯡꯒꯤ ꯁꯦꯀ꯭ꯔꯦꯇꯔꯤ ꯑꯣꯏꯅ ꯊꯧ ꯄꯨꯕꯤꯔꯤꯕ ꯏꯀꯥꯏ ꯈꯨꯝꯅꯖꯔꯤꯕ ꯃꯍꯦꯁ ꯀꯨꯃꯥꯔꯕꯨ ꯇꯔꯥꯝꯅ ꯑꯣꯛꯄꯤꯕꯒꯤ ꯋꯥꯔꯣꯜ ꯊꯝꯕꯤꯅꯕꯒꯤꯗꯃꯛꯇ ꯀꯧꯁꯤꯟꯖꯔꯤ꯫ ꯃꯍꯦꯁ ꯀꯨꯃꯥꯔ, ꯁꯦꯀ꯭ꯔꯦꯇꯔꯤ, IYA ꯀꯛꯆꯤꯡ꯫ ꯌꯥꯝꯅ ꯅꯨꯡꯉꯥꯏꯖꯩ꯫ ꯑꯩꯅꯁꯨ ꯇꯔꯥꯝꯅ ꯂꯧꯖꯔꯤ꯫ ꯔꯕꯤꯅ ꯑꯩꯕꯨꯁꯨ ꯂꯦꯡꯌꯥꯟ ꯑꯃ ꯌꯥꯟꯕꯤꯒꯅꯤ ꯍꯥꯏꯕꯤ, ꯑꯗꯣ ꯑꯩ ꯌꯥꯝ ꯁꯥꯊꯤꯅ ꯅꯨꯡꯉꯥꯏꯖꯩ꯫ ꯂꯥꯛꯑꯣ, ꯂꯥꯛꯑꯣ, ꯁꯤ, ꯁꯤ, ꯁꯤ꯫ ꯑꯣ, ꯑꯩꯉꯣꯟꯗ ꯄꯤꯕꯤꯌꯨ꯫ ꯑꯩ ꯔꯕꯤꯗ ꯌꯥꯟꯒꯦ꯫ ꯔꯕꯤ, ꯁ꯭ꯋꯥꯏꯗ ꯆꯪꯂꯛꯑꯣ꯫ ꯃꯍꯦꯁ ꯀꯨꯃꯥꯔ, ꯁꯦꯀ꯭ꯔꯦꯇꯔꯤ, ꯑꯥꯏꯗꯤꯌꯦꯜ ꯌꯨꯊ ꯑꯦꯁꯣꯁꯤꯌꯦꯁꯟ ꯀꯛꯆꯤꯡꯒꯤ ꯇꯔꯥꯝꯅ ꯑꯣꯛꯆꯕꯒꯤ ꯋꯥꯔꯣꯜ ꯊꯝꯕꯤꯅꯕꯒꯤꯗꯃꯛꯇ ꯀꯧꯁꯤꯟꯖꯔꯤ꯫ ꯉꯁꯤ ꯑꯣꯛꯇꯣꯕꯔꯒꯤ ꯇꯥꯡ 27, ꯅꯣꯡꯃꯥꯏꯖꯤꯡ ꯅꯨꯃꯤꯠ, ꯌꯥꯝꯅ ꯌꯥꯏꯐꯔ ꯅꯨꯃꯤꯠ ꯑꯁꯤꯗ ꯔꯕꯤ ꯖꯨꯋꯦꯂꯔꯤ ꯀꯛꯆꯤꯡꯅ ꯄ꯭ꯔꯖꯦꯟ ꯇꯧꯕ ꯁꯨꯝꯂꯕ ꯐꯪꯁꯟ, ꯑꯥꯏꯗꯤꯌꯦꯜ ꯑꯦꯁꯣꯁꯤꯌꯦꯁꯟꯅ ꯑꯣꯔꯒꯅꯥꯏꯖ ꯇꯧꯗꯨꯅ, ꯆꯦꯟꯖ ꯆꯣꯡꯖꯗꯨꯅ ꯄꯥꯡꯊꯣꯛꯂꯤꯕ ꯐꯪꯁꯟ ꯑꯁꯤꯒꯤ ꯄ꯭ꯔꯁꯤꯗꯦꯟ ꯃꯦꯝꯕꯔꯁꯤꯡꯒꯤ ꯃꯐꯝꯗ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯉꯁꯤꯒꯤ ꯁꯤꯒꯨꯝꯂꯕ ꯃꯉꯥꯁꯨꯕ ꯔꯕꯤ ꯖ꯭ꯋꯦꯂꯔꯤ ꯀꯛꯆꯤꯡꯅ ꯄ꯭ꯔꯖꯦꯟ ꯇꯧꯕ ꯁꯤꯒꯨꯝꯂꯕ ꯅꯤꯉꯣꯜ ꯈꯨꯗꯣꯜ ꯍꯥꯏꯅ ꯃꯤꯡꯊꯣꯜꯕ ꯊꯧꯔꯝ ꯑꯁꯤ ꯄꯥꯡꯊꯣꯛꯅꯕꯒꯤ ꯍꯣꯠꯅꯕꯗ ꯑꯃꯗꯤ ꯑꯩꯈꯣꯏꯅ ꯄ꯭ꯔꯁꯤꯗꯦꯟ ꯃꯦꯝꯕꯔꯁꯤꯡ ꯑꯣꯏꯅ ꯐꯝꯕꯤꯅꯕꯒꯤꯗꯃꯛꯇ ꯍꯥꯏꯖꯔꯨꯕꯗ ꯍꯔꯥꯎ ꯍꯔꯥꯎꯅ ꯌꯥꯕꯤꯔꯛꯄ ꯑꯃꯗꯤ ꯉꯁꯤ ꯐꯪꯁꯟ ꯑꯁꯤꯒꯤ ꯍꯧꯅꯕꯒꯤ ꯇꯥꯟꯖꯥ ꯃꯇꯝ ꯆꯥꯅ ꯂꯥꯛꯄꯤꯕꯒꯤꯗꯃꯛꯇ ꯑꯩꯈꯣꯏ ꯃꯤꯡ ꯑꯣꯏꯅ ꯄꯟꯖꯔꯕꯗ ꯄ꯭ꯔꯁꯤꯗꯦꯟ ꯃꯦꯝꯕꯔꯁꯤꯡ, ꯗꯥꯛꯇꯔ ꯙꯅꯕꯤ ꯂꯥꯏꯁ꯭ꯔꯝ, ꯁꯣꯁꯤꯌꯦꯜ ꯁꯥꯏꯟꯇꯤꯁ, ꯚꯤꯛꯇꯣꯔꯤꯌꯥ ꯌꯦꯡꯈꯣꯝ, MPS, superintendent of police Kakching, ꯃꯌꯥꯡꯂꯝꯕꯝ ꯃꯦꯝꯆꯥ Devi, ward number 1 councillor, Shri ꯁꯅꯥꯌꯥꯃ, managing director, MDFI, Moirangthem Brojen ꯁꯤꯡ, ꯄ꯭ꯔꯁꯤꯗꯦꯟ, IYA꯫ ꯍꯥꯏꯔꯤꯕ ꯄ꯭ꯔꯁꯤꯗꯦꯟ ꯃꯦꯝꯕꯔꯁꯤꯡ ꯑꯁꯤꯅ ꯉꯁꯤꯒꯤ ꯁꯨꯝꯂꯕ ꯐꯪꯁꯟ ꯑꯁꯤꯒꯤ ꯌꯥꯎꯕꯤꯅꯕꯒꯤꯗꯃꯛꯇ ꯃꯇꯝ ꯆꯥꯅ ꯂꯥꯛꯄꯤꯕꯒꯤꯗꯃꯛꯇꯁꯨ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯁꯨꯝꯂꯕ ꯐꯪꯁꯟ ꯑꯁꯤꯗ ꯂꯥꯏꯠꯀꯤ, ꯁꯥꯎꯟꯒꯤ ꯑꯃꯗꯤ ꯃꯔꯨꯑꯣꯏꯅ ꯊꯋꯥꯏ ꯍꯥꯞꯄꯤꯔꯤꯕ ꯔꯕꯤ ꯖ꯭ꯋꯦꯂꯔꯒꯤ ꯊꯋꯥꯏ ꯍꯥꯞꯄꯤꯔꯤꯕ, ꯇꯣꯀꯟ ꯄꯥꯏꯕꯤꯔꯤꯕ ꯈ꯭ꯋꯥꯏ ꯄꯨꯝꯅꯃꯛꯅ ꯃꯇꯝ ꯆꯥꯅ ꯂꯥꯛꯄꯤꯕꯒꯤꯗꯃꯛꯇꯁꯨ ꯑꯣꯔꯒꯅꯥꯏꯖꯤꯡ ꯀꯃꯤꯇꯤ ꯑꯥꯏꯗꯤꯌꯦꯜ ꯌꯨꯠ ꯑꯦꯁꯣꯁꯤꯌꯦꯁꯟꯅ ꯇꯔꯥꯝꯅ ꯑꯣꯛꯆꯔꯤ꯫ ꯂꯣꯏꯅꯅ ꯉꯁꯤꯒꯤ ꯁꯤꯒꯨꯝꯂꯕ ꯐꯪꯁꯟ ꯑꯁꯤꯗ ꯑꯩꯈꯣꯏ ꯋꯥꯅ ꯆꯦꯟꯖ ꯆꯣꯡꯖꯔꯤꯕ ꯑꯃꯗꯤ ꯏꯔꯩꯀꯥꯏ ꯑꯁꯤꯒꯤ ꯅꯨꯡꯁꯤꯖꯔꯕ ꯏꯆꯤꯜ ꯏꯅꯥꯎ, ꯏꯆꯤꯜ ꯏꯆꯦ ꯑꯃꯗꯤ ꯌꯨꯇꯨꯕꯀꯤ ꯈꯨꯠꯊꯥꯡꯗ ꯂꯥꯏꯚ ꯇꯦꯂꯤꯀꯥꯁ ꯇꯧꯕꯤꯒꯗꯧꯔꯤꯕ ꯈꯨꯠꯁꯦꯝ ꯂꯥꯏꯚ ꯁꯥꯎꯟꯒꯤ ꯑꯗꯒꯤ ꯁ꯭ꯇꯦꯖꯀꯤ ꯄꯨꯝꯅꯃꯛꯅ ꯂꯥꯛꯄꯤꯗꯨꯅ ꯉꯁꯤꯒꯤ ꯐꯪꯁꯟ ꯑꯁꯤ ꯃꯄꯨꯡ ꯐꯥꯍꯟꯕꯤꯕ ꯑꯃꯗꯤ ꯃꯇꯝ ꯆꯥꯅ ꯑꯩꯈꯣꯏ ꯄꯨꯟꯅ ꯍꯣꯠꯅꯕꯤꯕꯒꯤꯗꯃꯛꯇꯁꯨ ꯇꯔꯥꯝꯅ ꯑꯣꯛꯆꯔꯤ꯫ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯒꯤ ꯐꯪꯁꯟ ꯑꯁꯤ ꯃꯄꯨꯡ ꯐꯥꯅ ꯄꯥꯡꯊꯣꯛꯅꯕꯒꯤꯗꯃꯛꯇ ꯏꯁꯣꯔꯒꯤ ꯃꯐꯝꯗ ꯈꯨꯔꯨꯝꯖꯔꯤ꯫ Thank you all. ꯊꯥꯒꯠꯆꯔꯤ꯫ ꯃꯍꯦꯁ ꯀꯨꯃꯥꯔ, ꯁꯦꯀ꯭ꯔꯦꯇꯔꯤ, ꯑꯥꯏꯗꯤꯌꯦꯜ ꯌꯨꯊ ꯑꯦꯁꯣꯁꯤꯌꯦꯁꯟ ꯀꯛꯆꯤꯡ꯫ ꯃꯤꯌꯥꯝꯕꯨ ꯇꯔꯥꯝꯅ ꯑꯣꯛꯄꯒꯤ ꯋꯥꯔꯣꯜ ꯊꯝꯖꯔꯕ ꯃꯇꯨꯡ ꯑꯁꯤꯗ, ꯉꯁꯥꯏ ꯑꯩꯍꯥꯛꯅꯁꯨ ꯄꯟꯖꯈ꯭ꯔꯕ ꯏꯃꯥ ꯃꯌꯥꯡꯂꯝꯕꯝ ꯂꯩꯈꯤꯗ꯭ꯔꯕꯤ ꯔꯕꯤꯒꯤ ꯍꯦꯛ ꯑꯄꯣꯛꯄꯤ ꯅꯟꯗꯤꯃꯨꯈꯤ ꯗꯦꯕꯤ, ꯏꯃꯥꯒꯤ ꯁꯛꯇꯝ ꯑꯁꯦ ꯑꯩꯈꯣꯏ ꯁ꯭ꯇꯦꯖꯒꯤ ꯃꯊꯛ ꯑꯁꯤꯗ ꯑꯩꯈꯣꯏꯅ ꯂꯩꯖꯔꯤ꯫ ꯏꯃꯥꯒꯤ ꯃꯐꯝꯗ ꯅꯤꯡꯁꯤꯡꯖꯕ ꯑꯣꯏꯅ ꯂꯩ ꯃꯅꯥ ꯑꯃꯇꯪ ꯀꯠꯆꯕꯒꯤ ꯇꯥꯟꯖꯥ ꯑꯗꯨ ꯂꯧꯖꯒꯦ꯫ ꯑꯍꯥꯟꯕꯃꯛꯇꯗ ꯗꯥꯏꯇ ꯂꯦꯡꯁꯤꯟꯕꯤꯔꯤꯕ ꯄꯨꯝꯅꯃꯛꯁꯤꯡꯅ ꯂꯩ ꯃꯅꯥ ꯑꯃꯃꯝ ꯀꯠꯄꯤꯒꯅꯤ, ꯑꯗꯨꯒ ꯔꯕꯤꯒꯤ ꯏꯃꯨꯡ ꯃꯅꯨꯡꯁꯤꯡ ꯑꯗꯨꯒ ꯂꯦꯡꯕꯤꯔꯛꯂꯤꯕꯁꯤꯡꯅꯁꯨ ꯃꯁꯤꯒꯤ ꯂꯩ ꯀꯠꯄꯁꯤꯗ ꯁꯔꯨꯛ ꯌꯥꯕꯤꯒꯅꯤ꯫ ꯌꯥꯔꯤꯕ ꯃꯈꯩ ꯊꯧꯔꯝ ꯑꯁꯦ ꯑꯩꯈꯣꯏꯅ ꯃꯇꯝ ꯀꯥ ꯍꯦꯟꯅ ꯂꯧꯖꯗꯅꯕꯒꯤꯗꯃꯛꯇ ꯄꯔꯤꯡ ꯆꯠꯊꯖꯅꯕ ꯍꯣꯠꯅꯖꯒꯦ, ꯃꯤꯌꯥꯝꯒꯤ ꯑꯌꯥꯕ ꯂꯧꯖꯔꯒ꯫ ꯊꯧꯔꯝꯒꯤ ꯄꯔꯤꯡ ꯃꯈꯥ ꯆꯠꯊꯖꯔꯛꯄꯗ ꯌꯥꯝꯅ ꯃꯔꯨ ꯑꯣꯏꯔꯤꯕ ꯉꯁꯤꯒꯤ ꯊꯧꯕꯨ ꯍꯥꯏꯖꯕ ꯇꯥꯔꯦ꯫ ꯇꯁꯦꯡꯕꯒꯤꯗꯤ ꯉꯁꯤꯒꯤ ꯔꯕꯤ ꯖ꯭ꯋꯦꯂꯔꯤ ꯍꯥꯏꯕꯅꯤ꯫ ꯔꯕꯤ ꯖ꯭ꯋꯦꯂꯔꯤ ꯍꯥꯏꯕꯁꯤꯗ ꯃꯆꯤꯟ ꯃꯅꯥꯎꯁꯤꯡꯒꯤ ꯑꯗꯨꯒ ꯏꯃꯨꯡ ꯃꯅꯨꯡꯒꯤ ꯇꯣꯉꯥꯟ ꯇꯣꯉꯥꯟꯕ ꯃꯇꯦꯡ ꯄꯤꯕꯤꯕ, ꯋꯥꯈꯜꯂꯣꯟ ꯄꯤꯕꯤꯕ ꯃꯌꯥꯝ ꯑꯃ ꯂꯩꯔꯦ꯫ ꯑꯗꯨꯕꯨ ꯃꯃꯤꯡꯁꯤ ꯍꯦꯛ ꯂꯧꯔꯤꯕ ꯑꯩꯒꯤ ꯏꯅꯥꯎ ꯔꯕꯤ, ꯃꯌꯥꯡꯂꯝꯕꯝ ꯔꯕꯤ ꯀꯧꯁꯤꯟꯖꯒꯅꯤ꯫ ꯔꯕꯤꯅ ꯉꯁꯤꯒꯤ ꯊꯧꯔꯝ ꯑꯁꯤꯒꯤ ꯅꯨꯡꯒꯤ ꯑꯣꯏꯕ ꯋꯥꯈꯜꯂꯣꯟꯁꯤꯡ ꯈꯔꯗꯪ ꯑꯣꯏꯔꯁꯨ ꯐꯣꯡꯗꯣꯛꯄꯤꯅꯕꯒꯤꯗꯃꯛꯇ ꯀꯧꯁꯤꯟꯖꯒꯦ꯫ ꯃꯌꯥꯡꯂꯝꯕꯝ ꯔꯕꯤ, ꯄ꯭ꯔꯣꯄꯥꯏꯇꯔ, ꯔꯕꯤ ꯖ꯭ꯋꯦꯂꯔꯤ, ꯀꯛꯆꯤꯡ꯫ ꯉꯁꯤ ꯌꯥꯏꯐꯔꯕ ꯅꯨꯃꯤꯠ, ꯑꯣꯛꯇꯣꯕꯔꯒꯤ ꯇꯥꯔꯤꯛ 27, ꯅꯣꯡꯃꯥꯏꯖꯤꯡ ꯅꯨꯃꯤꯠ, ꯌꯥꯏꯐꯔꯕ ꯄꯨꯡꯐꯝ ꯑꯁꯤꯒꯤ ꯑꯍꯥꯟꯕꯃꯛꯇꯗ ꯐꯝꯕꯥꯛ ꯑꯁꯤꯕꯨ ꯀꯣꯟꯕꯤꯔꯤꯕ ꯂꯩꯀꯥꯏ ꯑꯁꯤꯒꯤ ꯃꯤꯌꯥꯝꯅ ꯍꯦꯟꯅ ꯁꯣꯟꯅꯔꯤꯕ ꯏꯃꯥ ꯀꯣꯡꯒꯣꯏ ꯂꯥꯏꯔꯦꯝꯕꯤꯕꯨ ꯏꯊꯥꯅꯨꯡꯗ ꯆꯦꯠꯅ ꯈꯨꯔꯨꯝꯖꯕꯒ ꯂꯣꯏꯅꯅ ꯏꯔꯝꯗꯝ ꯑꯁꯤꯒꯤ ꯏꯕꯨꯙꯧ ꯈꯧꯅꯥꯡꯕ ꯑꯅꯤꯕꯨꯁꯨ ꯉꯁꯤꯒꯤ ꯊꯧꯔꯝ ꯑꯁꯤ ꯁꯣꯏꯗ ꯉꯥꯝꯗꯕ ꯍꯧꯕꯗꯒꯤꯅ ꯑꯔꯣꯏꯕ ꯄꯨꯡꯖꯥ ꯐꯥꯎꯕ ꯄꯨꯝꯅꯃꯛꯄꯨ ꯁꯥꯟꯇꯤ ꯂꯩꯍꯟꯕꯤꯗꯅ ꯏꯪꯕ ꯆꯤꯛꯄ ꯄ꯭ꯔꯣꯒ꯭ꯔꯥꯝ ꯑꯃ ꯑꯣꯏꯍꯟꯕꯤꯌꯨ ꯍꯥꯏꯗꯨꯅ ꯏꯀꯣꯛꯅꯅ ꯈꯨꯔꯨꯝꯖꯔꯤ꯫ ꯑꯁꯤꯒꯨꯝꯂꯕ ꯌꯥꯝꯅ ꯆꯝꯂꯕ ꯊꯧꯔꯝ ꯑꯁꯤꯗ ꯗꯥꯏꯁꯇ ꯂꯦꯡꯁꯤꯟꯕꯤꯅꯕꯒꯤꯗꯃꯛꯇ ꯍꯥꯏꯖꯔꯨꯕꯗ ꯃꯁꯥꯒꯤ ꯑꯆꯤꯟꯕ ꯀꯌꯥꯕꯨ ꯀꯥꯏꯊꯣꯛꯄꯤꯗꯅ ꯌꯥꯎꯗꯕ ꯌꯥꯗꯕꯅꯤ ꯍꯥꯏꯕꯒꯤ ꯋꯥꯈꯜꯂꯣꯟꯗ ꯂꯦꯡꯕꯤꯔꯛꯂꯤꯕ ꯉꯁꯤ ꯃꯅꯤꯄꯨꯔꯒꯤ ꯀꯥꯆꯟ ꯀꯣꯌꯥ ꯁꯤꯟꯕ ꯊꯨꯡꯅ ꯅꯨꯛ ꯑꯦꯟ ꯀꯣꯔꯅꯔ ꯈꯨꯗꯤꯡꯃꯛꯇ ꯆꯠ ꯆꯠꯇꯅ ꯏꯟꯇꯔꯦꯛꯁꯟ ꯄ꯭ꯔꯣꯒ꯭ꯔꯥꯝ ꯑꯃ, ꯉꯁꯤꯒꯤ ꯃꯤꯔꯣꯜ ꯑꯁꯤ ꯑꯐꯕ ꯑꯆꯨꯝꯕ ꯈꯨꯟꯅꯥꯏ ꯑꯃ ꯁꯦꯝꯅꯅꯕ ꯍꯣꯠꯅꯕꯗ ꯑꯆꯧꯕ ꯊꯧꯗꯥꯡ ꯂꯧꯕꯤꯔꯤꯕ ꯏꯔꯝꯗꯝ ꯑꯁꯤꯒꯤ ꯌꯥꯝꯅ ꯑꯇꯥꯡꯕ ꯃꯅꯤꯅꯤ ꯍꯥꯏꯅ ꯃꯤꯌꯥꯝꯅ ꯁꯣꯟꯅꯔꯤꯕ ꯃꯤꯡ ꯑꯣꯏꯅ ꯄꯟꯖꯒꯦ, ꯁ꯭ꯔꯤ ꯗꯣꯛꯇꯔ ꯂꯥꯏꯁ꯭ꯔꯝ ꯙꯅꯕꯤꯔ ꯁꯤꯡ, ꯁꯣꯁꯤꯌꯦꯜ ꯁꯥꯏꯟꯇꯤꯁ ꯁꯥꯔ, ꯉꯝꯈꯩ ꯂꯩꯇꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯁꯤꯒꯨꯝꯂꯕ ꯄ꯭ꯔꯣꯒ꯭ꯔꯥꯝ ꯑꯁꯤꯗ ꯑꯩꯈꯣꯏ ꯏꯝꯐꯥꯜ ꯋꯦꯁꯀꯤ ꯁꯥꯔ ꯇꯥꯃꯣ ꯄ꯭ꯔꯕꯤꯟ ꯇꯧꯗꯕ ꯌꯥꯗꯕ ꯊꯕꯛ ꯊꯧꯔꯝ ꯑꯆꯤꯟꯕ ꯈꯔ ꯂꯩꯕꯗꯒꯤ ꯄ꯭ꯔꯣꯒ꯭ꯔꯥꯝ ꯑꯁꯦ ꯈꯤꯇꯪ ꯊꯦꯡꯊꯔꯅꯤ ꯍꯥꯏꯅ ꯇꯥꯛꯄꯤꯔꯛꯏ꯫ ꯄꯨꯝꯅꯃꯛꯅ ꯉꯥꯛꯄꯤꯒꯅꯤ꯫ ꯂꯣꯏꯅ ꯂꯣꯏꯅꯅ ꯍꯟꯗꯛ ꯈꯛꯇ ꯃꯅꯤꯄꯨꯔ ꯒꯚꯔꯟꯃꯦꯟꯠꯅ Chief Minister's Trophy for Community Service 2019ꯒꯤ ꯃꯅꯥ ꯐꯪꯂꯛꯈ꯭ꯔꯕꯤ ꯌꯥꯝꯅ ꯂꯦꯝꯖꯅꯤꯡꯉꯥꯏ ꯑꯣꯏꯔꯕ ꯏꯔꯝꯗꯝ ꯀꯛꯆꯤꯡ ꯑꯁꯤꯕꯨꯁꯨ ꯀꯣꯟꯕꯤꯔꯤꯕ ꯃꯤꯌꯥꯝꯅ ꯈ꯭ꯋꯥꯏꯗꯒꯤ ꯏꯀꯥꯏ ꯈꯨꯝꯅꯕꯤꯔꯤꯕꯤ ꯃꯦꯗꯥꯝ ꯃꯤꯡ ꯑꯣꯏꯅ ꯄꯟꯖꯔꯕꯗ ꯚꯤꯛꯇꯣꯔꯤꯌꯥ ꯌꯦꯡꯈꯣꯝ, ꯁꯤꯟꯖ ꯂꯥꯡꯖꯔꯤꯕ ꯑꯣꯔꯒꯅꯥꯏꯖꯤꯡ ꯑꯃꯗꯤ ꯑꯩ ꯏꯁꯥꯒꯤ ꯃꯥꯏꯀꯩꯗꯒꯤ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯑꯁꯤꯒꯨꯝꯂꯕ ꯊꯧꯔꯝ ꯑꯁꯤꯗ ꯀꯗꯥꯏꯗ ꯀꯔꯤ ꯍꯥꯏꯗꯅ ꯏꯔꯩꯀꯥꯏ ꯑꯁꯤꯒꯤ ꯂꯨꯆꯤꯡ ꯄꯨꯔꯦꯟ ꯑꯣꯏꯕꯤꯔꯤꯕꯤ ꯑꯩꯒꯤꯗꯤ ꯏꯟꯗꯣꯟꯆꯥꯅꯤ꯫ ꯊꯕꯛ ꯊꯧꯔꯝ ꯈꯨꯗꯤꯡꯃꯛꯇ ꯆꯤꯠꯊꯕ ꯂꯩꯇꯅ ꯃꯤꯌꯥꯝꯒꯤ ꯁꯦꯕꯥ ꯇꯧꯕꯤꯔꯤꯕꯤ ꯃꯤꯡ ꯑꯣꯏꯅ ꯄꯟꯖꯔꯕꯗ ꯁ꯭ꯔꯤ ꯃꯌꯥꯡꯂꯝꯕ ꯑꯣꯡꯕꯤ ꯃꯦꯝꯆꯥ ꯗꯦꯕꯤ, ꯑꯣꯅꯔꯦꯕꯜ ꯀꯥꯎꯟꯁꯤꯂꯔ ꯋꯥꯔꯗ ꯅꯝꯕꯔ 1, ꯏꯟꯗꯣꯟꯆꯥꯕꯨꯁꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯏꯔꯝꯗꯝ ꯑꯁꯤꯗ ꯐꯥꯏꯅꯥꯟꯁ ꯌꯥꯝꯅ ꯏꯝꯄꯣꯔꯇꯦꯟ ꯑꯣꯏꯕ ꯁꯦꯟꯃꯤꯠꯂꯣꯟꯒꯤ ꯃꯅꯤꯄꯨꯔꯒꯤ ꯖꯒꯥ ꯀꯌꯥꯗ ꯏꯟꯚꯦꯁꯃꯦꯟ ꯇꯧꯗꯅ ꯖꯒꯥ ꯈꯨꯗꯤꯡꯃꯛꯇ ꯑꯐꯕ ꯕꯦꯡꯛ ꯑꯃꯃꯝ ꯍꯥꯡꯕꯤꯗꯅ ꯉꯁꯤꯒꯤ ꯏꯔꯝꯗꯝ ꯈꯨꯟꯅꯥꯏ ꯑꯁꯤꯒꯤ ꯁꯦꯟꯃꯤꯠꯂꯣꯟ ꯐꯒꯠꯍꯟꯕꯗ ꯑꯆꯧꯕ ꯗꯥꯏꯇ ꯂꯧꯕꯤꯔꯤꯕ, ꯉꯁꯤ ꯁꯤꯟꯖꯔꯤꯕ ꯄ꯭ꯔꯣꯒ꯭ꯔꯥꯝ ꯑꯁꯤꯕꯨꯁꯨ ꯑꯆꯧꯕ ꯁ꯭ꯄꯣꯟꯁꯔ ꯃꯇꯦꯡ ꯄꯥꯡꯕꯤꯗꯅ ꯃꯤꯌꯥꯝꯒꯤ ꯃꯥꯡꯗ ꯂꯦꯡꯁꯤꯟꯕꯤꯔꯤꯕ ꯑꯩꯈꯣꯏꯒꯤ ꯁꯥꯔ ꯁꯅꯥꯌꯥꯏꯃ, ꯃꯤꯡ ꯑꯣꯏꯅ ꯄꯟꯖꯔꯕꯗ Managing Director, Manipur Development Financial Investment International ꯁꯥꯔꯕꯨꯁꯨ ꯁꯤꯟꯖ ꯂꯥꯡꯖꯤꯟꯕ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯍꯟꯅ ꯍꯟꯅ ꯊꯥꯒꯠꯄꯗꯨ ꯐꯣꯡꯗꯣꯛꯆꯔꯤ꯫ ꯂꯣꯏꯅꯅ ꯑꯁꯤꯒꯨꯝꯕ ꯄ꯭ꯔꯣꯒ꯭ꯔꯥꯝ ꯑꯃ ꯁꯤꯟꯅꯅꯕ ꯍꯣꯠꯅꯕꯗ ꯉꯜꯂꯤꯉꯩ ꯃꯇꯝꯗꯒꯤ ꯑꯋꯥꯕ ꯊꯧꯗꯥꯡ ꯀꯌꯥ ꯑꯃ ꯂꯧꯕꯤꯗꯅ ꯑꯩꯈꯣꯏ ꯈ꯭ꯋꯥꯏꯒꯤ ꯂꯝꯖꯤꯡ ꯂꯝꯇꯥꯛꯄꯤꯕ ꯑꯩꯒꯤꯗꯤ ꯑꯪꯀꯜꯅꯤ, ꯁ꯭ꯔꯤ ꯃꯣꯏꯔꯥꯡꯊꯦꯝ ꯕ꯭ꯔꯣꯖꯦꯟ ꯁꯤꯡ, ꯄ꯭ꯔꯁꯤꯗꯦꯟ, ꯑꯥꯏꯗꯤꯌꯦꯜ ꯌꯨꯠ ꯑꯦꯁꯣꯁꯤꯌꯦꯁꯟ, ꯀꯀꯥꯕꯨꯁꯨ ꯉꯝꯈꯩ ꯂꯩꯇꯅ ꯁꯤꯟꯖ ꯂꯥꯡꯖꯤꯟꯔꯤꯕ ꯑꯣꯔꯒꯅꯥꯏꯖꯤꯡ ꯀꯃꯤꯇꯤ ꯑꯃꯗꯤ ꯑꯩ ꯏꯁꯥꯒꯤ ꯃꯥꯏꯀꯩꯗꯒꯤ ꯊꯥꯒꯠꯄꯗꯨ ꯐꯣꯡꯗꯣꯛꯆꯔꯤ꯫ ꯂꯣꯏꯅ ꯂꯣꯏꯅꯅ ꯑꯁꯤꯒꯨꯝꯂꯕ ꯊꯧꯔꯝ ꯑꯁꯤꯒꯤ ꯈ꯭ꯋꯥꯏꯗꯒꯤ ꯍꯦꯟꯅ ꯑꯩꯒꯤ ꯊꯃꯣꯏꯅ ꯄꯥꯝꯖꯕ ꯑꯃ ꯍꯥꯏꯔꯒꯗꯤ, ꯀꯛꯆꯤꯡ ꯂꯝꯗꯝ ꯑꯁꯤꯒꯤ ꯈ꯭ꯋꯥꯏꯗꯒꯤ ꯑꯍꯜ ꯑꯣꯏꯔꯕ ꯑꯍꯜ ꯑꯍꯨꯝ ꯈꯛꯇꯪ ꯈꯟꯒꯠꯆꯔꯒ, ꯑꯩꯅ ꯉꯝꯖꯕ ꯈꯨꯗꯣꯜ ꯈꯔ ꯈꯛꯇꯪ ꯇꯝꯖꯅꯕ ꯍꯥꯏꯖꯔꯨꯕꯗ, ꯍꯔꯥꯎ ꯍꯔꯥꯎꯅ ꯏꯁꯥꯒꯤ ꯑꯆꯤꯟꯕ ꯀꯌꯥꯕꯨ ꯀꯥꯏꯊꯣꯛꯄꯤꯔꯛꯇꯅ ꯌꯥꯕꯤꯔꯛꯄ ꯏꯄꯨ ꯑꯍꯨꯝ, ꯑꯍꯥꯟꯕꯃꯛꯇꯗ ꯏꯄꯨ ꯁ꯭ꯔꯤ ꯃꯌꯥꯡꯂꯝꯕꯝ ꯑꯣꯃꯣꯔ ꯁꯤꯡ, ꯀꯛꯆꯤꯡ ꯄꯥꯖꯤ ꯂꯩꯀꯥꯏ, ꯏꯄꯨꯕꯨꯁꯨ ꯈꯨꯌꯥ ꯇꯨꯌꯣꯟ ꯁꯣꯛꯅ ꯅꯁꯨꯅ ꯈꯨꯔꯨꯝꯖꯔꯤ꯫ ꯃꯊꯪꯗ ꯁ꯭ꯔꯤ ꯅꯥꯎꯔꯦꯝ ꯑꯆꯧꯕꯤ ꯗꯦꯕꯤ, ꯀꯛꯆꯤꯡ ꯅꯤꯡꯊꯧ ꯂꯩꯀꯥꯏ, ꯑꯖꯥꯜ ꯍꯣꯜ ꯄꯔꯦꯡ, ꯕꯨꯕꯣꯛꯄꯨꯁꯨ ꯉꯝꯖꯕ ꯈꯨꯗꯣꯜ ꯈꯔ ꯈꯛꯇꯪ ꯇꯝꯖꯅꯕ ꯍꯥꯏꯖꯔꯨꯕꯗ ꯌꯥꯕꯤꯔꯛꯄ ꯕꯨꯕꯣꯛꯀꯤ ꯏꯃꯨꯡ ꯃꯅꯨꯡ ꯈ꯭ꯋꯥꯏ ꯄꯨꯝꯅꯃꯛꯄꯨ ꯁꯤꯟꯖ ꯂꯥꯡꯖꯔꯤꯕ ꯑꯣꯔꯒꯅꯥꯏꯖꯤꯡ ꯀꯃꯤꯇꯤ ꯑꯃꯗꯤ ꯔꯕꯤꯒꯤ ꯃꯥꯏꯀꯩꯗꯒꯤ ꯅꯣꯂꯨꯛꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯌꯦꯡꯈꯣꯝ ꯃꯣꯍꯤꯅꯤ ꯗꯦꯕꯤ, ꯀꯛꯆꯤꯡ ꯃꯌꯥꯏ ꯂꯩꯀꯥꯏ, ꯑꯕꯣꯛ ꯑꯁꯤꯕꯨꯁꯨ ꯉꯝꯖꯕ ꯈꯨꯗꯣꯜꯄꯣꯠ ꯈꯔ ꯑꯁꯤ ꯇꯝꯖꯒꯦ ꯍꯥꯏꯖꯔꯨꯕꯗ ꯍꯔꯥꯎ ꯍꯔꯥꯎ ꯌꯥꯕꯤꯔꯛꯇꯅ ꯉꯜꯂꯤꯉꯩ ꯃꯇꯝꯗꯒꯤ ꯃꯐꯝ ꯑꯁꯤꯗ ꯂꯥꯛꯄꯤꯗꯅ ꯌꯥꯎꯗꯕ ꯌꯥꯗꯕꯅꯤ ꯍꯥꯏꯕꯒꯤ ꯋꯥꯈꯜꯂꯣꯟꯗ ꯂꯦꯡꯕꯤꯔꯛꯄ ꯕꯣꯕꯣꯛꯀꯤ ꯐꯦꯃꯤꯂꯤ ꯑꯃꯗꯤ ꯕꯣꯕꯣꯛꯄꯨꯁꯨ ꯅꯥꯗ ꯌꯦꯛꯇꯅ ꯄꯨꯟꯁꯤ ꯅꯨꯡꯁꯥꯡꯅ ꯄꯨꯝꯅꯃꯛ ꯂꯩꯕꯤꯕ ꯑꯣꯏꯁꯅꯨ ꯍꯥꯏꯗꯨꯅ ꯅꯁꯨꯅ ꯍꯟꯅ ꯍꯟꯅ ꯈꯨꯔꯨꯝꯖꯔꯤ꯫ ꯂꯣꯏꯅ ꯂꯣꯏꯅꯅ ꯑꯁꯤꯒꯨꯝꯕ ꯊꯧꯗꯥꯡ ꯑꯃ, ꯊꯧꯔꯝ ꯑꯃ ꯁꯤꯟꯅꯅꯕ ꯍꯣꯠꯅꯕꯗ ꯑꯆꯧꯕ ꯗꯥꯏꯇ ꯂꯧꯕꯤꯔꯤꯕ ꯑꯥꯏꯗꯤꯌꯦꯜ ꯌꯨꯠ ꯑꯦꯁꯣꯁꯤꯌꯦꯁꯟꯒꯤ ꯑꯦꯛꯖꯤꯀ꯭ꯌꯨꯇꯤꯚ ꯀꯃꯤꯇꯤꯒꯤ ꯃꯦꯝꯕꯔꯁꯤꯡ, ꯏꯔꯩꯀꯥꯏ ꯑꯁꯤꯒꯤ ꯅꯨꯡꯁꯤꯖꯔꯕ ꯅꯍꯥꯔꯣꯟꯁꯤꯡ, ꯏꯌꯥꯝꯕꯁꯤꯡ, ꯈ꯭ꯋꯥꯏ ꯄꯨꯝꯅꯃꯛꯀꯤ ꯇꯧꯕꯤꯃꯜ ꯀꯥꯎꯖꯗꯦ꯫ ꯄꯨꯝꯅꯃꯛꯄꯨ ꯁꯤꯟꯖꯜꯂꯛꯀꯅꯤꯕ ꯑꯣꯔꯒꯅꯥꯏꯖꯤꯡ ꯀꯃꯤꯇꯤ ꯑꯃꯗꯤ ꯔꯕꯤ ꯖ꯭ꯋꯦꯂꯔꯤꯒꯤ ꯃꯥꯏꯀꯩꯗꯒꯤ ꯍꯟꯅ ꯍꯟꯅ ꯊꯥꯒꯠꯄꯗꯨ ꯐꯣꯡꯗꯣꯛꯆꯔꯤ꯫ ꯉꯁꯤꯒꯤ ꯑꯁꯤꯒꯨꯝꯂꯕ ꯊꯧꯔꯝ ꯑꯁꯤꯗ ꯂꯥꯛꯄꯤꯔꯤꯕ ꯃꯦꯗꯤꯌꯥ ꯄꯥꯔꯁꯟꯒꯤ ꯏꯆꯤꯟ ꯏꯅꯥꯎꯁꯤꯡ ꯑꯃꯗꯤ ꯃꯦꯗꯤꯌꯥꯒꯤ ꯃꯔꯨꯞ ꯃꯄꯥꯡꯁꯤꯡ, ꯂꯣꯏꯅ ꯂꯣꯏꯅꯅ ꯊꯧꯔꯝ ꯑꯁꯤꯕꯨ ꯁꯦꯝꯒꯠ ꯁꯥꯒꯠꯄꯗ ꯑꯆꯧꯕ ꯗꯥꯏꯇ ꯂꯧꯕꯤꯔꯤꯕ ꯃꯦꯗꯤꯌꯥ, ꯁ꯭ꯇꯦꯖꯀꯤ, ꯂꯥꯏꯠꯀꯤ, ꯁꯥꯎꯟꯒꯤ ꯄꯨꯝꯅꯃꯛꯄꯨ ꯀꯣꯟꯁꯤꯟꯖꯔꯒ ꯍꯟꯅ ꯍꯟꯅ ꯊꯥꯒꯠꯄꯗꯨ ꯐꯣꯡꯗꯣꯛꯆꯔꯤ꯫ ꯑꯩꯒꯤ ꯅꯨꯡꯁꯤꯔꯕ ꯀꯣꯂꯤꯛꯁꯤꯡꯒꯤ ꯁꯄꯣꯔꯠ ꯄꯨꯝꯅꯃꯛꯇꯨꯅ ꯃꯥꯏ ꯄꯥꯛꯅ ꯁꯤꯟꯅꯅꯕ ꯍꯣꯠꯅꯕꯗ ꯑꯆꯧꯕ ꯊꯧꯗꯥꯡ ꯄꯤꯕꯤꯕꯅꯤ꯫ ꯑꯩꯁꯨ ꯑꯁꯤꯒꯤ ꯄ꯭ꯔꯣꯒ꯭ꯔꯥꯝ ꯑꯁꯤ ꯁꯤꯟꯅꯅꯕ ꯍꯣꯠꯅꯕꯗ ꯒ꯭ꯔꯥꯎꯟꯗ ꯑꯃꯨꯛ ꯇꯧ, ꯁꯣꯝꯗ ꯑꯃꯨꯛ ꯇꯧꯔꯤꯉꯩꯗ ꯀꯔꯤ ꯉꯥꯡꯒꯗꯕꯅꯣ, ꯀꯔꯤ ꯈꯨꯝꯒꯗꯕꯅꯣ ꯍꯥꯏꯕꯁꯤ ꯀꯔꯤ ꯑꯃꯠꯇ ꯈꯟꯕꯒꯤ ꯇꯥꯟꯖꯥ ꯂꯧꯍꯧꯗꯦ꯫ ꯂꯦꯡꯕꯤꯔꯛꯂꯤꯕ ꯃꯤꯌꯥꯝ ꯑꯃꯗꯤ ꯉꯁꯤꯒꯤ ꯗꯥꯏꯁꯇ ꯂꯩꯕꯤꯔꯤꯕ ꯄꯨꯝꯅꯃꯛꯁꯤꯒꯤ ꯃꯥꯡꯗ ꯑꯩꯒꯨꯝꯕꯅ ꯋꯥꯍꯩ ꯇꯔꯥ ꯉꯥꯡꯕ ꯑꯁꯤ ꯌꯥꯝꯅꯗꯤ ꯃꯇꯤꯛ ꯆꯥꯖꯗꯕꯅꯤ, ꯑꯗꯨꯕꯨ ꯑꯩ ꯁꯤꯟꯖꯔꯤꯕ ꯊꯧꯔꯝꯁꯤꯒꯤ ꯃꯔꯨꯑꯣꯏꯕ ꯈꯔ ꯈꯖꯤꯛ ꯑꯩ ꯄꯟꯖꯔꯒ ꯃꯤꯌꯥꯝꯗ ꯍꯧꯈꯤꯕ ꯆꯍꯤ 4 ꯑꯁꯤ ꯑꯩ ꯂꯦꯞꯇꯅ ꯑꯩꯅ ꯄ꯭ꯔꯣꯐꯦꯁꯟꯁꯤꯗ ꯆꯪꯂꯛꯄꯒꯤ ꯑꯩꯒꯤ ꯂꯥꯏꯐ ꯍꯤꯁꯇ꯭ꯔꯤ ꯄꯨꯝꯅꯃꯛ ꯑꯩ ꯃꯤꯌꯥꯝꯗ ꯇꯝꯖꯈꯤꯕꯅꯤ꯫ ꯑꯗꯨꯕꯨ ꯑꯋꯥꯕ ꯋꯥꯔꯤ ꯍꯥꯏꯕꯁꯤ ꯃꯤꯄꯨꯝ ꯈꯨꯗꯤꯡꯃꯛꯅ ꯍꯟꯖꯤꯟ ꯍꯟꯖꯤꯟ ꯇꯥꯕꯗ ꯀꯩꯁꯨ ꯄꯥꯝꯂꯝꯃꯣꯏ, ꯑꯗꯨꯕꯨ ꯇꯧꯗꯕ ꯌꯥꯗꯕꯅꯤ꯫ ꯉꯁꯤꯒꯤ ꯂꯦꯡꯁꯤꯟꯕꯤꯔꯤꯕ ꯗꯤꯒꯅꯤꯇꯔꯤꯁꯤꯡꯒꯤ ꯑꯅꯧꯕꯁꯤꯡꯒꯤ ꯈꯤꯇꯪ ꯈꯪꯖꯔꯒ ꯑꯩ ꯅꯤꯉꯣꯜ ꯈꯨꯗꯣꯟꯁꯤꯒꯤ ꯃꯔꯝꯗ ꯑꯩ ꯈꯤꯇꯪ ꯃꯤꯌꯥꯝꯗ ꯊꯝꯖꯒꯦ꯫ ꯁꯨꯡꯁꯣꯏ ꯁꯣꯏꯗꯅ ꯃꯤꯌꯥꯝ ꯄꯨꯝꯅꯃꯛꯅ ꯀꯔꯤꯒꯤꯗꯃꯛꯇ ꯅꯤꯉꯣꯜ ꯈꯨꯗꯣꯟ ꯄꯥꯡꯊꯣꯛꯄꯅꯣ ꯍꯥꯏꯗꯅ ꯊꯃꯣꯏꯗ ꯍꯪꯂꯝꯒꯅꯤ꯫ ꯑꯩꯈꯣꯏꯕꯨ ꯄꯣꯛꯄꯤꯗꯨꯅ ꯅꯥꯎꯌꯧ ꯅꯥꯎꯀꯣꯟꯕꯤꯔꯝꯕꯤ ꯑꯩꯒꯤ ꯄꯂꯦꯝ ꯏꯃꯥ, ꯏꯪ 1980ꯒ 8, ꯁꯣꯔꯤ, ꯏꯪ 1998 ꯑꯣꯛꯇꯣꯕꯔꯒꯤ ꯇꯥꯔꯤꯛ 27ꯇ ꯇꯥꯏꯕꯪꯄꯥꯟ ꯊꯥꯗꯣꯛꯇꯨꯅ ꯆꯠꯄꯤꯈꯤ꯫ ꯏꯃꯥꯗꯨꯅ ꯑꯩꯈꯣꯏ ꯊꯝꯕꯤꯔꯝꯕꯗꯒꯤ ꯏꯃꯥꯒꯤ ꯃꯐꯝꯗ ꯀꯠꯆꯅꯤꯡꯕꯗꯤ ꯀꯌꯥꯅꯤ, ꯀꯠꯄꯗꯤ ꯉꯝꯖꯗꯕ꯫ ꯃꯗꯨꯗꯒꯤ ꯑꯩꯅ ꯉꯝꯖꯔꯛꯇꯅ ꯈꯤꯇꯪ ꯏꯁꯣꯔꯒꯤ ꯃꯐꯝꯗ ꯏꯃꯥꯒꯤ, ꯑꯩꯅ ꯍꯣꯠꯅꯖꯔꯤꯕꯁꯤ ꯏꯃꯥꯒꯤꯁꯨ ꯊꯧꯗꯥꯡ ꯆꯥꯎꯏ, ꯏꯃꯥꯒꯤꯁꯨ ꯌꯥꯎꯔꯤꯕꯅꯤ ꯈꯟꯖꯔꯒ ꯀꯠꯆꯔꯛꯄꯅꯤ꯫ ꯑꯁꯨꯝꯅ ꯑꯩꯒꯤ ꯋꯥꯈꯜꯂꯣꯟꯗꯤ ꯑꯩꯈꯣꯏ ꯃꯤꯑꯣꯏꯕꯁꯤ ꯏꯃꯥ ꯏꯄꯥ, ꯍꯧꯈꯤꯕ ꯐꯣꯔꯐꯥꯗꯔꯕꯨ ꯅꯤꯡꯁꯤꯡꯕ ꯍꯥꯏꯕꯁꯤ ꯌꯥꯝꯅ ꯗꯔꯀꯥꯔ ꯑꯣꯏꯕ꯭ꯔꯥ ꯍꯥꯏꯅ ꯈꯟꯖꯕꯒꯤ ꯃꯤꯀꯨꯞ ꯑꯗꯣ ꯅꯨꯡꯁꯤꯖꯕꯅꯤ꯫ ꯅꯨꯡꯁꯤꯕ ꯍꯥꯏꯕꯁꯤ ꯑꯩꯒꯤ ꯏꯃꯨꯡꯗꯒꯤ ꯍꯥꯟꯅ ꯇꯝꯕꯁꯤ ꯌꯥꯝꯅ ꯗꯔꯀꯥꯔ ꯑꯣꯏ ꯍꯥꯏꯕ ꯋꯥꯈꯜꯂꯣꯟꯗꯨ ꯐꯥꯎꯖꯔꯛꯄ ꯀꯥꯟꯗ, ꯑꯩꯒꯤ ꯏꯃꯥꯅ ꯑꯩꯈꯣꯏ ꯏꯆꯤꯟ ꯏꯅꯥꯎ ꯃꯔꯤ ꯄꯣꯛꯄꯤꯔꯝꯃꯤ꯫ ꯑꯩꯅ ꯏꯇꯣꯟ ꯇꯣꯟꯕꯅꯤ, ꯏꯆꯦ ꯃꯌꯨꯝ ꯄꯥꯟꯈ꯭ꯔꯦ꯫ ꯑꯩꯈꯣꯏ ꯅꯨꯄꯥ ꯑꯍꯨꯝꯃꯛ, ꯑꯉꯥꯡ ꯑꯅꯤ ꯑꯅꯤ ꯂꯩꯗꯅ, ꯑꯩꯒꯤ ꯑꯄꯣꯛꯄꯅ ꯑꯩꯈꯣꯏ ꯈꯨꯗꯤꯡꯃꯛ ꯀꯣꯟꯁꯤꯟꯗꯨꯅ ꯄꯨꯟꯅ ꯆꯥꯃꯤꯟꯅꯔꯤ꯫ ꯃꯁꯤ ꯑꯩꯒꯤ ꯏꯃꯨꯡꯗꯒꯤ ꯑꯩ ꯅꯨꯡꯁꯤꯅꯕ ꯇꯝꯖꯕꯅꯤ꯫ ꯑꯩꯒꯤ ꯅꯨꯡꯁꯤꯅꯕ ꯏꯃꯨꯡꯗꯒꯤ ꯌꯨꯝꯂꯣꯟꯅꯕ, ꯃꯊꯪꯗ ꯌꯨꯝꯂꯦꯡ, ꯃꯊꯪꯗ ꯂꯩꯀꯥꯏ, ꯃꯊꯪꯗ ꯁꯣꯁꯥꯏꯇꯤꯁꯦ ꯑꯩ ꯅꯨꯡꯁꯤꯕ ꯄꯣꯛꯂꯛꯀꯗ꯭ꯔꯥ ꯉꯝꯒꯗ꯭ꯔꯥ ꯈꯟꯖꯕꯗꯒꯤ ꯑꯩ ꯊꯧꯔꯝ ꯑꯁꯤ ꯏꯃꯥꯒꯤ ꯃꯐꯝꯗ ꯑꯩ ꯀꯠꯆꯕꯅꯤ꯫ ꯑꯩꯈꯣꯏꯒꯤ ꯉꯁꯤ ꯁꯣꯁꯥꯏꯇꯤꯁꯤꯗ ꯃꯆꯥ ꯃꯁꯨꯅ, ꯃꯆꯥ ꯃꯃꯧꯅ ꯃꯃꯥ ꯃꯄꯥ ꯑꯍꯜ ꯑꯣꯏꯔꯕꯁꯤꯡꯕꯨ ꯑꯣꯠꯄꯤ ꯅꯩꯕꯤꯕꯒꯤ ꯑꯩꯈꯣꯏꯅ ꯃꯤꯄꯨꯝ ꯈꯨꯗꯤꯡꯃꯛꯅ ꯍꯦꯟꯅ ꯇꯥꯟꯅꯔꯕ ꯋꯥꯐꯝꯅꯤ꯫ ꯉꯁꯤ ꯑꯍꯜ ꯑꯣꯏꯔꯕꯁꯤꯡꯒꯤ ꯑꯣꯜ ꯑꯦꯖ ꯍꯣꯝꯗ ꯂꯩꯕꯤꯔꯤꯕ ꯑꯍꯟꯁꯤꯡꯒꯤ ꯃꯤꯔꯥꯎꯈꯣꯜ, ꯃꯈꯣꯏꯅ ꯄꯦꯟꯗꯕꯒꯤ ꯈꯣꯜꯂꯥꯎ ꯄꯨꯝꯅꯃꯛꯁꯤꯗꯒꯤ ꯈꯔ ꯈꯛꯇ ꯑꯣꯏꯔꯕꯁꯨ ꯑꯩꯈꯣꯏꯅ ꯑꯩꯈꯣꯏꯒꯤ ꯑꯄꯣꯛꯄ ꯏꯄꯥ ꯏꯃꯥꯕꯨ ꯂꯨꯅ ꯇꯧꯔꯛꯑꯕ ꯀꯥꯟꯗ, ꯍꯧꯈ꯭ꯔꯕ ꯐꯣꯔꯐꯥꯗꯔꯁꯤꯡꯕꯨ ꯅꯤꯡꯁꯤꯡꯂꯕ ꯀꯥꯟꯗ, ꯅꯨꯡꯁꯤꯕꯒꯤ ꯃꯔꯤꯗꯨ ꯂꯥꯛꯂꯕꯒꯗꯤ ꯑꯁꯤꯒꯨꯝꯂꯕ ꯉꯁꯤ ꯑꯣꯜ ꯑꯦꯖꯀꯤ ꯍꯣꯝꯗꯨꯗ ꯂꯦꯜꯂꯤꯕ ꯑꯍꯟꯁꯤꯡꯗꯨꯒꯤ ꯃꯁꯤꯡ ꯍꯟꯊꯔꯛꯀꯗ꯭ꯔꯥ ꯈꯟꯖꯕ ꯋꯥꯈꯜꯂꯣꯟ ꯑꯗꯨꯅ ꯃꯥꯡꯗ ꯊꯥꯔꯒ ꯏꯃꯥꯒꯤ ꯃꯐꯝꯗ ꯀꯠꯆꯕꯅꯤ꯫ ꯌꯥꯝꯅ ꯊꯣꯏꯗꯣꯛꯅ ꯑꯩꯅ ꯂꯩꯗꯅ ꯌꯥꯝꯅ ꯄꯤꯕ ꯉꯝꯕꯒꯤ ꯑꯩꯉꯣꯟꯗ ꯁꯛꯇꯤ ꯂꯩꯇꯦ꯫ ꯑꯁꯤꯒꯨꯝꯕ ꯄꯤꯖꯅꯤꯡꯕꯒꯤ ꯋꯥꯈꯜꯂꯣꯟꯁꯤ ꯐꯥꯎꯔꯛꯄꯗꯒꯤ ꯀꯔꯝꯕ ꯅꯤꯉꯣꯟꯗ ꯀꯔꯝꯅ ꯑꯩ ꯃꯤ ꯈꯜꯂꯒ ꯄꯤꯒꯅꯤ ꯍꯥꯏꯕꯗꯨ ꯐꯥꯎꯔꯛꯄ ꯀꯥꯟꯗ, ꯑꯩꯅ ꯑꯩꯒꯤ ꯄ꯭ꯔꯣꯐꯦꯁꯟꯁꯤꯗ ꯄꯨꯁꯤꯜꯂꯛꯂꯒ ꯑꯩꯒꯤ ꯅꯨꯡꯁꯤꯔꯕ ꯀꯁꯇꯃꯔꯁꯤꯡꯗ, ꯑꯩꯉꯣꯟꯗꯒꯤ ꯁꯅꯥ ꯂꯩꯕꯤꯕꯁꯤꯡꯗ ꯑꯩꯅ ꯁꯟ ꯑꯃꯗ ꯀꯣꯄꯜ ꯑꯃ ꯄꯤꯕꯒꯤ ꯁꯤꯁꯇꯦꯝ ꯑꯁꯤ ꯑꯩ ꯆꯠꯊꯖꯔꯛꯄꯅꯤ꯫ ꯃꯗꯨꯒꯤ ꯑꯩ ꯖꯨꯟ 1ꯗꯒꯤ ꯑꯗꯨꯝ ꯄꯦꯜꯂꯕ ꯄꯦꯔꯣꯠ ꯊꯥ 5-6 ꯑꯁꯤꯒꯤ ꯃꯅꯨꯡꯗ ꯑꯩꯉꯣꯟꯗꯒꯤ ꯁꯅꯥ ꯂꯧꯕꯤꯈꯤꯕ ꯑꯩꯒꯤ ꯀꯁꯇꯃꯔꯁꯤꯡꯒꯤ ꯃꯔꯛꯇꯒꯤ ꯂꯥꯏꯕꯛ ꯐꯕꯤ ꯈꯟꯕꯒꯤ ꯊꯧꯔꯝ ꯑꯗꯨ ꯑꯩ ꯏꯃꯥꯒꯤ ꯃꯐꯝꯗ ꯀꯠꯆꯕꯅꯤ꯫ ꯃꯁꯤ ꯑꯩꯅ ꯃꯤꯄꯨꯝ ꯈꯨꯗꯤꯡꯃꯛ ꯄꯤꯖꯕꯗꯤ ꯉꯝꯖꯗꯕ, ꯈꯔꯈꯛ ꯈꯟꯒꯠꯆꯅꯉꯥꯏ ꯇꯥꯟꯖꯥ ꯂꯧꯕꯅꯤ꯫ ꯐꯪꯍꯧꯗ꯭ꯔꯦ, ꯑꯩ ꯐꯪꯍꯧꯗ꯭ꯔꯦ ꯍꯥꯏꯕꯒꯤ ꯋꯥꯈꯜꯂꯣꯟ ꯈꯟꯕꯤꯒꯅꯨ꯫ ꯔꯕꯤ ꯖꯨꯋꯦꯂꯔꯤꯅ ꯏꯔꯝꯗꯝ ꯃꯅꯤꯄꯨꯔ ꯑꯁꯤꯒꯤ ꯃꯤꯄꯨꯝ ꯈꯨꯗꯤꯡꯃꯛꯇ, ꯅꯤꯉꯣꯜ ꯑꯣꯏꯕꯤ ꯈꯨꯗꯤꯡꯃꯛꯇ ꯁꯨꯡꯁꯣꯏ ꯁꯣꯏꯗꯅ ꯊꯦꯡꯕ ꯉꯟꯕꯅ ꯇꯣꯉꯥꯟꯕꯅꯤ꯫ ꯀꯠꯆꯒꯦ ꯍꯥꯏꯕꯗꯨ ꯑꯩꯒꯤ ꯊꯃꯣꯏꯗ ꯐꯥꯎꯖꯔꯤ꯫ ꯄꯨꯝꯅꯃꯛꯅꯁꯨ ꯕꯣꯔ ꯄꯤꯕꯤꯔꯝꯃꯨ꯫ ꯑꯣꯜꯂꯛ ꯑꯣꯜꯂꯛꯄ ꯆꯍꯤꯗ ꯃꯁꯤꯗꯒꯤ ꯍꯦꯟꯅ ꯆꯥꯎꯕ ꯄꯤꯖꯗꯅ ꯑꯩ ꯊꯧꯔꯝ ꯆꯥꯎꯅ ꯄꯨꯊꯣꯛꯄ ꯉꯝꯕ ꯑꯣꯏꯖꯒꯦ꯫ ꯌꯥꯝꯅ ꯉꯁꯤꯒꯤ ꯃꯅꯤꯄꯨꯔ ꯑꯁꯤꯗ ꯀꯅꯥꯒꯨꯝꯕ ꯅꯤꯉꯣꯜꯁꯤꯡꯗꯤ ꯅꯤꯉꯣꯜ ꯆꯥꯛꯀꯧꯕꯅ ꯂꯥꯛꯄꯁꯤꯗ ꯀꯔꯝꯕ ꯔꯥꯅꯤ ꯐꯤ, ꯀꯔꯝꯕ ꯐꯤꯒꯦ, ꯀꯔꯝꯕ ꯅꯦꯛꯂꯦꯁ ꯍꯥꯏꯗꯅ ꯁꯨꯡꯁꯣꯏ ꯁꯣꯏꯗꯅ ꯈꯜꯂꯝꯒꯅꯤ꯫ ꯑꯗꯨꯕꯨ ꯀꯅꯥꯒꯨꯝꯕ ꯅꯤꯉꯣꯜ ꯑꯃꯗꯤ ꯑꯩꯁꯦ ꯅꯤꯉꯣꯜ ꯆꯥꯛꯀꯧꯕꯗ ꯃꯄꯨꯒꯤ ꯂꯝꯖꯥꯎ ꯁꯣꯔꯣꯛꯇ ꯀꯔꯝꯅ ꯆꯠꯀꯅꯤ ꯍꯥꯏꯕꯒꯤ ꯋꯥꯈꯜꯂꯣꯟ ꯁꯨꯡꯁꯣꯏ ꯁꯣꯏꯗꯅ ꯐꯥꯎꯕ ꯌꯥꯎꯔꯝꯒꯅꯤ꯫ ꯑꯗꯨꯒꯨꯝꯂꯕ ꯇꯣꯝꯁꯤꯟꯅꯔꯕ ꯅꯤꯉꯣꯜꯁꯤꯡ ꯑꯗꯨꯗ ꯀꯠꯆꯔꯤꯕ ꯊꯧꯔꯝ ꯑꯁꯤꯒꯤ ꯂꯩꯇꯦꯡ ꯑꯣꯏꯔꯤꯕ ꯃꯃꯜ ꯌꯥꯎꯗ꯭ꯔꯕ ꯄ꯭ꯔꯥꯏꯖꯁꯤꯡ ꯑꯁꯤ ꯐꯪꯕ ꯑꯣꯏꯕꯤꯌꯨ꯫ ꯃꯗꯨꯅ ꯄꯨꯝꯅꯃꯛ ꯅꯤꯉꯣꯜ ꯆꯥꯛꯀꯧꯕ ꯑꯁꯤꯒꯤ ꯅꯤꯉꯣꯜ ꯑꯣꯏꯕꯤ ꯈꯨꯗꯤꯡꯃꯛꯇ ꯀꯠꯆꯕꯅꯤ ꯈꯟꯖꯒꯦ꯫ ꯑꯩꯈꯣꯏ ꯈꯨꯗꯤꯡꯃꯛ ꯊꯣꯡ ꯃꯥꯟꯅꯅ ꯁꯦꯝꯅꯕ ꯍꯣꯠꯅꯕꯗ ꯀꯠꯆꯔꯤꯕ ꯈꯔ ꯑꯁꯤꯁꯨ ꯃꯇꯦꯡ ꯑꯣꯏꯕꯤꯌꯨ ꯍꯥꯏꯕꯁꯤ ꯑꯩ ꯃꯤꯌꯥꯝꯗ ꯊꯝꯖꯒꯦ꯫ ꯂꯣꯏꯁꯤꯟꯖꯔꯛꯄꯗ, ꯂꯥꯛꯀꯗꯕ ꯆꯍꯤꯁꯤꯡꯗ ꯃꯤꯌꯥꯝꯒꯤ ꯅꯤꯡꯕ ꯊꯨꯡꯅꯅꯕ, ꯃꯤꯌꯥꯝꯒꯤ ꯑꯄꯥꯝꯕ ꯗꯤꯖꯥꯏꯟ, ꯃꯤꯌꯥꯝꯅ ꯅꯨꯡꯁꯤꯕꯤꯕꯒꯤ ꯑꯩ ꯄꯥꯎꯈꯨꯝ ꯁꯨꯡꯁꯣꯏ ꯁꯣꯏꯗꯅ ꯑꯩ ꯄꯤꯕ ꯉꯝꯕ ꯑꯣꯏꯖꯒꯦ꯫ ꯍꯧꯈꯤꯕ ꯆꯍꯤ ꯑꯃ ꯑꯅꯤꯁꯦ ꯑꯩ ꯃꯤꯌꯥꯝꯗ ꯑꯩꯒꯤ ꯑꯅꯧ ꯑꯅꯧꯕ ꯗꯤꯖꯥꯏꯟ ꯑꯩ ꯄꯨꯊꯣꯛꯇꯅ ꯇꯤꯚꯤꯗ ꯇꯦꯂꯤꯀꯥꯁ ꯇꯧꯕ ꯉꯝꯈꯤꯗꯦ꯫ ꯑꯗꯨꯕꯨ ꯑꯣꯜꯂꯛꯏꯕ ꯂꯥꯛꯏꯕ 2020ꯗꯗꯤ ꯑꯩ ꯃꯤꯌꯥꯝꯒꯤ ꯃꯤꯍꯨꯟ ꯈꯪꯅ, ꯃꯤꯌꯥꯝꯒꯤ ꯁꯍꯖꯣꯛ ꯈꯪꯅ ꯑꯩ ꯊꯕꯛ ꯇꯧꯕ ꯉꯝꯕ ꯑꯣꯏꯖꯒꯦ꯫ ꯄꯨꯝꯅꯃꯛ ꯃꯤꯌꯥꯝꯒꯤ ꯁꯍꯖꯣꯛ, ꯃꯤꯌꯥꯝꯒꯤ ꯈꯣꯜꯂꯥꯎ ꯏꯁꯣꯔꯒꯤ ꯈꯣꯜꯂꯥꯎꯅꯤ ꯍꯥꯏꯅꯔꯤꯕꯅꯤ꯫ ꯃꯤꯌꯥꯝ ꯂꯩꯔꯤꯕ ꯃꯈꯩ ꯔꯕꯤ ꯖꯣꯏꯂꯤ ꯁꯨꯡꯁꯣꯏ ꯁꯣꯏꯗꯅ ꯃꯤꯌꯥꯝꯒꯤ ꯃꯥꯡꯗ ꯂꯦꯞꯇꯨꯅ ꯂꯩꯕ ꯑꯣꯏꯖꯒꯦ꯫ ꯀꯠꯆꯔꯤꯕ, ꯊꯝꯖꯔꯤꯕ ꯄ꯭ꯔꯥꯏꯖ ꯈꯔ ꯑꯁꯤ ꯃꯤꯌꯥꯝꯅ ꯍꯔꯥꯎ ꯍꯔꯥꯎꯅ ꯂꯧꯁꯤꯟꯕꯤꯗꯅ ꯔꯕꯤ ꯖ꯭ꯋꯦꯂꯔꯤꯕꯨ ꯃꯇꯨꯡ ꯇꯥꯔꯛꯄ ꯆꯍꯤꯁꯤꯡ ꯀꯨꯏꯅ ꯁꯥꯡꯅ ꯂꯩꯕꯗ ꯃꯤꯌꯥꯝꯒꯤ ꯃꯒꯣꯜ ꯑꯁꯤꯔꯕꯥꯗꯇꯨ ꯄꯤꯅꯕꯤꯌꯨ ꯍꯥꯏꯕ ꯋꯥꯍꯩ ꯈꯔ ꯑꯁꯤ ꯊꯝꯖꯔꯒ ꯄꯨꯝꯅꯃꯛꯄꯨ ꯀꯥꯏꯅꯅꯕ ꯌꯥꯊꯪ ꯅꯤꯖꯔꯤ꯫ ꯑꯄꯣꯛꯄꯤ ꯏꯃꯥꯒꯤ ꯈꯣꯝꯂꯥꯡ ꯅꯥꯝꯃꯒꯤ ꯂꯃꯟꯕꯨ ꯃꯆꯥ ꯑꯣꯏꯕ ꯑꯩꯈꯣꯏꯅ ꯑꯩꯈꯣꯏꯒꯤ ꯍꯤꯡꯂꯤꯕ ꯄꯨꯟꯁꯤ ꯑꯁꯤꯒꯤ ꯃꯅꯨꯡꯗ ꯁꯤꯡꯕ ꯉꯝꯕ꯭ꯔꯥ? ꯀꯅꯥꯅꯁꯨ ꯉꯝꯗꯦ ꯍꯥꯏꯅꯩ꯫ ꯀꯌꯥꯗ ꯅꯨꯡꯁꯤꯈ꯭ꯔꯕ ꯃꯤꯀꯨꯞꯅꯣ! ꯁꯤꯒꯨꯝꯂꯕ ꯃꯤꯀꯨꯞ ꯑꯁꯤꯗ ꯔꯕꯤ ꯑꯃꯗꯤ ꯃꯍꯥꯛꯀꯤ ꯃꯆꯤꯟ ꯃꯅꯥꯎꯁꯤꯡꯅ ꯐꯥꯎꯔꯛꯂꯤꯕ ꯏꯍꯨꯜ ꯑꯁꯤꯅ ꯉꯁꯤꯒꯤ ꯂꯝꯗꯝ ꯑꯁꯤꯒꯤ ꯇꯣꯉꯥꯟ ꯇꯣꯉꯥꯟꯕ ꯂꯩꯀꯥꯏꯗ ꯂꯩꯔꯤꯕ ꯄꯨꯝꯅꯃꯛꯁꯤꯡꯅ ꯊꯧꯔꯝ ꯑꯁꯤ ꯃꯤꯠꯌꯦꯡ ꯇꯥꯕꯤꯔꯕ ꯃꯇꯨꯡꯗ, ꯃꯦꯗꯤꯌꯥꯒꯤ ꯃꯥꯏꯀꯩꯗꯒꯤ ꯊꯧꯔꯝ ꯑꯁꯤꯕꯨ ꯍꯦꯟꯅ ꯄꯥꯛ ꯁꯟꯅ ꯃꯤꯌꯥꯝꯗ ꯎꯍꯟꯅꯅꯕꯒꯤꯗꯃꯛꯇ ꯌꯨꯇ꯭ꯌꯨꯕ ꯆꯦꯅꯦꯜ ꯑꯅꯤꯗ ꯍꯧꯖꯤꯛ ꯍꯧꯖꯤꯛ ꯂꯥꯏꯚ ꯁ꯭ꯇ꯭ꯔꯤꯃꯤꯡ ꯆꯠꯊꯔꯤ꯫ ꯃꯤꯌꯥꯝꯅ ꯁ꯭ꯃꯥꯔꯠ ꯐꯣꯟꯒꯤ ꯃꯇꯦꯡꯅ ꯊꯧꯔꯝ ꯑꯁꯤ ꯃꯤꯠꯌꯦꯡ ꯇꯥꯕꯤꯕ ꯐꯪꯕꯤꯒꯅꯤ꯫ ꯏꯝꯄꯦꯛ ꯇꯤꯚꯤ ꯑꯃꯗꯤ ꯈꯨꯠꯁꯦꯝ ꯂꯥꯏꯚ ꯍꯥꯏꯔꯤꯕ ꯌꯨꯇ꯭ꯌꯨꯕ ꯆꯦꯅꯦꯜ ꯑꯅꯤ ꯑꯁꯤꯗ ꯍꯧꯖꯤꯛ ꯍꯧꯖꯤꯛ ꯊꯧꯔꯝ ꯑꯁꯦ ꯆꯠꯊꯔꯤꯕꯅꯤ꯫ ꯑꯗꯨꯅ ꯑꯄꯣꯛꯄꯤ ꯏꯃꯥꯒꯤ ꯈꯣꯝꯂꯥꯡ ꯅꯥꯝꯃꯒꯤ ꯂꯃꯟ ꯁꯤꯡꯕ ꯉꯝꯗ꯭ꯔꯕ ꯃꯆꯥ ꯑꯩꯈꯣꯏꯅ ꯏꯃꯥꯒꯤ ꯃꯐꯝꯗ ꯀꯠꯆꯕꯒꯤ ꯄꯦꯟꯕ ꯅꯥꯏꯕ ꯀꯩꯁꯨ ꯂꯩꯔꯔꯣꯏꯗꯕꯅꯤ꯫ ꯇꯧꯕꯇꯕꯨ ꯉꯁꯤꯒꯤ ꯊꯧꯔꯝ ꯑꯁꯤꯅꯁꯨ ꯑꯩꯈꯣꯏ ꯑꯩꯈꯣꯏꯒꯤ ꯏꯃꯥꯗ ꯊꯝꯃꯤꯕ ꯅꯨꯡꯁꯤꯕꯒꯤ ꯋꯥꯈꯜꯂꯣꯟ ꯄꯨꯝꯅꯃꯛꯁꯤꯡ ꯑꯗꯨꯅ ꯃꯤꯌꯥꯝ ꯄꯨꯝꯅꯃꯛꯇ ꯄꯥꯎꯖꯦꯜ ꯄꯤꯔꯒ ꯑꯍꯜ ꯑꯣꯏꯔꯤꯕ ꯄꯨꯝꯅꯃꯛꯁꯤꯡꯕꯨ ꯅꯨꯡꯁꯤꯅ ꯑꯩꯈꯣꯏꯅ ꯀꯣꯟꯁꯤꯟꯕꯤꯕ, ꯃꯈꯣꯏꯕꯨ ꯅꯨꯡꯁꯤꯕꯤꯕ, ꯃꯤꯠꯌꯦꯡꯅ ꯌꯦꯡꯕꯤꯕ ꯍꯥꯏꯕꯁꯦ, ꯃꯁꯤꯅ ꯑꯩꯒꯤ ꯄꯣꯛꯄꯤ ꯏꯃꯥ ꯑꯗꯨꯒꯤ ꯂꯃꯟ ꯁꯤꯡꯕ ꯁꯛꯀꯗꯧꯔꯤꯕꯅꯤ ꯍꯥꯏꯕ ꯋꯥꯐꯝ ꯑꯁꯤꯃ ꯊꯝꯖꯔꯤ꯫ ꯁꯤ ꯃꯈꯥ ꯇꯥꯔꯛꯄ ꯃꯇꯝꯗ ꯊꯧꯔꯝ ꯑꯁꯤꯒ ꯃꯔꯤ ꯂꯩꯅꯅ ꯑꯥꯏꯗꯤꯌꯦꯜ ꯌꯨꯊ ꯑꯦꯁꯣꯁꯤꯌꯦꯁꯟꯅ ꯀꯛꯆꯤꯡꯒꯤ ꯆꯍꯤꯒꯤ ꯑꯣꯏꯅ ꯄꯨꯊꯣꯛꯄ ꯀꯦꯂꯦꯟꯗꯔ ꯔꯤꯂꯤꯖ ꯇꯧꯖꯕꯒꯤ ꯌꯥꯝꯅ ꯑꯇꯦꯟꯕ ꯊꯧꯔꯝ ꯑꯃ ꯃꯔꯛ ꯊꯠꯅ ꯍꯥꯞꯆꯤꯟꯖꯔꯤ꯫ ꯑꯗꯨꯅ ꯉꯁꯤꯒꯤ ꯄ꯭ꯔꯦꯁꯤꯗꯤꯌꯝ ꯃꯦꯝꯕꯔ ꯄꯨꯝꯅꯃꯛꯁꯤꯡꯅ ꯀꯦꯂꯦꯟꯗꯔ ꯑꯁꯤ ꯔꯤꯂꯤꯖ ꯇꯧꯕꯤꯅꯕꯒꯤꯗꯃꯛꯇ ꯍꯪꯒꯠꯆꯔꯤ꯫ ꯀꯦꯂꯦꯟꯗꯔ ꯑꯁꯤ ꯑꯩꯈꯣꯏꯅ ꯀꯦꯂꯦꯟꯗꯔꯁꯦ ꯇꯥꯔꯤꯛꯀ ꯅꯨꯃꯤꯠꯀ ꯌꯦꯡꯅꯅꯕꯒꯤ ꯋꯥ ꯉꯥꯛ ꯅꯠꯇꯦ꯫ ꯀꯦꯂꯦꯟꯗꯔꯒꯤ ꯃꯅꯨꯡꯒꯤ ꯑꯥꯔꯊ ꯌꯥꯝꯅ ꯂꯩ, ꯋꯥꯍꯟꯊꯣꯛ ꯌꯥꯝꯅ ꯂꯩ꯫ ꯁꯤꯒꯤ ꯆꯍꯤ ꯂꯥꯛꯀꯗꯧꯔꯤꯕ 2020 ꯑꯁꯤꯗ ꯑꯩꯅ ꯀꯔꯤ ꯀꯔꯤ ꯄ꯭ꯂꯥꯟ ꯇꯧꯒꯗꯒꯦ? ꯑꯩꯒꯤ ꯄꯨꯟꯁꯤꯗ ꯃꯍꯩꯔꯣꯏꯁꯤꯡꯅꯁꯨ, ꯑꯗꯨꯒ ꯕꯤꯖꯤꯅꯦꯁ ꯇꯧꯕꯁꯤꯡꯅꯁꯨ, ꯇꯣꯉꯥꯟ ꯇꯣꯉꯥꯟꯕ ꯍꯤꯔꯝꯗ ꯂꯩꯔꯤꯕꯁꯤꯡꯅꯁꯨ, ꯁꯤꯒꯤ ꯊꯥ ꯁꯤꯕꯨꯛꯀꯤ ꯃꯅꯨꯡꯗꯗꯤ ꯑꯩ ꯁꯤ ꯇꯧꯒꯦ, ꯁꯤ ꯇꯧꯒꯦ ꯍꯥꯏꯕ ꯋꯥꯈꯜꯂꯣꯟ ꯑꯗꯨ ꯄ꯭ꯂꯥꯟ ꯇꯧꯅꯅꯕꯒꯤꯗꯃꯛꯇꯅꯤ ꯑꯥꯏꯗꯤꯌꯦꯜ ꯌꯨꯠ ꯑꯦꯁꯣꯁꯤꯌꯦꯁꯟ ꯀꯛꯆꯤꯡꯅ ꯉꯁꯤ ꯌꯥꯝꯅ ꯉꯟꯅ, ꯍꯥꯏꯕꯗꯤ ꯆꯍꯤ ꯂꯣꯏꯗ꯭ꯔꯤꯉꯩ ꯃꯃꯥꯡꯗ ꯀꯅꯥꯝꯇꯕꯨ ꯔꯤꯂꯤꯁ ꯇꯧꯅꯔꯝꯈꯤꯔꯣꯏ, ꯁꯤꯅ ꯑꯍꯥꯟꯕ ꯑꯣꯏꯔꯝꯒꯅꯦꯅ ꯈꯜꯂꯤ꯫ ꯀꯦꯂꯦꯟꯗꯔꯁꯤ ꯁꯨꯞꯅꯇꯒꯤ ꯇꯥꯔꯤꯛ 12ꯗꯨ ꯀꯔꯤ ꯅꯨꯃꯤꯠ ꯇꯥꯏ ꯍꯥꯏꯗꯨ ꯌꯦꯡꯅꯅꯕꯒꯤ ꯋꯥ ꯉꯥꯛ ꯅꯠꯇꯦ ꯍꯥꯏꯕꯁꯤꯃꯁꯨ ꯊꯝꯖꯒꯦ꯫ ꯊꯥꯒꯠꯆꯔꯤ ꯄꯨꯝꯅꯃꯛꯄꯨ꯫ ꯁꯤꯒꯤ ꯃꯈꯥ ꯇꯥꯔꯛꯄ ꯃꯇꯝꯗ ꯉꯁꯤ ꯊꯛꯇ ꯂꯦꯡꯁꯤꯟꯕꯤꯔꯤꯕ ꯑꯩꯈꯣꯏꯅ ꯆꯥꯃꯔꯛ ꯍꯟꯅ ꯑꯩꯒꯤ ꯏꯔꯥꯏꯕꯛ ꯑꯁꯤ ꯃꯈꯣꯡ ꯁꯣꯛꯇꯨꯅ ꯈꯨꯔꯨꯝꯕꯗꯁꯨ ꯃꯇꯤꯛ ꯆꯥꯗ꯭ꯔꯕ ꯑꯣꯏꯍꯧꯔꯒꯗꯕ ꯑꯩꯈꯣꯏꯅ ꯑꯍꯜꯁꯤꯡꯒꯤ ꯃꯐꯝꯗ ꯔꯕꯤ ꯖ꯭ꯋꯦꯂꯔꯤ ꯀꯛꯆꯤꯡꯒꯤ ꯃꯥꯏꯀꯩꯗꯒꯤ ꯑꯣꯟꯊꯣꯛꯅ ꯆꯝꯖꯈ꯭ꯔꯕ ꯈꯨꯗꯣꯜ ꯈꯔꯗꯪ ꯀꯠꯆꯅꯕꯒꯤ ꯇꯥꯟꯖꯥ ꯑꯗꯨ ꯂꯧꯖꯔꯤ꯫ ꯈꯨꯗꯣꯜ ꯑꯁꯤ ꯄꯤꯕꯤꯅꯕꯒꯤꯗꯃꯛ ꯔꯕꯤꯒꯤ ꯑꯄꯣꯛꯄ ꯃꯌꯥꯡꯂꯝꯕꯝ ꯌꯥꯏꯃ ꯄꯥꯕꯨꯡ ꯂꯦꯡꯁꯤꯟꯗꯨꯅ ꯂꯩꯕꯤꯔꯦ꯫ ꯔꯕꯤꯒꯤ ꯃꯆꯤꯟ ꯃꯅꯥꯎꯁꯤꯡ, ꯔꯕꯤ ꯃꯁꯥꯃꯛ, ꯑꯗꯨꯒ ꯃꯌꯥꯝꯕ ꯑꯍꯜ ꯁ꯭ꯌꯥꯝꯀꯨꯃꯥꯔ, ꯑꯗꯨꯒ ꯂꯣꯏꯅꯅ ꯙꯤꯔꯦꯟꯕꯨꯁꯨ ꯊꯣꯛꯄꯤꯔꯛꯇꯨꯅ ꯑꯍꯜꯁꯤꯡꯗ ꯈꯨꯗꯣꯜ ꯇꯝꯕ ꯑꯁꯤꯗ ꯁꯔꯨꯛ ꯌꯥꯕꯤꯒꯅꯤ꯫ ꯑꯗꯨꯅ ꯑꯩꯈꯣꯏꯅ ꯇꯝꯖꯒꯗꯧꯔꯤꯕ ꯈꯨꯗꯣꯜ ꯑꯁꯤꯗ ꯀꯦꯁ ꯑꯣꯏꯅ ꯄꯩꯁꯥꯁꯤ ꯑꯩꯈꯣꯏ ꯃꯁꯤꯡ ꯑꯗꯨꯝ ꯄꯟꯖꯒꯦ, ꯌꯥꯝꯅ ꯌꯥꯝꯕꯗꯤ ꯅꯠꯇꯦ, ꯁꯨꯞꯅꯇꯒꯤ ꯂꯨꯄꯥ 1000 ꯍꯥꯞꯆꯔꯤ꯫ ꯑꯗꯨꯒ ꯑꯍꯜꯁꯤꯡꯒꯤ ꯐꯤꯔꯣꯜ, ꯁꯪꯒꯣꯝ, ꯃꯍꯤ, ꯎꯍꯩ ꯋꯥꯍꯩ, ꯆꯥꯅ ꯊꯛꯅꯕ ꯑꯩꯈꯣꯏ ꯄꯦꯀꯦꯠ ꯑꯃꯃꯝ ꯈꯨꯗꯣꯜ ꯇꯝꯖꯕꯅꯤ꯫ ꯍꯧꯖꯤꯛ ꯑꯍꯜꯁꯤꯡꯗ ꯈꯨꯗꯣꯜ ꯇꯝꯕꯤꯒꯅꯤ꯫ ꯏꯍꯥꯟ ꯍꯥꯟꯕꯗ ꯑꯩꯈꯣꯏꯒꯤ ꯄꯥꯕꯨꯡ ꯑꯣꯃꯣꯔ ꯃꯌꯥꯡꯂꯝꯕꯝ꯫ ꯃꯊꯪꯗ ꯅꯥꯎꯔꯦꯝ ꯑꯆꯧꯕꯤ ꯗꯦꯕꯤ, ꯀꯛꯆꯤꯡ ꯅꯤꯡꯊꯧ ꯂꯩꯀꯥꯏ, ꯏꯃꯥꯒꯤ ꯃꯐꯝꯗ ꯔꯕꯤ ꯑꯃꯗꯤ ꯏꯃꯨꯡ ꯃꯅꯨꯡꯅ ꯉꯝꯖꯕ ꯈꯨꯗꯣꯜ ꯀꯠꯄꯤꯔꯤ꯫ ꯃꯊꯪꯗ ꯑꯩꯈꯣꯏꯒꯤ ꯏꯃꯥ ꯃꯣꯍꯤꯅꯤꯗ ꯀꯠꯄꯤꯔꯤ꯫ ꯀꯛꯆꯤꯡ ꯃꯌꯥꯏ ꯂꯩꯀꯥꯏꯗꯒꯤꯅꯤ꯫ ꯌꯥꯝꯅ ꯅꯨꯡꯁꯤ ꯊꯧꯔꯝ ꯑꯁꯤ, ꯑꯣꯟꯊꯣꯛꯅ ꯌꯥꯝꯅ ꯆꯪꯈꯣꯟꯕ꯫ ꯂꯣꯏꯔꯝꯗꯥꯏ ꯆꯍꯤꯁꯤꯗꯩꯗ ꯃꯤꯌꯥꯝꯗ ꯄꯤꯕ ꯅꯤꯉꯣꯜ ꯈꯨꯗꯣꯜꯒꯤ ꯃꯔꯛꯇ ꯌꯦꯞꯁꯤꯜꯂꯤꯕ ꯊꯧꯔꯝ ꯑꯁꯤ ꯌꯥꯝꯅ ꯄꯨꯛꯅꯤꯡ ꯅꯨꯡꯉꯣꯟꯕ ꯑꯗꯨꯒꯨꯝꯕ ꯊꯧꯔꯝꯅꯤ꯫ ꯄꯥꯡꯊꯣꯛꯂꯤꯕ ꯊꯧꯔꯝ ꯑꯁꯤꯒꯤ ꯈ꯭ꯋꯥꯏꯗꯒꯤ ꯃꯥꯏ ꯄꯥꯛꯄ ꯍꯥꯏꯕꯗꯨ ꯇꯥꯟꯖꯥ ꯑꯁꯤꯗ ꯑꯣꯏꯔꯤ, ꯃꯤꯀꯨꯞ ꯑꯁꯤꯗ ꯑꯣꯏꯔꯤ꯫ ꯁꯤꯒꯤ ꯃꯇꯨꯡꯁꯤꯗꯒꯤ ꯑꯩꯈꯣꯏꯅ ꯏꯃꯨꯡꯁꯤꯒꯤ ꯑꯩꯈꯣꯏꯒꯤ ꯅꯨꯄꯤ ꯑꯣꯏꯕꯤꯁꯤꯡ ꯄꯨꯝꯅꯃꯛꯁꯤꯅꯁꯨ ꯏꯃꯥꯒ ꯕꯕꯥꯒꯤ ꯃꯐꯝꯗꯒꯤ ꯅꯣꯏꯅ ꯅꯤꯖꯅꯤꯡꯕ ꯅꯤꯖꯧ, ꯄꯨꯟꯁꯤ ꯅꯤꯖꯧ, ꯑꯗꯨꯒ ꯁꯤ ꯉꯁꯤ ꯑꯩꯈꯣꯏꯗꯤ ꯈꯨꯗꯣꯜ ꯄꯤꯔꯕꯅꯦꯅꯁꯨ ꯇꯣꯛꯀꯅꯨ꯫ ꯌꯨꯝꯗ ꯆꯠꯂꯒ ꯅꯣꯡꯃꯇ ꯑꯣꯏꯔꯁꯨ ꯅꯣꯏꯅ ꯈꯪꯅꯤꯡꯕꯗꯣ ꯍꯪꯉꯨ꯫ ꯋꯥꯍꯪ ꯍꯪꯗꯅ ꯄꯥꯎꯈꯨꯝ ꯂꯥꯛꯄ ꯍꯧꯅꯗꯦ꯫ ꯀꯌꯥꯗ ꯅꯨꯡꯁꯤꯈ꯭ꯔꯕ ꯃꯤꯀꯨꯞꯅꯣ꯫ ꯃꯌꯥꯝ ꯄꯨꯝꯅꯃꯛ ꯑꯍꯧꯕ ꯈꯨꯕꯥꯛ ꯈꯨꯕꯤꯅꯤ꯫ ꯉꯁꯤꯒꯤ ꯌꯥꯝꯅ ꯆꯝꯅ ꯀꯛꯆꯤꯡ ꯋꯥꯏꯔꯤꯒꯤ ꯀꯝꯃ꯭ꯌꯨꯅꯤꯇꯤ ꯍꯣꯜ ꯑꯁꯤꯗ ꯁꯤꯟꯖꯔꯤꯕ ꯊꯧꯔꯝ ꯑꯁꯤ ꯌꯥꯝꯅ ꯑꯩꯈꯣꯏꯒꯤ ꯋꯥꯈꯜꯗ ꯑꯦꯟꯂꯥꯏꯇꯟ ꯇꯧꯕ, ꯃꯉꯥꯜ ꯄꯤꯕ ꯑꯗꯨꯒꯨꯝꯂꯕ ꯊꯧꯔꯝ ꯑꯃꯅꯤ꯫ ꯃꯝꯊꯔꯛꯂꯕ ꯈꯨꯟꯅꯥꯏ, ꯃꯍꯥꯝ ꯇꯥꯔꯛꯂꯕ ꯈꯨꯟꯅꯥꯏ ꯑꯃꯗ ꯋꯥꯈꯜ ꯂꯧꯁꯤꯡ ꯄꯤꯕ, ꯃꯉꯥꯜ ꯑꯃ ꯄꯤꯕ, ꯑꯃꯝꯕ ꯀꯥ ꯃꯅꯨꯡꯗ ꯂꯩꯔꯤꯕ ꯑꯩꯈꯣꯏ ꯈꯨꯗꯤꯡꯃꯛꯁꯤꯡ ꯑꯁꯤꯗ ꯃꯉꯥꯜ ꯑꯃ ꯄꯤꯕ ꯍꯥꯏꯕꯁꯦ ꯑꯩꯈꯣꯏ 10,000ꯅ ꯃꯉꯥꯜ ꯄꯤꯒꯗꯕ ꯅꯠꯇꯦ꯫ ꯀꯥꯗꯨꯒꯤ ꯃꯝꯃꯤꯕꯗꯣ ꯏꯂꯦꯛꯇ꯭ꯔꯤꯛ ꯕꯜꯕ ꯑꯃꯅ ꯉꯥꯜꯍꯟꯕ ꯌꯥꯏ꯫ ꯏꯂꯦꯛꯇ꯭ꯔꯤꯛ ꯕꯜꯕ ꯑꯗꯣ ꯑꯩꯈꯣꯏ 10,000ꯒꯤ ꯈꯨꯠꯅ ꯁ꯭ꯋꯤꯆꯇꯨ ꯇꯦꯛ ꯂꯥꯎꯅ ꯊꯥꯗꯧ ꯅꯠꯇꯦ꯫ ꯊꯧꯅꯥ ꯂꯩꯕ ꯅꯨꯄꯥ ꯑꯃꯈꯛꯅ ꯆꯪꯁꯤꯜꯂꯒ ꯏꯂꯦꯛꯇ꯭ꯔꯤꯛ ꯁ꯭ꯋꯤꯆꯇꯣ ꯇꯦꯛ ꯂꯥꯎꯅ ꯊꯥꯕ ꯃꯇꯝꯗ, ꯕꯜꯕ ꯑꯗꯨ ꯉꯥꯜꯂꯛꯄ ꯃꯇꯝꯗ, ꯑꯩꯈꯣꯏ ꯂꯣꯏꯅꯃꯛ ꯑꯃꯝꯕꯒꯤ ꯑꯋꯥꯕꯗꯨ ꯀꯣꯛꯂꯒ ꯑꯉꯥꯟꯕꯗ ꯑꯩꯈꯣꯏ ꯂꯩꯃꯤꯟꯅꯒꯗꯧꯔꯤꯕꯅꯤ꯫ ꯑꯗꯨꯅ ꯉꯁꯤꯗꯤ ꯔꯕꯤꯅ ꯔꯕꯤꯅ ꯑꯃꯗꯤ ꯃꯥꯒꯤ ꯏꯃꯨꯡ ꯃꯅꯨꯡꯅ ꯑꯩꯈꯣꯏ ꯈꯨꯗꯤꯡꯃꯛꯇ ꯏꯂꯦꯛꯇ꯭ꯔꯤꯛ ꯁ꯭ꯋꯤꯆ ꯑꯃ ꯑꯣꯟ ꯇꯧꯕꯒ ꯂꯣꯏꯅꯅ ꯑꯩꯈꯣꯏ ꯈꯨꯗꯤꯡꯃꯛꯇ ꯑꯅꯧꯕ ꯃꯉꯥꯜ ꯑꯃ ꯄꯤꯔꯦ ꯍꯥꯏꯕꯁꯤ ꯃꯌꯥꯝ ꯌꯥꯕꯤꯅꯤꯡꯉꯒꯗꯤ ꯈꯨꯕꯥꯛ ꯈꯨꯕꯤꯒꯅꯤ꯫ ꯊꯥꯒꯠꯆꯔꯤ꯫ ꯊꯧꯔꯝꯁꯤ ꯄꯔꯤꯡ ꯆꯠꯊꯖꯒꯦ꯫ ꯄꯔꯤꯡ ꯆꯠꯊꯖꯔꯛꯄ ꯃꯇꯝ ꯑꯁꯤꯗ ꯑꯩꯈꯣꯏꯒꯤ ꯄ꯭ꯔꯦꯁꯤꯗꯤꯌꯝ ꯃꯦꯝꯕꯔꯁꯇ ꯂꯦꯡꯁꯤꯟꯕꯤꯔꯤꯕ ꯄꯨꯝꯅꯃꯛꯁꯤꯡꯗꯒꯤ ꯋꯥꯍꯩ ꯈꯔ ꯈꯔꯗꯪ ꯇꯥꯖꯅꯕꯒꯤ ꯇꯥꯟꯖꯥꯗꯨ ꯂꯧꯖꯒꯦ꯫ ꯑꯍꯥꯟꯕꯃꯛꯇꯗ ꯑꯩꯈꯣꯏꯅ ꯃꯣꯏꯔꯥꯡꯊꯦꯝ ꯕ꯭ꯔꯣꯖꯦꯟ ꯁꯤꯡ, ꯄ꯭ꯔꯁꯤꯗꯦꯟ IA, ꯑꯣꯖꯥꯒꯤ ꯃꯥꯏꯀꯩꯗꯒꯤ ꯑꯩꯈꯣꯏꯅ, ꯄꯥꯕꯨꯡ, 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 ꯄꯥꯕꯨꯡꯗꯣ ꯈꯨꯔꯨꯝꯖꯍꯧꯈꯤꯒꯦ꯫ ꯄꯥꯕꯨꯡꯅ ꯈꯨꯔꯨꯝꯗꯧ ꯅꯠꯇꯦ, ꯑꯩꯅ ꯈꯨꯔꯨꯝꯗꯧꯅꯤ꯫ ꯌꯥꯝꯅ ꯅꯨꯡꯉꯥꯏ, ꯑꯣꯟꯊꯣꯛꯅ ꯅꯨꯡꯁꯤ꯫ ꯄꯥꯕꯨꯡꯅ ꯑꯩꯉꯣꯟꯗ ꯁꯦꯜ ꯊꯥꯕꯤꯔꯝꯃꯤ꯫ ꯁꯦꯜꯒꯤ ꯀꯥꯟꯅꯕꯅꯤꯅ ꯑꯩ ꯍꯥꯞꯇꯤ ꯍꯥꯞꯆꯤꯟꯖꯩ, ꯑꯗꯨꯕꯨ ꯄꯨꯛꯅꯤꯡꯗꯗꯤ ꯌꯥꯝꯅ ꯅꯨꯡꯉꯣꯜꯂꯤ, ꯌꯥꯝꯅ ꯅꯨꯡꯁꯤ꯫ ꯍꯥꯞꯆꯤꯟꯖꯔꯦ꯫ ꯉꯁꯤ ꯌꯥꯝꯅ ꯅꯨꯡꯉꯥꯏꯔꯕ ꯄꯨꯡꯐꯝ, ꯅꯤꯉꯣꯜꯁꯤꯡꯒꯤꯅ ꯆꯥꯛꯀꯧꯕꯒꯤ ꯈꯨꯗꯣꯜꯁꯤ ꯀꯔꯤ ꯑꯣꯏꯒꯗꯒꯦ ꯍꯥꯏꯅ ꯈꯟꯅꯕ ꯃꯇꯝꯁꯤꯗ, ꯇꯥꯟꯖꯥꯁꯤꯗ, ꯑꯩꯒꯤ ꯏꯅꯥꯎ ꯔꯕꯤꯅ ꯆꯍꯤ ꯈꯨꯗꯤꯡꯒꯤ ꯄꯨꯊꯣꯛꯆꯕ ꯅꯤꯉꯣꯜ ꯈꯨꯗꯣꯜ, ꯃꯥꯒꯤ ꯏꯃꯥ ꯂꯩꯈꯤꯗ꯭ꯔꯕꯤ ꯃꯌꯥꯡꯂꯝꯕꯝ ꯅꯟꯗꯤꯃꯨꯈꯤꯒꯤ ꯃꯐꯝꯗ ꯀꯠꯆꯕ ꯑꯗꯨꯒꯨꯝꯂꯕ ꯈꯨꯗꯣꯜ, ꯑꯁꯤꯒꯨꯝꯂꯕ ꯐꯪꯁꯟ ꯑꯁꯤꯒꯤ ꯄ꯭ꯔꯁꯤꯗꯤꯌꯝ ꯃꯦꯝꯕꯔ ꯑꯣꯏꯅ ꯂꯦꯡꯁꯤꯟꯕꯤꯔꯤꯕ ꯃꯤꯡ ꯑꯣꯏꯅ ꯑꯃꯃꯝꯗ ꯍꯪꯒꯠꯆꯗ꯭ꯔꯒꯁꯨ ꯑꯩꯅ ꯑꯍꯥꯟꯕꯃꯛꯇꯗ ꯀꯣꯛ ꯅꯣꯟꯖꯔꯤ꯫ ꯂꯣꯏꯅꯅ ꯂꯝꯗꯝ ꯑꯁꯤꯒꯤ ꯈ꯭ꯋꯥꯏꯗꯒꯤ ꯑꯍꯜ ꯑꯣꯏꯔꯕ ꯑꯣꯏꯔꯕꯤ ꯏꯄꯨ ꯑꯃꯗꯤ ꯏꯕꯦꯜꯁꯤꯡꯕꯨꯁꯨ ꯑꯩꯍꯥꯛꯅ ꯀꯣꯛ ꯅꯣꯟꯖꯔꯤ꯫ ꯂꯣꯏꯅ ꯂꯣꯏꯅꯅ ꯊꯧꯔꯝ ꯑꯁꯤꯕꯨ ꯊꯣꯏꯗꯣꯛ ꯍꯦꯟꯗꯣꯛꯅ ꯃꯄꯨꯡ ꯐꯥꯍꯟꯕꯤꯔꯤꯕ, ꯐꯥꯍꯟꯕꯤꯔꯤꯕꯤ ꯂꯩꯀꯥꯏ ꯑꯁꯤꯒꯤ ꯑꯍꯜ ꯂꯃꯟ, ꯏꯃꯥ ꯏꯕꯦꯜ, ꯂꯥꯏ ꯒꯨꯔꯨꯖꯣꯜ ꯈ꯭ꯋꯥꯏꯈꯤꯕꯤꯛ ꯑꯃꯗꯤ ꯔꯕꯤ ꯖ꯭ꯋꯦꯂꯔꯤꯒꯤ ꯆꯍꯤ ꯈꯨꯗꯤꯡꯒꯤ ꯅꯤꯉꯣꯜ ꯈꯨꯗꯣꯜ ꯂꯩꯀꯣ ꯍꯥꯏꯗꯨꯅ ꯖꯨꯟ ꯊꯥꯗꯒꯤ ꯑꯩ ꯇꯥꯔꯒꯦꯠ ꯇꯧꯗꯨꯅ ꯏꯁꯥ ꯏꯁꯥꯅ ꯌꯥꯝꯗ꯭ꯔꯕꯗ ꯑꯩ ꯄ꯭ꯔꯥꯏꯖ ꯑꯃꯗꯤ ꯂꯧꯒꯦꯅ ꯂꯥꯛꯄꯤꯔꯤꯕ ꯏꯆꯜ ꯏꯆꯦꯁꯤꯡ, ꯏꯆꯤꯜ ꯏꯅꯥꯎ ꯈ꯭ꯋꯥꯏꯈꯤꯕꯤꯛ ꯀꯣꯛ ꯅꯣꯟꯖꯔꯤ꯫ ꯊꯣꯏꯗꯣꯛ ꯍꯦꯟꯗꯣꯛꯅ ꯑꯩꯈꯣꯏ ꯑꯁꯤꯒꯨꯝꯂꯕ ꯐꯪꯁꯟ ꯑꯁꯤꯗꯩꯗ ꯑꯩꯈꯣꯏꯒꯤ ꯔꯕꯤ ꯖ꯭ꯋꯦꯂꯔꯤꯅ ꯃꯥꯒꯤ ꯑꯣꯏꯖꯕ ꯅꯨꯡꯒꯤ ꯑꯣꯏꯕ ꯊꯤꯝ ꯋꯥꯔꯣꯜ ꯇꯥꯕꯤꯈ꯭ꯔꯦ꯫ ꯃꯁꯤ ꯃꯅꯤꯄꯨꯔꯒꯤ ꯂꯣꯏꯖꯤꯡ ꯂꯣꯌꯥ ꯈꯨꯗꯤꯡꯃꯛꯇ ꯁꯟꯗꯣꯛꯏꯕ ꯌꯨꯇ꯭ꯌꯨꯕ ꯆꯦꯅꯦꯜꯗꯒꯤ ꯈꯪꯕꯤꯔꯒꯅꯤ꯫ ꯂꯣꯏꯅ ꯂꯣꯏꯅꯅ ꯉꯁꯤ ꯏꯔꯝꯗꯝ ꯑꯁꯤꯗꯩꯗ ꯃꯩ ꯍꯧꯔꯕ ꯃꯅꯤꯄꯨꯔ ꯑꯁꯤꯗꯩꯗ ꯉꯁꯤ ꯀꯔꯤ ꯇꯧꯔꯤꯕꯒꯦ, ꯍꯌꯦꯡꯅ ꯀꯔꯤ ꯇꯧꯔꯛꯀꯗꯒꯦ ꯍꯥꯏꯕ ꯅꯨꯡꯅꯥꯡꯗꯨꯅ ꯂꯩꯔꯤꯉꯩꯁꯤꯗ ꯌꯨꯇ꯭ꯌꯨꯕ ꯆꯦꯅꯦꯜꯗ ꯌꯦꯡꯕꯤꯔꯤꯕ ꯂꯥꯏꯒꯨꯔꯨ ꯖꯣꯜ ꯏꯆꯤꯜ ꯏꯅꯥꯎ ꯈ꯭ꯋꯥꯏ ꯈꯦꯕꯤꯛ ꯔꯕꯤ ꯖ꯭ꯋꯦꯂꯔꯤꯒꯤ ꯑꯗꯨꯝꯂꯕ ꯅꯤꯉꯣꯜ ꯈꯨꯗꯣꯜꯕꯨ ꯌꯦꯡꯕꯤꯔꯤꯕ ꯈ꯭ꯋꯥꯏ ꯈꯦꯕꯤꯛꯁꯨ ꯑꯩ ꯀꯣꯛ ꯅꯣꯟꯖꯔꯤ꯫ ꯑꯁꯤꯒꯨꯝꯂꯕ ꯐꯪꯁꯟ ꯑꯁꯤ ꯃꯤ ꯑꯃꯅ ꯍꯦꯛꯇ ꯇꯧꯕ ꯉꯝꯕ ꯅꯠꯇꯦ꯫ ꯍꯧꯖꯤꯛꯇ ꯑꯩꯒꯤ ꯏꯌꯥꯝꯕ ꯅꯔꯦꯟꯗ꯭ꯔꯅ ꯇꯥꯛꯄꯤꯈꯤꯕ ꯑꯗꯨꯉꯥꯏ, ꯀꯥ ꯑꯃꯗ ꯂꯩꯕ ꯕꯜꯕꯇꯨ ꯕꯜꯕ 100 ꯑꯣꯏꯔꯒꯁꯨ ꯃꯤ ꯑꯃꯒꯤ ꯈꯨꯄꯤꯅ, ꯈꯨꯗꯣꯝꯕꯤꯅ ꯊꯥꯜꯂꯕꯗ ꯉꯥꯟꯒꯗꯧꯔꯤꯕꯅꯤ꯫ ꯑꯗꯨꯝ ꯇꯧꯗꯅ ꯑꯩꯈꯣꯏ ꯃꯅꯤꯄꯨꯔ ꯑꯁꯤ ꯀꯥꯏꯒꯗꯕ ꯅꯠꯇ꯭ꯔꯒ ꯀꯥꯏꯔꯣꯏꯗ꯭ꯔꯥ ꯍꯥꯏꯕꯒꯤ ꯑꯦꯅꯥꯂꯥꯏꯁꯤꯁ ꯀꯟꯅ ꯇꯧꯔꯤꯉꯩ ꯃꯔꯛꯁꯤꯗ ꯉꯁꯤꯒꯤ ꯅꯨꯃꯤꯠ ꯑꯁꯤ ꯁꯣꯏꯐꯗ꯭ꯔꯕ ꯅꯨꯃꯤꯠ ꯑꯃ ꯑꯣꯏꯗꯨꯅ ꯃꯌꯥꯝ ꯂꯦꯡꯕꯤꯔꯛꯇꯨꯅ ꯌꯥꯎꯕꯤꯔꯤꯕ ꯈꯨꯗꯤꯡꯃꯛꯅ ꯑꯩꯒꯤ ꯇꯨꯡꯗ ꯏꯌꯥꯝꯕ ꯂꯩꯕꯤꯔꯤꯕ ꯃꯌꯥꯝ ꯗꯥꯏꯁꯇꯒꯤ ꯐꯖ ꯐꯖꯕ ꯋꯥꯔꯣꯜ ꯇꯥꯕꯤꯒꯅꯤ꯫ ꯑꯩꯗꯤ ꯊꯣꯏꯗꯣꯛ ꯍꯦꯟꯗꯣꯛꯅ ꯌꯥꯝꯅ ꯃꯌꯥꯝꯅ ꯈꯧꯔꯥꯡꯅ ꯉꯥꯏꯗꯨꯅ ꯂꯩꯔꯤꯕ ꯉꯁꯥꯏꯒꯤ ꯔꯕꯤꯒꯤ ꯈꯨꯗꯣꯜꯁꯤ ꯑꯣꯏꯔꯝꯒꯅꯤꯅ ꯈꯟꯖꯩ꯫ ꯑꯩꯈꯣꯏꯒꯤ ꯀꯨꯏꯅ ꯋꯥ ꯉꯥꯡꯕꯗꯨ ꯑꯣꯏꯔꯝꯃꯣꯏ꯫ ꯊꯣꯏꯗꯣꯛ ꯍꯦꯟꯗꯣꯛꯅ ꯑꯩꯒꯤ ꯋꯥꯈꯜꯗ ꯈꯟꯖꯕ ꯄꯣꯏꯟ ꯑꯃ ꯑꯅꯤꯗꯪ ꯊꯝꯖꯒꯦ꯫ ꯃꯗꯨꯗꯤ ꯑꯩꯈꯣꯏ ꯉꯁꯤꯒꯤ ꯈꯨꯟꯅꯥꯏ ꯑꯁꯤꯗ ꯌꯥꯝꯅ ꯉꯛꯄ, ꯌꯥꯝꯅ ꯉꯛꯅꯤꯡꯉꯥꯏ ꯑꯣꯏꯕ ꯃꯅꯤꯄꯨꯔꯒꯤ ꯈꯨꯟꯅꯥꯏ ꯑꯣꯏꯔꯦ꯫ ꯃꯗꯨꯗꯤ ꯑꯣꯜ ꯑꯦꯖ ꯍꯣꯝ ꯀꯔꯤꯒꯤ ꯂꯤꯡꯈꯠꯂꯤꯕ? ꯃꯆꯥꯁꯤꯡ ꯆꯥꯎꯅꯅꯕ ꯌꯣꯛꯏ, ꯃꯥꯒꯤ ꯃꯥꯒꯤ ꯖꯤꯕꯤꯀꯥ ꯍꯤꯡꯅꯅꯕ ꯁꯦꯝꯕꯤꯔꯛꯏ꯫ ꯃꯗꯨꯗꯩꯗꯤ ꯃꯥ ꯃꯤ ꯑꯣꯏꯔꯦ, ꯑꯣꯐꯤꯁꯥꯔ ꯑꯣꯏꯔꯦ, ꯑꯥꯎꯠꯁꯥꯏꯠ ꯀꯟꯇ꯭ꯔꯤꯗ ꯅꯠꯇ꯭ꯔꯒ ꯃꯥꯒꯤ ꯈꯨꯡꯒꯪꯗꯨ ꯊꯥꯗꯣꯛꯑꯒ ꯑꯐꯕ ꯁꯤꯇꯤꯗ ꯍꯣꯡꯒꯠꯅꯈ꯭ꯔꯦ꯫ ꯃꯃꯥ ꯃꯄꯥꯁꯤꯡ ꯑꯗꯨꯅ ꯍꯨꯟꯗꯣꯛꯄꯤꯔꯝꯃꯦ꯫ ꯀꯔꯤ ꯇꯧꯒꯗꯕ? ꯌꯥꯎꯔꯤ ꯑꯣꯜ ꯑꯦꯖ ꯍꯣꯝꯗ ꯍꯧꯖꯤꯛ ꯃꯄꯥ ꯃꯃꯥꯅ ꯁꯦꯝꯕꯤꯗꯨꯅ ꯃꯆꯥꯗꯨ ꯌꯥꯏꯐꯔꯕ ꯃꯤ ꯑꯣꯏꯔꯕ, ꯂꯩꯐꯝ ꯂꯩꯇꯗꯅ ꯉꯁꯤꯗꯤ ꯑꯣꯜ ꯑꯦꯖ ꯍꯣꯝꯗ ꯆꯪꯁꯤꯜꯂꯒ ꯂꯩꯔꯦꯕ꯫ ꯑꯃꯁꯨꯡ ꯑꯩꯒꯤ ꯏꯆꯜ ꯏꯆꯦꯁꯤꯡ, ꯑꯩꯅ ꯑꯩꯒꯤ ꯏꯆꯜꯁꯤꯡ, ꯏꯆꯦꯁꯤꯡ ꯅꯨꯡꯉꯥꯏ ꯌꯥꯏꯐꯅ ꯊꯝꯅꯅꯕꯒꯤꯗꯃꯛꯇ ꯑꯩ ꯏꯆꯤꯜ ꯏꯅꯥꯎꯁꯤꯡ ꯄꯣꯛꯄꯤꯔꯝꯃꯤꯕꯅꯦꯕ꯫ ꯃꯗꯨꯕꯨ ꯑꯃꯨꯛ ꯈꯣꯡꯒꯣꯏꯅꯕꯤꯗꯨꯅ ꯍꯧꯖꯤꯛꯇꯤ ꯒꯚꯔꯟꯃꯦꯟꯠꯅ ꯀꯔꯤ ꯑꯃꯨꯛ ꯊꯝꯃꯦ? ꯋꯥꯟ ꯁ꯭ꯇꯣꯞ ꯁꯦꯟꯇꯔ ꯍꯥꯏꯗꯅ꯫ ꯃꯅꯤꯄꯨꯔꯒꯤ ꯗꯤꯁꯇ꯭ꯔꯤꯛ ꯈꯨꯗꯤꯡꯗ ꯅꯨꯄꯤꯁꯤꯡ, ꯏꯆꯜ ꯏꯆꯦꯁꯤꯡ ꯂꯩꯖꯗꯕ, ꯃꯕꯨꯡꯅ ꯃꯧꯄ꯭ꯋꯥꯅ ꯏꯟꯊꯣꯛꯄꯤꯔꯕ ꯑꯗꯨꯒꯨꯝꯂꯕꯁꯤꯡꯒꯤ ꯁꯦꯟꯇꯔ ꯑꯃꯁꯨ ꯊꯝꯕꯤꯔꯦꯕ꯫ ꯃꯁꯤꯗꯁꯨ ꯑꯗꯨꯝ ꯂꯩ꯫ ꯑꯉꯛꯄ ꯃꯅꯤꯄꯨꯔ ꯍꯥꯏꯕꯗꯨ ꯑꯣꯏꯔꯕꯅꯤ꯫ ꯃꯗꯨꯗꯒꯤ ꯈꯔ ꯃꯈꯩ ꯀꯟꯕ ꯉꯝꯅꯅꯕꯒꯤꯗꯃꯛꯇ ꯉꯁꯤ ꯃꯅꯤꯄꯨꯔꯗ ꯂꯣꯏꯖꯤ ꯂꯣꯌꯥꯗ ꯉꯥꯡꯅꯔꯤꯕ ꯁꯛꯅꯔꯤꯕꯁꯤꯡꯁꯤꯒꯤ ꯃꯔꯛꯇ ꯑꯩꯒꯤ ꯏꯅꯥꯎ ꯔꯕꯤꯅ ꯁꯤꯒꯨꯝꯂꯕ ꯅꯤꯉꯣꯜ ꯈꯨꯗꯣꯜ ꯄꯨꯊꯣꯛꯄꯁꯦ ꯌꯥꯝꯅ ꯅꯨꯡꯉꯥꯏꯖꯩ ꯍꯥꯏꯅ ꯂꯧꯖꯩ꯫ ꯂꯣꯏꯁꯤꯜꯂꯛꯄꯗ ꯑꯩꯅ ꯈꯟꯖꯕ ꯑꯩꯒꯤ ꯋꯥꯈꯜꯂꯣꯟ ꯑꯃ ꯂꯩꯖꯩ꯫ ꯃꯗꯨꯗꯤ ꯑꯩꯅ ꯑꯩꯒꯤ ꯂꯩꯀꯥꯏꯗ ꯂꯩꯕ ꯏꯃꯥ ꯑꯃ, ꯏꯆꯜ ꯑꯃ, ꯏꯆꯦ ꯑꯃ ꯅꯥꯗꯨꯅ ꯂꯩꯔꯦ, ꯏꯃꯥꯁꯤ ꯅꯥꯔꯦꯅ ꯍꯥꯏꯕꯗ ꯈꯣꯡ ꯍꯥꯝꯕꯤꯕꯒꯤ ꯁꯔꯨꯛ, ꯏꯃꯥꯗꯨꯅ ꯅꯨꯡꯉꯥꯏꯅ ꯂꯩꯔꯤꯉꯩꯗ ꯈꯣꯡ ꯍꯥꯝꯕꯤꯌꯨ, ꯑꯐꯕ ꯏꯟꯖꯥꯡ ꯃꯊꯦꯜ ꯄꯤꯖꯕꯤꯌꯣꯕ꯫ ꯆꯥꯕ ꯌꯥꯗ꯭ꯔꯀꯥꯟꯗ "ꯏꯅꯦ ꯀꯔꯤ ꯆꯥꯔꯤ, ꯏꯃꯥ ꯀꯔꯤ ꯆꯥꯔꯤ?" ꯍꯥꯏꯗꯅ ꯍꯪꯕꯒꯤ ꯁꯔꯨꯛꯄꯨꯗꯤ, ꯍꯧꯖꯤꯛ ꯍꯧꯖꯤꯛ ꯗꯦ ꯇꯨ ꯗꯦ ꯍꯤꯡꯃꯤꯟꯅꯔꯤꯉꯩꯗ ꯑꯍꯥꯎꯕ ꯑꯔꯩꯕ ꯈꯔ ꯆꯥꯃꯤꯟꯅꯕꯗꯨ ꯑꯩ ꯄꯥꯝꯖꯩ ꯍꯥꯏꯕ ꯋꯥꯐꯝꯁꯤ ꯊꯝꯖꯔꯒ ꯃꯇꯥꯡꯁꯤꯗ ꯇꯦꯟꯁꯤꯟꯖꯔꯤ꯫ Thank you all. ꯊꯥꯒꯠꯆꯔꯤ ꯄ꯭ꯔꯁꯤꯗꯦꯟꯠ ꯃꯣꯏꯔꯥꯡꯊꯦꯝ ꯕ꯭ꯔꯣꯖꯦꯟ ꯁꯤꯡ꯫ ꯌꯥꯝꯅ ꯃꯆꯪ ꯑꯣꯏꯕ ꯋꯥꯐꯝꯁꯤꯡ ꯊꯝꯕꯤꯔꯝꯃꯤ꯫ ꯇꯦꯜꯂꯕꯁꯨ ꯇꯦꯟꯅ ꯑꯩꯈꯣꯏꯗ ꯑꯅꯧꯕ ꯋꯥꯈꯜꯂꯣꯟ ꯄꯣꯛꯍꯟꯕ ꯉꯝꯕ ꯋꯥꯍꯩ ꯄꯔꯦꯡꯁꯤꯡ ꯂꯩꯇꯦꯡ ꯑꯣꯏꯗꯨꯅ ꯊꯝꯕꯤ꯫ ꯁꯤꯒꯤ ꯃꯈꯥ ꯇꯥꯔꯛꯄ ꯃꯇꯝꯗ K.I. Sanayaima, managing director, NDFI ꯏꯟꯇꯔꯅꯦꯁꯅꯦꯜꯕꯨ ꯊꯧꯔꯝ ꯑꯁꯤꯒ ꯃꯔꯤ ꯂꯩꯅꯕ ꯋꯥꯍꯩ 5-10ꯗꯪ ꯊꯝꯕꯤꯅꯕꯒꯤꯗꯃꯛꯇ ꯍꯪꯒꯠꯆꯔꯤ꯫ ꯂꯝꯗꯝ ꯑꯁꯤꯕꯨ ꯀꯣꯟꯕꯤꯔꯤꯕ, ꯂꯝꯗꯝ ꯑꯁꯤꯕꯨ ꯀꯣꯟꯕꯤꯔꯤꯕ ꯏꯕꯨꯙꯧ ꯑꯃꯗꯤ ꯏꯕꯦꯟꯊꯧ ꯑꯅꯤꯕꯨ ꯏꯊꯥꯅꯨꯡꯗ ꯀꯣꯟꯅ ꯆꯦꯟꯅ ꯀꯣꯟꯁꯤꯟꯖꯕꯒ ꯂꯣꯏꯅꯅ ꯉꯁꯤꯒꯤ ꯏꯄꯥ ꯁꯛꯂꯕ, ꯏꯄꯨ ꯁꯛꯂꯕ, ꯑꯣꯖꯥ ꯂꯥꯏ ꯒꯨꯔꯨꯒꯤ ꯃꯁꯛ ꯑꯣꯏꯔꯕ ꯑꯃꯗꯤ ꯗꯥꯏꯁꯇ ꯂꯦꯡꯁꯤꯟꯕꯤꯔꯤꯕ ꯃꯌꯥꯝꯅ ꯊꯣꯏꯗꯣꯛ ꯍꯦꯟꯗꯣꯛꯅ ꯁꯛꯈꯪꯕꯤꯔꯕ ꯃꯤꯡ ꯑꯣꯏꯅ ꯄꯟꯖꯔꯕꯗ ꯗꯣꯛꯇꯔ ꯙꯅꯕꯤꯔ ꯂꯥꯏꯁ꯭ꯔꯝ, ꯑꯗꯨꯒ ꯀꯛꯆꯤꯡ ꯗꯤꯁꯇ꯭ꯔꯤꯛꯀꯤ ꯁꯨꯄꯔꯤꯟꯇꯦꯟꯗꯦꯟꯠ ꯑꯣꯐ ꯄꯨꯂꯤꯁꯀꯤ ꯐꯝ ꯄꯨꯕꯤꯔꯤꯕ ꯚꯤꯛꯇꯣꯔꯤꯌꯥ ꯌꯦꯡꯈꯣꯝ, ꯋꯥꯔꯗ ꯅꯝꯕꯔ 1ꯒꯤ ꯀꯥꯎꯟꯁꯤꯂꯔ ꯑꯣꯏꯕꯤꯔꯤꯕꯤ ꯃꯌꯥꯡꯂꯝꯕꯝ ꯃꯦꯝꯆꯥ ꯗꯦꯕꯤ, ꯑꯗꯨꯒ ꯄ꯭ꯔꯦꯁꯤꯗꯦꯟꯠ IYAꯒꯤ ꯃꯣꯏꯔꯥꯡꯊꯦꯝ ꯕ꯭ꯔꯣꯖꯦꯟꯗ꯭ꯔ ꯁꯤꯡ ꯑꯃꯗꯤ ꯑꯣꯗꯤꯌꯦꯟꯁꯀꯤ ꯐꯝꯐꯝ ꯂꯥꯡꯗ ꯂꯦꯡꯁꯤꯟꯕꯤꯔꯤꯕ ꯏꯃꯥ ꯏꯕꯦꯜ, ꯏꯆꯦ ꯏꯆꯟ, ꯈ꯭ꯋꯥꯏ ꯄꯨꯝꯅꯃꯛꯄꯨ ꯑꯩꯅ ꯉꯁꯤꯒꯤ ꯔꯕꯤ ꯖ꯭ꯋꯦꯂꯔꯤꯅ ꯄꯥꯡꯊꯣꯛꯂꯤꯕ ꯅꯤꯉꯣꯜ ꯈꯨꯗꯣꯜ 2019 ꯁꯤꯒꯤ ꯊꯧꯔꯝ ꯑꯁꯤ ꯃꯄꯨꯡ ꯐꯥꯍꯟꯕꯤꯒꯅꯤ ꯍꯥꯏꯅ ꯂꯦꯡꯕꯤꯔꯛꯇꯨꯅ ꯁꯔꯨꯛ ꯌꯥꯕꯤꯔꯤꯕꯁꯤꯡꯒꯤ ꯃꯐꯝꯗ ꯀꯣꯛ ꯅꯣꯟꯅ ꯏꯀꯥꯏ ꯈꯨꯝꯅꯕ ꯎꯠꯆꯔꯤ꯫ ꯉꯁꯤꯁꯤ ꯌꯥꯝꯅ ꯄꯨꯛꯅꯤꯡ ꯅꯨꯡꯁꯤꯕ ꯃꯔꯝ ꯈꯔꯁꯨ ꯂꯩꯔꯦ꯫ ꯏꯃꯥꯒꯤ ꯋꯥꯐꯝꯁꯤ ꯄꯟꯕꯗ ꯔꯕꯤꯒꯤ ꯊꯃꯣꯏꯗ ꯐꯥꯎꯔꯝꯒꯗꯕ ꯑꯃꯗꯤ ꯑꯩꯈꯣꯏ ꯂꯦꯡꯕꯤꯔꯤꯕ ꯃꯌꯥꯝꯁꯤꯒꯤ ꯊꯃꯣꯏꯗ ꯐꯤꯜ ꯇꯧꯒꯗꯕꯁꯤ ꯔꯕꯤꯒꯤꯗꯤ ꯍꯥꯡꯈ꯭ꯔꯕ ꯏꯃꯥꯒꯤ ꯅꯤꯡꯁꯤꯡꯕ ꯅꯨꯃꯤꯠꯅꯤ ꯉꯁꯤꯁꯤ꯫ ꯏꯃꯥ ꯍꯥꯏꯕꯁꯤ ꯍꯦꯛ ꯏꯃꯥꯒꯤ ꯊꯃꯣꯏꯗꯒꯤ, ꯏꯃꯥꯗꯒꯤ ꯊꯪꯊꯔꯛꯄꯁꯤ ꯑꯩꯈꯣꯏꯒꯤ ꯊꯃꯣꯏꯁꯤꯅꯤ ꯍꯥꯏꯅꯩ, ꯏꯃꯥꯗꯒꯤ ꯑꯍꯥꯟꯕ ꯂꯥꯛꯄꯁꯤ꯫ ꯑꯗꯨꯅ ꯏꯃꯥꯒꯤ ꯂꯃꯟꯁꯤ ꯃꯥꯂꯦꯝ ꯏꯃꯥ ꯍꯥꯏꯅꯩ, ꯂꯝꯗꯝꯁꯤꯕꯨ ꯏꯃꯥ ꯍꯥꯏꯅꯩ, ꯏꯃꯥ, ꯏꯃꯥ, ꯏꯃꯥꯇ ꯁꯣꯜꯂꯒ ꯂꯩꯕꯅꯤ꯫ ꯑꯗꯨꯅ ꯑꯩꯈꯣꯏ ꯏꯖꯥꯇꯤꯁꯤꯒꯤꯇ ꯅꯠꯇꯅ ꯃꯥꯂꯦꯝ ꯂꯩꯕꯥꯛꯁꯤꯗ ꯏꯃꯥꯒꯤ ꯑꯣꯏꯕ ꯋꯥꯐꯝꯁꯤ ꯄꯟꯗꯨꯅꯃꯛ ꯂꯣꯏꯕ ꯅꯥꯏꯔꯔꯣꯏꯗꯕꯅꯤ꯫ ꯃꯁꯤꯒꯤ ꯃꯇꯥꯡꯁꯤꯗ ꯏꯅꯥꯎ ꯔꯕꯤꯅ ꯏꯃꯥꯒꯤ ꯅꯤꯡꯁꯤꯡ ꯅꯨꯃꯤꯠꯁꯤꯗ ꯈ꯭ꯋꯥꯏꯗꯒꯤ ꯆꯥꯎꯕ ꯅꯤꯉꯣꯜꯁꯤꯡꯇꯒꯤ ꯑꯣꯏꯕ ꯅꯤꯉꯣꯜ ꯈꯨꯗꯣꯜ ꯍꯥꯏꯕ ꯊꯧꯔꯝ ꯑꯃ ꯃꯤꯡꯊꯣꯜꯂꯒ ꯄꯥꯡꯊꯣꯛꯄꯒꯤ ꯋꯥꯈꯜꯂꯣꯟ ꯂꯥꯛꯄꯁꯤꯃꯛ ꯀꯪꯂꯩꯄꯥꯛ ꯀꯪꯂꯩꯆꯥꯁꯤꯡꯒꯤꯗꯤ ꯃꯤꯠ ꯃꯥꯏ ꯄꯥꯡꯕ ꯌꯥꯕꯒꯤ, ꯅꯤꯡꯁꯤꯡ ꯇꯝꯕ ꯌꯥꯕꯒꯤ ꯑꯗꯨꯒꯨꯝꯕ ꯈꯨꯗꯣꯡꯆꯥꯕꯒꯤ ꯇꯥꯟꯖꯥꯗꯨ ꯄꯤꯕꯤꯕꯅꯤ ꯍꯥꯏꯖꯒꯦ꯫ ꯑꯗꯨꯒ ꯏꯃꯥꯗꯒꯤ ꯑꯍꯥꯟꯕ ꯑꯩꯈꯣꯏꯗ ꯂꯥꯛꯄꯁꯤ ꯊꯃꯣꯏ ꯍꯥꯏ꯫ ꯊꯃꯣꯏꯁꯤꯅ ꯍꯛꯆꯥꯡꯒꯤ ꯑꯣꯏꯕ ꯁꯤꯒꯤꯗꯤ ꯀꯤꯡꯅꯤ ꯍꯥꯏꯇꯥꯔꯦ, ꯀꯤꯡ ꯊꯃꯣꯏꯁꯤꯅ꯫ ꯑꯗꯨꯒ ꯑꯩꯈꯣꯏꯒꯤ ꯀꯣꯛꯁꯤꯅ ꯀꯤꯡꯁꯤꯕꯨ ꯉꯥꯛꯄꯤ ꯁꯦꯟꯕꯤꯔꯤꯕ ꯁꯦꯅꯥꯄꯇꯤ ꯍꯥꯏꯇꯥꯔꯦ꯫ ꯁꯨꯃꯥꯏꯅ ꯉꯁꯤꯒꯤ ꯁꯃꯥꯖꯁꯤꯗ ꯊꯃꯣꯏꯒꯤ ꯑꯣꯏꯕ ꯋꯥꯐꯝꯁꯦ ꯈꯤꯇꯪ ꯅꯥꯊꯩꯈ꯭ꯔꯒ, ꯀꯅꯥꯅ ꯀꯔꯤ ꯇꯧꯔꯤ, ꯃꯥꯅ ꯑꯗꯨ ꯇꯧꯈ꯭ꯔꯒꯗꯤ ꯑꯩ ꯑꯁꯤ ꯇꯧꯍꯧꯒꯗꯕꯅꯤ ꯍꯥꯏꯕꯒꯨꯝꯕꯒꯤ ꯋꯥꯈꯜꯂꯣꯟꯗ ꯑꯌꯥꯝꯕꯅ ꯆꯠꯅꯔꯛꯄ ꯇꯥꯟꯖꯥꯁꯤꯗ, ꯔꯕꯤꯒꯨꯝꯕ ꯌꯪ, ꯊꯧꯅꯥ ꯂꯩꯔꯕ, ꯋꯥꯈꯜ ꯂꯧꯁꯤꯡ ꯃꯇꯤꯛ ꯆꯥꯅ ꯂꯩꯔꯕ ꯁꯤꯒꯨꯝꯕ ꯔꯕꯤ ꯊꯣꯛꯂꯛꯄꯁꯤ ꯀꯛꯆꯤꯡꯇ ꯅꯠꯇꯅ ꯀꯪꯂꯩꯄꯥꯛ ꯏꯃꯥ ꯂꯩꯄꯥꯛꯁꯤꯒꯤ ꯑꯣꯏꯅꯗꯤ ꯈ꯭ꯋꯥꯏꯗꯒꯤ ꯂꯥꯏꯕꯛ ꯐꯕꯅꯤ꯫ ꯔꯕꯤꯁꯤ ꯑꯩꯒ ꯁꯛ ꯃꯥꯏ ꯈꯪꯅꯕꯗꯤ ꯏꯀꯨꯏ ꯀꯨꯏꯗ꯭ꯔꯤ, ꯇꯧꯕꯇꯕꯨ ꯅꯛꯁꯤꯟꯅꯕꯒꯤ ꯃꯔꯤꯗꯤ ꯌꯥꯝ ꯅꯛꯁꯤꯟꯅꯈ꯭ꯔꯦ ꯍꯥꯏꯖꯅꯤꯡꯏ꯫ ꯁꯤꯒꯨꯝꯕ ꯋꯥꯈꯜꯂꯣꯟꯁꯤ ꯅꯣꯡꯃ ꯅꯣꯡꯃꯒꯤ ꯀꯔꯤꯒꯨꯝꯕ ꯊꯃꯣꯏꯗ ꯐꯥꯎꯔꯛꯑꯕ, ꯊꯃꯣꯏꯁꯤꯒꯤ ꯋꯥꯐꯝꯁꯤ ꯇꯥꯔꯒ ꯂꯥꯛꯑꯕ, ꯑꯗꯨ ꯑꯣꯏꯔꯒꯗꯤ ꯉꯁꯥꯏ ꯑꯩꯒꯤ ꯏꯊꯛ ꯊꯪꯕꯁꯤꯡꯅꯁꯨ ꯑꯗꯨꯝ ꯍꯥꯏꯈꯤꯕꯗ ꯌꯥꯎꯕꯗꯣ, ꯂꯣꯟꯂꯤꯅꯦꯁ ꯀꯟꯚꯤꯛꯁꯟ ꯍꯥꯏ꯫ ꯉꯁꯥꯏꯒꯤ ꯑꯣꯜ ꯑꯦꯖꯀꯤ ꯃꯇꯥꯡꯗ ꯂꯥꯛꯈꯤꯕ ꯄꯣꯏꯟꯠ ꯁꯤ ꯂꯣꯟꯂꯤꯅꯦꯁ ꯀꯟꯚꯤꯛꯁꯟ ꯍꯥꯏ꯫ ꯂꯣꯟꯂꯤꯅꯦꯁ ꯀꯟꯚꯤꯛꯁꯟꯁꯤ ꯀꯔꯤꯗꯒꯤ ꯑꯣꯏꯔꯛꯀꯦꯗ, ꯊꯃꯣꯏꯁꯤꯕꯨ ꯀꯔꯤꯒꯨꯝꯕ ꯀꯣꯛꯁꯤꯅ ꯉꯝꯈ꯭ꯔꯕ, ꯑꯗꯨ ꯑꯣꯏꯔꯒꯗꯤ ꯂꯣꯟꯂꯤꯅꯦꯁ ꯀꯟꯚꯤꯛꯁꯟ ꯑꯣꯏ ꯍꯥꯏ꯫ ꯂꯣꯟꯂꯤꯅꯦꯁ ꯀꯟꯚꯤꯛꯁꯟ ꯍꯦꯜꯂꯛꯏꯉꯩ ꯗꯤꯄ꯭ꯔꯦꯁꯟꯁꯤ ꯍꯦꯟꯒꯠꯂꯛꯏ ꯍꯥꯏ꯫ ꯗꯤꯄ꯭ꯔꯦꯁꯟ ꯁꯨꯝ ꯍꯦꯟꯒꯠꯂꯛꯄ, ꯑꯗꯨ ꯑꯣꯏꯔꯒꯗꯤ ꯋꯥꯔꯜ ꯏꯀꯣꯅꯣꯃꯤꯛ ꯐꯣꯔꯝꯗ ꯏꯀꯨꯏ ꯀꯨꯏꯗꯅ ꯐꯣꯡꯈꯤꯕ ꯑꯃ ꯌꯥꯎꯕꯅꯦ, ꯍꯥꯏꯌꯦꯁ ꯁꯦꯂꯤꯡ ꯃꯦꯗꯤꯁꯤꯟꯁꯦ ꯗꯤꯄ꯭ꯔꯦꯁꯟꯒꯤ ꯃꯦꯗꯤꯁꯤꯟꯅꯤ ꯍꯥꯏ꯫ ꯁꯨꯃꯥꯏꯅ ꯑꯩꯈꯣꯏꯁꯤ ꯊꯃꯣꯏꯒꯤ ꯋꯥꯐꯝꯁꯤ ꯏꯃꯨꯡ ꯃꯅꯨꯡꯗꯒꯤ ꯏꯃꯣꯁꯅꯦꯜ ꯑꯣꯏꯕ ꯃꯁꯤꯗꯩ ꯁꯥꯒꯠꯂꯛꯀꯗꯕ, ꯁꯥꯒꯠꯂꯛꯀꯗꯣꯏꯁꯤ ꯑꯩꯈꯣꯏꯒꯤ ꯏꯃꯥ ꯏꯄꯥꯅ ꯇꯝꯕꯤꯔꯛꯄ ꯑꯩꯈꯣꯏꯒꯤ ꯊꯛꯁꯤ ꯈꯥꯁꯤꯅꯆꯤꯡꯕꯁꯤꯡꯁꯤ ꯑꯩꯈꯣꯏ ꯌꯥꯝ ꯃꯨꯟꯅ ꯈꯜꯂꯒ ꯂꯥꯛꯃꯤꯟꯅꯔꯒꯗꯤ ꯑꯩꯈꯣꯏ ꯃꯁꯤꯒꯤ ꯂꯣꯟꯂꯤꯅꯦꯁ ꯀꯟꯚꯤꯛꯁꯟꯁꯤꯗꯒꯤ ꯍꯤꯡꯒꯗ꯭ꯔꯥ ꯍꯥꯏꯅ ꯈꯜꯂꯦ꯫ ꯂꯣꯟꯂꯤꯅꯦꯁ ꯀꯟꯚꯤꯛꯁꯟꯁꯤꯒꯤ ꯃꯤꯅꯤꯁꯇ꯭ꯔꯤ ꯏꯚꯟ UKꯗꯗꯤ ꯃꯁꯤ ꯂꯤꯡꯈꯠꯈ꯭ꯔꯕꯅꯤ ꯃꯤꯅꯤꯁꯇ꯭ꯔꯤ ꯑꯣꯏꯅ꯫ ꯑꯗꯣ ꯁꯤꯒꯤ ꯄꯣꯠꯁꯛꯁꯤ ꯔꯕꯤꯒꯨꯝꯕ ꯆꯪ ꯊꯧꯔꯕ ꯅꯍꯥꯔꯣꯜꯁꯤꯡꯁꯤꯅ ꯁꯨꯃꯥꯏꯅ ꯁꯤꯒꯨꯝꯕ ꯄ꯭ꯔꯣꯒ꯭ꯔꯥꯝꯁꯤ ꯇꯣꯏꯅ ꯄꯥꯡꯊꯣꯔꯛꯑꯒꯗꯤ ꯄꯥꯎ ꯐꯥꯎꯗꯣꯛ ꯐꯥꯎꯖꯤꯟ ꯇꯧꯕꯗ ꯑꯩꯈꯣꯏ ꯃꯤꯁꯑꯟꯗꯔꯁꯇꯦꯟꯗꯤꯡ ꯂꯩꯔꯝꯕꯁꯤ ꯄꯥꯎꯁꯤ ꯐꯥꯎꯗꯣꯛꯅꯔꯒ ꯑꯩꯅ ꯀꯔꯤ ꯈꯜꯂꯤ, ꯃꯥꯅ ꯀꯔꯤ ꯈꯜꯂꯤ, ꯃꯌꯥꯝꯅ ꯀꯔꯤ ꯈꯜꯂꯤ ꯍꯥꯏꯕꯁꯤ ꯄꯥꯎꯁꯤ ꯐꯥꯎꯗꯣꯛꯅꯕ ꯌꯥꯕꯒꯤ ꯇꯥꯟꯖꯥꯁꯤ ꯁꯤꯒꯨꯝꯕ ꯇꯥꯟꯖꯥꯁꯤꯗ ꯐꯪꯒꯅꯤꯅ ꯂꯧꯖꯩ꯫ ꯁꯤꯒ ꯃꯔꯤ ꯂꯩꯅꯅ ꯊꯃꯣꯏꯒ ꯀꯣꯛꯀ ꯂꯩꯅꯔꯤꯕ ꯃꯔꯤ ꯑꯅꯤꯁꯤ ꯃꯇꯝ ꯄꯨꯝꯅꯃꯛꯇ ꯑꯩꯈꯣꯏ ꯊꯃꯣꯏꯁꯤꯒꯤ ꯀꯃꯥꯟꯗ ꯑꯩꯈꯣꯏꯒꯤ ꯀꯣꯛꯁꯦ ꯆꯠꯍꯟꯅꯕ ꯍꯣꯠꯅꯕꯤꯕ, ꯃꯁꯤꯅ ꯂꯣꯟꯂꯤꯅꯦꯁ ꯀꯟꯚꯤꯛꯁꯟꯗꯒꯤ ꯑꯩꯈꯣꯏ ꯈꯔ ꯃꯈꯩꯗꯤ ꯀꯟꯕ ꯌꯥꯅꯤ ꯈꯜꯂꯦ꯫ ꯉꯁꯥꯏꯒꯤ ꯑꯣꯜ ꯑꯦꯖ ꯍꯣꯝ ꯁꯥꯔꯛꯄ, ꯑꯍꯜ ꯂꯃꯟ ꯏꯃꯥ ꯏꯄꯥꯕꯨ ꯅꯨꯡꯁꯤꯔꯛꯇꯕ ꯃꯆꯥꯁꯤꯡꯅ ꯑꯄꯪꯕ ꯁꯤꯕꯤꯕ ꯍꯥꯏꯇꯥꯔꯦ, ꯁꯝꯕ ꯂꯣꯟꯗ, "ꯕꯕꯥꯒꯤꯁꯤ ꯍꯥꯟꯅꯒꯤ ꯆꯠꯅꯕꯤꯅꯤ, ꯏꯃꯥꯒꯤꯁꯤꯅ ꯍꯥꯟꯅꯒꯤ ꯆꯠꯅꯕꯤꯅꯤ, ꯑꯩꯈꯣꯏꯅ ꯍꯧꯖꯤꯛ ꯑꯩꯈꯣꯏ ꯌꯥꯝ ꯈꯪ ꯍꯩꯔꯕꯅꯤ" ꯀꯥꯏꯅ ꯈꯜꯂꯛꯄꯒꯤ ꯆꯠꯅꯕꯤ, ꯁꯤꯁꯤꯡꯁꯤ ꯑꯩꯈꯣꯏ ꯊꯃꯣꯏꯁꯤꯅ ꯀꯔꯤꯒꯨꯝꯕ ꯀꯣꯛꯇꯒꯤ ꯉꯝꯃꯒꯗꯤ ꯑꯩꯈꯣꯏ ꯃꯁꯤ ꯀꯟꯕ ꯉꯝꯒꯅꯤ ꯈꯜꯂꯦ꯫ ꯀꯔꯤꯒꯨꯝꯕ ꯀꯣꯛꯇ ꯂꯩꯔꯤꯕ ꯋꯥꯈꯜꯂꯣꯟ ꯈꯨꯗꯤꯡꯃꯛꯁꯦ ꯑꯩꯈꯣꯏ ꯀꯃꯥꯟ ꯇꯧꯔꯒ ꯊꯃꯣꯏꯗ ꯌꯦꯡꯕꯗ ꯊꯃꯣꯏꯁꯦ ꯃꯥ ꯋꯥꯛ ꯇꯧꯔꯣꯏ꯫ ꯊꯃꯣꯏꯒꯤ ꯍꯥꯔꯠ ꯕꯤꯇꯤꯡꯁꯦ ꯃꯁꯤꯡ ꯈꯔ ꯍꯟꯊꯧ ꯍꯥꯏꯌꯣ, ꯍꯟꯊꯔꯣꯏ꯫ ꯊꯃꯣꯏꯁꯤꯅ ꯐꯤꯜ ꯇꯧꯕꯗꯤ ꯕ꯭ꯔꯦꯟꯁꯤꯗ ꯍꯥꯏꯒꯠꯂꯛꯀꯅꯦ꯫ ꯑꯗꯨꯅ ꯑꯩꯈꯣꯏꯁꯦ ꯊꯃꯣꯏꯒꯤ ꯋꯥꯐꯝꯁꯤ ꯌꯥꯝ ꯀꯨꯞꯅ, ꯏꯃꯥꯒ ꯌꯥꯝ ꯃꯔꯤ ꯂꯩꯅꯕ ꯋꯥꯐꯝ ꯑꯣꯏꯕꯅꯤꯅ, ꯊꯃꯣꯏꯒꯤ ꯋꯥꯐꯝꯁꯤ ꯌꯥꯝꯅ ꯈꯟꯅꯕ ꯌꯥꯕꯒꯤ ꯇꯥꯟꯖꯥꯗꯨꯅꯤ ꯉꯁꯤꯁꯦ ꯑꯩꯒꯤ ꯑꯣꯏꯅꯗꯤ꯫ ꯉꯁꯤ ꯀꯅꯥꯒꯨꯝꯕꯅ ꯑꯍꯦꯟꯕ ꯒꯥꯔꯤ ꯑꯃ ꯂꯧꯈ꯭ꯔꯕ, ꯑꯍꯦꯟꯕ ꯀꯔꯤꯒꯨꯝꯕ ꯊꯕꯛ ꯑꯃ ꯇꯧꯊꯣꯛꯈ꯭ꯔꯕ, ꯃꯗꯨꯗꯅꯤ ꯑꯩꯈꯣꯏꯅ ꯀꯝꯄꯤꯠ ꯇꯧꯅꯔꯤꯁꯤ꯫ ꯑꯩꯒꯤ ꯊꯃꯣꯏꯒꯤ ꯑꯣꯏꯕ ꯋꯥꯐꯝꯗꯨꯗꯤ ꯐꯣꯡꯗꯣꯛꯀꯦ, ꯅꯠꯇ꯭ꯔꯒ ꯑꯩꯅ ꯄꯥꯝꯃꯤꯁꯤ ꯀꯔꯤꯅꯣ, ꯏꯃꯥꯅ ꯄꯥꯝꯃꯤꯁꯤ ꯀꯩꯅꯣ, ꯕꯕꯥꯅ ꯄꯥꯝꯃꯤꯁꯤ ꯀꯩꯅꯣ, ꯏꯆꯤꯟ ꯏꯅꯥꯎꯁꯤꯡꯁꯤꯅ ꯄꯥꯝꯃꯤꯁꯤꯅ ꯀꯔꯤꯅꯣ ꯍꯥꯏꯕꯒꯤ ꯄꯨꯟꯁꯤꯟꯅꯕꯒꯤ ꯁꯤꯒꯨꯝꯕ ꯋꯥꯈꯜꯂꯣꯟꯗꯤ ꯏꯔꯥꯛ ꯂꯥꯛꯇꯕꯗꯧꯅ ꯇꯧꯕꯒꯤ ꯁꯃꯥꯖꯁꯤꯗ ꯑꯗꯨꯒꯨꯝꯕ ꯏꯍꯧ ꯍꯥꯏꯇꯥꯔꯦ, ꯁꯤꯒꯨꯝꯕ ꯑꯃ ꯂꯥꯛꯈ꯭ꯔꯦ꯫ ꯑꯩꯅ ꯁꯨꯝ ꯎꯖꯕꯗ ꯀꯅꯥ ꯀꯅꯥꯒꯨꯝꯕ ꯋꯥꯉꯥꯡ ꯁꯉꯥꯡꯒꯤ ꯊꯛꯁꯤ ꯈꯥꯁꯤ ꯂꯩꯔꯛꯇꯕꯅꯆꯤꯡꯕꯒꯤ ꯆꯠꯅꯕꯤꯁꯦ ꯃꯊꯪ ꯃꯊꯪ ꯂꯥꯛꯈ꯭ꯔꯦ꯫ ꯃꯁꯤ ꯔꯕꯤꯅ ꯉꯁꯤ ꯄꯥꯡꯊꯣꯛꯏꯕ ꯁꯤꯒꯨꯝꯕ ꯏꯃꯥꯒꯤ ꯅꯤꯡꯁꯤꯡ ꯅꯨꯃꯤꯠ ꯁꯤ ꯃꯊꯪ ꯃꯊꯪ ꯄꯥꯡꯊꯣꯛꯄ ꯌꯥꯕꯒꯤ ꯇꯥꯟꯖꯥꯁꯦ ꯑꯩꯈꯣꯏ ꯑꯈꯪ ꯑꯍꯩ ꯉꯝꯃꯤꯕ ꯃꯌꯥꯝꯁꯤꯅ ꯍꯣꯠꯅꯔꯒꯗꯤ ꯃꯁꯤ ꯂꯩꯔꯛ ꯂꯩꯀꯥꯏ ꯈꯨꯗꯤꯡꯃꯛꯇ ꯃꯁꯤ ꯈꯪꯂꯒꯗꯤ ꯇꯨꯡꯒꯤ ꯑꯣꯏꯕ ꯃꯤꯔꯣꯜꯗ ꯃꯁꯤ ꯑꯐꯕ ꯁꯃꯥꯖ ꯑꯃ ꯁꯦꯝꯃꯛꯄꯗ ꯑꯆꯧꯕ ꯃꯇꯦꯡ ꯑꯃ ꯑꯣꯏꯅꯤ ꯍꯥꯏꯕꯒꯤ ꯊꯥꯖꯕ ꯂꯩ꯫ ꯃꯁꯤꯗ ꯑꯩ ꯄꯣꯏꯟꯠ ꯃꯆꯥ ꯑꯃꯇꯪ ꯀꯣꯏꯁꯟ ꯀꯣꯠ ꯇꯧꯖꯒꯦ꯫ ꯏꯁꯥꯅ ꯏꯁꯥꯗ ꯍꯪꯕ ꯋꯥꯍꯪ ꯍꯥꯏꯇꯥꯔꯦ, ꯀ꯭ꯋꯥꯂꯤꯇꯤ, ꯀ꯭ꯋꯥꯂꯤꯇꯤ ꯍꯥꯏ꯫ ꯏꯁꯥꯅ ꯏꯁꯥꯗ ꯀ꯭ꯋꯥꯂꯤꯇꯤ ꯂꯩꯅ ꯍꯪꯉꯤꯕ ꯋꯥꯍꯪꯗꯨꯒꯤ ꯃꯇꯨꯡ ꯏꯟꯅ ꯑꯩꯉꯣꯟꯗ ꯀ꯭ꯋꯥꯂꯤꯇꯤꯒꯤ ꯑꯟꯁꯔꯁꯨ ꯐꯪꯒꯅꯤ꯫ ꯀ꯭ꯋꯥꯂꯤꯇꯤꯒꯤ ꯑꯟꯁꯔꯁꯤ ꯐꯪꯅꯅꯕꯒꯤꯗꯃꯛꯇ ꯀ꯭ꯋꯥꯂꯤꯇꯤꯒꯤ ꯋꯥꯍꯪꯁꯤ ꯍꯪꯕ ꯗꯔꯀꯥꯔ ꯂꯩꯌꯦꯕ꯫ ꯍꯪꯕ ꯗꯔꯀꯥꯔꯁꯤ ꯀꯗꯥꯏꯗꯒꯤ ꯍꯪꯒꯅꯤ? ꯊꯃꯣꯏꯗꯒꯤ ꯍꯪꯒꯅꯦꯕ꯫ ꯀ꯭ꯋꯥꯂꯤꯇꯤꯒꯤ ꯋꯥꯍꯪꯁꯤ ꯊꯃꯣꯏꯗꯒꯤ ꯍꯪꯉꯒ ꯀ꯭ꯋꯥꯂꯤꯇꯤꯒꯤ ꯄꯥꯎꯈꯨꯝꯁꯤ ꯐꯪꯒꯗꯧꯔꯤꯕꯅꯦꯕ꯫ ꯑꯗꯨꯗꯒꯤ ꯑꯩꯈꯣꯏꯅ ꯀ꯭ꯋꯥꯂꯤꯇꯤꯒꯤ ꯑꯣꯏꯕ ꯊꯕꯛꯁꯤ ꯇꯧꯊꯣꯔꯛꯄ ꯉꯝꯒꯗꯧꯔꯤꯕꯅꯦꯕ꯫ ꯑꯗꯨꯅ ꯊꯕꯛ ꯈꯨꯗꯤꯡꯃꯛꯁꯦ ꯑꯩꯈꯣꯏ ꯊꯃꯣꯏꯗꯒꯤ ꯊꯕꯛꯁꯤ ꯇꯧꯅꯕ ꯍꯣꯠꯅꯁꯦꯕ꯫ ꯑꯩꯈꯣꯏꯒꯤ ꯏꯝꯄꯥꯋꯔꯤꯡ ꯑꯦꯟ ꯗꯤꯁꯏꯝꯄꯥꯋꯔꯤꯡ ꯍꯥꯏ ꯀꯣꯏꯁꯟꯁꯤꯗ꯫ ꯏꯝꯄꯥꯋꯔꯤꯡ ꯀꯣꯏꯁꯟꯁꯤꯅ ꯀꯩꯒꯨꯝꯕ ꯁꯤꯆꯨꯋꯦꯁꯟ ꯑꯃ ꯂꯥꯛꯑꯦ, ꯁꯄꯣꯁ ꯑꯩ ꯂꯥꯏꯔꯔꯦ, ꯄꯩꯁꯥ ꯂꯩꯇ꯭ꯔꯦ, ꯋꯥꯔꯦ, ꯃꯌꯥꯝ ꯊꯥꯛꯇꯒꯤ ꯈꯤꯇꯪ ꯅꯦꯝꯊꯔꯦ, ꯑꯗꯨ ꯑꯣꯏꯔꯒꯗꯤ, "ꯑꯦ, ꯏꯁꯣꯔ ꯏꯕꯨꯡꯉꯣ, ꯑꯩꯉꯣꯟꯗ ꯀꯔꯤꯒꯤꯅꯣ ꯁꯨꯃꯥꯏꯅ, ꯑꯩꯉꯣꯟꯗꯇ ꯁꯨꯃꯥꯏꯅ ꯊꯨꯡꯕꯤꯔꯤꯁꯦꯅ" ꯈꯟꯗꯕ꯫ ꯑꯩ ꯁꯤꯒꯨꯝꯕ ꯁꯤꯆꯨꯋꯦꯁꯟꯁꯤꯗꯒꯤ ꯀꯃꯥꯏꯅ ꯇꯦꯀꯜ ꯇꯧꯒꯗꯕꯅꯣ ꯍꯥꯏꯕꯗꯣ ꯉꯁꯥꯏ ꯔꯕꯤꯅ ꯃꯇꯦꯛ ꯑꯃ ꯄꯜꯂꯝꯕꯗꯁꯨ ꯌꯥꯎꯕꯗꯣ, ꯑꯋꯥꯕꯒꯤ ꯋꯥꯔꯤꯁꯤꯗꯤ ꯂꯤꯃꯟꯗꯅ ꯀꯅꯥꯝꯇ ꯇꯥꯅꯤꯡꯉꯔꯣꯏ꯫ ꯃꯥꯂꯦꯝꯁꯤꯗ ꯐꯥꯎꯈꯤꯕ ꯑꯐꯕ ꯃꯇꯤꯛ ꯆꯥꯕ ꯑꯣꯏꯔꯤꯁꯤꯡꯁꯦ ꯂꯣꯏꯅꯃꯛ ꯑꯋꯥꯕ ꯏꯃꯨꯡꯗꯩ ꯍꯧꯔꯛꯄꯅ ꯑꯌꯥꯝꯕ ꯑꯣꯏꯒꯜꯂꯦ꯫ ꯑꯗꯨꯅ ꯏꯝꯄꯥꯋꯔꯤꯡ ꯀꯣꯏꯁꯟꯁꯦ ꯑꯩꯈꯣꯏ ꯊꯃꯣꯏꯗꯒꯤ ꯍꯪꯅꯕ ꯍꯣꯠꯅꯕ꯫ ꯗꯤꯁꯏꯝꯄꯥꯋꯔꯤꯡꯁꯤꯅ ꯀꯟꯚꯤꯛꯁꯟ, ꯏꯁꯥꯁꯦ ꯑꯗꯨꯝ ꯀꯟꯚꯤꯛ ꯑꯣꯏꯔꯒ ꯂꯩꯕ, ꯑꯁ, ꯑꯩꯉꯣꯟꯗ ꯀꯃꯥꯏꯅ ꯁꯨꯃꯥꯏꯅ ꯇꯧꯔꯤꯁꯦ, ꯀꯃꯥꯏꯅ ꯇꯧꯗꯣꯏꯅꯣ ꯍꯥꯏꯕꯒꯤ ꯑꯗꯨꯝ ꯈꯟꯖꯜꯂꯒ ꯂꯩꯕ ꯍꯥꯏꯇꯥꯔꯦ꯫ ꯑꯩ ꯀꯔꯝꯕ ꯇꯧꯔꯒ ꯃꯁꯤꯗꯒꯤ ꯇꯦꯀꯜ ꯇꯧꯔꯒ ꯑꯩꯁꯦ ꯖꯝ ꯇꯧꯕ ꯉꯝꯒꯅꯤ ꯍꯥꯏꯕꯒꯤ ꯋꯥꯈꯜꯂꯣꯟꯗꯤ ꯄꯨꯊꯣꯔꯛꯇꯕ꯫ ꯑꯗꯣ ꯁꯤ ꯈꯨꯗꯤꯡꯃꯛꯁꯤ ꯊꯃꯣꯏꯗꯒꯤ ꯐꯥꯎꯔꯛꯀꯗꯕꯅꯤ, ꯃꯤꯉꯣꯟꯗꯒꯤ ꯇꯝꯃꯒ ꯌꯥꯔꯣꯏ꯫ ꯑꯗꯨꯅ ꯑꯩꯈꯣꯏꯒꯤ ꯑꯥꯏꯗꯦꯟꯇꯤꯐꯤꯀꯦꯁꯟ ꯑꯣꯐ ꯗꯦꯁꯇ꯭ꯔꯛꯁꯟ ꯍꯥꯏ, identification of destruction, next direction high. Identification of ꯗꯦꯁꯇ꯭ꯔꯛꯁꯟꯁꯤ ꯑꯩꯈꯣꯏ ꯍꯩꯕ ꯇꯥꯕ꯫ ꯅꯦꯛꯁ ꯗꯥꯏꯔꯦꯛꯁꯟꯁꯤ, ꯔꯥꯏꯠ ꯗꯥꯏꯔꯦꯛꯁꯟꯗ ꯑꯩꯈꯣꯏꯁꯦ ꯆꯠꯄ ꯉꯝꯅꯅꯕ ꯃꯁꯦ ꯑꯩꯈꯣꯏ ꯍꯣꯠꯅꯕ ꯇꯥꯕ꯫ ꯔꯥꯏꯠ ꯗꯥꯏꯔꯦꯛꯁꯟꯒꯤꯗꯃꯛꯇ ꯑꯥꯏꯗꯦꯟꯇꯤꯐꯤꯀꯦꯁꯟ ꯑꯣꯐ ꯗꯦꯁꯇ꯭ꯔꯛꯁꯟꯁꯤ ꯑꯩꯈꯣꯏ ꯈꯪꯅꯅꯕꯒꯤꯗꯃꯛꯇ ꯃꯁꯤꯁꯨ ꯊꯃꯣꯏꯗꯒꯤ ꯆꯪꯉꯦ꯫ ꯑꯩꯈꯣꯏ ꯗꯤꯖꯥꯁꯇꯔ ꯍꯥꯏ, ꯗꯤꯖꯥꯁꯇꯔꯁꯦ ꯑꯩꯈꯣꯏꯒꯤ ꯗꯤꯖꯥꯁꯇꯔ ꯑꯣꯏꯕ ꯂꯤꯗꯔꯗ ꯑꯩꯈꯣꯏꯒꯤ "We need the leader who can manage" high, "not manager who cannot lead" ꯍꯥꯏꯅ꯫ ꯑꯗꯨꯅ ꯑꯩꯈꯣꯏꯅ ꯂꯤꯗꯔꯗ ꯗꯤꯖꯥꯁꯇꯔ ꯑꯣꯏꯕ ꯂꯤꯗꯔ ꯂꯩ, ꯑꯗꯨꯒꯤ ꯃꯇꯧ ꯇꯝꯕ ꯌꯥꯗꯦ꯫ Leader means not only about the leader ꯍꯥꯏꯔꯒ ꯑꯩꯈꯣꯏꯒꯤ ꯂꯤꯗ ꯇꯧꯔꯤꯕ politician or any other person ꯑꯗꯨꯗ ꯍꯦꯛꯇ ꯀꯟꯁꯤꯗꯔ ꯇꯧꯅꯩ, ꯑꯗꯨ ꯅꯠꯇꯦ꯫ ꯂꯤꯗꯔꯁꯤ ꯀꯔꯤꯒꯨꯝꯕ ꯃꯤ ꯑꯅꯤ ꯂꯩꯔꯕ, ꯑꯍꯨꯝ ꯂꯩꯔꯕ, ꯃꯔꯤ ꯂꯩꯔꯕ ꯏꯃꯨꯡꯗꯨꯒꯤꯁꯨ ꯏꯃꯥ ꯏꯄꯥꯁꯤ ꯂꯤꯗꯔꯅꯤ꯫ ꯑꯗꯨꯅ ꯃꯣꯏꯗ ꯆꯦꯟꯒꯗꯕ ꯃꯒꯨꯟ ꯈꯔ, ꯀꯔꯤꯒꯨꯝꯕ ꯑꯥꯏꯗꯦꯟꯇꯤꯐꯤꯀꯦꯁꯟ ꯑꯣꯐ ꯑꯩꯈꯣꯏ ꯗꯦꯁꯇ꯭ꯔꯛꯁꯟꯁꯤꯗ ꯇꯧꯒꯦ ꯍꯥꯏꯔꯒꯗꯤ ꯄꯣꯏꯟ ꯑꯍꯨꯝꯈꯛ ꯗꯤꯖꯥꯁꯇꯔꯒꯤ ꯀꯣ ꯂꯤꯗꯔꯗ꯫ ꯅꯝꯕꯔ 1, ꯀꯔꯤꯒꯨꯝꯕ ꯂꯤꯗꯔꯗꯨꯗ ꯄ꯭ꯔꯤꯟꯁꯤꯄꯜ ꯂꯩꯇ꯭ꯔꯕ ꯃꯁꯥꯒꯤ ꯑꯣꯏꯕꯀꯣ, ꯑꯗꯨꯒꯤꯗꯨꯃ ꯅꯛꯄ ꯌꯥꯗ꯭ꯔꯦ, ꯁꯨꯡꯅꯛ ꯅꯛꯄ ꯌꯥꯗ꯭ꯔꯦ ꯑꯗꯨꯃ꯫ ꯅꯦꯛꯁ, ꯃꯥꯅ ꯂꯩꯔꯤꯕ ꯂꯟ ꯊꯨꯝꯅꯆꯤꯡꯕ ꯃꯥꯒꯤ ꯁꯛꯇꯤ ꯄꯥꯡꯒꯜꯁꯦ ꯃꯥꯒꯤ ꯍꯨꯃꯥꯡ ꯃꯜꯗꯒꯤ ꯑꯣꯏꯕ꯭ꯔꯥ ꯍꯥꯏꯕꯁꯦ ꯃꯁꯤꯃ ꯈꯪꯕꯤꯕ ꯇꯥꯔꯦ꯫ ꯃꯊꯪꯅ ꯃꯉꯣꯟꯗ ꯂꯩꯔꯤꯕ ꯅꯣꯂꯦꯖꯁꯤꯡꯁꯦ ꯋꯤꯗꯥꯎꯠ ꯁꯦꯀ꯭ꯔꯤꯐꯥꯏꯁ ꯑꯣꯏꯕ꯭ꯔꯥ ꯍꯥꯏꯕꯁꯦ ꯑꯩꯈꯣꯏ ꯈꯟꯅꯕꯤꯕ ꯇꯥꯕ꯫ ꯑꯗꯨꯒ ꯑꯩꯈꯣꯏ ꯆꯨꯁ ꯇꯧꯕ ꯇꯥꯏ꯫ ꯃꯁꯤ ꯈꯨꯗꯤꯡꯃꯛꯁꯦ ꯊꯃꯣꯏꯗꯒꯤ ꯍꯧꯔꯛꯀꯅꯤ꯫ ꯑꯦ, ꯃꯥꯅ ꯍꯥꯏꯔꯦ, ꯃꯌꯥꯝ ꯁꯨꯃꯥꯏꯅ ꯇꯧꯔꯦ ꯅꯠꯇꯕ, ꯐ꯭ꯔꯤ ꯑꯣꯏꯕ ꯇꯥꯕ, ꯇ꯭ꯔꯥꯟꯁꯄꯔꯦꯟꯁꯤꯁꯤ ꯌꯥꯝ ꯂꯩꯕ ꯇꯥꯕ ꯑꯩꯈꯣꯏ ꯃꯁꯦꯟ ꯃꯔꯛꯇ꯫ ꯇ꯭ꯔꯥꯟꯁꯄꯔꯦꯟꯁꯤ ꯌꯥꯝ ꯂꯩꯕ, ꯑꯗꯨꯒꯤ ꯃꯇꯨꯡꯗ ꯑꯥꯏꯗꯦꯟꯇꯤꯐꯤꯀꯦꯁꯟ ꯑꯣꯐ ꯗꯦꯁꯇ꯭ꯔꯛꯁꯟꯁꯤ ꯍꯩꯕ, ꯑꯗꯨꯒ ꯗꯥꯏꯔꯦꯛꯁꯟꯗ ꯑꯩꯈꯣꯏꯁꯦ ꯆꯪꯁꯤꯟꯕ꯫ ꯑꯗꯨ ꯑꯣꯏꯔꯒꯗꯤ ꯉꯁꯤ ꯀꯪꯂꯩꯄꯥꯛꯇ ꯂꯩꯔꯤꯕ ꯀꯪꯂꯩꯆꯥ ꯑꯩꯈꯣꯏꯒꯤ ꯆꯠꯅꯕꯤꯁꯦ ꯃꯥꯂꯦꯝꯒꯤ ꯊꯥꯛꯇ ꯄꯨꯊꯣꯛꯄꯗ ꯀꯨꯏꯅ ꯆꯪꯉꯣꯏꯅ ꯈꯜꯂꯦ꯫ ꯃꯣꯔꯦꯜ ꯁꯥꯏꯟꯁ ꯑꯦꯟ ꯚꯦꯂꯨ ꯑꯦꯗꯨꯀꯦꯁꯟꯒꯤ ꯁ꯭ꯇꯗꯤ ꯇꯧꯔꯤꯕ, ꯏꯪꯂꯤꯁ ꯃꯦꯗꯤꯌꯝ ꯁ꯭ꯀꯨꯜꯁꯤꯡꯗ ꯁ꯭ꯇꯗꯤ ꯇꯧꯔꯤꯕꯅꯆꯤꯡꯕꯁꯤꯡꯁꯦ, ꯃꯁꯦ ꯑꯩꯈꯣꯏꯒꯤꯗꯤ ꯄꯥꯔꯤ ꯄꯨꯔꯤꯗꯒꯤ ꯇꯝꯕꯤ ꯇꯥꯛꯄꯤꯔꯛꯑꯕ ꯉꯥꯛꯇꯅꯦ꯫ ꯑꯗꯨꯅ ꯑꯩ ꯄꯣꯏꯟ ꯑꯝꯇꯪ ꯀꯣꯠ ꯇꯧꯖꯒꯦ꯫ ꯑꯩꯈꯣꯏꯒꯤ ꯑꯣꯀꯤꯅꯥꯋꯥ ꯍꯥꯏ, ꯑꯣꯀꯤꯅꯥꯋꯥ ꯁꯤ ꯖꯄꯥꯅꯤꯁ ꯂꯦꯡꯒ꯭ꯋꯦꯖꯅꯤ꯫ ꯑꯣꯀꯤꯅꯥꯋꯥ ꯁꯤꯒꯤ ꯖꯄꯥꯅꯤꯁ ꯂꯦꯡꯒ꯭ꯋꯦꯖꯁꯤꯒꯤ ꯃꯤꯅꯤꯡ ꯂꯦꯟ ꯑꯣꯐ ꯃꯣꯔꯇꯦꯜ ꯍꯥꯏ, ꯏꯃꯣꯔꯇꯦꯜ ꯍꯥꯏꯕ, ꯂꯦꯟ ꯑꯣꯐ ꯏꯃꯣꯔꯇꯦꯜ ꯍꯥꯏ꯫ ꯖꯄꯥꯟꯒꯤ ꯂꯝ ꯑꯃ, ꯁꯤꯒꯤ ꯂꯝꯁꯤꯗ ꯂꯩꯕ ꯃꯤꯁꯤꯡꯁꯦ ꯆꯍꯤ 90ꯒꯤ ꯑꯦꯕꯞꯇ ꯂꯩ ꯍꯥꯏ ꯑꯌꯥꯝꯕꯅ꯫ ꯑꯗꯣ ꯃꯣꯏꯁꯤ ꯀꯔꯤꯒꯤ ꯂꯩꯔꯤꯅꯣꯅ ꯍꯪꯕꯗ, ꯃꯣꯏꯗ ꯄꯣꯠꯂꯝ ꯑꯍꯨꯝꯈꯛꯁꯤ ꯃꯣꯏ ꯁꯤꯖꯤꯟꯅꯩ ꯍꯥꯏ꯫ ꯍꯥꯏꯕꯗꯤ ꯃꯣꯏꯗ ꯃꯁꯤꯕꯨ ꯏꯀꯤꯒꯥꯏ, ꯖꯄꯥꯅꯤꯁ ꯂꯦꯡꯒ꯭ꯋꯦꯖꯇ ꯏꯀꯤꯒꯥꯏ꯫ ꯏꯀꯤꯒꯥꯏꯁꯤ ꯑꯩꯈꯣꯏꯒꯤ value of the life ꯍꯥꯏꯇꯥꯔꯦꯀꯣ, ꯄꯨꯟꯁꯤꯒꯤ ꯃꯃꯜ ꯁꯤꯗ ꯀꯃꯥꯏꯅ ꯃꯥꯅ ꯄꯥꯝꯃꯤꯕ ꯄꯣꯠꯁꯦ ꯃꯁꯥꯅ ꯊꯃꯣꯏꯗꯒꯤ ꯐꯤꯜ ꯇꯧꯕ ꯇꯥꯕ꯫ ꯑꯩꯅ ꯄꯥꯝꯃꯤꯕ ꯄꯣꯠꯁꯦ ꯊꯃꯣꯏꯗꯒꯤ ꯈꯜꯂꯒ ꯊꯕꯛꯁꯦ ꯇꯧꯕ꯫ ꯑꯗꯨꯒ ꯑꯩꯅ ꯄꯥꯝꯃꯤꯕ ꯄꯣꯠꯁꯦ, ꯃꯁꯤꯒꯤ ꯊꯕꯛꯁꯤꯃꯛ ꯂꯩꯍꯧꯔꯤꯕ ꯃꯌꯥꯝ, ꯑꯩꯒ ꯊꯪꯅꯕ ꯃꯌꯥꯝꯁꯤꯗ ꯀꯥꯟꯅꯕ ꯑꯣꯏꯒꯗꯕ꯫ ꯑꯗꯨꯗꯒꯤ ꯑꯩꯒꯤ ꯑꯣꯏꯕ ꯁꯤꯖꯤꯟꯅꯒꯗꯕ ꯈꯔꯆꯥ ꯍꯥꯏꯇꯥꯔꯦꯀꯣ, ꯅꯣꯡꯃꯗ ꯆꯪꯗꯕ ꯌꯥꯗꯕ ꯃꯆꯥꯛꯁꯤꯡꯗꯨꯒꯤ ꯐꯨꯜꯐꯤꯜ ꯃꯗꯨꯗꯒꯤ ꯂꯩꯒꯗꯕ꯫ ꯇꯨꯡ ꯇꯥꯅ ꯑꯗꯨꯒꯤ ꯊꯕꯛꯇꯣ ꯑꯗꯨꯝ ꯂꯩꯍꯧꯔꯒꯗꯕ ꯑꯣꯏꯕ꯫ ꯁꯤꯒꯤ ꯄꯣꯠꯁꯛꯁꯤꯡꯁꯦ ꯃꯣꯏꯁꯤ ꯆꯠꯂꯤ ꯍꯥꯏꯌꯦ, ꯃꯣꯏꯁꯤ ꯁꯤꯖꯤꯟꯅꯩꯅ꯫ ꯁꯤ ꯂꯣꯏꯅꯃꯛꯁꯤ ꯊꯃꯣꯏꯗꯒꯤ ꯂꯥꯛꯄ ꯉꯥꯛꯇꯅꯤ꯫ ꯑꯩ ꯌꯥꯝ ꯁꯥꯡꯅꯗꯤ ꯃꯇꯝꯁꯦ ꯇꯥꯟꯖꯥ ꯂꯧꯖꯔꯔꯣꯏ꯫ ꯑꯗꯨꯅ ꯁꯤꯒꯤ ꯑꯣꯀꯤꯅꯥꯋꯥꯗ ꯂꯩꯔꯤꯕ ꯏꯀꯤꯒꯥꯏꯒꯤ ꯐꯣꯂꯣ ꯇꯧꯔꯤꯕ ꯁꯤꯒꯨꯝꯕ ꯁꯤꯁꯇꯦꯝꯁꯤ ꯑꯩꯈꯣꯏ ꯊꯃꯣꯏꯗꯒꯤ ꯍꯧꯔꯒ ꯏꯃꯥ ꯏꯄꯥꯅ ꯏꯃꯨꯡ ꯃꯅꯨꯡꯗ ꯇꯥꯛꯄꯤ ꯇꯝꯕꯤꯔꯛꯄ ꯑꯩꯈꯣꯏꯗ ꯃꯁꯤꯁꯤꯡꯁꯦ ꯑꯩꯈꯣꯏ ꯃꯨꯟꯅ ꯐꯣꯂꯣ ꯇꯧꯔꯒ ꯌꯥꯝ ꯆꯦꯛꯁꯤꯟꯅ ꯏꯆꯤꯟ ꯏꯅꯥꯎ, ꯏꯔꯩꯀꯥꯏ, ꯏꯔꯝꯗꯝꯁꯤꯗ ꯂꯩꯔꯤꯕ ꯂꯣꯏꯅꯃꯛꯄꯨ ꯃꯊꯛ ꯃꯈꯥ ꯈꯪꯅ ꯆꯠꯃꯤꯟꯅꯕ ꯃꯁꯤ ꯗꯔꯀꯥꯔ ꯂꯩ꯫ ꯑꯗꯨꯒ ꯑꯩꯅ ꯂꯣꯏꯁꯤꯜꯂꯛꯄꯗ, ꯉꯁꯤ ꯃꯤꯔꯥꯒꯤ 29ꯅꯤ ꯄꯥꯟꯕ ꯅꯣꯡꯃꯥꯏꯖꯤꯡ ꯅꯨꯃꯤꯠ, ꯑꯣꯛꯇꯣꯕꯔꯒꯤ ꯇꯥꯡ 27, 2019 ꯁꯤꯗ ꯅꯤꯉꯣꯜ ꯈꯨꯗꯣꯜ 2019 ꯔꯕꯤ ꯖ꯭ꯋꯦꯂꯔꯤꯅ ꯄꯥꯡꯊꯣꯛꯏꯕ ꯀꯔꯤ ꯀꯔꯤ ꯇꯧꯒꯗꯕꯅꯣꯗꯤ ꯑꯩꯁꯨ ꯈꯪꯗꯦ꯫ ꯑꯗꯨꯒ ꯂꯥꯛꯀꯗꯧꯔꯤꯕ ꯍꯤꯌꯥꯡꯒꯩꯒꯤ ꯅꯤꯅꯤ ꯄꯥꯟꯕ ꯆꯥꯛꯀꯧꯕ ꯅꯨꯃꯤꯠꯁꯤꯗ ꯄꯥꯝꯕ ꯄꯥꯝꯕ ꯍꯥꯏꯇꯥꯔꯦ, ꯑꯩꯈꯣꯏꯒꯤ ꯅꯤꯉꯣꯜꯁꯤꯡꯒꯤ ꯑꯄꯥꯝꯕꯁꯤꯡꯗꯣ ꯅꯤꯡꯕ ꯊꯨꯡꯅ ꯍꯔꯥꯎꯅ ꯆꯥꯛꯀꯧꯕꯁꯦ ꯌꯥꯎꯕ ꯑꯣꯏꯕꯤꯔꯣ꯫ ꯑꯗꯨꯒ ꯃꯊꯪꯒꯤ ꯆꯥꯛꯀꯧꯕꯅ ꯂꯥꯛꯄꯗ ꯑꯩꯈꯣꯏꯁꯨ ꯑꯉꯝꯕ ꯃꯇꯦꯡ ꯄꯥꯡꯖꯔꯒ ꯈꯔꯒ ꯍꯦꯟꯅ ꯆꯥꯎꯅ ꯁꯤꯗꯒꯤ ꯁꯤꯟꯕ ꯉꯝꯕ ꯑꯣꯏꯖꯒꯦ꯫ ꯃꯁꯤꯒꯤ ꯋꯥꯐꯝ ꯑꯁꯤ ꯊꯝꯃꯒ ꯑꯩ ꯃꯇꯥꯡ ꯑꯁꯤꯗ ꯑꯃꯨꯛꯀ ꯍꯟꯅ ꯈꯨꯔꯨꯝꯖꯔꯤ꯫ ꯊꯥꯒꯠꯆꯔꯤ꯫ ꯃꯤꯁꯇꯔ K.H. ꯁꯅꯥꯌꯥꯏꯃ꯫ ꯁꯤꯒꯤ ꯃꯈꯥ ꯇꯥꯔꯛꯄ ꯃꯇꯝꯗ ꯃꯌꯥꯡꯂꯝꯕꯝ ꯃꯦꯝꯆꯥ ꯗꯦꯕꯤ, ꯑꯣꯅꯔꯦꯕꯜ ꯀꯥꯎꯟꯁꯤꯂꯔ, ꯋꯥꯔꯗ ꯅꯝꯕꯔ 1, ꯀꯛꯆꯤꯡꯅ ꯊꯧꯔꯝ ꯑꯁꯤꯒ ꯃꯔꯤ ꯂꯩꯅꯕ ꯇꯦꯟꯇꯛꯄ ꯋꯥꯐꯝ ꯈꯔ ꯊꯝꯕꯤꯅꯕ ꯍꯪꯒꯠꯆꯔꯤ꯫ ꯃꯌꯥꯡꯂꯝꯕꯝ ꯃꯦꯝꯆꯥ ꯗꯦꯕꯤ꯫ ꯉꯁꯤꯒꯤ ꯁꯤꯒꯨꯝꯂꯕ ꯑꯩꯈꯣꯏꯒꯤ ꯃꯦꯔꯥꯒꯤ 29ꯅꯤ ꯄꯥꯟꯕ, ꯃꯥꯒꯤ ꯆꯍꯤ ꯈꯨꯗꯤꯡꯒꯤ ꯂꯤꯁꯥꯡꯁꯤꯡꯅ ꯆꯠꯊꯗꯨꯅ ꯂꯥꯛꯂꯕ ꯑꯩꯈꯣꯏꯒꯤ ꯔꯕꯤ ꯖꯨꯋꯦꯂꯔꯤꯒꯤ ꯅꯤꯉꯣꯜ ꯈꯨꯗꯣꯜ ꯍꯥꯏꯅ ꯃꯤꯡꯊꯣꯟꯕ ꯑꯁꯤꯒꯨꯝꯕ ꯐꯪꯁꯟꯁꯤꯗ ꯂꯦꯡꯕꯤꯔꯛꯂꯤꯕ, ꯑꯩꯅ ꯑꯃꯃꯝꯇ ꯑꯣꯏꯅ ꯃꯤꯡ ꯍꯪꯒꯠꯆꯗ꯭ꯔꯒꯁꯨ ꯗꯥꯏꯁꯇ ꯂꯦꯡꯁꯤꯟꯕꯤꯔꯤꯕ ꯃꯌꯥꯝ ꯄꯨꯝꯅꯃꯛꯄꯨ, ꯑꯃꯗꯤ ꯑꯍꯜ ꯂꯃꯟ, ꯀꯛꯆꯤꯡꯁꯤꯒꯤ ꯈ꯭ꯋꯥꯏꯒꯤ ꯑꯍꯜ ꯑꯣꯏꯕ ꯑꯍꯜ ꯑꯍꯨꯝ, ꯑꯃꯗꯤ ꯑꯣꯗꯤꯌꯦꯟꯁ ꯃꯌꯥꯝ ꯄꯨꯝꯅꯃꯛꯄꯨ ꯑꯩꯅ ꯑꯍꯥꯟꯕꯃꯛꯇꯗ ꯏꯀꯥꯏ ꯈꯨꯝꯅꯕ ꯑꯣꯏꯅ ꯀꯣꯛ ꯅꯣꯟꯖꯔꯤ꯫ ꯃꯍꯥꯛꯀꯤ ꯁꯨꯃꯥꯏꯅ ꯆꯍꯤ ꯈꯨꯗꯤꯡꯒꯤ ꯂꯥꯛꯄꯁꯤꯗ ꯆꯍꯤ ꯆꯍꯤꯒꯤ ꯑꯩꯈꯣꯏꯒꯤ ꯃꯑꯣꯡ ꯃꯇꯧꯁꯦ ꯂꯣꯏꯅꯃꯛ ꯁꯨꯝ ꯍꯦꯟꯒꯠꯂꯛꯄ ꯉꯥꯛꯇꯅꯤ꯫ ꯌꯥꯝꯅꯁꯨ ꯅꯨꯡꯁꯤ, ꯌꯥꯝ ꯆꯝꯅ, ꯃꯥꯅ ꯀꯔꯤꯒꯨꯝꯕ ꯌꯥꯝ ꯅꯧꯅ ꯏꯆꯦꯁꯤꯅ ꯂꯩꯈꯤꯗꯕꯗꯒꯤ ꯃꯥꯒꯤ ꯃꯊꯃꯣꯏꯗ ꯏꯃꯥꯅ ꯑꯩꯈꯣꯏꯕꯨ ꯄꯣꯛꯄꯤꯔꯝꯕꯒꯤ ꯀꯔꯤꯒꯨꯝꯕ ꯈꯨꯗꯣꯜ ꯑꯝꯇꯪ ꯃꯌꯥꯝꯗ ꯏꯃꯥꯅ, ꯏꯁꯣꯔ ꯑꯣꯏꯕ ꯏꯃꯥꯅ ꯄꯦꯟꯖꯕ ꯑꯣꯏꯖꯁꯅꯨ, ꯁꯨꯒꯨꯝꯕ ꯃꯥꯒꯤ ꯋꯥꯈꯜꯂꯣꯟ ꯑꯃ ꯌꯥꯝ ꯆꯝꯅ ꯄꯥꯡꯊꯣꯛꯆꯕ ꯑꯗꯨꯒꯨꯝꯕ ꯅꯤꯉꯣꯜ ꯈꯨꯗꯣꯜꯅꯤ꯫ ꯅꯤꯉꯣꯜ ꯈꯨꯗꯣꯜ, ꯔꯕꯤ ꯖꯨꯋꯦꯂꯔꯤ ꯅꯤꯉꯣꯜ ꯈꯨꯗꯣꯜ ꯍꯥꯏꯁꯤꯅ ꯍꯦꯛ ꯂꯥꯛꯄꯗ ꯑꯩꯈꯣꯏ ꯑꯇꯥꯕ ꯃꯤ ꯈꯨꯗꯤꯡꯃꯛꯅ ꯊꯃꯣꯏꯗ ꯌꯥꯝꯅ ꯅꯨꯡꯉꯥꯏꯇꯕ, ꯑꯗꯩ ꯅꯨꯡꯁꯤꯕ, ꯑꯗꯒꯤ ꯌꯥꯝꯅ ꯄꯦꯟꯗꯕ, ꯑꯗꯨꯒ ꯌꯥꯝ ꯍꯔꯥꯎꯕ ꯑꯃꯁꯨ ꯃꯌꯥꯝ ꯄꯨꯟꯅ ꯃꯁꯤꯒꯤꯗ ꯑꯩꯈꯣꯏꯗ ꯑꯗꯨꯝ ꯄꯤꯕꯤ, ꯃꯌꯥꯝ ꯅꯨꯄꯤ ꯑꯣꯏꯕꯁꯤꯡꯁꯤꯗ꯫ ꯏꯃꯥ ꯍꯥꯏꯕ ꯏꯃꯥꯁꯤꯗꯤ ꯑꯁꯨꯛꯀꯤ ꯃꯇꯤꯛ ꯅꯨꯡꯁꯤ, ꯑꯗꯩ ꯅꯨꯡꯁꯤꯕꯗꯩꯁꯨ ꯃꯊꯛꯇ ꯍꯧꯖꯤꯛꯀꯤ ꯃꯇꯝꯒꯤꯕꯨꯗꯤ ꯑꯈꯪ ꯑꯍꯩ ꯍꯧꯖꯤꯛ ꯃꯃꯥꯡꯗ ꯕꯛꯇꯥ ꯀꯌꯥꯁꯤꯡꯅꯁꯨ ꯌꯥꯝꯅ ꯃꯔꯨ ꯑꯣꯏꯕ ꯃꯌꯥꯝ ꯑꯃ ꯍꯥꯏꯕꯤꯈ꯭ꯔꯦ꯫ ꯑꯗꯨꯕꯨ ꯌꯥꯝ ꯁꯥꯡꯅ ꯑꯩ ꯊꯝꯖꯔꯣꯏ꯫ ꯅꯤꯉꯣꯜ ꯈꯨꯗꯣꯜ ꯍꯥꯏꯕꯁꯤꯅ ꯍꯦꯛ ꯂꯥꯛꯄ ꯃꯇꯝꯗ ꯑꯩꯈꯣꯏꯒꯤ ꯃꯥꯒꯤ ꯆꯨꯝꯅꯒꯤ ꯃꯥꯅ ꯇꯧꯖꯔꯤꯕ ꯃꯥꯒꯤ ꯁꯅꯥ ꯁꯟ ꯑꯃ ꯂꯧꯕꯗ ꯃꯥꯅ ꯇꯣꯀꯟ ꯑꯃ ꯑꯣꯐꯔ ꯄꯤ꯫ ꯑꯗꯨꯅ ꯃꯔꯥꯏꯕꯛ ꯌꯦꯡꯉꯒ, ꯃꯗꯥꯎ ꯌꯦꯡꯉꯒ, ꯂꯩꯖꯗꯕ ꯀꯅꯥꯒꯨꯝꯕꯅꯁꯨ ꯉꯝꯗ꯭ꯔꯒ ꯃꯥꯒꯤ ꯑꯐꯪꯕ ꯈꯔꯗꯨꯅꯁꯨ ꯀꯦꯕ ꯅꯥꯟꯕ ꯅꯨꯄꯤ ꯍꯥꯏꯕꯁꯤꯗꯗꯤ ꯑꯩꯈꯣꯏꯒꯤ ꯑꯣꯔꯅꯥꯃꯦꯟꯒꯤ ꯄꯣꯠꯁꯤꯗꯤ, ꯂꯩꯇꯦꯡ ꯍꯥꯏꯕꯁꯤꯗꯤ ꯂꯣꯏꯅꯃꯛ ꯄꯥꯝꯕꯅꯤꯅ ꯑꯗꯨꯛꯀꯤ ꯃꯇꯤꯛ ꯀꯩꯅꯣꯁꯦ ꯑꯣꯏꯈ꯭ꯔꯦ꯫ ꯑꯗꯨꯕꯨ ꯃꯁꯤꯒꯤ ꯈꯨꯗꯣꯜ ꯍꯥꯏꯕꯁꯤꯅ ꯍꯦꯛ ꯂꯥꯛꯄ ꯃꯇꯝꯗ ꯑꯩꯈꯣꯏꯅ ꯀꯔꯤꯝ ꯉꯝꯖꯔꯨꯗ꯭ꯔꯒꯁꯨ, ꯑꯩꯒꯤ ꯏꯆꯥꯅꯨꯄꯥ ꯔꯕꯤꯒꯤ ꯁꯨꯃꯥꯏꯅ ꯍꯦꯛ ꯍꯥꯏꯔ ꯂꯥꯛꯄ, ꯃꯥꯒꯤ ꯃꯆꯤꯟ ꯃꯅꯥꯎꯁꯤꯡꯅ ꯆꯝꯖꯕ, ꯌꯥꯝ ꯆꯝꯅ ꯋꯥꯅ ꯃꯣꯏꯅ ꯏꯃꯥꯕꯨ ꯄꯂꯦꯝ ꯏꯃꯥ ꯍꯥꯏꯕ ꯏꯃꯥꯁꯤꯕꯨ ꯅꯤꯡꯁꯤꯡꯕ, ꯃꯆꯤꯟ ꯃꯅꯥꯎ ꯆꯞ ꯃꯥꯟꯅꯅ ꯅꯨꯡꯁꯤꯅꯅ, ꯑꯗꯒꯤ ꯑꯃꯅ ꯑꯃꯅ ꯑꯗꯨ ꯑꯗꯥꯁꯦ ꯍꯥꯏꯅꯕ ꯂꯩꯇꯅ, ꯑꯩꯈꯣꯏꯒꯤ ꯑꯩꯒꯤ ꯋꯥꯔꯗꯁꯤꯗ ꯈ꯭ꯋꯥꯏꯒꯤ ꯃꯆꯤꯟ ꯃꯅꯥꯎ ꯅꯨꯡꯁꯤꯅꯕ, ꯈꯟꯅ ꯇꯥꯟꯅꯅ ꯇꯧꯃꯤꯟꯅꯕ ꯍꯥꯏꯕꯁꯦ ꯑꯇꯥꯡꯕꯅꯤ ꯃꯈꯣꯏꯒꯤ ꯏꯃꯨꯡꯁꯤ꯫ ꯑꯁꯨꯃꯥꯏꯅ ꯁꯨꯝ ꯑꯃꯅ ꯍꯥꯏꯔꯁꯨ ꯑꯃꯅ ꯑꯗꯨꯝ ꯐꯖꯅ ꯇꯥꯟꯅꯔꯒ ꯁꯤꯒꯨꯝꯕ ꯑꯃ ꯈꯨꯗꯣꯜ ꯄꯥꯡꯊꯣꯛꯄꯁꯦ ꯔꯕꯤꯅ ꯃꯥꯅ ꯇꯧꯔꯤꯕ ꯃꯥꯒꯤ ꯁꯤꯟꯐꯝꯗꯨꯒꯤ ꯃꯣꯏ ꯏꯃꯨꯡ ꯊꯣꯏꯗꯣꯛꯅ ꯃꯣꯏ ꯃꯌꯥꯝ ꯑꯃꯈꯛꯇꯅꯤ꯫ ꯑꯇꯩꯁꯤꯗꯤ ꯁꯨꯖ ꯅꯣꯝꯖꯔꯒ ꯃꯥꯒꯤ ꯃꯥꯒꯤ ꯑꯁꯦꯡꯕ ꯃꯥꯒꯤ ꯍꯨꯃꯥꯡ ꯃꯅ ꯇꯥꯟꯖꯕ ꯄꯩꯁꯥꯅ ꯁꯤꯒꯨꯝꯕ ꯑꯁꯤ ꯇꯧꯖꯕꯅꯤ꯫ ꯑꯁꯤꯃ ꯑꯩ ꯃꯌꯥꯝ ꯃꯐꯝꯗ ꯊꯝꯖꯒꯦ꯫ ꯀꯅꯥꯒꯨꯝꯕꯅ ꯇꯣꯂꯣꯞ ꯌꯥꯝ ꯆꯥꯎꯅ ꯆꯥꯕ ꯈꯣꯠꯄ ꯑꯗꯨꯒꯨꯝꯕ ꯁꯔꯀꯥꯔꯒꯤ ꯀꯔꯤꯝꯇ ꯂꯩꯕ ꯅꯠꯇꯦ꯫ ꯃꯌꯥꯝꯕ ꯑꯃꯈꯛꯇꯅꯤ ꯑꯥꯔꯃꯤ ꯀꯩꯅꯣ ꯑꯣꯏꯔꯤꯁꯤ꯫ ꯑꯇꯩꯁꯤꯗꯤ ꯃꯣꯏꯅ ꯁꯨꯖ ꯆꯠꯆꯕ, ꯂꯧꯗꯩ ꯈꯪꯗꯦ, ꯁꯤꯡꯗꯩ ꯈꯪꯗꯦ, ꯃꯥꯒꯤ ꯀꯔꯕꯥꯔꯗꯩ ꯈꯪꯗꯦ, ꯑꯗꯨꯃꯥꯏꯅ ꯇꯧꯔꯒ ꯁꯨꯃꯥꯏꯅ ꯆꯍꯤ ꯈꯨꯗꯤꯡꯒꯤ ꯁꯤꯅ ꯂꯥꯛꯄ ꯃꯇꯝꯁꯤꯗ ꯑꯩꯈꯣꯏꯒꯤ ꯊꯃꯣꯏꯗꯁꯨ, "ꯔꯕꯤ ꯖꯨꯋꯦꯂꯔꯤꯒꯤ ꯁꯤꯒꯨꯝꯕ ꯑꯃ" ꯍꯥꯏꯕꯁꯦ ꯑꯩꯈꯣꯏꯅ ꯀꯥꯎꯕ ꯂꯩꯔꯔꯣꯏ꯫ ꯍꯦꯛ ꯍꯥꯏꯔꯛꯄ ꯃꯇꯝꯗꯁꯨ ꯄꯂꯦꯝ ꯏꯃꯥꯒꯤ ꯅꯨꯡꯁꯤꯕ ꯍꯥꯏꯕꯁꯦ ꯑꯩꯈꯣꯏ ꯅꯨꯄꯤ ꯑꯣꯏꯕ ꯈꯨꯗꯤꯡꯗ, ꯑꯗꯩ ꯅꯨꯄꯤꯗꯁꯨ ꯅꯠꯇꯦ, ꯈꯨꯗꯤꯡꯃꯛꯇꯁꯨ ꯏꯃꯥꯒꯤ ꯅꯨꯡꯁꯤꯕꯁꯦ ꯑꯃꯨꯛ ꯁꯨꯃꯥꯏꯅ ꯍꯦꯛ ꯍꯦꯛ ꯅꯤꯡꯁꯤꯡꯍꯟꯕꯁꯦ, ꯑꯁꯤꯅ ꯄꯨꯟꯁꯤꯒꯤ ꯃꯥꯏ ꯇꯨꯡꯗꯁꯨ ꯃꯥꯁꯨ ꯃꯥꯅ ꯅꯤꯡꯉꯛꯄ ꯈꯨꯗꯤꯡꯗ ꯑꯐꯕ ꯑꯣꯏꯁꯅꯨ, ꯇꯧꯔꯛ ꯇꯧꯔꯛꯄ ꯈꯨꯗꯤꯡꯃꯛꯇ꯫ ꯑꯗꯩ ꯂꯥꯏ ꯑꯣꯏꯈ꯭ꯔꯕ ꯏꯃꯥꯗꯨꯅꯁꯨ ꯏꯁꯣꯔꯒꯤ ꯁꯛꯇꯝ ꯑꯣꯏꯈ꯭ꯔꯕꯅꯤꯅ ꯃꯥꯅ ꯇꯧꯕ ꯈꯨꯗꯤꯡꯗ ꯏꯆꯥꯁꯤꯡꯁꯤꯅ ꯇꯧꯔꯛꯄ ꯈꯨꯗꯤꯡꯃꯛꯁꯤꯗ ꯑꯐꯕ ꯃꯥꯡꯒꯣꯜ ꯄꯤꯅꯕꯁꯤ ꯑꯣꯏꯖꯁꯅꯨ ꯍꯥꯏꯁꯤꯅ ꯑꯩ ꯇꯦꯟꯇꯛꯅ ꯁ꯭ꯋꯥꯏꯗ ꯂꯣꯏꯁꯤꯟꯖꯒꯦ꯫ ꯖꯩ꯫ ꯊꯥꯒꯠꯆꯔꯤ ꯃꯦꯗꯥꯝꯕꯨ꯫ ꯌꯥꯝꯅ ꯐꯖꯕ, ꯌꯥꯝꯅ ꯇꯦꯟꯗꯤ ꯇꯦꯟꯕ, ꯑꯗꯨꯒ ꯌꯥꯝ ꯃꯔꯨ ꯑꯣꯏꯕ ꯍꯥꯏꯇꯥꯔꯦ, ꯉꯁꯤꯒꯤ ꯊꯧꯔꯝ ꯑꯁꯤꯒꯤ ꯃꯅꯨꯡꯗ ꯆꯪꯁꯜꯂꯒ ꯌꯦꯡꯉꯛꯄ ꯃꯤꯠꯌꯦꯡꯒꯤ ꯋꯥꯐꯝ ꯈꯔꯗꯪ ꯊꯝꯕꯤꯔꯝꯕꯁꯤ ꯃꯦꯗꯥꯝꯕꯨ ꯍꯟꯅ ꯍꯟꯅ ꯊꯥꯒꯠꯆꯔꯤ꯫ ꯁꯤꯒꯤ ꯃꯈꯥ ꯇꯥꯔꯛꯄ ꯃꯇꯝꯗ ꯑꯩꯈꯣꯏꯅ ꯋꯥꯐꯝ ꯈꯔꯗꯪ ꯍꯥꯏꯕꯤꯅꯕ ꯍꯥꯏꯖꯕ, ꯑꯗꯨꯒ ꯂꯣꯏꯅꯅ ꯉꯁꯤꯒꯤ ꯊꯧꯔꯝ ꯑꯁꯤꯒꯤ ꯃꯇꯤꯛ ꯃꯌꯥꯏ ꯍꯥꯞꯄꯤꯅꯕ ꯍꯥꯏꯖꯔꯨꯕ ꯃꯇꯝꯗ ꯂꯦꯡꯕꯤꯔꯛꯂꯤꯕꯤ, ꯊꯣꯏꯗꯣꯛ ꯍꯦꯟꯗꯣꯛꯅ ꯏꯀꯥꯏ ꯈꯨꯝꯅꯖꯔꯤꯕꯤ ꯚꯤꯛꯇꯣꯔꯤꯌꯥ ꯌꯦꯡꯈꯣꯝ, SP ꯀꯛꯆꯤꯡꯕꯨ ꯊꯧꯔꯝꯁꯤꯒ ꯃꯔꯤ ꯂꯩꯅꯕ ꯋꯥꯍꯩ 5-10ꯗꯪ ꯊꯝꯕꯤꯅꯕꯒꯤꯗꯃꯛꯇ ꯍꯪꯒꯠꯆꯔꯤ꯫ ꯚꯤꯛꯇꯣꯔꯤꯌꯥ ꯌꯦꯡꯈꯣꯝ꯫ ꯑꯍꯥꯟꯕꯃꯛꯇꯗ ꯉꯁꯤꯒꯤ ꯑꯩꯈꯣꯏꯒꯤ ꯂꯥꯏ ꯑꯣꯏꯈ꯭ꯔꯕꯤ ꯔꯕꯤꯒꯤ ꯏꯃꯥ, ꯏꯃꯥ ꯃꯌꯥꯡꯂꯝꯕꯝ ꯑꯣꯡꯕꯤ ꯅꯟꯗꯃꯨꯈꯤ ꯗꯦꯕꯤꯒꯤ ꯃꯐꯝꯗ ꯑꯩꯍꯥꯛꯅ ꯈꯨꯔꯨꯝꯖꯔꯤ꯫ ꯗꯥꯏꯁꯇ ꯂꯦꯡꯈꯠꯄꯤꯔꯤꯕ ꯗꯤꯒꯅꯤꯇꯔꯤꯁ, ꯑꯍꯜ ꯂꯃꯟꯁꯤꯡ, ꯃꯥꯡꯗ ꯐꯝꯕꯤꯔꯤꯕ ꯄꯨꯝꯅꯃꯛꯀꯤ ꯃꯐꯝꯗꯁꯨ ꯈꯨꯔꯨꯝꯖꯔꯤ꯫ ꯉꯁꯤ ꯅꯣꯡꯃꯥꯏꯖꯤꯡ ꯑꯣꯏꯔꯒꯁꯨ ꯑꯩꯈꯣꯏꯁꯤ ꯁꯦꯀ꯭ꯌꯨꯔꯤꯇꯤꯒꯤ ꯔꯤꯖꯟ ꯑꯣꯏꯗꯅ ꯉꯁꯥꯏ ꯑꯌꯨꯛꯇꯒꯤ ꯑꯣꯐꯤꯁꯇ ꯐꯝꯕꯗꯒꯤ ꯈꯤꯇꯪ ꯊꯦꯡꯈ꯭ꯔꯦ ꯑꯩ ꯂꯥꯛꯄꯁꯨ꯫ ꯄꯨꯡ ꯉꯁꯥꯏ ꯑꯩꯈꯣꯏꯒꯤ thanks ꯒꯤꯚꯤꯡꯗ ꯃꯌꯥꯝꯕꯨ ꯃꯇꯝ ꯆꯥꯅ ꯂꯦꯡꯕꯤꯔꯛꯄꯗꯣ ꯑꯩꯗꯤ ꯌꯥꯎꯈꯤꯗꯦꯅ ꯈꯜꯂꯤ꯫ ꯑꯩ ꯈꯤꯇꯪ ꯊꯦꯡꯅ ꯂꯥꯛꯑꯦ, ꯑꯩꯈꯣꯏ ꯑꯣꯐꯤꯁꯀꯤ ꯊꯕꯛ ꯑꯃ ꯂꯣꯏꯁꯤꯜꯂꯝꯃꯒ ꯂꯥꯛꯄꯗ ꯊꯦꯡꯗꯣꯛꯈ꯭ꯔꯦ꯫ ꯃꯁꯤꯒꯤꯗꯃꯛ ꯉꯥꯛꯄꯤꯒꯅꯤ, ꯀꯔꯤꯒꯨꯝꯕ ꯑꯩꯒꯤ ꯃꯔꯝ ꯑꯣꯏꯗꯨꯅ ꯊꯦꯡꯈꯤꯕ ꯑꯣꯏꯔꯒꯗꯤ ꯐꯪꯁꯟ ꯑꯁꯤ꯫ ꯑꯩꯈꯣꯏꯒꯤ ꯔꯕꯤꯁꯤ, ꯐꯥꯔꯁ ꯑꯣꯐ ꯑꯣꯜ, ꯑꯩꯅ ꯗꯤꯁꯇ꯭ꯔꯤꯛ ꯑꯁꯤꯗ ꯂꯥꯛꯄꯁꯤꯗ ꯑꯩꯈꯣꯏ ꯊꯦꯡꯅꯖꯕꯅꯤ꯫ ꯔꯕꯤ ꯑꯁꯤ ꯌꯥꯝꯅ ꯅꯧꯔꯤꯕ ꯑꯩꯈꯣꯏꯒꯤ ꯑꯦꯟꯇꯔꯄ꯭ꯔꯤꯅ꯭ꯌꯣꯔꯅꯤ꯫ ꯑꯗꯨꯒ ꯉꯁꯤ ꯔꯕꯤꯅ ꯉꯁꯥꯏ ꯂꯥꯎꯊꯣꯛꯄꯤꯈꯤꯕꯗ ꯑꯩꯈꯣꯏꯒꯤ ꯀꯝꯃ꯭ꯌꯨꯅꯤꯇꯤ ꯄꯨꯂꯤꯁ, ꯑꯩꯈꯣꯏꯒꯤ ꯁ꯭ꯇꯦꯠꯀꯤ CMꯅ ꯄꯤꯕꯤꯔꯛꯄ, ꯑꯩꯈꯣꯏ ꯗꯤꯁꯇ꯭ꯔꯤꯛ ꯄꯨꯂꯤꯁꯀꯤ ꯃꯥꯏꯀꯩꯗ ꯄꯤꯕꯤꯔꯛꯄꯁꯤꯁꯨ ꯔꯕꯤꯒꯤꯁꯨ ꯌꯥꯝꯅ ꯆꯥꯎꯔꯕ ꯊꯧꯗꯥꯡ ꯌꯥꯎꯏ꯫ ꯔꯕꯤ ꯑꯃꯗꯤ ꯃꯍꯥꯛꯀꯤ ꯀꯖꯤꯟ, ꯃꯣꯏꯒꯤ ꯃꯃꯤꯡꯗꯣ ꯑꯩ ꯅꯤꯡꯁꯤꯡꯖꯗ꯭ꯔꯦ, ꯋꯥꯔꯧꯕꯤꯔꯣꯏ꯫ ꯃꯈꯣꯏ ꯑꯍꯨꯝꯅꯁꯨ ꯑꯩꯈꯣꯏꯒꯤ ꯁꯥꯏꯀꯜ ꯄꯦꯇ꯭ꯔꯣꯜ ꯌꯨꯅꯤꯠ ꯃꯅꯤꯄꯨꯔꯗ ꯏꯍꯥꯟ ꯍꯥꯟꯕ ꯑꯣꯏꯅ ꯑꯩꯈꯣꯏ ꯀꯛꯆꯤꯡ ꯗꯤꯁꯇ꯭ꯔꯤꯛ ꯄꯨꯂꯤꯁꯅ ꯍꯧꯗꯣꯛꯈꯤꯕꯁꯤꯗ ꯃꯈꯣꯏꯅ ꯁꯥꯏꯀꯜ ꯑꯍꯨꯝ ꯇꯦꯡꯕꯥꯡꯕꯤꯔꯛꯏ꯫ ꯃꯁꯤꯒꯤꯗꯃꯛꯇꯁꯨ ꯑꯩꯒꯤ ꯗꯤꯁꯇ꯭ꯔꯤꯛ ꯄꯨꯂꯤꯁꯀꯤ ꯃꯥꯏꯀꯩꯗꯒꯤ ꯑꯩꯅ ꯔꯕꯤꯗ ꯌꯥꯝꯅ ꯊꯥꯒꯠꯆꯕ ꯐꯣꯡꯗꯣꯛꯆꯔꯤ꯫ ꯃꯇꯥꯡꯁꯤꯗ ꯑꯩꯅ ꯄꯟꯖꯕꯒꯤ ꯃꯔꯝꯗꯤ ꯔꯕꯤꯅ ꯉꯁꯤ ꯇꯧꯊꯣꯛꯂꯤꯕ ꯄꯣꯛ ꯑꯁꯤ ꯑꯩꯗꯤ ꯑꯍꯥꯟꯕ ꯑꯣꯏꯅ ꯌꯥꯎꯕꯅꯤ, ꯑꯗꯨꯕꯨ ꯁꯤꯒꯨꯝꯕ ꯃꯥꯒꯤ ꯑꯣꯕꯖꯦꯛꯇꯤꯚ, ꯑꯦꯝ, ꯂꯩꯔꯤꯕ ꯒꯣꯜꯁꯤ ꯑꯗꯨꯝ ꯔꯕꯤꯗꯒꯤ ꯊꯣꯛꯄꯁꯤ ꯃꯁꯤ ꯉꯛꯅꯤꯡꯉꯥꯏ ꯑꯣꯏꯗꯦ꯫ ꯃꯔꯝꯗꯤ ꯃꯥ ꯃꯁꯥꯃꯛ ꯌꯥꯝ ꯁꯦꯜꯐꯂꯦꯁ ꯑꯣꯏꯕ, ꯌꯥꯝ ꯁꯦꯀ꯭ꯔꯤꯐꯥꯏꯁ ꯇꯧꯖꯕ ꯅꯍꯥ ꯑꯃꯅꯤ ꯍꯥꯏꯅ ꯊꯝꯖꯅꯤꯡꯉꯤ꯫ ꯑꯗꯨꯒ ꯉꯁꯤꯒꯤ ꯑꯣꯏꯅ ꯏꯃꯥ ꯍꯥꯏꯕꯁꯤꯗ ꯅꯩꯅꯕꯁꯤꯗ ꯉꯁꯥꯏ ꯃꯌꯥꯝꯅꯁꯨ ꯍꯥꯏꯕꯤꯔꯝꯃꯦ꯫ ꯑꯩꯒꯤ ꯑꯣꯏꯅꯗꯤ ꯑꯩꯅ ꯈꯤꯇꯪ ꯈꯤꯇꯪ ꯇꯦꯟꯅ ꯍꯥꯏꯖꯒꯦ, ꯌꯥꯝꯅ ꯉꯥꯡꯕꯁꯨ ꯍꯩꯇꯦ ꯁꯤꯒꯨꯝꯕ ꯇꯣꯄꯤꯛꯁꯤꯗꯀꯣ, ꯖꯁ ꯐꯤꯜ ꯇꯧꯕ ꯅꯠꯇꯅ꯫ ꯑꯩꯈꯣꯏꯅ ꯉꯁꯤ ꯏꯍꯥꯟ ꯍꯥꯟꯕꯗ ꯉꯁꯤ ꯑꯩꯈꯣꯏ ꯍ꯭ꯌꯨꯃꯦꯟ ꯕꯤꯡ ꯍꯥꯏꯕ ꯁ꯭ꯄꯦꯁꯤꯁ ꯑꯁꯤ ꯑꯩꯈꯣꯏ ꯃꯥꯂꯦꯝꯁꯤꯗ ꯎꯔꯤꯕꯁꯤ ꯑꯩꯈꯣꯏ ꯏꯃꯥ ꯍꯥꯏꯕꯁꯤꯅ ꯑꯩꯈꯣꯏ ꯈꯨꯗꯤꯡꯃꯛꯄꯨ ꯂꯩꯍꯜꯂꯛꯄꯅꯤ꯫ ꯉꯁꯤꯒꯤ ꯑꯩꯈꯣꯏꯅ ꯉꯁꯤ ꯎꯔꯤꯕ ꯑꯩꯈꯣꯏ ꯂꯩꯔꯤꯕ ꯃꯌꯥꯝꯁꯦ ꯏꯃꯥꯅ ꯉꯝꯍꯟꯕꯤꯕꯅꯤ꯫ ꯑꯩꯒꯤ ꯑꯄꯣꯛꯄꯤ ꯏꯃꯥꯅꯁꯨ ꯍꯥꯏ, ꯑꯩꯗꯤ ꯏꯃꯥꯒ ꯑꯩꯒꯁꯤ ꯏꯃꯥꯟꯅꯕꯤꯒꯤ ꯇꯥꯏꯞꯇ ꯑꯣꯜꯃꯣꯁ ꯑꯗꯨꯝ ꯂꯩꯃꯤꯟꯅꯩ ꯍꯧꯖꯤꯛꯁꯨꯀꯣ꯫ ꯑꯗꯨꯅ ꯑꯍꯜ ꯂꯃꯟꯁꯤꯡꯁꯤꯗ ꯉꯁꯥꯏ ꯄꯟꯕꯤꯈꯤꯕ, ꯉꯁꯥꯏ respect, disrespect, or sometime home, old age ꯍꯣꯝꯗ ꯊꯝꯃꯛꯄꯒꯤ ꯐꯤꯕꯝ ꯑꯁꯤ ꯉꯁꯤ ꯌꯧꯔꯛꯄ ꯃꯇꯝꯁꯤ ꯏꯃꯨꯡ ꯃꯅꯨꯡꯒꯤ ꯑꯣꯏꯅ ꯑꯩꯒ ꯑꯩꯒꯤ ꯑꯄꯣꯛꯄꯤ ꯏꯃꯥꯅ ꯅꯩꯅꯕ ꯃꯇꯝꯗꯁꯨ ꯁꯨꯝ ꯈꯟꯅꯩ꯫ ꯄ꯭ꯔꯣꯕꯕ꯭ꯂꯤ ꯏꯃꯥꯅ ꯍꯥꯏ, ꯁꯤ ꯍꯥꯏꯔꯤꯕ ꯄꯣꯠꯁꯦ ꯑꯩ ꯅꯈꯣꯏꯗꯁꯨ ꯁꯤꯌꯔ ꯇꯧꯖꯅꯤꯡꯉꯤ, ꯃꯔꯝꯗꯤ ꯑꯆꯨꯝꯕ ꯈꯔ ꯌꯥꯎꯕ꯭ꯔꯥꯅ ꯈꯟꯖꯕ꯫ ꯑꯩꯈꯣꯏꯅ ꯄꯤꯛꯏꯉꯩꯗꯒꯤ ꯆꯥꯕ ꯊꯛꯄ ꯍꯩꯇ꯭ꯔꯤꯉꯩꯗꯒꯤ ꯂꯣꯏꯅꯕꯤꯔꯛꯄ ꯏꯃꯥ ꯑꯃꯗꯤ ꯒꯥꯔꯖꯤꯌꯟ ꯍꯥꯏꯕ ꯇꯥꯔꯦ, ꯏꯃꯥꯃꯛ ꯂꯩꯈꯤꯗ꯭ꯔꯕ ꯂꯩꯔꯒꯁꯨ ꯑꯉꯥꯡ ꯑꯃꯕꯨ ꯌꯣꯛꯄꯤꯔꯛꯂꯤꯕ ꯒꯥꯔꯖꯤꯌꯟ ꯑꯗꯨꯕꯨ ꯏꯃꯥ ꯍꯥꯏꯅ ꯂꯧꯕ ꯇꯥꯕꯅꯤ ꯑꯩꯈꯣꯏꯅ꯫ ꯍꯥꯏꯔꯤꯕ ꯏꯃꯥꯁꯤꯅ ꯆꯥꯎꯅꯅꯕ ꯑꯩꯈꯣꯏ ꯆꯠꯄ ꯍꯩꯅꯕ ꯈꯣꯠꯅꯕ ꯍꯣꯠꯅꯕ ꯃꯇꯝꯗ ꯌꯥꯝꯅ ꯅꯨꯡꯁꯤꯅ ꯍꯣꯠꯅꯈꯤꯕꯗꯣ ꯑꯩꯈꯣꯏꯅ ꯑꯍꯟ ꯑꯣꯏꯔꯛꯄ ꯀꯥꯟꯗꯗꯤ, ꯍꯥꯏꯔꯤꯕ ꯏꯃꯥꯗꯨꯅ ꯑꯍꯟ ꯑꯣꯏꯔꯛꯄ ꯀꯥꯟꯗꯗꯤ ꯑꯩꯅ ꯏꯃꯥꯗꯨꯗꯁꯨ ꯑꯗꯨꯃꯛꯀꯤ ꯃꯤꯠꯌꯦꯡ ꯌꯦꯡꯕ ꯉꯝꯃꯒꯗꯤ, ꯉꯁꯥꯏ ꯑꯩꯅ ꯑꯉꯥꯡ ꯑꯣꯏꯔꯤꯉꯩꯗ ꯏꯃꯥꯅ ꯌꯦꯡꯕꯤꯔꯛꯄꯗꯣ, ꯏꯃꯥꯅ ꯑꯍꯟ ꯑꯣꯏꯔꯛꯄ ꯃꯇꯝꯗ ꯑꯩꯅ ꯏꯃꯥꯗꯁꯨ ꯑꯗꯨꯛ ꯉꯁꯥꯏꯒꯤ ꯁ꯭ꯇꯦꯖꯇꯨꯒꯤ ꯅꯨꯡꯁꯤꯕꯗꯣ ꯄꯤꯕ ꯉꯝꯃꯒꯗꯤ ꯑꯍꯜ ꯂꯃꯟ ꯑꯁꯤ ꯋꯥꯔꯣꯏꯗ꯭ꯔꯥ, ꯑꯩꯈꯣꯏꯅꯁꯨ ꯋꯥꯔꯣꯏꯗ꯭ꯔꯥ, ꯑꯦꯁ ꯑ ꯀꯩꯅꯣ, ꯂꯣꯏꯅꯕ ꯀꯥꯟꯗꯅ ꯈꯟꯖꯩ꯫ ꯃꯁꯤ ꯌꯥꯝꯅ ꯆꯨꯝꯃꯦꯅ ꯈꯟꯖꯩ ꯑꯩꯅꯁꯨꯀꯣ, ꯃꯌꯥꯝꯅꯁꯨ ꯑꯗꯨꯝ ꯈꯟꯕꯤꯌꯨ ꯁꯤꯗ꯫ ꯑꯗꯒꯤ ꯑꯅꯤꯁꯨꯕꯗ ꯑꯩꯈꯣꯏꯅ ꯁꯤꯌꯔ ꯇꯧꯖꯅꯤꯡꯕꯁꯦ ꯑꯩꯅꯀꯣ, ꯑꯩꯈꯣꯏ ꯍꯥꯏꯅꯕ ꯑꯃ ꯂꯩ, "The only thing that is constant is change" ꯍꯥꯏꯅꯀꯣ꯫ ꯍꯥꯏꯕꯗꯤ ꯖꯁ ꯂꯦꯡꯗ꯭ꯔꯕ, ꯂꯦꯡꯗꯕꯗꯤ ꯅꯠꯇꯦ, ꯂꯦꯡꯗ꯭ꯔꯕ ꯄꯣꯠꯁꯦ ꯀꯩꯅꯣ? ꯆꯦꯟꯖ ꯍꯥꯏꯕꯁꯦ, ꯑꯍꯣꯡꯕ ꯍꯥꯏꯕꯁꯤꯅꯦꯕ꯫ ꯍꯣꯡꯕ ꯍꯥꯏꯕꯁꯦ ꯂꯦꯡꯉꯣꯏꯗ꯭ꯔꯕ ꯄꯣꯠ ꯑꯃꯅꯤ꯫ ꯑꯗꯨꯅ ꯑꯩꯈꯣꯏꯅ, ꯑꯩ ꯏꯁꯥꯃꯛꯁꯨ ꯑꯍꯟ ꯑꯣꯏꯔꯛꯈꯤꯅꯤ, ꯂꯩꯕꯤꯔꯤꯕ ꯈꯨꯗꯤꯡꯃꯛꯁꯨ ꯑꯍꯟ ꯑꯣꯏꯔꯕꯁꯤꯡꯁꯨ ꯂꯩꯔꯦ, ꯑꯗꯨꯒ ꯑꯣꯏꯔꯛꯀꯗꯧꯔꯤꯕ ꯑꯩꯈꯣꯏ ꯈꯨꯗꯤꯡꯃꯛꯅ ꯆꯦꯟꯖ ꯍꯥꯏꯕꯁꯦ ꯑꯦꯛꯁꯦꯞ ꯇꯧꯕ ꯉꯝꯕꯒꯤ ꯋꯥꯈꯜꯂꯣꯟ ꯑꯃ ꯊꯝꯕꯤꯒꯗꯕꯅꯤ꯫ ꯃꯔꯝꯗꯤ ꯖꯨꯒ ꯖꯨꯒꯀꯤ ꯃꯈꯜ ꯃꯈꯜ ꯊꯣꯛꯂꯛꯄ, ꯃꯈꯜ ꯃꯈꯜ ꯑꯦꯗꯖꯁꯃꯦꯟ ꯊꯣꯛꯂꯛꯄ, ꯑꯩꯈꯣꯏꯒꯤ ꯉꯁꯥꯏꯒꯤ ꯑꯩꯈꯣꯏꯒꯤ ꯂꯦꯡꯗ꯭ꯔꯕ ꯌꯥꯗ꯭ꯔꯕ ꯑꯩꯈꯣꯏꯒꯤ ꯗꯤꯁꯤꯄ꯭ꯂꯤꯟ ꯁꯤꯗꯤ ꯂꯦꯡꯗꯕꯤꯗ, ꯑꯗꯨꯒ ꯃꯈꯜ ꯃꯈꯜꯒꯤ ꯑꯩꯈꯣꯏꯒꯤ ꯆꯍꯤ ꯆꯍꯤ, ꯖꯨꯒ ꯖꯨꯒꯀꯤ ꯑꯅꯧ ꯑꯅꯧꯕ ꯂꯥꯛꯄꯁꯤꯗ ꯑꯍꯜ ꯂꯃꯟ ꯑꯣꯏꯔꯤꯕ ꯑꯩꯈꯣꯏꯅꯁꯨ, ꯑꯣꯏꯔꯛꯀꯗꯧꯔꯤꯕ ꯑꯩꯈꯣꯏꯅꯁꯨ ꯑꯦꯗꯖꯁ ꯇꯧꯔꯒ ꯀꯔꯥꯏꯐꯥꯎ ꯑꯦꯗꯖꯁ ꯇꯧꯕ ꯌꯥꯕꯒꯦ ꯍꯥꯏꯕꯒꯤ ꯃꯥꯏꯟꯁꯦꯠꯁꯦ ꯊꯝꯕꯤꯔꯒꯗꯤ ꯆꯦꯟꯖ, ꯑꯍꯣꯡꯕꯁꯤꯗ ꯏꯔꯣꯏꯔꯒ ꯁꯨꯝ ꯆꯠꯃꯤꯟꯅꯕꯁꯤ ꯅꯨꯡꯉꯥꯏꯒꯗ꯭ꯔꯥꯅ ꯈꯜꯂꯤ꯫ ꯑꯗꯨꯅ ꯑꯍꯟ ꯑꯣꯏꯔꯛꯀꯗꯧꯔꯤꯕ ꯑꯩꯈꯣꯏ ꯈꯨꯗꯤꯡꯃꯛ, ꯑꯣꯏꯕꯤꯔꯤꯕ ꯈꯨꯗꯤꯡꯃꯛꯅꯁꯨ ꯃꯥꯏꯟꯁꯦꯠꯁꯦ ꯔꯤꯖꯤꯠ ꯑꯣꯏꯕꯤꯗꯕ, ꯍꯥꯏꯕꯗꯤ ꯃꯁꯤꯃ ꯈꯤꯇꯪ ꯆꯦꯟꯖꯇ ꯑꯩꯁꯨ ꯏꯔꯣꯏꯔꯒ ꯆꯠꯄ ꯌꯥꯕ꯭ꯔꯥꯁꯦ ꯈꯟꯕꯤꯔꯒ ꯑꯩꯈꯣꯏꯒꯤ ꯑꯅꯧꯕ ꯖꯨꯒꯀꯤ ꯁꯣꯁꯥꯏꯇꯤꯒꯤ ꯖꯦꯅꯦꯔꯦꯁꯟꯁꯤꯡꯁꯤꯒ ꯃꯥꯟꯅꯅ ꯆꯠꯃꯤꯟꯅꯅꯕ, ꯕꯠ ꯕꯦꯁꯤꯛ ꯑꯩꯈꯣꯏꯒꯤ ꯀꯣꯔ ꯑꯣꯏꯕ ꯄ꯭ꯔꯤꯟꯁꯤꯄꯜꯁꯇꯨꯗꯤ ꯃꯥꯡꯍꯟꯗꯕꯤꯗ ꯑꯩꯈꯣꯏ ꯁꯣꯁꯥꯏꯇꯤ ꯑꯁꯤꯗ ꯑꯩꯈꯣꯏ ꯆꯠꯃꯤꯟꯅꯁꯤ ꯍꯥꯏꯕꯁꯤꯃ ꯊꯝꯖꯅꯤꯡꯉꯤ꯫ ꯑꯗꯨꯒ ꯂꯥꯁ ꯑꯣꯏꯅ, ꯑꯦꯁ ꯑꯦ ꯄꯨꯂꯤꯁ ꯁꯔꯚꯤꯁꯁꯤꯗ ꯂꯩꯔꯨꯕꯅ ꯑꯩꯅ ꯁꯤꯗ ꯏꯃꯥ ꯍꯥꯏꯕ ꯃꯈꯜ ꯑꯃꯁꯦ ꯎꯕ ꯐꯪꯈꯤꯀꯣ꯫ ꯆꯍꯤ 10ꯃꯨꯛ ꯀ꯭ꯔꯥꯏꯝ ꯑꯒꯦꯟꯁ ꯋꯨꯃꯦꯟ ꯁꯤꯒꯨꯝꯕꯁꯤ ꯅꯩꯅꯔꯛꯄ ꯃꯇꯝꯁꯤꯗ ꯑꯩꯁꯨ ꯁꯔꯚꯤꯁꯁꯤꯗ ꯆꯪꯕ ꯀꯥꯟꯗ ꯏꯃꯥ ꯍꯥꯏꯕ ꯃꯈꯜ ꯑꯃ ꯊꯣꯛꯑꯦ꯫ ꯀꯔꯝꯕ ꯏꯃꯥ ꯍꯥꯏꯕ ꯀꯥꯟꯁꯤꯗ, ꯍꯧꯖꯤꯛꯇꯤ ꯈꯕꯔꯗꯁꯨ ꯑꯃꯗꯁꯨ ꯃꯌꯥꯝ ꯑꯃ ꯔꯤꯄꯣꯔꯇꯤꯡ ꯇꯧꯅꯔꯦ꯫ ꯃꯧ ꯃꯥꯡꯈ꯭ꯔꯦ, ꯃꯧ ꯆꯦꯟꯈ꯭ꯔꯦ, ꯑꯉꯥꯡ ꯂꯩꯔꯝꯕ ꯃꯤꯁꯤꯡ ꯃꯥꯡꯈ꯭ꯔꯦ, ꯀꯤꯗꯅꯦꯞ ꯇꯧꯈ꯭ꯔꯦ, ꯃꯥꯡꯈ꯭ꯔꯦ ꯍꯥꯏꯕ ꯃꯌꯥꯝ ꯑꯁꯦ ꯌꯥꯝ ꯇꯣꯏꯅ ꯇꯥꯔꯛꯏ꯫ ꯃꯃꯥꯡꯉꯩꯗꯁꯨ ꯂꯩꯔꯝꯒꯅꯤ, ꯑꯗꯨꯕꯨ ꯍꯧꯖꯤꯛ ꯔꯤꯄꯣꯔꯇꯤꯡ ꯍꯦꯟꯒꯠꯂꯛꯄ ꯍꯥꯏꯕ ꯇꯥꯔꯦ꯫ ꯃꯁꯤꯗ ꯑꯉꯥꯡ ꯌꯥꯎꯔꯕ, ꯏꯃꯥ ꯀꯧꯔꯕ ꯅꯨꯄꯤ ꯒ꯭ꯔꯨꯞ ꯑꯃꯁꯤꯗ ꯃꯥꯒꯤ ꯃꯥꯒꯤ ꯄ꯭ꯔꯣꯕ꯭ꯂꯦꯝ ꯂꯩꯗꯅ, ꯃꯥꯏ ꯃꯥꯒꯤ ꯍꯁꯕꯦꯟ ꯑꯣꯏꯒꯦꯔꯥ, ꯃꯥꯒꯤ ꯁꯤꯆꯨꯋꯦꯁꯟꯗꯨꯅ ꯗꯤꯃꯥꯟ ꯇꯧꯔꯛꯄꯗꯒꯤ, ꯂꯩꯕ ꯌꯥꯔꯛꯇꯕꯗꯒꯤ ꯃꯥꯒꯤ ꯃꯐꯝ ꯆꯥꯕ ꯑꯃ ꯌꯦꯡꯖꯔꯛꯄ ꯃꯇꯝꯗ, ꯑꯉꯥꯡꯁꯤꯡꯒꯤ ꯈꯜꯂꯝꯗꯕ꯭ꯔꯥ ꯅꯠꯇ꯭ꯔꯒ ꯈꯟꯕ ꯅꯪꯍꯧꯗꯕ꯭ꯔꯥ, ꯍꯥꯏꯔꯤꯕ ꯒ꯭ꯔꯨꯞꯀꯤ ꯏꯃꯥ ꯑꯃ ꯊꯣꯛꯂꯛꯄꯁꯦ ꯑꯩꯈꯣꯏ ꯄꯨꯂꯤꯁ ꯑꯣꯏꯕ ꯑꯩꯈꯣꯏꯅ ꯎꯕ ꯐꯪꯖꯩ꯫ ꯁꯤꯒꯨꯝꯕ ꯏꯃꯥꯁꯤꯅ ꯑꯉꯥꯡꯁꯤ ꯈꯟꯕꯤꯔꯝꯗꯅ ꯊꯝꯃꯝꯃꯒ ꯃꯥꯅ ꯂꯩꯔꯝꯃꯤꯕ ꯐꯤꯕꯝ ꯑꯋꯥꯕ ꯃꯐꯝꯗꯨꯗ ꯍꯨꯟꯗꯣꯛꯑꯝꯃꯒ ꯆꯠꯈꯤꯕ ꯃꯇꯝꯗ, ꯍꯥꯏꯔꯤꯕ ꯑꯉꯥꯡꯁꯤꯡꯁꯤꯗ ꯊꯣꯛꯍꯧꯂꯤꯕ ꯗꯁꯥꯁꯤ ꯌꯥꯝꯅ ꯋꯥꯡꯕ, ꯔꯦꯞ ꯑꯣꯏꯒꯦꯔꯥ, ꯕꯥꯏ there ꯑꯣꯟ ꯔꯤꯂꯦꯇꯤꯚꯁ ꯀꯣ, ꯃꯈꯜ ꯃꯈꯜꯒꯤ ꯀ꯭ꯔꯥꯏꯝꯁꯦ ꯃꯌꯥꯝ ꯑꯃ ꯊꯣꯛꯄ꯫ ꯑꯗꯨꯅ ꯁꯤꯒꯨꯝꯕ ꯏꯃꯥꯁꯤꯡꯁꯤꯅ ꯈꯣꯡꯊꯥꯡ ꯂꯧꯔꯛꯄ ꯃꯇꯝꯗ, ꯑꯩꯅ ꯏꯃꯥ ꯑꯃ ꯑꯣꯏꯔꯨꯔꯕꯅꯤꯅ ꯑꯩꯅ ꯂꯧꯔꯤꯕ ꯗꯤꯁꯤꯖꯟꯗꯨꯗ ꯑꯩꯒꯤ ꯏꯆꯥꯁꯤꯡ ꯑꯁꯤꯁꯤꯒꯤꯁꯨ ꯈꯟꯕꯤꯔꯝꯅꯕ ꯑꯣꯔ ꯄꯨꯕꯤꯈꯤꯅꯕ, ꯃꯁꯤ ꯑꯃꯨꯛꯇꯪ ꯑꯩ ꯁ꯭ꯋꯥꯏꯗ ꯃꯌꯥꯝꯅ ꯈꯟꯕꯤꯅꯅꯕꯅꯤꯀꯣ ꯑꯩꯅ ꯊꯝꯖꯔꯤꯕꯁꯦ꯫ ꯑꯩ ꯑꯃꯛꯅ ꯁꯤ ꯇꯧꯕꯤꯌꯨ, ꯁꯤ ꯇꯧꯕꯤꯌꯨ ꯍꯥꯏꯕꯗꯤ ꯑꯩꯒꯤ ꯏꯊꯤꯛꯁꯨ ꯅꯠꯇꯦ, ꯄꯔꯁꯅꯦꯜ ꯆꯣꯏꯁꯅꯤ꯫ ꯑꯗꯨꯕꯨ ꯁꯤꯒꯨꯝꯕ ꯃꯈꯜꯒꯤ ꯏꯃꯥ ꯑꯃꯁꯨ ꯉꯁꯤꯗꯤ ꯑꯩꯈꯣꯏ ꯐꯪꯕ ꯉꯝꯃꯦ꯫ ꯑꯩꯈꯣꯏꯒꯤ ꯁꯣꯁꯥꯏꯇꯤ ꯑꯁꯤꯗ ꯏꯃꯥ ꯑꯁꯤꯒꯤ ꯗꯤꯁꯤꯖꯟꯗꯨ ꯔꯦꯁꯄꯦꯛ ꯇꯧꯁꯤ, ꯑꯗꯨꯕꯨ ꯏꯃꯥ ꯑꯁꯤꯅ ꯊꯝꯕꯤꯔꯝꯃꯤꯕ ꯑꯉꯥꯡꯁꯤꯡꯗꯨꯁꯨ ꯈꯔ ꯈꯜꯍꯟꯅꯤꯡꯕꯒꯤ ꯑꯩꯍꯥꯛꯅ ꯑꯁꯤꯗ ꯑꯦꯛꯁꯄ꯭ꯔꯦꯁ ꯇꯧꯖꯒꯦ꯫ ꯑꯗꯨꯅ ꯏꯃꯥ ꯍꯥꯏꯕꯁꯤꯗꯤ, ꯁꯤꯅ ꯍꯥꯏꯕꯗꯤ ꯏꯃꯥ ꯍꯥꯏꯕꯁꯤꯗꯤ ꯑꯄꯣꯛꯄꯤꯗꯪꯒꯤ ꯅꯠꯂꯝꯗ꯭ꯔꯦ꯫ ꯁꯤꯗꯤ ꯅꯨꯡꯁꯤꯕ ꯃꯔꯤ, ꯉꯁꯥꯏꯒꯤ ꯏꯃꯣꯁꯟꯁꯀꯤ ꯉꯁꯥꯏ ꯄꯟꯕꯤꯈꯤꯕ ꯃꯌꯥꯝꯗꯨꯅꯤ꯫ ꯑꯗꯨꯅ ꯁꯃꯥꯖ ꯑꯁꯤ ꯐꯒꯦ ꯍꯥꯏꯔꯒꯗꯤ ꯑꯩꯈꯣꯏꯒꯤ ꯅꯨꯡꯁꯤꯅꯕ ꯃꯔꯤ, ꯔꯦꯁꯄꯦꯛ, ꯐꯦꯠꯐꯨꯜ ꯑꯣꯏꯅꯕ, ꯁꯤꯒꯨꯝꯕ ꯃꯈꯜꯒꯤ ꯉꯁꯤ ꯔꯕꯤ ꯑꯃꯗꯤ ꯃꯍꯥꯛꯀꯤ ꯏꯃꯨꯡ ꯃꯅꯨꯡꯅ ꯎꯠꯄꯤꯔꯤꯕꯁꯦ, ꯃꯁꯤꯃꯛꯅꯤ ꯑꯩꯈꯣꯏꯒꯤ ꯁꯃꯥꯖꯁꯤꯗ ꯗꯔꯀꯥꯔ ꯂꯩꯔꯤꯕꯁꯤ꯫ ꯇꯁꯦꯡꯒꯤ ꯅꯨꯡꯁꯤꯕꯤꯕ, ꯃꯊꯛꯇ ꯅꯠꯇꯕ, ꯄꯨꯛꯅꯤꯡꯗꯒꯤ ꯅꯨꯡꯁꯤꯕꯤꯕ, ꯔꯦꯁꯄꯦꯛ ꯊꯝꯕꯤꯕ ꯍꯥꯏꯕꯁꯤ ꯃꯁꯤ ꯇꯧꯕꯤꯌꯨ꯫ ꯑꯗꯨꯒ ꯔꯕꯤꯒꯤ ꯑꯃꯗꯤ ꯃꯍꯥꯛꯀꯤ ꯐꯦꯃꯤꯂꯤꯅ ꯁꯤꯒꯨꯝꯕ ꯐꯖꯔꯕ ꯑꯩꯈꯣꯏꯒꯤ ꯄꯥꯟꯗꯝ ꯑꯃꯒꯤ ꯃꯇꯨꯡ ꯏꯟꯅ ꯄꯥꯡꯊꯣꯛꯂꯤꯕ ꯐꯪꯁꯟ ꯑꯁꯤ ꯆꯍꯤ ꯆꯍꯤꯒꯤ ꯆꯥꯎꯊꯣꯛꯇꯨꯅ ꯃꯤ ꯃꯌꯥꯝꯕꯨ ꯑꯣꯅꯔ ꯇꯧꯕꯤꯗꯨꯅ ꯃꯥꯏ ꯄꯥꯛꯄ ꯑꯣꯏꯖꯁꯅꯨ, ꯀꯛꯆꯤꯡ ꯂꯝꯗꯁꯨ ꯆꯥꯎꯈꯠꯄ ꯄꯨꯕꯤꯔꯛꯄ ꯑꯣꯏꯁꯅꯨ ꯍꯥꯏꯔꯒ ꯃꯇꯥꯡꯁꯤꯗ ꯂꯣꯏꯁꯤꯟꯖꯒꯦ꯫ Thank you. ꯊꯥꯒꯠꯆꯔꯤ ꯃꯦꯗꯥꯝ ꯚꯤꯛꯇꯣꯔꯤꯌꯥ ꯌꯦꯡꯈꯣꯝ꯫ ꯇꯣꯞ ꯇꯣꯞꯄ ꯃꯒꯨꯟ ꯑꯃ ꯂꯩꯕꯅꯤ꯫ ꯃꯌꯥꯝꯅꯁꯨ ꯍꯦꯟꯅ ꯈꯪꯕꯤꯕꯗꯨꯅꯤ, ꯑꯩꯈꯣꯏꯅ ꯍꯦꯟꯅ ꯍꯥꯏꯕꯒꯤ ꯅꯠꯇꯦ꯫ ꯇꯁꯦꯡꯅꯃꯛꯀꯤꯗꯤ ꯚꯤꯛꯇꯣꯔꯤꯌꯥ ꯌꯦꯡꯈꯣꯝꯅ ꯑꯍꯥꯟꯕ ꯁꯔꯚꯤꯁ ꯆꯪꯕ ꯍꯧꯔꯛꯄꯗ ꯑꯩꯈꯣꯏꯒꯤ ꯇ꯭ꯔꯥꯐꯤꯛꯀꯤꯗ ꯂꯩꯔꯝꯃꯤ꯫ ꯇ꯭ꯔꯥꯐꯤꯛꯁꯤ ꯃꯅꯤꯄꯨꯔꯗ ꯑꯅꯧꯕ ꯔꯨꯜ ꯑꯃ ꯐꯣꯔꯝ ꯇꯧꯔꯛꯏ꯫ ꯅꯧꯅ ꯐꯣꯔꯝ ꯇꯧꯕꯗꯤ ꯅꯠꯇꯦ, ꯆꯠꯅꯔꯝꯗꯕ ꯄꯣꯠ ꯆꯠꯅꯅꯕ ꯍꯣꯠꯅꯔꯛꯄꯅꯤ꯫ ꯚꯤꯛꯇꯣꯔꯤꯌꯥꯒꯤ ꯇꯣꯞ ꯇꯣꯞꯄ ꯃꯒꯨꯟ꯫ ꯀꯛꯆꯤꯡꯗ ꯂꯩꯔꯀꯥꯟꯗ ꯃꯌꯥꯝ ꯂꯣꯏ ꯇꯥꯕꯤꯔꯤꯗꯨꯅꯤ, ꯂꯣꯏ ꯈꯪꯕꯤꯔꯤꯗꯨꯅꯤ꯫ ꯑꯅꯧꯕ ꯃꯤꯠꯌꯦꯡ ꯑꯃꯅꯤ꯫ ꯅꯤꯡꯁꯤꯡꯉꯦ, ꯚꯤꯛꯇꯣꯔꯤꯌꯥ ꯌꯦꯡꯈꯣꯝꯅ ꯀꯛꯆꯤꯡꯗ ꯑꯅꯧꯕ ꯀꯝꯃ꯭ꯌꯨꯅꯤꯇꯤ ꯄꯨꯂꯤꯁꯤꯡꯒꯤ ꯇꯧꯕꯗꯨ ꯑꯩꯈꯣꯏ ꯊꯥꯏꯅ ꯑꯩꯈꯣꯏ ꯗꯥꯔꯣꯒꯥꯒꯤ ꯍꯥꯏꯔꯤꯉꯩ ꯁꯤꯁꯇꯦꯝ꯫ ꯑꯗ ꯑꯩꯗꯤ ꯍꯤꯁꯇ꯭ꯔꯤ ꯑꯣꯐ ꯃꯅꯤꯄꯨꯔ ꯄꯨꯂꯤꯁꯁꯤ ꯌꯥꯝ ꯄꯥꯕ ꯅꯩꯅꯕ ꯃꯤꯁꯛ ꯑꯃꯅꯦꯕ ꯑꯩꯈꯣꯏꯁꯤ꯫ ꯑꯗꯨꯅ ꯃꯁꯤꯒꯤ ꯀꯩꯅꯣꯁꯤꯗꯩꯗ ꯑꯩꯈꯣꯏꯅ ꯊꯥꯏꯅꯒꯤ ꯑꯍꯜ ꯂꯃꯟꯁꯤꯡꯁꯤꯅꯒ ꯊꯥꯅꯥ ꯂꯥꯛꯑꯦ, ꯗꯥꯔꯣꯒꯥ ꯂꯥꯛꯑꯦ ꯍꯥꯏꯕ ꯃꯇꯝꯗ ꯀꯤꯅꯔꯝꯕꯒꯤ ꯄꯣꯠ, ꯑꯗꯩ ꯀꯝꯃ꯭ꯌꯨꯅꯤꯇꯤ ꯑꯃꯗꯤ ꯄꯨꯂꯤꯁꯀꯤ ꯑꯅꯤꯒꯤ ꯔꯤꯂꯦꯁꯟꯁꯤꯞꯁꯤ ꯐꯖꯅ ꯁꯥꯒꯠꯂꯝꯕꯗꯨ ꯚꯤꯛꯇꯣꯔꯤꯌꯥꯅ ꯀꯛꯆꯤꯡꯗ ꯂꯥꯛꯑꯒ ꯑꯦꯄ꯭ꯂꯥꯏ ꯇꯧꯔꯕꯅꯤ꯫ ꯃꯁꯦ ꯀꯛꯆꯤꯡꯒꯤ ꯋꯥ ꯅꯠꯇꯦ, ꯃꯐꯝ ꯈꯨꯗꯤꯡꯃꯛꯇ ꯁꯣꯏꯗꯅ ꯇꯧꯔꯛꯀꯅꯤ ꯍꯥꯏꯕ ꯋꯥꯐꯝꯁꯦ ꯑꯩ ꯊꯝꯖꯒꯦ꯫ ꯇꯣꯞ ꯇꯣꯞꯄ ꯃꯁꯛ ꯑꯃ ꯆꯦꯟꯕꯅꯤ꯫ ꯑꯗꯨꯅ ꯍꯧꯖꯤꯛ ꯉꯥꯡꯊꯣꯔꯛꯄ ꯋꯥꯍꯩꯗꯁꯨ ꯑꯩꯈꯣꯏꯅ ꯇꯥꯔꯤꯕꯗꯨ ꯃꯉꯥꯏ꯫ Thank you madam. ꯌꯥꯝ ꯐꯖꯕ, ꯏꯟꯁꯄꯥꯌꯔꯤꯡ ꯑꯣꯏꯕ ꯑꯩꯈꯣꯏ ꯋꯥꯐꯝꯁꯤꯡ ꯊꯝꯕꯤꯔꯝꯕ ꯑꯁꯤꯒꯤꯗꯃꯛ ꯊꯥꯒꯠꯆꯔꯤ꯫ ꯑꯩꯈꯣꯏꯒꯤꯁꯦ ꯄ꯭ꯔꯣꯒ꯭ꯔꯥꯝꯁꯤ ꯁꯤꯒꯤ ꯃꯇꯨꯡꯁꯤꯗꯩꯗ ꯌꯥꯝꯅ ꯅꯨꯡꯉꯥꯏ ꯅꯨꯡꯉꯥꯏꯕ ꯄ꯭ꯔꯣꯒ꯭ꯔꯥꯝ ꯈꯔ ꯂꯩꯖꯔꯤ꯫ ꯕꯦꯁ ꯀꯁꯇꯃꯔ ꯑꯦꯋꯥꯔꯗ ꯍꯥꯏꯗꯅ ꯑꯃꯁꯨ ꯂꯥꯟꯊꯣꯛꯆꯒꯗꯧꯔꯤ꯫ ꯔꯕꯤꯒꯤ ꯗꯨꯀꯥꯟꯁꯤꯗꯒꯤ ꯃꯉꯣꯟꯗꯒꯤ ꯄꯣꯠ ꯂꯩꯈꯤꯕꯁꯤꯡꯁꯤꯒꯤ ꯑꯩꯈꯣꯏꯒꯤ ꯈ꯭ꯋꯥꯏꯗꯒꯤ ꯍꯦꯟꯅ ꯐꯕ ꯃꯤ, ꯑꯩ ꯃꯗꯨ ꯑꯣꯏꯔꯝꯕ ꯌꯥꯏ, ꯃꯥ ꯀꯦꯇꯥꯒꯣꯔꯤ ꯀꯃꯥꯏꯅ ꯈꯟꯕꯅꯣꯗꯤ ꯑꯩ ꯈꯪꯖꯗꯦ꯫ ꯁꯅꯥ ꯌꯥꯝꯅ ꯂꯩꯕ ꯃꯤ ꯑꯣꯏꯔꯝꯕꯁꯨ ꯌꯥꯏ, ꯑꯣꯔ ꯅꯠꯇ꯭ꯔꯒꯅ ꯂꯩꯕ ꯂꯥꯛꯄꯒꯤ ꯐꯖꯕ ꯊꯧꯒꯜꯂꯣꯟ ꯕꯦꯕꯥꯔ ꯑꯣꯏꯔꯝꯕꯁꯨ ꯌꯥꯏ꯫ ꯃꯥꯅ ꯀꯔꯝꯍꯥꯏꯅ ꯈꯟꯒꯦ ꯍꯥꯏꯕꯗꯨꯃꯗꯤ ꯑꯩ ꯈꯪꯖꯗ꯭ꯔꯦ꯫ ꯑꯗꯣ ꯍꯧꯖꯤꯛ ꯃꯇꯝꯁꯤꯗ ꯁꯅꯥ ꯑꯁꯨꯛ ꯌꯥꯝ ꯂꯩ ꯑꯗꯨꯁꯨ ꯍꯥꯏꯗꯣꯛ ꯌꯥꯄꯣꯟꯇꯦ꯫ ꯃꯔꯝ ꯌꯥꯝ ꯂꯩ꯫ ꯃꯤ ꯐꯠꯇꯕ ꯌꯥꯝ ꯂꯩ ꯑꯩꯈꯣꯏ ꯈꯨꯟꯅꯥꯏꯁꯦ, ꯑꯗꯨꯅ ꯍꯥꯏꯔꯨ ꯌꯥꯄꯣꯟꯇꯦ꯫ ꯑꯦꯅꯤꯋꯦ, ꯁꯤꯒꯤ ꯃꯇꯨꯡꯗ ꯉꯁꯥꯏ ꯊꯝꯕꯤꯈ꯭ꯔꯤꯕꯗꯣ, ꯁꯅꯥ ꯁꯟ ꯑꯃꯕꯨ ꯂꯩꯔꯕ ꯔꯕꯤꯒꯤꯗꯤ ꯇꯣꯀꯟ ꯑꯃ ꯄꯤꯒꯅꯦꯕ꯫ ꯑꯗꯣ ꯇꯣꯀꯟꯁꯦ ꯍꯧꯖꯤꯛ ꯂꯣꯗ ꯇꯧꯗꯣꯏꯅꯦꯕ꯫ ꯑꯩꯈꯣꯏ ꯃꯦꯗꯥꯝ ꯍꯣꯏ, ꯁꯥꯔ ꯍꯣꯏ, ꯂꯦꯡꯁꯤꯟꯕꯤꯔꯤꯕ ꯃꯌꯥꯝꯁꯤꯡꯁꯤꯅ ꯏꯐꯣꯡ ꯐꯣꯡꯅ ꯃꯤꯌꯥꯝꯒ ꯂꯣꯏꯅꯅ ꯂꯣꯇꯔꯤ ꯑꯃꯈꯛ ꯇꯧꯔꯀꯥꯟꯗ ꯃꯗꯒꯤ ꯑꯩꯈꯣꯏꯒꯤ ꯐꯥꯎꯕ ꯃꯤꯁꯦ, ꯃꯗꯨꯗꯩꯗ ꯑꯩꯈꯣꯏꯅ ꯄꯤꯖꯗꯧꯔꯤꯕꯁꯤ ꯁꯅꯥ ꯇꯨꯂꯥ 2 ꯍꯥꯏꯌꯦ꯫ ꯑꯩꯈꯣꯏꯗꯤ ꯁꯅꯥꯁꯤ ꯎꯕꯩ ꯋꯥꯅꯤ, ꯀꯌꯥ ꯄꯥꯏꯕꯨ ꯄꯥꯏꯖꯔꯨꯗꯦꯕ꯫ ꯑꯗꯨꯅ ꯇꯨꯂꯥ ꯍꯥꯏꯁꯤ ꯁꯟ ꯀꯌꯥꯅꯣꯗꯤ ꯑꯩ ꯈꯪꯖꯗꯦ꯫ ꯑꯗ ꯑꯩꯅ, "ꯅꯣꯏꯁꯤꯕꯨ ꯁꯟ ꯀꯌꯥꯅꯣꯅꯦ?" ꯍꯥꯏ ꯀꯥꯟꯗ, "ꯂꯨꯄꯥ ꯀꯌꯥꯃꯨꯛ ꯇꯥꯕꯅꯣ?" ꯍꯥꯏ ꯀꯥꯟꯗ, ꯂꯨꯄꯥ ꯂꯥꯈ 1ꯔꯣꯝ ꯇꯥꯏ ꯍꯥꯏꯌꯦꯕꯀꯣ꯫ ꯂꯥꯈ 1ꯔꯣꯝ ꯇꯥꯕ ꯐꯖꯈ꯭ꯔꯕ, ꯐꯖꯈ꯭ꯔꯕ ꯑꯗꯨꯒꯨꯝꯕ ꯅꯦꯛꯂꯦꯁ ꯑꯃ ꯉꯁꯤ ꯍꯧꯖꯤꯛ ꯁꯤꯗꯧꯔꯤꯅꯤ, ꯍꯧꯖꯤꯛ ꯂꯥꯟꯊꯣꯛꯇꯧꯔꯤꯅꯤ꯫ ꯑꯗꯨꯒ ꯀꯟꯁꯣꯂꯦꯁꯟ ꯄ꯭ꯔꯥꯏꯖ 10 ꯑꯃ ꯂꯩ꯫ ꯄ꯭ꯔꯥꯏꯖꯇꯨꯗꯤ ꯑꯩꯅ ꯍꯥꯏꯖꯗ꯭ꯔꯁꯨ ꯌꯥꯔꯦ, ꯁꯤ ꯃꯌꯥꯝ ꯃꯥꯡꯗ ꯂꯣꯏ ꯂꯩꯔꯤꯁꯤꯅꯤ꯫ ꯁꯤ ꯀꯔꯤ ꯀꯧꯒꯦ? ꯋꯥꯁꯤꯡ ꯃꯦꯆꯤꯟ ꯍꯥꯏꯕ꯭ꯔꯥ ꯀꯔꯤ ꯍꯥꯏꯒꯦ? ꯃꯇꯝꯒꯤ ꯆꯥꯎꯈꯠꯂꯛꯄꯩꯅꯤ꯫ ꯑꯗꯨꯒ ꯑꯩꯈꯣꯏꯒꯤ ꯅꯨꯄꯥꯁꯨ ꯅꯨꯄꯤꯁꯨ ꯇꯜꯍꯟꯅꯕꯒꯤ ꯊꯕꯛꯇꯤ ꯑꯣꯏꯕ, ꯃꯁꯥ ꯃꯎ ꯐꯠꯍꯟꯗꯅꯕꯒꯤ ꯊꯕꯛꯇꯤ ꯑꯣꯏꯕ, ꯆꯥꯎꯈꯠꯂꯛꯄꯒꯤ ꯅꯃꯥꯗ꯫ ꯑꯗꯨꯅ ꯑꯩꯈꯣꯏꯗꯤ ꯌꯨꯝꯗ ꯀꯌꯥ ꯁꯤꯖꯤꯟꯅꯖꯗꯦ, ꯃꯦꯅꯨꯋꯦꯜ ꯁꯨꯖꯕꯁꯤꯅ ꯌꯥꯝꯅ ꯅꯨꯡꯉꯥꯏꯖꯩ꯫ Anyway, thank you very much. ꯑꯗ ꯍꯧꯖꯤꯛꯁꯤ ꯑꯩꯈꯣꯏꯒꯤ ꯋꯥꯍꯩ ꯈꯔꯗꯪ ꯍꯥꯏꯕꯤꯅꯕ ꯊꯝꯕꯤꯅꯕꯒꯤꯗꯃꯛꯇ ꯑꯩꯈꯣꯏꯅ ꯍꯥꯏꯖꯩ꯫ ꯑꯗꯨꯒ ꯊꯧꯔꯝ ꯑꯁꯤꯕꯨꯁꯨ ꯃꯤꯌꯥꯝ ꯃꯥꯡꯗ ꯄꯨꯊꯣꯛꯆꯕ ꯃꯇꯝꯗ ꯇꯆꯣꯞ ꯇꯆꯣꯞꯇꯕ, ꯇꯔꯨ ꯇꯅꯥꯟꯕ ꯊꯧꯔꯝ ꯑꯃ ꯑꯣꯏꯖꯅꯕꯒꯤꯗꯃꯛꯇ ꯋꯥꯈꯜ ꯈꯟꯖꯩ꯫ ꯑꯗꯨꯅ ꯃꯔꯝ ꯑꯣꯏꯔꯒ ꯑꯈꯟꯅꯕ ꯃꯤꯑꯣꯏꯁꯤꯡꯁꯦ ꯑꯩꯈꯣꯏꯅ ꯍꯥꯏꯖꯕꯅꯤ꯫ ꯑꯩꯈꯣꯏꯅ ꯍꯥꯏꯖꯕꯒꯤ ꯋꯥꯈꯜꯂꯣꯟꯁꯤ ꯈꯪꯕꯤꯗꯅ ꯎꯕꯤꯗꯅ ꯃꯦꯗꯥꯝ ꯚꯤꯛꯇꯣꯔꯤꯌꯥꯁꯨ ꯂꯦꯡꯕꯤꯔꯛꯄꯅꯤ, ꯑꯣꯖꯥ ꯙꯅꯕꯤꯔ ꯂꯥꯏꯁ꯭ꯔꯝꯁꯨ ꯂꯦꯡꯕꯤꯔꯛꯄꯅꯤ, ꯃꯦꯗꯥꯝ ꯃꯦꯝꯆꯥꯁꯨ ꯂꯦꯡꯕꯤꯔꯛꯄꯅꯤ, ꯁꯔ ꯁꯅꯥꯌꯥꯏꯃ ꯑꯗꯨꯒ ꯕ꯭ꯔꯣꯖꯦꯟ ꯂꯣꯏ ꯂꯦꯡꯕꯤꯔꯛꯄꯅꯤ꯫ ꯑꯗꯨꯅ ꯉꯁꯤꯗꯤ ꯂꯥꯏꯚ ꯇꯦꯂꯤꯀꯥꯁ ꯇꯧꯔꯤꯕ ꯑꯩꯈꯣꯏꯒꯤ ꯑꯣꯗꯤꯇꯣꯔꯤꯌꯝ ꯑꯁꯤꯒꯤ ꯃꯅꯨꯡꯗꯗ ꯅꯠꯇꯅ ꯑꯩꯈꯣꯏꯒꯤ ꯃꯣꯕꯥꯏꯜꯗ ꯑꯗꯨ ꯀꯔꯤꯗ ꯌꯦꯡꯕꯤꯔꯤꯕ, ꯑꯗꯨꯒ ꯏꯟꯗꯤꯌꯥꯒꯤ ꯇꯣꯉꯥꯟ ꯇꯣꯉꯥꯟꯕ ꯃꯐꯝꯗ ꯂꯩꯕꯤꯔꯤꯕ ꯃꯤꯠꯌꯦꯡ ꯇꯥꯕꯤꯔꯤꯕ ꯄꯨꯝꯅꯃꯛꯄꯨꯁꯨ ꯂꯦꯞꯆꯔꯤꯕ ꯃꯐꯝ ꯑꯁꯤꯗꯒꯤ ꯍꯟꯅ ꯍꯟꯅ ꯏꯀꯥꯏ ꯈꯨꯝꯅꯕ ꯎꯠꯆꯔꯤ꯫ ꯑꯗꯨꯒ ꯑꯩꯈꯣꯏ ꯊꯧꯔꯝꯁꯦ ꯃꯄꯨꯡ ꯐꯥꯅ ꯌꯦꯡꯕꯤꯌꯨ, ꯂꯣꯇꯔꯤꯁꯨ ꯌꯦꯡꯕꯤꯌꯨ, ꯑꯗꯨꯒ ꯂꯣꯏꯅꯅ we are going to present a, ꯀꯔꯤ ꯍꯥꯏꯒꯗꯒꯦ, ꯃ꯭ꯌꯨꯖꯤꯀꯦꯜ ꯄ꯭ꯔꯖꯦꯟꯇꯦꯁꯟ ꯑꯃ ꯂꯩ, ꯋꯤꯠ ꯄꯣꯄꯨꯂꯔ ꯁꯤꯡꯒꯔ꯫ ꯑꯗꯨꯒ ꯂꯣꯏꯅꯅ ꯑꯩꯈꯣꯏꯒꯤ ꯑꯣꯖꯥ ꯙꯅꯕꯤꯔꯁꯤ ꯊꯕꯛꯁꯤ ꯂꯩꯔꯝꯒꯗ꯭ꯔꯥ, ꯌꯥꯝ ꯆꯤꯟꯕ ꯅꯨꯄꯥꯅꯤ꯫ ꯑꯩꯒ ꯍꯟꯃꯤꯟꯅꯕ ꯌꯥꯕ ꯑꯣꯏꯇꯥꯔꯗꯤ ꯇꯥꯔꯗꯤ ꯑꯣꯖꯥꯕꯨꯁꯨ ꯑꯩꯅ ꯏꯁꯩ ꯑꯝꯇ ꯁꯛꯄꯤꯌꯨ ꯍꯥꯏꯖꯗꯣꯔꯤꯅꯤ ꯑꯩꯅ ꯍꯣꯔꯦꯟ꯫ ꯁꯤꯁꯨ ꯌꯥꯝꯅ ꯅꯨꯡꯉꯥꯏꯕ ꯑꯃ ꯑꯣꯏꯒꯅꯤ꯫ ꯑꯗꯨꯅ ꯃꯌꯥꯝ ꯆꯠꯊꯣꯛꯄꯤꯒꯅꯨ, please don't go away. ꯑꯩꯈꯣꯏ ꯄ꯭ꯔꯣꯒ꯭ꯔꯥꯝꯁꯤ ꯃꯊꯪ ꯃꯊꯪ ꯆꯠꯊꯅꯕ ꯍꯣꯠꯅꯖꯒꯦ꯫ Now, Doctor Dhanabir Laishram, Social Scientist of Manipur, ꯑꯩꯈꯣꯏ ꯉꯁꯤ ꯊꯧꯔꯝꯁꯤꯒ ꯃꯔꯤ ꯂꯩꯅꯕ ꯋꯥꯐꯝ ꯈꯔꯗꯪ ꯑꯣꯖꯥꯅ ꯊꯝꯕꯤꯒꯅꯤ꯫ ꯁꯥꯔꯕꯨ ꯀꯣꯛꯁꯤꯟꯖꯔꯤ꯫ ꯅꯤꯉꯣꯜꯁꯤꯡꯅ ꯊꯥꯏꯅꯗꯤ ꯆꯥꯛ ꯊꯣꯡꯕꯗ ꯆꯦꯒꯞꯅ ꯈꯣꯠꯂ ꯈꯣꯠꯂꯒ ꯅꯨꯃꯤꯠ ꯄꯥꯕꯅꯦ, ꯆꯥꯛꯀꯧꯕꯁꯤꯕꯨ ꯀꯌꯥꯝ ꯋꯥꯠꯂꯤꯒꯦꯅ꯫ ꯍꯧꯖꯤꯛꯄꯨꯗꯤ ꯆꯦꯒꯞꯅꯒ ꯇꯧꯅꯗ꯭ꯔꯕꯅꯤꯅ ꯀꯃꯥꯏꯅ ꯄꯥꯔꯤꯕꯅꯣꯗꯤ ꯈꯪꯗ꯭ꯔꯦꯀꯣ꯫ ꯈꯔ ꯅꯨꯡꯉꯥꯏ ꯌꯥꯏꯐꯕꯅ ꯁꯣꯏꯗꯅꯃꯛꯀꯤ ꯊꯨꯅ ꯆꯠꯂꯅꯦꯅ ꯌꯥꯝ ꯅꯨꯡꯉꯥꯏꯖꯕ, ꯌꯥꯝ ꯅꯪꯖꯕ ꯏꯃꯨꯡꯒꯤꯅ ꯆꯥꯛꯀꯧꯕꯁꯤꯕꯨ ꯆꯠꯄ ꯉꯝꯒꯗꯣꯔꯤꯕ꯭ꯔꯥ ꯉꯝꯃꯣꯏꯗ꯭ꯔꯦꯅ ꯆꯤꯡꯅ ꯆꯤꯡꯅ ꯂꯩꯕ꯫ ꯑꯅꯪꯕ ꯏꯃꯨꯡꯒꯤ ꯃꯧꯄ꯭ꯋꯥꯗꯨꯅ ꯕꯥꯇꯣꯟ ꯇꯧꯕ ꯂꯥꯛꯄ꯭ꯔꯥ ꯂꯥꯛꯇꯕ꯭ꯔꯥ, ꯂꯥꯛꯄ꯭ꯔꯥ ꯂꯥꯛꯇꯕ꯭ꯔꯥ ꯍꯥꯏꯅ ꯃꯉꯛ ꯇꯦꯛꯅ ꯌꯦꯡꯕ, ꯂꯥꯛꯈꯤꯗꯕꯁꯨ ꯌꯥꯎꯕ꯫ ꯃꯌꯥꯝꯅ ꯂꯣꯏ ꯆꯠꯅꯈ꯭ꯔꯒ, ꯃꯌꯥꯝꯅ ꯂꯣꯏꯅ ꯈꯨꯗꯣꯜꯄꯣꯠꯇꯨ ꯄꯨꯔꯒ ꯍꯜꯂꯛꯄꯗ ꯃꯃꯤꯠꯇꯒꯤ ꯃꯄꯤ ꯀꯪꯖꯗꯕꯤ ꯆꯅꯨꯔꯥ ꯃꯌꯥꯝ ꯑꯃ ꯂꯩꯈꯤꯗꯕꯗꯤ ꯅꯠꯇꯦ ꯊꯥꯏꯅꯀꯣ, ꯌꯥꯝ ꯅꯪꯉꯝꯕꯅꯤꯅ꯫ ꯉꯁꯤꯒꯤ ꯅꯨꯄꯤꯁꯤꯡꯗꯤ ꯊꯣꯏꯗꯣꯛꯅ ꯋꯥꯗ꯭ꯔꯦ, ꯈꯔꯥꯏ ꯊꯣꯡꯒꯥꯜ ꯂꯥꯟꯗꯕꯤꯗꯨ ꯅꯠꯇ꯭ꯔꯦ, ꯑꯌꯥꯝꯕꯅ ꯃꯄꯥꯟ ꯊꯣꯛꯑꯦ꯫ ꯃꯇꯝꯗꯨꯒꯤ ꯆꯅꯨꯔꯥꯁꯤꯡꯗꯨꯗꯤ ꯈꯔꯥꯏ ꯊꯣꯡꯒꯥꯜ ꯂꯥꯟꯖꯗꯕꯤ, ꯃꯀꯨꯕꯣꯛ ꯃꯅꯦꯝꯕꯣꯛꯀꯤ ꯁꯦꯕꯥ ꯇꯧꯕꯗ ꯀꯣꯛ ꯁꯝꯆꯦꯠ ꯍꯥꯠꯄ ꯉꯝꯖꯗꯕꯤ ꯍꯥꯏꯔꯤꯅꯦ꯫ ꯃꯔꯥꯏꯕꯛ ꯐꯩ, ꯃꯇꯝꯗꯨꯗ ꯂꯩꯔꯝꯕ ꯃꯀꯨꯕꯣꯛ ꯃꯅꯦꯝꯕꯣꯛꯇꯣꯀꯣ꯫ ꯉꯁꯤꯒꯤ ꯃꯀꯨꯕꯣꯛ ꯃꯅꯦꯝꯕꯣꯛꯁꯤꯗꯤ ꯀꯝꯗꯧꯕꯤꯔꯤꯕꯅꯣ ꯈꯪꯗ꯭ꯔꯦ꯫ ꯁꯤꯒꯨꯝꯕ ꯑꯍꯜ ꯂꯃꯟꯒꯤ ꯌꯥꯝꯅ ꯆꯤꯔꯕ ꯇꯥꯟꯐꯝꯁꯤꯗ ꯑꯩꯒꯤ ꯏꯅꯥꯎ ꯔꯕꯤꯅ ꯑꯁꯨꯛ ꯇꯥꯡꯕ, ꯄ꯭ꯔꯤꯊꯤꯕꯤꯗꯒ ꯄꯥꯡꯊꯣꯛꯄ ꯃꯥꯜꯂꯔꯣꯏꯗꯕ, ꯁꯔꯒꯗꯒ ꯄꯥꯡꯊꯣꯛꯄ ꯃꯥꯟꯕ ꯑꯍꯜ ꯂꯃꯟ ꯑꯁꯨꯛ ꯂꯨꯅ ꯇꯧꯕ, ꯐꯖꯈ꯭ꯔꯕ ꯋꯥꯈꯜꯂꯣꯟ ꯄꯤꯕ ꯉꯝꯕ ꯊꯧꯔꯝꯁꯤ ꯌꯥꯎꯖꯕ ꯐꯪꯕꯁꯦ ꯃꯍꯩ ꯌꯥꯜꯂꯦꯅ ꯈꯟꯖꯩ꯫ ꯑꯗꯨꯒꯤꯗꯃꯛꯇꯁꯨ ꯔꯕꯤ ꯖꯨꯋꯦꯂꯔꯤꯕꯨ ꯊꯥꯒꯠꯆꯔꯤ꯫ ꯇꯁꯦꯡꯅ ꯑꯩꯅ ꯍꯥꯏꯖꯅꯤꯡꯕꯗ, ꯄꯨꯟꯁꯤꯁꯦ ꯃꯁꯤꯗ ꯈ꯭ꯋꯥꯏꯗꯒꯤ ꯉꯛꯄ ꯑꯅꯤꯈꯛ ꯑꯩꯈꯣꯏꯅ ꯎꯒꯗꯕ ꯑꯃ ꯂꯩ꯫ ꯅꯝꯕꯔ 1ꯗ, ꯁꯨꯛꯍꯟ ꯍꯜꯂꯔꯣꯏꯗꯕ ꯃꯇꯝ ꯍꯥꯏꯕꯗꯨꯒ ꯁꯨꯛꯍꯟ ꯍꯜꯂꯔꯣꯏꯗꯕ ꯄꯨꯟꯁꯤ ꯍꯥꯏꯕꯁꯤꯒ ꯑꯅꯤꯁꯤ ꯄꯨꯟꯅ ꯁꯨꯝ ꯆꯠꯃꯤꯟꯅꯕꯁꯦ꯫ ꯁꯨꯛꯍꯟ ꯍꯜꯂꯔꯣꯏꯗꯕ ꯃꯇꯝꯗꯨꯅꯦ, ꯁꯨꯛꯍꯟ ꯍꯜꯂꯔꯣꯏꯗꯕ ꯄꯨꯟꯁꯤꯅꯦ, ꯑꯅꯤꯁꯤ ꯄꯨꯜꯂꯒ ꯁꯨꯝ ꯆꯠꯄꯁꯦ, ꯃꯁꯤꯕꯨꯅꯦ ꯑꯩꯈꯣꯏꯅ ꯄꯨꯟꯁꯤꯒꯤ ꯈꯣꯡꯆꯠ, ꯄꯨꯟꯁꯤꯒꯤ ꯈꯣꯡꯆꯠ ꯍꯥꯏꯁꯦ꯫ ꯍꯜꯂꯛꯑꯔꯣꯏ꯫ ꯑꯟꯔꯤꯇꯔꯅꯦꯕꯜ ꯖꯔꯅꯤꯅꯦ꯫ ꯃꯁꯤꯗ ꯉꯁꯥꯏ ꯃꯦꯝꯅ ꯍꯥꯏꯕꯤꯕꯗꯣ, ꯁꯨꯝ ꯁꯨꯝ ꯂꯥꯛꯄ ꯃꯇꯝꯗ ꯂꯤꯍꯧꯕ, ꯅꯧꯔꯛꯄ, ꯂꯤꯍꯧꯕ, ꯅꯧꯔꯛꯄ ꯁꯨꯝ ꯂꯥꯛꯇꯣꯏꯅꯦꯕ꯫ Traditionalism, modernism, more and more modernism ꯁꯨꯝ ꯂꯥꯛꯇꯣꯏꯅꯦ꯫ ꯑꯗꯨꯗ ꯑꯔꯤꯕꯒꯤ ꯆꯠꯅꯕꯤ ꯃꯌꯥꯝꯁꯦ ꯃꯁꯤ ꯈꯔ ꯀꯨꯏꯔꯒ ꯍꯣꯡꯉ ꯍꯣꯡꯉꯒ ꯆꯠꯈꯤꯗꯧꯕ, ꯑꯗꯨꯒ ꯑꯅꯧꯕ ꯑꯣꯏꯅ ꯂꯥꯛꯀꯗꯕ꯫ ꯀꯔꯤꯒꯨꯝꯕ ꯀꯥꯟꯗ ꯑꯔꯤꯕꯗꯨꯒ ꯑꯅꯧꯕꯗꯨꯒ ꯑꯅꯤꯁꯤ ꯀꯣꯟꯐ꯭ꯂꯤꯛ ꯂꯩꯇꯕ ꯅꯠꯇꯦ꯫ ꯑꯗꯨꯒꯤ ꯆꯌꯦꯠꯅꯕꯗꯨꯗꯅꯤ ꯃꯔꯥꯏꯕꯛ ꯊꯤꯔꯕ ꯑꯍꯜ ꯃꯌꯥꯝ ꯚꯤꯛꯇꯤꯝꯁ ꯑꯣꯏꯔꯤꯁꯦ꯫ ꯏꯔꯝꯗꯝ ꯃꯅꯤꯄꯨꯔꯗꯗꯤ ꯇꯁꯦꯡꯅ ꯍꯥꯏꯔꯒꯗꯤ ꯑꯩꯅ ꯈꯟꯖꯕꯗ ꯍꯧꯖꯤꯛꯀꯤ ꯂꯥꯛꯏꯕ ꯃꯧ ꯅꯍꯥꯁꯤꯡꯁꯤꯗꯤ ꯃꯅꯦꯝꯕꯣꯛ ꯃꯀꯨꯕꯣꯛꯇꯤ ꯑꯃꯠꯇ ꯂꯨꯅ ꯇꯧꯗ꯭ꯔꯦ꯫ ꯄꯥꯛꯇꯛꯅꯅ ꯑꯃꯠꯇ ꯂꯨꯅ ꯇꯧꯗ꯭ꯔꯦ꯫ ꯀꯔꯤꯒꯤꯅꯣꯗ ꯍꯧꯖꯤꯛꯀꯤ ꯃꯧ ꯅꯍꯥꯁꯤꯡꯁꯤꯅ ꯊꯃꯣꯏꯗꯒꯤ ꯃꯀꯨꯕꯣꯛꯀꯤ ꯃꯅꯦꯝꯕꯣꯛꯀꯤ ꯊꯃꯣꯏꯒꯤ ꯋꯥ ꯇꯥꯕ ꯍꯩꯇꯦ꯫ ꯀꯃꯥꯏꯅ ꯍꯩꯇꯦ? ꯇꯥꯕ꯭ꯔꯥ ꯇꯥꯗꯕ꯭ꯔꯥ ꯌꯦꯡꯕꯤꯌꯨꯀꯣ꯫ ꯑꯍꯟ ꯑꯣꯏꯈ꯭ꯔꯕ ꯃꯀꯨꯕꯣꯛꯇꯨꯒ ꯑꯍꯟ ꯑꯣꯏꯈ꯭ꯔꯕꯤ ꯃꯅꯦꯝꯕꯣꯛꯇꯨꯒ ꯀꯔꯤ ꯋꯥꯔꯤ ꯁꯥꯟꯅꯩ? "ꯈꯪꯗꯦꯗ, ꯅꯣꯡꯃꯗꯤ ꯑꯩꯈꯣꯏꯅꯤ ꯄꯨꯂꯞ ꯁꯤꯔꯣꯏꯀꯣ꯫ ꯅꯪꯅ ꯍꯥꯜꯂꯦ, ꯑꯩꯅ ꯂꯨꯈ꯭ꯔꯥ꯫ ꯅꯪꯅ ꯍꯥꯜꯂꯦ, ꯅꯪꯅ ꯄꯔꯈꯥ꯫ ꯅꯨꯡꯁꯤꯗ꯭ꯔꯥ? ꯄꯨꯟꯁꯤꯒꯤꯅꯦꯗꯅ ꯌꯨꯝ ꯄꯥꯟꯃꯤꯟꯅꯗꯅ ꯑꯋꯥ ꯑꯅꯥ ꯄꯨꯗꯨꯅ ꯂꯥꯛꯑꯕ ꯑꯍꯜ ꯑꯣꯏꯔꯕ ꯑꯅꯤꯗꯣ ꯅꯣꯡꯃꯗꯨꯗ ꯄꯨꯂꯞ ꯁꯤꯔꯣꯏꯕ꯫ ꯑꯃꯅ ꯍꯥꯟꯅ ꯁꯤꯈꯤꯅꯦꯕ꯫ ꯀꯅꯥꯅꯕꯨ ꯑꯗꯨꯝ ꯅꯨꯡꯁꯤꯅ ꯂꯩꯃꯤꯟꯅꯔꯛꯄꯕꯨ ꯀꯥꯏꯅꯕꯒꯤ ꯑꯗꯨꯛ ꯆꯥꯎꯕ ꯄꯣꯠꯂꯨꯝꯗꯨ ꯎꯒꯗꯣꯏꯅꯣ? ꯎꯔꯤꯅꯦ꯫ ꯑꯗꯨꯒꯤ ꯃꯩꯆꯥꯛ ꯈꯥꯡꯕ ꯅꯨꯄꯤ ꯃꯅꯦꯝꯄꯣꯛ ꯀꯌꯥ ꯑꯃ, ꯑꯗꯨꯒꯤ ꯃꯩꯆꯥꯛ ꯈꯥꯡꯖꯗꯅ ꯂꯩꯕ ꯃꯀꯨꯕꯣꯛ ꯀꯌꯥ ꯑꯃ, ꯃꯣꯏꯒꯤ ꯊꯃꯣꯏꯒꯤ ꯑꯣꯏꯕ ꯆꯩꯅꯥꯈꯣꯜꯗꯣ ꯅꯣꯡꯃꯗ ꯇꯥꯈꯤꯗ꯭ꯔꯕꯅꯦꯕ꯫ ꯁꯣꯟꯈ꯭ꯔꯕꯁꯤꯡꯗꯨꯅ ꯏꯁꯤꯡ ꯄꯨꯔꯒ ꯏꯔꯨꯖꯕꯗ ꯅꯣꯡꯃꯇ ꯍꯟꯅ ꯌꯦꯡꯉꯨꯗ꯭ꯔꯕꯅꯦ꯫ ꯋꯥꯅ ꯐꯧꯖꯔꯤꯕ ꯐꯤꯁꯤꯡꯗꯨ ꯅꯣꯡꯃꯇ ꯐꯧꯕꯤꯒꯦ ꯈꯟꯗ꯭ꯔꯕꯅꯤ꯫ ꯀꯥꯡꯒꯟꯗꯨ ꯍꯥꯏꯗꯣꯛꯄꯗ ꯎꯐꯨꯟ ꯃꯅꯝ ꯋꯥ ꯋꯥ ꯅꯝꯕꯗꯨ ꯅꯣꯡꯇ ꯁꯨꯕꯤꯒꯦ ꯅꯤꯡꯈꯤꯗ꯭ꯔꯕꯅꯤ꯫ ꯐꯧꯗꯣꯛꯄꯤꯈꯤꯗ꯭ꯔꯕ ꯃꯣꯝꯄꯥꯛ, ꯐꯧꯗꯣꯛꯄꯤꯈꯤꯗ꯭ꯔꯕ ꯃꯣꯟ, ꯌꯦꯡꯁꯤꯟꯕꯤꯗ꯭ꯔꯕ ꯀꯥꯟꯙ, ꯁꯨꯕꯤꯗ꯭ꯔꯕ ꯐꯩꯖꯨꯞ ꯃꯌꯥꯝꯗꯨꯒꯤ ꯃꯔꯛꯇꯅꯦ, ꯑꯍꯟꯗꯤ ꯑꯣꯏꯔꯛ, ꯃꯤꯠꯇꯤ ꯎꯗ, ꯄꯤꯗꯤ ꯂꯦꯞꯄ ꯂꯩꯇꯅ ꯇꯥꯔꯒ, ꯀꯣꯛꯀ ꯃꯣꯟꯒ ꯇꯥꯏꯅꯕꯗ ꯃꯣꯟ ꯄꯨꯝꯆꯣꯠ ꯆꯣꯠꯂꯤꯕ ꯃꯀꯨꯕꯣꯛ ꯃꯅꯦꯝꯄꯣꯛꯇꯨꯒꯤ ꯏꯃꯨꯡꯗꯨꯅ ꯅꯨꯡꯉꯥꯏꯕ ꯍꯧꯅꯗꯦꯕ꯫ ꯅꯨꯡꯉꯥꯏꯕ ꯍꯧꯅꯗꯦ꯫ ꯅꯨꯡꯉꯥꯏꯕ ꯍꯧꯅꯗꯕꯒꯤ ꯃꯔꯝ ꯑꯩ ꯍꯥꯏꯖꯒꯦꯀꯣ꯫ ꯑꯩꯒꯤ ꯏꯁꯨ ꯅꯨꯄꯥ, ꯑꯩꯒꯤ ꯏꯁꯨ ꯅꯨꯄꯤ, ꯑꯩꯒꯤ ꯏꯃꯧ, ꯃꯀꯨꯕꯣꯛꯀꯤ ꯃꯅꯦꯝꯄꯣꯛꯀꯤ ꯁꯦꯕꯥꯁꯦ ꯐꯖꯅ ꯇꯧꯔꯒꯀꯣ, ꯃꯥꯒꯤ ꯏꯟꯈꯠꯂꯛꯂꯤꯕ ꯃꯆꯥꯅꯨꯄꯥꯗꯨꯅ ꯅꯨꯡꯇꯤꯒꯤ ꯃꯎꯕꯣꯛꯀꯤ ꯃꯈꯣꯡ ꯅꯝꯕꯤꯕ, ꯃꯥꯒꯤ ꯃꯆꯥꯅꯨꯄꯤꯗꯨꯅ ꯃꯈꯣꯡ ꯅꯝꯕꯤꯕ, ꯅꯨꯡꯇꯤꯒꯤ ꯋꯥꯔꯤ ꯁꯥꯕ, ꯑꯗꯨꯒꯤ ꯑꯉꯥꯡꯗꯨꯅ ꯅꯝꯕꯔ 4 ꯀꯥꯞꯀꯗ꯭ꯔꯣ? ꯃꯕꯨꯕꯣꯛꯀꯤ ꯁꯦꯕꯥ ꯅꯨꯡꯇꯤꯒꯤ ꯇꯧꯔꯤꯕ ꯄꯥꯈꯪ ꯂꯩꯁꯥꯕꯤꯗꯨꯅ ꯅꯝꯕꯔ 4 ꯀꯥꯞꯀꯗ꯭ꯔꯥ, ꯌꯨ ꯊꯛꯀꯗ꯭ꯔꯥ, WY ꯆꯥꯒꯗ꯭ꯔꯣ, ꯂꯩꯀꯥꯏ ꯀꯣꯏꯒꯗ꯭ꯔꯣ? ꯁꯦ ꯂꯥꯏꯒ ꯂꯣꯏꯅꯔꯒ ꯂꯩꯕꯒꯤ ꯐꯖꯈ꯭ꯔꯕ ꯑꯣꯔꯤꯌꯦꯟꯇꯦꯂꯤꯖꯝꯒꯤ ꯇ꯭ꯔꯦꯗꯤꯁꯟ ꯑꯃꯅꯦꯕ꯫ ꯉꯁꯤ ꯀꯅꯥꯅ ꯊꯨꯒꯥꯏ? ꯃꯧ ꯅꯍꯥ ꯃꯌꯥꯝꯅ꯫ ꯆꯨꯝꯃꯤ, ꯊꯨꯒꯥꯏꯕ ꯌꯥꯏ꯫ ꯀꯃꯥꯏꯅ? ꯅꯣꯡꯉꯥꯟꯕꯗꯒꯤ ꯗ꯭ꯌꯨꯇꯤ ꯂꯩꯈ꯭ꯔꯕ ꯃꯃꯧ ꯅꯨꯄꯤ, ꯑꯩꯈꯣꯏ ꯚꯤꯛꯇꯣꯔꯤꯌꯥꯒꯨꯝꯕ, ꯅꯣꯡꯉꯥꯟꯕꯗꯒꯤ ꯊꯕꯛ ꯁꯨꯕ ꯆꯠꯈ꯭ꯔꯕ, ꯑꯣꯐꯤꯁꯀꯤ ꯊꯕꯛ ꯆꯤꯟꯈ꯭ꯔꯕ ꯑꯣꯐꯤꯁꯥꯔ ꯃꯌꯥꯝ ꯌꯥꯎꯔꯤ꯫ ꯃꯣꯏꯅꯗꯤ ꯏꯀꯨꯕꯣꯛ ꯏꯅꯦꯝꯄꯣꯛ ꯑꯣꯏꯅ ꯀꯩꯁꯨ ꯌꯦꯡꯕ ꯉꯝꯕ ꯅꯠꯇ꯭ꯔꯦꯕ꯫ ꯑꯗꯨꯒꯨꯝꯕꯗꯨꯗꯤ ꯃꯁꯤꯡ ꯈꯤꯇꯒꯤ ꯋꯥꯅꯤ꯫ ꯃꯣꯏꯗꯨꯅꯁꯨ ꯀꯩꯗꯧꯏ? ꯇ꯭ꯔꯦꯗꯤꯁꯅꯦꯂꯤꯖꯝꯗ ꯂꯩꯔꯤꯕ ꯑꯩꯒꯤ ꯏꯀꯨꯕꯣꯛ ꯏꯅꯦꯝꯕꯣꯛꯁꯦ ꯃꯣꯗꯔꯅꯤꯖꯝꯗ ꯄꯣꯔꯛꯀꯦꯅ ꯇꯦꯕꯜꯗ ꯆꯥꯛ ꯆꯥꯍꯟꯕ ꯍꯩꯍꯟꯕ ꯌꯥꯏ, ꯋꯥꯁꯤꯡ ꯃꯦꯆꯤꯟ ꯐꯤ ꯁꯨꯍꯟꯕ ꯌꯥꯏ, ꯔꯤꯃꯣꯠ ꯄꯥꯏꯔꯒ ꯇꯤꯚꯤ ꯃꯦꯠꯄ ꯌꯦꯡꯍꯟꯕ ꯌꯥꯏ꯫ ꯂꯣꯏꯅꯃꯛꯁꯦ ꯑꯅꯧꯕ ꯃꯇꯝꯒꯤ ꯄꯣꯠꯁꯤꯗ ꯄꯣꯔꯛꯄ ꯀꯥꯟꯗ ꯋꯥꯅꯤꯡꯉꯥꯏ ꯀꯩꯁꯨ ꯂꯩꯇꯦ꯫ ꯃꯁꯤꯡ ꯌꯥꯝꯈ꯭ꯔꯕ ꯃꯧ ꯑꯃ ꯃꯗꯨꯒꯤ ꯐꯦꯁꯟꯗ ꯇꯧꯔꯒ ꯑꯍꯜ ꯂꯃꯟ ꯋꯥꯍꯟꯕ ꯃꯌꯥꯝ ꯌꯥꯎꯔꯤꯁꯦ, ꯁꯤꯗꯤ ꯑꯩꯅ, this is my special request꯫ ꯑꯩꯗꯤ ꯃꯤꯌꯥꯝꯁꯤ ꯂꯥꯏꯔꯤꯛꯁꯨ ꯄꯥꯏ, ꯃꯤꯁꯤ ꯑꯃꯃꯝꯇ ꯑꯣꯏꯅ ꯐꯖꯅ ꯄꯥꯕ ꯃꯤꯅꯦꯕ꯫ ꯌꯨꯅꯤꯚꯔꯁꯤꯇꯤꯗ ꯁꯥꯡꯅ ꯂꯩꯔꯛꯄꯗ ꯂꯥꯏꯔꯤꯛꯁꯨ ꯄꯥꯏ, ꯃꯤꯁꯨ ꯄꯥꯏ, ꯃꯧ ꯅꯍꯥ ꯃꯌꯥꯝꯁꯨ ꯄꯥꯏ꯫ ꯃꯧ ꯅꯍꯥ ꯃꯌꯥꯝ ꯄꯥꯕꯗꯅꯤ ꯊꯦꯡꯅꯔꯤꯁꯦ꯫ ꯑꯗꯨꯅ ꯉꯁꯤꯗꯤ ꯑꯩꯅ ꯍꯥꯏꯖꯅꯤꯡꯕꯁꯤ, ꯉꯁꯤ ꯑꯩꯈꯣꯏꯅ ꯇꯧꯒꯗꯕ ꯄꯣꯠꯁꯤꯗ ꯊꯧꯑꯣꯏꯗꯕꯒꯤ ꯑꯩꯈꯣꯏꯅ ꯆꯦꯛꯁꯤꯜꯍꯧꯒꯗꯕ ꯑꯃꯗꯤ, ꯑꯩꯅ ꯉꯁꯥꯏ ꯍꯥꯏꯖꯕ, ꯃꯅꯦꯝꯄꯣꯛ ꯃꯀꯨꯕꯣꯛꯀꯤ ꯁꯦꯕꯥ ꯐꯖꯅ ꯇꯧꯕ, ꯃꯗꯨꯗ ꯃꯥꯒꯤ ꯃꯁꯨ ꯅꯨꯄꯥ ꯃꯁꯨ ꯅꯨꯄꯤꯅ ꯐꯖꯅ ꯁꯦꯕꯥ ꯇꯧꯍꯟꯕ, ꯑꯗꯨꯒꯤ ꯆꯠꯅꯕꯤ ꯑꯃ ꯁꯨꯝ ꯂꯥꯛꯄ ꯏꯃꯨꯡꯗꯣ, ꯑꯗꯨꯒꯤ ꯏꯃꯨꯡꯗꯣ ꯂꯦꯝꯅ ꯃꯥꯡꯉꯣꯏꯕ꯫ ꯃꯁꯤꯒꯤ ꯇ꯭ꯔꯦꯗꯤꯁꯟꯁꯦ ꯁꯨꯝ ꯃꯈꯥ ꯇꯥꯅ ꯂꯩꯍꯧꯅꯦꯕ꯫ ꯑꯗꯨꯒ ꯑꯉꯥꯡꯁꯤꯡꯗꯨꯁꯨ ꯑꯉꯛꯄꯗ ꯃꯇꯤꯛ ꯆꯥꯅꯦꯕ꯫ ꯑꯩꯅ ꯍꯥꯏꯖꯅꯤꯡꯉꯤꯗꯤ, ꯑꯗꯨꯃꯥꯏꯅ ꯇꯧꯕꯗ ꯃꯀꯨꯕꯣꯛ ꯃꯅꯦꯝꯄꯣꯛꯇꯨꯅꯅꯦ, ꯃꯥꯒꯤ ꯃꯧ ꯅꯍꯥ ꯍꯥꯏꯔꯤꯕ ꯅꯨꯄꯤꯁꯤꯒꯤ ꯃꯥꯏ ꯅꯨꯄꯥꯗꯣ, ꯑꯗꯨꯁꯨ ꯐꯅ ꯆꯥꯎꯕ ꯊꯕꯛ ꯇꯧꯔꯁꯨ, ꯐꯅ ꯐꯕ ꯑꯣꯏꯔꯁꯨꯅꯦ, ꯍꯧꯖꯤꯛꯀꯥꯟꯗꯤ ꯅꯨꯄꯤꯅ ꯃꯤꯆꯤꯅ ꯐꯂꯞ ꯌꯦꯡꯕꯗ ꯃꯥꯅ ꯄꯥꯝꯕꯁꯤꯡꯁꯦ ꯀꯌꯥ ꯍꯥꯏꯒꯟꯗꯕ ꯅꯨꯄꯥꯁꯦ ꯃꯁꯤꯡ ꯌꯥꯝꯈꯠꯂꯛꯑꯦꯕ꯫ ꯃꯔꯝꯗꯤ ꯌꯥꯝꯅ ꯁꯣꯟꯕꯒꯤ ꯅꯠꯇꯦ, ꯌꯥꯝꯅ ꯆꯥꯎꯈꯠꯅ ꯏꯃꯨꯡꯁꯤ ꯁꯥꯟꯇꯤ ꯂꯩꯅ ꯍꯤꯡꯅꯤꯡꯕꯗ ꯃꯀꯨꯕꯣꯛ ꯃꯅꯦꯝꯄꯣꯛꯇꯨꯗꯤ ꯁꯕꯅꯥ ꯁꯥꯕꯅꯦ꯫ ꯊꯝꯖꯅꯤꯡꯉꯤꯗꯤ ꯑꯇꯩ ꯅꯠꯇꯕ, ꯑꯗꯨꯃꯥꯏꯅ ꯁꯦꯕꯥ ꯇꯧꯕꯤꯗꯅ, ꯃꯀꯨꯕꯣꯛ ꯃꯅꯦꯝꯄꯣꯛꯀꯤ ꯏꯝꯄꯣꯔꯇꯦꯟꯁ ꯄꯤꯗꯅ, ꯃꯆꯥꯁꯤꯡꯗꯨ ꯂꯣꯏꯅꯍꯟꯗꯅ, ꯉꯁꯥꯏꯒꯤ ꯊꯃꯣꯏꯒꯤ ꯑꯣꯏꯕ ꯏꯃꯣꯁꯅꯦꯜ ꯑꯦꯇꯦꯆꯃꯦꯟꯗꯣ, IQꯅꯦ, EQꯅꯦ, SQꯅꯦ, ꯑꯩꯅ ꯉꯥꯏꯇꯦ ꯍꯥꯏꯖꯩꯗꯅ, ꯂꯥꯏꯔꯤꯛꯇꯒꯤ ꯐꯪꯉꯛꯄ ꯒ꯭ꯌꯥꯟ, ꯑꯀꯣꯏꯕꯗꯒꯤ ꯐꯪꯉꯛꯄ ꯒ꯭ꯌꯥꯟ, ꯑꯗꯨꯒꯤ ꯏꯟꯇꯦꯂꯤꯖꯦꯟꯁ ꯀꯣꯁꯦꯟꯗꯨꯒ, ꯊꯃꯣꯏꯒꯤ ꯑꯣꯏꯕ ꯏꯃꯨꯡꯒꯤ ꯃꯔꯤ, ꯏꯃꯣꯁꯅꯦꯜ ꯀꯣꯁꯦꯟꯗꯨꯒ, ꯃꯌꯥꯝꯒꯤ ꯑꯣꯏꯕ ꯊꯕꯛꯀꯤ ꯁꯣꯁꯦꯜ ꯀꯣꯁꯦꯟꯗꯨꯒ, ꯑꯍꯨꯝꯃꯛꯁꯤꯅ ꯇꯥꯁꯤꯜꯂꯒ ꯃꯇꯤꯛ ꯆꯥꯕ ꯃꯤ ꯑꯣꯏꯒꯗꯕꯅꯦꯕ꯫ ꯑꯗꯨ ꯇꯥꯅꯕ ꯁꯦꯝꯅꯅꯕꯒꯤꯗꯃꯛꯇ ꯏꯃꯨꯡꯁꯦ ꯊꯃꯣꯏꯒꯤ ꯃꯔꯤ ꯁꯥꯒꯠꯅꯕꯒꯤ ꯈ꯭ꯋꯥꯏꯗꯒꯤ ꯇꯥꯡꯕ ꯂꯧꯐꯝ ꯑꯃꯅꯦꯕ꯫ ꯑꯩꯒꯤ ꯏꯆꯥꯁꯤꯡꯁꯤꯅ ꯐꯧ ꯄꯥꯝꯕꯤ ꯑꯣꯏꯅ ꯍꯧꯒꯠꯂꯛꯄꯗ ꯃꯥꯒꯤ ꯆꯔꯣꯡ ꯆꯨꯝꯅꯕ, ꯄꯥꯟꯗꯣꯡ ꯆꯥꯎꯅꯕ ꯍꯥꯔ ꯍꯥꯞꯄ ꯑꯗꯨꯃꯥꯏꯅ, ꯁꯦꯜ ꯂꯩꯖꯗ꯭ꯔꯁꯨ, ꯌꯨꯝ ꯋꯥꯡꯅ ꯁꯥꯕ ꯉꯝꯗ꯭ꯔꯁꯨ, ꯄꯥꯈꯟ ꯈꯜꯂꯁꯨ, ꯏꯃꯨꯡꯗꯨꯒꯤ ꯃꯅꯨꯡꯗ ꯁꯥꯊꯤꯅ ꯂꯩꯍꯥꯎ ꯂꯩꯕ, ꯅꯨꯡꯁꯤꯈ꯭ꯔꯕ ꯊꯃꯣꯏ ꯃꯌꯥꯝꯒꯤ ꯏꯃꯨꯡ ꯑꯃ ꯑꯣꯏꯍꯟꯕꯗꯤ ꯄꯩꯁꯥ ꯆꯪꯗꯕꯅꯦ꯫ ꯃꯁꯦ ꯇꯧꯍꯟꯅꯤꯡꯉꯤ꯫ ꯃꯗꯨꯗ ꯄꯦꯟꯕꯤꯔꯕ ꯃꯀꯨꯕꯣꯛ ꯃꯅꯦꯝꯄꯣꯛꯇꯣ ꯑꯗꯨꯅ ꯅꯥꯟꯈ꯭ꯔꯕ ꯃꯣꯟ ꯃꯣꯟ ꯂꯥꯎꯕ ꯐꯃꯨꯡꯗꯨꯗ ꯐꯣꯡ ꯐꯣꯡ ꯁꯥꯅ ꯇꯨꯝꯃꯒꯅꯦ, ꯃꯥꯒꯤ ꯃꯃꯧꯅ ꯇꯧꯖꯔꯤꯕ, ꯃꯁꯨ ꯃꯌꯥꯝꯅ ꯇꯧꯖꯔꯤꯕ ꯁꯦꯕꯥꯗꯨꯗ ꯄꯦꯟꯗꯅ ꯃꯀꯨꯕꯣꯛ ꯃꯅꯦꯝꯄꯣꯛꯇꯨꯅ ꯇꯨꯝꯊꯔꯛꯄꯗ, "ꯏꯃꯧ ꯅꯨꯡꯁꯤꯕꯤ, ꯏꯁꯨ ꯅꯨꯡꯁꯤꯕ, ꯏꯁꯨ ꯅꯨꯡꯁꯤꯕꯤ, ꯃꯄꯣꯛ ꯃꯄꯣꯛ ꯈꯨꯗꯤꯡꯒꯤ ꯅꯣꯏꯅ ꯇꯧꯔꯨꯕ ꯊꯕꯛ ꯈꯨꯗꯤꯡꯃꯛ ꯃꯪꯒꯣꯜ ꯑꯣꯏꯔꯣꯀꯣ, ꯂꯥꯏ ꯒꯨꯔꯨꯒꯤ ꯁꯦꯕꯥ ꯇꯧꯔꯣꯀꯣ, ꯈꯨꯌꯥ ꯇꯨꯁꯤꯅ ꯍꯤꯡꯉꯣꯀꯣ" ꯒꯥꯏꯅ ꯕꯣꯔ ꯄꯤꯔꯕꯀꯣ, ꯅꯣꯏ ꯑꯩꯈꯣꯏꯅ ꯇꯥꯡꯒ ꯇꯥꯡꯈ꯭ꯔꯕ ꯍꯩ ꯂꯩ ꯃꯌꯥꯝ ꯑꯃ ꯄꯨꯗꯨꯅ ꯂꯥꯏꯐꯝ 108 ꯈꯣꯏꯔꯝꯕꯗ ꯄꯤꯔꯛꯄ ꯕꯣꯔꯗꯣ, ꯑꯗꯨꯗꯒꯤ ꯑꯍꯟꯁꯤꯡꯅ ꯄꯤꯕ ꯕꯣꯔꯗꯨꯅ ꯁꯔꯨꯛ 100 ꯍꯦꯟꯅ ꯊꯨꯡꯒꯗꯕꯅꯦꯕ꯫ ꯃꯁꯦ ꯉꯁꯤꯒꯤ ꯅꯍꯥꯁꯤꯡꯅ ꯈꯪꯗ꯭ꯔꯦꯕ꯫ ꯑꯗꯨꯅ ꯈꯪꯁꯤ ꯍꯥꯏꯕꯅꯤ ꯑꯩꯅ ꯍꯥꯏꯕꯁꯤ꯫ ꯈꯪꯁꯤ, ꯌꯥꯝ ꯐꯖꯕ ꯇ꯭ꯔꯦꯗꯤꯁꯟꯅꯤ꯫ ꯃꯕꯨꯕꯣꯛꯀ ꯃꯕꯣꯛꯀ ꯋꯥꯔꯤ ꯇꯣꯏꯅ ꯁꯥꯔꯤꯕ ꯑꯉꯥꯡꯗꯨꯅ ꯀꯔꯤꯒꯤ ꯃꯣꯕꯥꯏꯜ ꯌꯦꯡꯗꯣꯏꯅꯣ? ꯃꯣꯕꯥꯏꯜꯒꯤ ꯒꯦꯝ ꯅꯊꯤꯡ꯫ ꯑꯩꯅ ꯊꯥꯏꯅ ꯃꯦꯇ꯭ꯔꯤꯛ ꯊꯥꯔꯝꯗꯥꯏꯗ ꯏꯕꯨꯕꯣꯛꯀꯤ ꯃꯈꯣꯡ ꯅꯝꯃꯦ꯫ ꯑꯩꯈꯣꯏ ꯏꯕꯣꯛꯁꯤ ꯁꯤꯗꯣꯔꯕꯅꯤ꯫ ꯏꯕꯣꯛꯅ ꯑꯩꯉꯣꯟꯗ ꯍꯥꯏ, ꯌꯥꯝ ꯇꯥꯛꯄꯤ꯫ ꯑꯩ, "ꯏꯕꯨꯡꯉꯣ ꯆꯥꯎꯕ, ꯄꯨꯄꯨꯁꯦ ꯀꯨꯏꯔꯔꯣꯏ ꯁꯤꯔꯅꯤ꯫ ꯈ꯭ꯋꯥꯏ ꯍꯥꯏ ꯁ꯭ꯀꯨꯜ ꯁꯣꯔꯣꯛ ꯂꯝꯖꯥꯎꯁꯤꯗ ꯆꯠꯂꯔꯣꯏ꯫ ꯉꯁꯤꯗꯤ ꯄꯨꯄꯨꯒꯤ ꯈꯣꯡꯁꯦ ꯐꯖꯅ ꯑꯝꯇꯪ ꯅꯝꯃꯔꯥꯎꯗꯅ" ꯍꯥꯏ꯫ ꯑꯩꯅ, "ꯅꯪꯅ ꯁꯤꯔꯁꯨ ꯁꯤꯗ꯭ꯔꯁꯨ ꯅꯨꯡꯇꯤꯒꯤ ꯅꯝꯃꯤꯁꯤꯅꯤ, ꯅꯨꯡꯇꯤꯒꯤ ꯅꯝꯕꯤꯅꯤ" ꯍꯥꯏꯕ꯫ "ꯉꯁꯤꯗꯤ ꯅꯨꯡꯁꯤꯅ ꯅꯝꯃꯔꯥꯎ ꯀꯩꯅꯣꯒ" ꯍꯥꯏ꯫ ꯑꯗꯣ ꯃꯥꯅ ꯌꯥꯝ ꯐꯖꯕ ꯍꯥꯏꯔꯝꯃꯦ, "ꯁꯤꯁꯨ ꯁꯤꯒꯤ"꯫ ꯑꯗꯨ ꯍꯥꯏꯔ ꯃꯇꯨꯡ ꯊꯥ 2-3 ꯂꯩꯔ ꯁꯤꯈꯤ꯫ ꯃꯥꯅ ꯑꯩꯉꯣꯟꯗ ꯍꯥꯏꯕꯗ, "ꯑꯉꯥꯡ ꯑꯣꯏꯔꯤꯉꯩꯗ ꯍꯦꯛ ꯄꯣꯛꯄꯗ ꯉꯥꯏꯕ ꯑꯉꯥꯡꯅ ꯄꯨꯡ 24 ꯇꯨꯝꯒꯅꯤ ꯁꯅꯥ, ꯑꯗꯩ ꯈꯔ ꯆꯥꯎꯈꯠꯂꯕ ꯄꯨꯡ 20 ꯇꯨꯝꯒꯅꯤ, ꯑꯗꯩꯗꯤ ꯄꯨꯡ 12, ꯄꯨꯡ 18 ꯔꯣꯝ ꯇꯨꯝꯃꯝꯃꯅꯤ, ꯑꯗꯩ ꯄꯨꯡ 12 ꯇꯨꯝꯃꯛꯀꯅꯤ꯫ ꯄꯥꯈꯪ ꯐꯥꯔꯕ ꯄꯨꯡ 12, 8 ꯁꯨꯝ ꯇꯨꯝꯅꯤ꯫ ꯃꯤꯌꯥꯏ ꯑꯣꯏꯔꯕ ꯍꯌꯦꯡ ꯄꯨꯡ 8 ꯐꯥꯎ ꯑꯗꯨꯝ ꯇꯨꯝꯕꯅꯤ꯫ ꯑꯍꯜ ꯑꯣꯏꯔꯕ ꯌꯥꯝꯗ꯭ꯔꯕꯗ 6 ꯇꯨꯝꯒꯗꯕꯅꯤ꯫ ꯑꯗꯨꯝ ꯇꯨꯝꯃꯛꯀꯅꯤ, ꯑꯗꯨꯕꯨ ꯁꯨꯛꯇꯨꯝ ꯇꯨꯝꯕ ꯌꯥꯔꯛꯇ꯭ꯔꯕ ꯑꯍꯤꯡ ꯈꯔ ꯍꯦꯟꯅ ꯌꯥꯎꯁꯜꯂꯒꯗꯤ ꯃꯇꯝ ꯂꯣꯏꯔꯕꯅꯤ, ꯀꯨꯏꯔꯔꯣꯏꯗꯕꯅꯤ ꯆꯠꯀꯗꯕ"꯫ ꯑꯗ ꯑꯩꯅ ꯊꯥꯖꯗꯦ꯫ ꯑꯁ, ꯈꯪꯉꯦꯗ ꯏꯕꯨꯡꯉꯣ, ꯅꯪ ꯐꯥꯒꯤ ꯇꯧꯁꯤꯟꯅꯗꯅ ꯑꯗꯨꯃꯥꯏꯅ ꯇꯧꯔꯒ ꯍꯣꯔꯦꯟ ꯍꯤꯗꯥꯛ ꯍꯥꯜꯂꯣ ꯑꯃꯨꯛ ꯍꯥꯏꯔꯅꯤ ꯀꯥꯏꯅ ꯃꯈꯣꯡ ꯁꯨꯝ ꯅꯝꯃꯤꯅꯤꯀꯣ꯫ ꯑꯗꯣ ꯍꯥꯏ ꯍꯥꯏꯅ ꯊꯥ 3ꯃꯨꯛ ꯂꯩꯔ ꯂꯩꯈꯤꯗꯦ꯫ ꯌꯥꯝ ꯅꯨꯡꯁꯤ꯫ ꯑꯗ ꯑꯩꯅ ꯍꯦꯛ ꯍꯦꯛ ꯋꯥꯔꯤ ꯁꯥꯕꯗ ꯑꯩꯅ ꯈꯪꯖꯕꯁꯦ, ꯂꯥꯏꯔꯤꯛꯇꯁꯨ ꯐꯪꯉꯔꯣꯏꯗꯕ, ꯃꯣꯏꯁꯦ ꯑꯩꯈꯣꯏ ꯏꯃꯨꯡꯒꯤ ꯌꯥꯝ ꯇꯥꯡꯕ ꯑꯦꯁꯦꯠꯅꯦꯕ, ꯌꯥꯝꯅ ꯇꯥꯡꯕ ꯂꯥꯏꯕ꯭ꯔꯦꯔꯤꯅꯦꯕ꯫ They are the family's library. ꯑꯩꯒꯤ ꯏꯆꯥꯅ, ꯑꯩꯒꯤ ꯏꯁꯨꯅ, ꯑꯩꯅ ꯏꯕꯨꯕꯣꯛ ꯏꯕꯣꯛꯀꯤ ꯃꯅꯥꯛꯇ ꯆꯪꯉ ꯋꯥꯔꯤ ꯁꯥꯍꯧꯗ꯭ꯔꯕꯀꯣ, ꯍꯌꯦꯡ ꯂꯥꯏꯔꯤꯛꯇ ꯁꯨꯛꯐꯪ ꯐꯪꯗ꯭ꯔꯕ ꯒ꯭ꯌꯥꯟ ꯃꯌꯥꯝ ꯑꯃ ꯁꯨꯌꯥꯎ ꯌꯥꯎꯗꯅ ꯂꯥꯛꯑꯅꯦꯕ꯫ ꯑꯩꯅ ꯃꯉꯣꯟꯗ ꯍꯪꯉꯦ, ꯁꯤ ꯃꯇꯦꯛ ꯑꯃꯇꯪ ꯂꯤꯖꯒꯦ, ꯌꯥꯝ ꯅꯨꯡꯁꯤꯕꯅꯦ꯫ ꯑꯩꯅ ꯅꯣꯡꯃ ꯍꯪꯉꯦ, ꯑꯩꯅ ꯏꯟꯈꯠꯂꯛꯄ ꯃꯇꯝꯗ, "ꯄꯨꯄꯨ, ꯅꯪ ꯊꯥꯏꯅ ꯅꯨꯄꯤ ꯀꯣꯏꯔꯛꯄ꯭ꯔꯥ? ꯊꯥꯏꯅ ꯅꯨꯡꯁꯤꯅꯔꯛꯄ꯭ꯔꯥ?" ꯀꯥꯏꯅ꯫ ꯑꯗ ꯑꯍꯟ ꯑꯣꯏꯈ꯭ꯔꯕ ꯏꯕꯨꯕꯣꯛꯇꯣ ꯅꯨꯡꯁꯤꯕꯒꯤ ꯋꯥ ꯄꯜꯂꯛꯄꯗ ꯃꯈꯖꯥꯏ ꯉꯛꯁꯪ ꯉꯥꯡꯉꯤꯕ꯫ ꯑꯗ ꯑꯩꯅ ꯈꯜꯂꯦ, "ꯑꯣ, ꯅꯨꯡꯁꯤꯕꯁꯤ ꯕꯦꯔꯥꯅꯤ, ꯏꯕꯨꯕꯣꯛꯁꯤꯕꯨ ꯃꯈꯖꯥꯏ ꯉꯛꯁꯪ ꯉꯥꯡꯉꯤꯅꯦ" ꯈꯜꯂꯦ꯫ ꯑꯗ ꯑꯩꯅ "ꯀꯃꯥꯏꯅ ꯇꯧꯔꯦ ꯏꯕꯨꯕꯣꯛ?" ꯍꯥꯏꯅ, ꯃꯥ ꯇꯥꯎꯏꯗꯤ ꯌꯥꯝ ꯀꯩꯅꯣ ꯍꯥꯏꯅꯦ, ꯑꯩ ꯀꯟꯅ ꯇꯛꯑꯦ꯫ ꯑꯗ ꯃꯥꯅ "ꯅꯄꯥ ꯌꯥꯅ ꯃꯆꯥ" ꯍꯥꯏꯔꯒ ꯇꯥꯛꯂꯛꯑꯦ꯫ ꯌꯥꯝ ꯅꯨꯡꯁꯤꯈ꯭ꯔꯖꯥꯠꯅꯤ꯫ ꯃꯥ ꯍꯥꯏꯀꯣ, ꯃꯌꯥꯝ ꯑꯍꯟ ꯃꯥꯡꯗ ꯂꯦꯡꯖꯤꯟꯕꯤꯕꯗꯤ ꯂꯣꯏ ꯈꯪꯉꯝꯗꯣꯏꯅꯤ꯫ ꯑꯍꯟꯁꯤꯡꯁꯦ ꯁꯤ ꯅꯤꯡꯁꯤꯡꯉꯒ ꯑꯃꯨꯛ ꯍꯦꯟꯅ ꯅꯨꯡꯁꯤꯔꯛꯀꯅꯤ꯫ ꯊꯥꯏꯅ ꯀꯣꯏꯕ ꯆꯪꯕ ꯃꯇꯝꯗ ꯁꯨꯃꯥꯡ ꯃꯇꯣꯟꯗ ꯈꯣꯡꯎꯞ ꯊꯝꯃꯤꯁꯤꯅ ꯈꯔ ꯂꯥꯞꯅ ꯇꯤꯟꯅꯕ ꯃꯤꯅꯦꯕ꯫ ꯆꯨꯔꯤꯡꯈꯥꯗ ꯊꯝꯕꯁꯤꯅ ꯈꯔ ꯅꯛꯁꯤꯟꯅ ꯇꯤꯟꯅꯕ ꯃꯤꯅꯦ꯫ ꯆꯨꯔꯤꯡꯈꯥꯗ ꯊꯝꯃꯣꯏ, ꯁꯨꯃꯥꯡ ꯃꯇꯣꯟꯗ ꯈꯣꯡꯎꯞ ꯊꯝꯅꯤ, ꯈꯧꯗꯦꯝꯒꯅꯤ, ꯑꯍꯝ, ꯑꯍꯝ ꯍꯥꯏꯅ꯫ ꯑꯗ ꯅꯨꯄꯤꯁꯤꯅ ꯃꯤ ꯂꯥꯛꯑꯦ ꯈꯜꯂꯀꯥꯟꯗ ꯐꯛ ꯊꯥꯔꯅꯤꯀꯣ꯫ ꯐꯛꯇꯨꯗ ꯐꯝꯕ ꯆꯪꯉꯛꯄ ꯅꯤꯄꯥꯁꯦ ꯅꯨꯄꯤꯁꯤꯅꯅꯦ ꯄꯥꯝꯗ꯭ꯔꯕ꯫ ꯍꯤꯗꯥꯛꯁꯦ ꯐꯣꯞ ꯐꯣꯞ ꯂꯥꯎꯅ ꯍꯥꯟꯅꯦꯕ꯫ ꯀꯨꯏꯅ ꯐꯝꯗꯅꯕꯅꯤꯀꯣ꯫ ꯇꯤꯀꯤꯁꯦ ꯂꯣꯏ ꯊꯥꯗꯣꯛꯀꯅꯤ ꯊꯨꯝꯅꯕ꯫ ꯑꯗꯨ ꯁꯨꯃꯥꯏꯅ ꯊꯝꯃꯒ ꯄꯤꯅꯦꯕ꯫ ꯅꯨꯄꯥꯁꯤꯅ ꯑꯍꯨꯝ ꯃꯔꯤꯛꯇꯪ ꯆꯤꯡꯕꯗ ꯂꯣꯏꯔꯦꯕ ꯍꯤꯗꯥꯛꯁꯦ꯫ ꯑꯗꯩ ꯅꯨꯄꯥꯁꯤꯅ ꯈꯪꯉꯦꯕ, "ꯑꯣ, ꯃꯥꯅ ꯑꯩꯕꯨ ꯄꯥꯝꯗꯦ, ꯅꯨꯡꯁꯤꯗꯦ" ꯍꯥꯏꯅ ꯍꯧꯒꯠꯂꯒ ꯆꯠꯈꯤꯅꯦꯕ꯫ ꯃꯥꯅ ꯀꯔꯤꯒꯨꯝꯕ ꯅꯨꯡꯁꯤꯖꯕ ꯃꯤꯗꯨ ꯂꯥꯛꯑꯕ, ꯍꯤꯗꯥꯛꯁꯦ ꯀꯤꯠ ꯀꯤꯠ ꯅꯝꯃ ꯍꯥꯟꯅꯦꯕ꯫ ꯀꯨꯏꯅ ꯐꯝꯅꯕꯅꯤꯀꯣ꯫ ꯇꯤꯀꯤꯁꯤꯅ ꯈꯤꯇꯪ ꯊꯥꯅꯦꯕꯀꯣ, ꯑꯗꯨꯒ ꯍꯥꯞꯀꯅꯦꯕ, ꯑꯗꯨꯒ ꯄꯤꯅꯦꯕ꯫ ꯑꯗ ꯅꯨꯄꯥꯁꯤꯅ ꯍꯤꯗꯥꯛ ꯂꯥꯡꯊꯛ ꯑꯃ ꯍꯥꯏꯁꯦ ꯄꯨꯡꯃꯨꯛ ꯆꯪꯉꯤꯗꯅꯀꯣ, ꯀꯨꯏꯅ ꯐꯝꯗꯣꯏꯅꯦ ꯋꯥꯔꯤ ꯁꯥ ꯁꯥꯗꯅ꯫ ꯑꯗ ꯅꯨꯄꯥꯁꯤꯅ ꯑꯃꯨꯛ ꯈꯪꯗꯣꯏꯅꯦꯕ, "ꯑꯣ, ꯃꯥꯅ ꯑꯩ ꯅꯨꯡꯁꯤꯕꯣꯔꯦꯁ꯫" ꯅꯨꯃꯤꯠ ꯈꯨꯗꯤꯡꯒꯤ ꯑꯗꯨꯃꯥꯏꯅ ꯍꯥꯟꯅꯤ, ꯉꯁꯥꯏꯒꯤ ꯃꯥꯅ ꯌꯥꯗꯕ ꯅꯨꯄꯥꯗꯨꯅ ꯀꯩꯒꯨꯝꯕ ꯑꯃꯨꯛ ꯂꯥꯛꯑꯕ, ꯑꯗꯨ ꯑꯣꯏꯔꯗꯤ ꯌꯥꯝ ꯁꯥꯊꯤꯔꯦꯀꯣ꯫ ꯀꯩꯗꯧꯅꯤ? ꯍꯤꯗꯥꯛꯀꯤ ꯃꯩꯔꯨꯒꯤ ꯃꯥꯒꯤ ꯃꯔꯨꯁꯦ ꯍꯋꯥꯏ ꯃꯪꯒꯟ ꯃꯔꯨꯅ ꯑꯣꯏꯅꯤ꯫ ꯑꯗꯨꯒ ꯍꯤꯗꯥꯛꯁꯤ ꯃꯊꯛꯁꯤꯗ ꯋꯥꯏ ꯀꯨꯞ ꯃꯆꯥ ꯃꯆꯥ ꯈꯔ ꯍꯥꯞꯆꯤꯟꯅꯤ꯫ ꯇꯤꯀꯤꯗꯨ ꯍꯥꯞꯄꯀꯥꯟꯗ ꯍꯣꯔꯦꯟ ꯆꯤꯡꯕꯗ ꯑꯗꯨꯛꯀꯤ ꯃꯇꯤꯛ ꯍꯥꯅꯤ꯫ ꯂꯣꯛ ꯄꯪꯈꯨꯗ ꯈꯨꯅꯦ ꯑꯗꯨ ꯊꯛꯄꯗꯀꯣ꯫ ꯑꯗꯒꯤ ꯊꯧꯋꯥ ꯁꯥꯗꯅ ꯁꯨꯝ ꯐꯝꯖꯤꯜꯂꯛꯑꯒꯅ, ꯆꯤꯡꯉꯛꯑꯒꯅꯅꯦ, ꯍꯋꯥꯏ ꯃꯪꯒꯟꯗꯨ ꯑꯃꯨꯛ ꯄꯣꯛꯈꯥꯏꯔꯛꯇꯣꯏꯕ꯫ ꯑꯗꯨꯗꯤ ꯃꯁꯤ "ꯑꯥꯏ ꯍꯦꯠ ꯌꯨ" ꯒꯥꯏꯗꯨꯅꯤ꯫ ꯑꯗꯩꯗꯤ ꯃꯥꯏ ꯅꯨꯄꯥꯗꯨ ꯑꯃꯨꯛ ꯍꯟꯅ ꯂꯥꯛꯑꯔꯣꯏ꯫ ꯀꯩꯝꯕꯨ ꯍꯥꯏꯅꯗꯅ ꯈꯪꯅꯔꯤꯕ ꯃꯌꯥꯝꯁꯤ ꯌꯦꯡꯕꯤꯌꯣꯕꯀꯣ꯫ ꯑꯗꯩꯗꯤ ꯅꯨꯄꯥꯗꯨꯅ ꯑꯗꯨꯃꯥꯏꯅ ꯅꯨꯡꯇꯤꯒꯤ ꯅꯨꯡꯁꯤꯕꯗꯨꯅ ꯂꯥꯛꯄꯗ ꯅꯨꯡꯇꯤꯒꯤ ꯄꯤꯊꯛꯄꯁꯤꯗ ꯈꯔ ꯊꯥ ꯃꯈꯥꯏꯒ ꯐꯥꯔꯛꯄꯗꯣ, ꯑꯗꯩ ꯅꯨꯄꯤꯁꯤꯅ ꯑꯃꯨꯛ ꯁꯥꯔꯩꯁꯦ ꯃꯆꯩ ꯑꯅꯤ ꯂꯣꯡꯍꯟꯅꯦꯕ꯫ ꯍꯪꯉꯛꯏꯅꯦ, "ꯅꯪꯅ ꯍꯦꯛ ꯂꯥꯛꯏꯁꯤꯕꯨ ꯑꯩ ꯏꯇꯣꯝꯗꯔꯥ ꯑꯅꯤ ꯁꯨꯕ꯭ꯔꯥ?" ꯑꯗꯩ ꯅꯨꯄꯥꯗꯨꯅ ꯇꯞꯅ ꯑꯃ ꯂꯧꯊꯣꯛꯑ ꯊꯝꯃꯦꯅ, ꯑꯗꯣ ꯑꯃꯗꯨ ꯁꯨꯝ ꯊꯛꯈ꯭ꯔꯕ꯫ "ꯅꯇꯣꯝꯗꯅꯦ, ꯑꯅꯤ ꯁꯨꯗꯦ" ꯁꯤꯅꯦ꯫ ꯀꯔꯤꯝ ꯍꯥꯏꯅꯗꯅꯅꯤꯀꯣ ꯍꯥꯏꯁꯦ꯫ ꯑꯗꯒꯤꯗꯤ ꯅꯨꯄꯤꯗꯨ ꯌꯥꯝ ꯅꯨꯡꯉꯥꯏꯖꯩ꯫ ꯃꯥꯒꯤ ꯄꯟꯊꯧ ꯍꯤꯡꯒꯣꯜ ꯆꯥꯏꯒꯣꯏꯅꯨꯡꯗꯨꯗ ꯈꯨꯅꯤꯡ ꯀꯥꯡꯗꯅ, ꯈꯨꯕꯥꯛ ꯂꯥꯏꯈꯟ ꯁꯥꯗꯅ, ꯐꯖ ꯐꯖꯈ꯭ꯔꯕ ꯂꯩ ꯃꯌꯥꯝꯗꯨ ꯍꯦꯛꯑꯒ ꯅꯥꯆꯣꯝ ꯁꯦꯝꯃꯦꯀꯣ꯫ ꯃꯌꯨꯝ ꯄꯥꯜꯂꯕ ꯅꯨꯄꯤꯅ ꯅꯥꯆꯣꯝ ꯌꯦꯠꯇ ꯆꯤꯟꯅꯤ, ꯂꯩꯁꯥꯕꯤꯅ ꯑꯣꯏꯗ ꯆꯤꯟꯅꯤꯀꯣ꯫ ꯁꯤ ꯈꯪꯕꯤꯌꯨ, ꯈꯪꯗꯗꯅ ꯂꯥꯏ ꯍꯔꯥꯎꯕꯗ ꯃꯧꯁꯤꯡꯅꯅꯦ, ꯅꯥꯆꯣꯝꯅꯦ ꯑꯣꯏꯗ ꯆꯤꯜꯂ ꯆꯤꯜꯂꯒ ꯖꯒꯣꯏ ꯁꯥꯕ ꯌꯥꯝ ꯌꯥꯎꯔꯤ꯫ ꯌꯦꯠꯀꯤ ꯂꯝꯗꯥꯡꯁꯦ, ꯌꯦꯠ ꯂꯝꯗꯥꯡ ꯅꯨꯄꯥꯁꯦ ꯂꯩꯔꯦ ꯍꯥꯏꯕꯅꯤ꯫ ꯂꯩꯁꯥꯕꯤꯅ ꯁꯣꯝꯗ ꯂꯩꯔꯤꯁꯤꯅ ꯌꯦꯠꯀꯤ ꯂꯝꯗꯥꯡ ꯂꯩꯖꯗ꯭ꯔꯤ ꯍꯥꯏꯕꯅꯤ꯫ ꯂꯩꯁꯥꯕꯤꯅ ꯑꯣꯏꯒꯤ ꯂꯝꯗꯥꯡꯗ ꯅꯥꯆꯣꯝꯗꯨ ꯆꯤꯜꯂꯒ ꯐꯤ ꯁꯥꯕꯗ ꯅꯨꯡꯇꯤꯒꯤ ꯂꯥꯛꯄ ꯑꯗꯨꯃꯥꯏꯅ ꯂꯥꯛꯄꯗ ꯄꯤꯕ ꯂꯩꯁꯦ, ꯑꯗꯨꯒꯤ ꯂꯩ ꯅꯥꯆꯣꯝꯗꯨ ꯍꯦꯛ ꯄꯤꯈꯤꯕꯁꯦ ꯂꯣꯏꯔꯕꯅꯦ꯫ ꯑꯗꯨꯒꯤ ꯂꯩ ꯅꯥꯆꯣꯝꯗꯨꯅꯤ ꯇꯥꯕꯨꯅꯨꯡꯗ ꯊꯝꯕꯗ ꯆꯍꯤ ꯀꯌꯥ ꯀꯌꯥ ꯃꯅꯝ ꯑꯗꯨꯝ ꯀꯣꯛꯇꯅ ꯂꯩꯔꯝꯃꯤ ꯒꯥꯏꯁ꯫ ꯑꯗꯨ ꯍꯥꯏꯔꯤꯁꯦ ꯑꯩ ꯂꯣꯏ ꯌꯥꯖꯔꯦ, ꯀꯔꯤ ꯂꯩꯒꯦ ꯅꯪꯒꯤ ꯃꯣꯠ ꯍꯪꯉꯛꯏꯅꯤ꯫ ꯂꯩ ꯅꯥꯆꯣꯝ ꯍꯦꯛ ꯄꯤꯕ ꯎꯔꯗꯤꯅꯦ, ꯐꯝꯃꯦꯟꯗ ꯐꯝꯃꯤꯕ ꯃꯥꯏ ꯃꯄꯥꯗꯣ ꯑꯗꯨꯅ ꯀ꯭ꯋꯦꯔꯤ ꯍꯧꯔꯛꯑꯅꯤ꯫ "ꯑꯦ, ꯏꯆꯥꯅ ꯃꯥꯁꯦ ꯑꯁꯨꯛꯀꯤ ꯃꯇꯤꯛ ꯌꯥꯈ꯭ꯔꯦ, ꯂꯨꯍꯣꯡ ꯈꯣꯡꯗꯣꯡꯕꯐꯥꯎ ꯌꯥꯔꯦ, ꯑꯗꯨ ꯑꯣꯏꯔꯗꯤ ꯀ꯭ꯋꯦꯔꯤ ꯈꯔ ꯇꯧꯍꯧꯈꯤꯒꯦꯅ꯫ ꯏꯕꯨꯡꯉꯣ, ꯏꯃꯥ ꯂꯩꯔꯤꯕ꯭ꯔꯥ, ꯏꯄꯥ ꯂꯩꯔꯤꯕ꯭ꯔꯥ, ꯀꯔꯤ ꯌꯦꯛꯅꯣ ꯁꯂꯥꯏꯅꯣ, ꯈꯨꯟꯊꯛꯇꯩꯔꯥ ꯈꯨꯟꯈꯥꯗꯩꯔꯥ, ꯂꯧꯅ ꯀꯌꯥꯝ ꯆꯥꯏ, ꯀꯔꯤ ꯊꯕꯛ ꯁꯨꯔꯤ, ꯂꯣꯏ ꯍꯪꯉꯛꯑꯅꯤ꯫ ꯅꯨꯄꯥꯗꯨꯅ ꯉꯥꯡꯕꯗꯨ ꯂꯣꯏ ꯇꯥꯔꯒꯅꯦ, ꯃꯄꯥꯁꯤꯅ ꯑꯃꯨꯛ ꯌꯥꯅꯤꯡꯉꯕ꯫ ꯍꯣꯔꯦꯟ ꯅꯨꯄꯥꯗꯨ ꯆꯠꯈ꯭ꯔꯒꯅꯦ, ꯃꯄꯥꯗꯨꯅ ꯑꯃꯨꯛ ꯍꯥꯏꯗꯣꯏꯅꯦ, ꯃꯕꯣꯛꯁꯤꯅ, "ꯏꯕꯦꯝꯃ, ꯌꯨꯝ ꯄꯥꯟꯕ ꯍꯥꯏꯕꯁꯦ ꯇꯨꯒꯔꯦꯜ ꯂꯩꯉꯣꯏꯗ ꯍꯦꯟꯅ ꯀꯨꯞꯄꯅꯤꯀꯣ, ꯅꯕꯣꯛꯀ ꯋꯥꯔꯤ ꯁꯥꯟꯅꯧ"꯫ ꯗꯦꯠ ꯃꯤꯟꯁ, ꯌꯥꯔꯦ, ꯁꯅꯥ ꯂꯨꯍꯣꯡꯉꯁꯨ ꯍꯥꯏꯕꯅꯦꯕ꯫ ꯀꯔꯤꯝ ꯍꯥꯏꯅꯕ ꯅꯠꯇꯦ꯫ ꯑꯗꯨꯗ ꯑꯣꯏꯔꯁꯦ, ꯂꯩꯁꯥꯕꯤꯗꯨꯅ ꯃꯈꯣꯟꯗꯤ ꯏꯌꯥꯗꯤ ꯌꯥꯗꯅ, ꯁꯨꯔ ꯏꯇꯥ ꯇꯥꯗꯅ, ꯃꯈ꯭ꯋꯥꯡꯒ ꯇꯦꯛꯂꯞ ꯇꯦꯛꯂꯞ ꯇꯧꯔꯒ ꯐꯤ ꯁꯥꯕꯗ ꯈꯨꯂꯪ ꯏꯁꯩ ꯇꯣꯏ ꯇꯣꯏ ꯁꯛꯏꯁꯦ꯫ ꯑꯁꯨꯛ ꯐꯖꯕ ꯏꯕꯨꯡꯅ ꯂꯤꯕꯤꯕ ꯋꯥꯔꯤꯁꯤ, ꯁꯤꯒꯨꯝꯕꯁꯦ ꯑꯩꯉꯣꯟꯗ ꯌꯥꯝ ꯂꯩꯈ꯭ꯔꯦꯕ꯫ ꯂꯥꯏꯔꯤꯛꯇ ꯑꯝꯇ ꯌꯥꯎꯗꯦ꯫ ꯑꯗꯣ ꯑꯩꯈꯣꯏꯒꯤ ꯑꯉꯥꯡ ꯃꯌꯥꯝꯁꯤꯡꯁꯤꯅ ꯃꯕꯣꯛꯀꯤ ꯃꯅꯥꯛꯇ ꯐꯝꯍꯟꯗꯗꯅ ꯑꯁꯨꯛ ꯇꯥꯡꯈ꯭ꯔꯕ ꯄꯣꯠ ꯃꯌꯥꯝꯁꯤ ꯈꯪꯍꯟꯗ꯭ꯔꯤꯕ ꯍꯧꯖꯤꯛꯀꯥꯟꯒꯤ ꯂꯥꯏꯔꯤꯛ ꯍꯩꯕ ꯄꯥꯈꯪ ꯂꯩꯁꯥꯕꯤ, ꯑꯍꯟ ꯅꯧꯅ ꯃꯌꯨꯝ ꯄꯥꯟꯕ ꯅꯨꯄꯥ ꯅꯨꯄꯤꯁꯤꯡꯅ ꯃꯁꯤꯃꯗꯤ ꯑꯩ ꯈꯪꯕꯤꯐꯝ ꯊꯣꯛꯑꯦꯅ ꯈꯟꯖꯕꯗꯨꯅꯤꯗ꯫ ꯑꯗꯨꯅ ꯑꯍꯜ ꯂꯃꯟ ꯌꯥꯝ ꯂꯨꯅ ꯇꯧꯁꯤ, ꯃꯣꯏꯒꯤ ꯁꯦꯕꯥ ꯐꯖꯅ ꯇꯧꯁꯤ꯫ ꯁꯤ ꯌꯥꯝ ꯇꯥꯡꯕ ꯇ꯭ꯔꯦꯗꯤꯁꯟ ꯑꯃꯅꯤ꯫ ꯊꯃꯣꯏꯒꯤ ꯑꯣꯏꯕ ꯃꯔꯤ ꯍꯥꯏꯕꯁꯤ ꯌꯥꯎꯗꯅ ꯂꯥꯏꯔꯤꯛ ꯇꯝꯕ ꯍꯩꯕ ꯑꯉꯥꯡ ꯃꯤ ꯑꯣꯏꯕ ꯍꯧꯅꯗꯦ꯫ ꯍꯌꯦꯡ ꯌꯥꯝꯅ ꯆꯥꯎꯅ ꯑꯣꯐꯤꯁꯥꯔ ꯑꯣꯏꯔꯁꯨ ꯃꯔꯤ ꯃꯇꯥ ꯑꯝꯇ ꯍꯟꯅ ꯌꯦꯡꯉꯣꯏ, ꯃꯌꯥꯝꯕꯅ ꯆꯥꯗꯕ ꯅꯣꯡꯇ ꯌꯦꯡꯉꯣꯏ, ꯃꯅꯥꯎꯄꯥꯒꯤ ꯃꯆꯥꯅ ꯐꯤ ꯊꯤꯕ ꯉꯝꯗꯅ ꯂꯥꯏꯔꯤꯛ ꯇꯝꯗꯕꯗꯨ ꯅꯣꯡꯇ ꯍꯪꯉꯣꯏ, ꯆꯦꯄꯜ ꯋꯥꯡꯅ ꯈꯥꯖꯤꯜꯂꯒ ꯍꯨꯏꯖꯥꯎ ꯂꯣꯏꯔꯒ ꯃꯤ ꯑꯝꯇ ꯇꯤꯟꯅꯔꯣꯏ, ꯇꯣꯂꯣꯞ ꯐꯪꯕ ꯅꯨꯃꯤꯠꯇ ꯅꯨꯄꯤ ꯃꯄꯥꯝꯗ ꯂꯣꯏ ꯂꯩꯈꯤꯅꯤ꯫ ꯑꯗꯨꯒꯨꯝꯕ ꯃꯤ ꯃꯌꯥꯝꯗꯨ ꯁꯦꯝꯕꯗꯤ ꯃꯊꯧ ꯇꯥꯗꯦꯕ꯫ ꯃꯁꯥꯒꯤꯁꯨ ꯀꯥꯟꯅꯗꯦ, ꯂꯩꯀꯥꯏꯒꯤꯁꯨ ꯀꯥꯟꯅꯗꯦ, ꯑꯗꯒꯤꯗꯤ ꯂꯩꯕꯥꯛꯀꯤꯁꯨ ꯀꯥꯟꯅꯗꯦ, ꯏꯃꯨꯡꯒꯤꯁꯨ ꯀꯥꯟꯅꯗꯦꯕꯀꯣ꯫ ꯍꯣꯏ, ꯅꯨꯄꯤ ꯃꯄꯥꯝꯕꯨꯗꯤ ꯈꯔ ꯀꯥꯟꯅꯕ꯭ꯔꯥ? ꯑꯗꯨꯅ ꯁꯤꯒꯨꯝꯕ ꯃꯌꯥꯝꯁꯤꯡꯁꯤ ꯌꯦꯡꯖꯔꯒ ꯉꯁꯤ ꯑꯩꯒꯤ ꯏꯅꯥꯎꯅ ꯌꯥꯝ ꯅꯨꯡꯁꯤꯅꯀꯣ ꯅꯤꯉꯣꯜ ꯈꯨꯗꯣꯜ ꯑꯣꯏꯅ ꯄꯥꯡꯊꯣꯛꯏꯕ ꯊꯧꯔꯝꯁꯦ, ꯃꯁꯤꯗ ꯑꯩꯈꯣꯏꯅ ꯌꯥꯝ ꯇꯥꯡꯅ ꯇꯝꯍꯧꯕ ꯌꯥꯕ ꯄꯔꯥ ꯑꯃꯗꯤ ꯑꯍꯜ ꯂꯃꯟꯁꯤ ꯌꯥꯝꯅ ꯂꯨꯅ ꯇꯧꯁꯤ, ꯑꯗꯨꯒ ꯅꯤꯉꯣꯜꯁꯤꯡꯁꯨ ꯌꯥꯝꯅ ꯂꯨꯅ ꯇꯧꯁꯤ ꯍꯥꯏꯕ꯫ ꯃꯔꯝꯗꯤ ꯀꯩꯅꯣꯗ, ꯅꯤꯉꯣꯜꯁꯤꯡꯅ ꯌꯥꯝ ꯃꯔꯨ ꯑꯣꯏꯅ ꯃꯅꯤꯄꯨꯔꯒꯤꯗꯤ ꯑꯍꯥꯟꯕ ꯅꯨꯄꯤ ꯂꯥꯟ 1904 ꯑꯣꯏꯔꯣ, ꯑꯅꯤꯁꯨꯕ ꯅꯨꯄꯤ ꯂꯥꯟ 1939 ꯑꯣꯏꯔꯣ, ꯉꯁꯤꯒꯤ ꯃꯩꯔꯥ ꯄꯥꯏꯕꯤ ꯑꯣꯏꯔꯣ, ꯆꯟꯗ꯭ꯔꯀꯤꯔꯇꯤ ꯃꯍꯥꯔꯥꯖ ꯃꯇꯝꯗ ꯂꯧꯔꯣꯛ ꯄꯟꯗꯥꯗ ꯁꯥꯃꯨ ꯐꯥꯎ ꯍꯥꯏꯗꯅ ꯅꯤꯡꯊꯧꯅ ꯑꯣꯔꯗꯔ ꯊꯣꯛꯄ ꯀꯛꯄꯒꯤ ꯂꯥꯟꯗꯨ ꯑꯣꯏꯔꯣ, ꯃꯃꯥꯡꯒꯤ ꯂꯩꯁꯅꯥꯗꯒꯤꯀꯣ ꯑꯩꯈꯣꯏꯒꯤ ꯆꯅꯨꯔꯥꯁꯤꯡꯒꯤ ꯑꯩꯈꯣꯏꯒꯤ ꯄꯨꯋꯥꯔꯤꯁꯦ ꯁꯥꯒꯠꯂꯛꯄꯗ ꯃꯣꯏꯅ ꯄꯤꯕ ꯀꯟꯇ꯭ꯔꯤꯕ꯭ꯌꯨꯁꯟꯁꯤ ꯌꯥꯝ ꯆꯥꯎꯋꯦ꯫ ꯑꯗꯨꯅ ꯁꯤꯒꯨꯝꯕ ꯑꯈꯟꯅꯕ ꯅꯨꯃꯤꯠꯀꯤ ꯁꯤꯒꯨꯝꯕ ꯅꯛꯁꯤꯜꯂꯛꯄ ꯀꯨꯝꯍꯩꯁꯤꯗ ꯃꯕꯨꯡ ꯃꯧꯄ꯭ꯋꯥ ꯑꯣꯏꯔꯤꯕ ꯑꯩꯈꯣꯏꯅ ꯃꯣꯏꯒꯤꯗꯃꯛꯇ ꯇꯧꯕꯤꯃꯜ ꯈꯪꯕ ꯑꯣꯏꯅ ꯌꯥꯝ ꯅꯨꯡꯁꯤꯅ ꯇꯧꯕꯤꯕꯗꯣ ꯆꯪꯉꯦꯅ ꯊꯝꯖꯒꯦ꯫ ꯃꯗꯨꯅ ꯃꯔꯝ ꯑꯣꯏꯗꯅ ꯑꯩꯈꯣꯏꯒꯤ ꯅꯨꯄꯤꯁꯤꯡꯁꯤ ꯑꯦꯝꯄꯥꯋꯔ ꯇꯧꯕꯒꯤ ꯋꯥꯈꯜꯁꯨ ꯂꯥꯛꯁꯤ꯫ ꯑꯗ ꯑꯩꯅ ꯁꯤꯗ ꯑꯔꯣꯏꯕꯗ ꯑꯃꯒ ꯍꯥꯏꯖꯒꯗꯕꯁꯦ, ꯁꯦꯛꯁ ꯑꯦꯟ the ꯑꯩꯈꯣꯏꯒꯤ ꯃꯥꯒꯤ ꯖꯦꯟꯗꯔ ꯍꯥꯏꯕꯁꯦ ꯌꯥꯝ ꯈꯦꯠꯅꯩꯀꯣ꯫ ꯅꯨꯄꯤꯁꯤ ꯃꯥꯏ ꯕꯥꯏꯑꯣꯂꯣꯖꯤꯀꯦꯂꯤ ꯌꯦꯡꯉꯨꯔꯒꯗꯤ ꯁꯣꯜꯂꯤ, ꯆꯨꯝꯃꯤ꯫ ꯅꯨꯄꯤꯅ ꯃꯤꯔꯣꯜꯂꯤ, ꯅꯨꯄꯥꯗꯤ ꯃꯤꯔꯣꯟꯗꯦ꯫ ꯅꯨꯄꯤꯗꯤ ꯊꯥꯒꯤ ꯊꯥꯒꯤ ꯄ꯭ꯔꯣꯕ꯭ꯂꯦꯝ ꯂꯩ, ꯑꯩꯈꯣꯏꯗꯤ ꯂꯩꯇꯦ꯫ ꯑꯗꯨꯅ ꯃꯣꯏꯒ ꯑꯩꯈꯣꯏꯒ ꯃꯥꯟꯅꯩ ꯃꯥꯟꯅꯗꯦꯅ ꯌꯦꯠꯅꯕ ꯌꯥꯗꯦ꯫ ꯍꯧꯖꯤꯛꯇꯤ ꯆꯥꯎꯈꯠꯂꯛꯄ ꯃꯇꯝꯅꯤꯅ ꯂꯣꯏꯅꯃꯛꯁꯤ ꯀꯩꯁꯨ ꯅꯠꯇ꯭ꯔꯦ꯫ ꯅꯨꯄꯤꯁꯨ ꯑꯗꯨꯝ ꯑꯦꯔꯣꯄ꯭ꯂꯦꯟ ꯊꯧꯏ, ꯅꯨꯄꯤꯁꯨ ꯑꯦꯁꯇ꯭ꯔꯣꯅꯣꯠ ꯑꯗꯨꯝ ꯑꯣꯏ꯫ ꯑꯩꯈꯣꯏꯒꯤ ꯍꯧꯖꯤꯛ ꯀꯔꯤ, ꯑꯩꯈꯣꯏꯒꯤ ꯑꯦꯛꯁꯀꯦꯚꯦꯇꯔ ꯀꯣꯠꯂꯤꯕ ꯈꯣꯠꯂꯤꯕꯗꯨ ꯅꯨꯄꯤ ꯂꯣꯏ ꯊꯧꯏ꯫ ꯌꯨꯔꯣꯞꯇꯗꯤ ꯁꯤꯗꯒꯤꯅ ꯊꯣꯡꯒꯥꯟꯃꯨꯛ ꯁꯥꯡꯕ ꯒꯥꯔꯤ, ꯁꯥꯡꯉ ꯁꯥꯡꯕ ꯕꯁ ꯅꯨꯄꯤꯅ ꯑꯗꯨꯝ ꯊꯧꯏ꯫ ꯍꯧꯖꯤꯛꯇꯤ ꯀꯔꯤꯝꯇ ꯅꯠꯇ꯭ꯔꯦ꯫ ꯈꯦꯠꯅꯔꯤꯕꯗꯤ ꯉꯁꯥꯏꯒꯤ ꯖꯦꯟꯗꯔ ꯍꯥꯏꯁꯦ꯫ ꯖꯦꯟꯗꯔ ꯗꯤꯁꯀ꯭ꯔꯤꯃꯤꯅꯦꯁꯟ ꯍꯥꯏꯅ ꯅꯨꯄꯤꯒ ꯅꯨꯄꯥꯒ ꯑꯅꯤꯁꯦ ꯑꯩꯈꯣꯏꯅ ꯈꯦꯠꯅꯅ ꯎꯕꯁꯦ ꯀꯗꯥꯏꯗ ꯎꯒꯦꯗ, ꯅꯨꯄꯥꯅ ꯅꯝꯅ ꯉꯝꯅ ꯄꯥꯟꯕ ꯈꯨꯟꯅꯥꯏꯁꯤꯗ ꯑꯩꯈꯣꯏꯅ ꯅꯨꯄꯤꯗ ꯃꯥꯁꯤ ꯐꯕꯅꯤ ꯐꯠꯇꯕꯅꯤꯅ ꯌꯦꯡꯅꯕ ꯑꯅꯣꯞ ꯑꯃ ꯁꯦꯝꯃꯤꯕ꯫ ꯁꯤ ꯅꯨꯄꯤꯁꯤ ꯐꯩ ꯐꯠꯇꯦꯅ ꯌꯦꯡꯅꯕ ꯑꯅꯣꯞ ꯑꯃ ꯁꯦꯝꯃꯤꯕ꯫ ꯑꯗꯨꯒꯤ ꯑꯅꯣꯞꯇꯨꯗꯤ ꯀꯔꯤ ꯀꯔꯤ ꯌꯥꯎꯏ? ꯈ꯭ꯋꯥꯏꯗꯒꯤ ꯐꯕ ꯅꯨꯄꯤꯁꯤ ꯌꯨꯝꯗꯒꯤ ꯃꯄꯥꯟ ꯊꯣꯛꯇꯕꯤ, ꯃꯅꯦꯝꯕꯣꯛ ꯃꯀꯨꯕꯣꯛꯀꯤ ꯁꯦꯕꯥ ꯐꯖꯅ ꯇꯧꯔꯒ ꯂꯩꯕ, ꯅꯨꯄꯥ ꯅꯍꯥ ꯋꯥꯔꯤ ꯁꯥꯗꯕ, ꯊꯣꯏꯗꯣꯛꯅ ꯀꯦ ꯈꯣꯠꯇꯅ ꯀꯌꯥ ꯇꯧꯗꯕ, ꯂꯥꯏ ꯇꯤꯟꯒꯤ ꯊꯧꯔꯝ ꯌꯥꯝ ꯌꯥꯎꯕ, ꯃꯄꯥꯟꯗ ꯁꯨꯆꯠ ꯆꯠꯇꯕ, ꯃꯄꯥꯟ ꯌꯥꯝ ꯊꯣꯛꯇꯕ, ꯁꯤ ꯐꯩ ꯀꯥꯏꯅ ꯍꯥꯏꯌꯦꯕ꯫ ꯃꯁꯤ ꯄꯥꯈꯪꯕ ꯃꯇꯝꯒꯤꯅꯤ, 33 ADꯒꯤꯀꯣ꯫ ꯑꯗꯨꯒꯤ 33 ADꯒꯤ ꯑꯅꯣꯞꯇꯨ ꯎꯞꯄꯒꯅꯦ, ꯉꯁꯤꯒꯤ ꯅꯨꯄꯤꯁꯤꯡꯗ ꯌꯦꯡꯕꯗ ꯅꯨꯄꯤꯁꯦ ꯑꯐꯕ ꯑꯝꯇ ꯌꯥꯎꯔꯣꯏ꯫ ꯑꯗꯨꯅ ꯃꯁꯤꯒꯤ ꯑꯅꯣꯞꯁꯦ ꯆꯍꯤ ꯆꯥꯎꯈꯠꯄ ꯂꯝꯗꯗꯤ 5 5 ꯈꯨꯗꯤꯡ ꯍꯣꯡꯗꯣꯛꯑꯦ, 10ꯒ ꯅꯠꯇꯦ, ꯆꯍꯤ 5 5 ꯈꯨꯗꯤꯡꯒꯤ꯫ ꯉꯁꯤꯗꯤ ꯑꯩꯈꯣꯏꯅ ꯑꯅꯧꯕ ꯑꯅꯣꯞ ꯑꯃ ꯎꯞꯄ ꯇꯥꯔꯦ꯫ ꯅꯨꯄꯤꯁꯨ ꯔꯦꯁꯇꯨꯔꯦꯟ ꯆꯪꯕ ꯌꯥꯏ, ꯅꯨꯡꯗꯥꯡꯒꯤ ꯗ꯭ꯌꯨꯇꯤ ꯇꯧꯕ ꯑꯆꯧ ꯑꯁꯥꯡ ꯑꯣꯏꯔꯒꯗꯤ ꯕꯤꯌꯥꯒ ꯊꯛꯆꯗꯅ ꯃꯥꯏ ꯃꯥꯒꯤ ꯑꯣꯐꯤꯁꯥꯔꯁꯤꯡꯗꯨꯒ ꯋꯥꯔꯤ ꯋꯥꯇꯥꯏ ꯁꯥꯕ, ꯗꯤꯁꯀꯁꯟ ꯑꯗꯨꯝ ꯇꯧꯕ ꯌꯥꯏ, ꯊꯦꯡꯅ ꯑꯗꯨꯝ ꯍꯜꯂꯛꯄ ꯌꯥꯏ꯫ ꯅꯨꯄꯥꯅ ꯇꯧꯕ ꯑꯗꯨꯃꯥꯏꯅ ꯃꯣꯏꯁꯨ ꯂꯣꯏ ꯇꯧꯕ ꯌꯥꯏ꯫ ꯊꯃꯣꯏꯒꯤ ꯑꯣꯏꯕ ꯃꯔꯤꯗꯨꯅ ꯇꯣꯉꯥꯟꯕ ꯑꯃꯅꯤ꯫ ꯅꯨꯄꯥ ꯅꯨꯄꯤꯒꯤ ꯈꯦꯠꯅꯕꯁꯦ ꯑꯩꯈꯣꯏꯅ ꯑꯅꯣꯞꯁꯦ ꯆꯦꯟꯖ ꯁꯨꯝ ꯇꯧꯒꯗꯧꯅꯦꯕ꯫ ꯆꯥꯎꯈꯠꯄ ꯂꯝꯗ ꯇꯧꯔꯤꯁꯦ ꯑꯗꯨꯅꯤ꯫ ꯑꯗ ꯑꯩꯈꯣꯏꯒꯤ ꯄꯥꯈꯪ ꯃꯇꯝꯒꯤ ꯑꯅꯣꯞꯇꯣ ꯍꯧꯖꯤꯛꯐꯥꯎ ꯁꯨꯝ ꯊꯥꯜꯂ ꯊꯥꯜꯂꯒ ꯎꯞꯄꯒ ꯅꯨꯄꯤ ꯃꯌꯥꯝꯁꯤ ꯌꯦꯡ ꯂꯩꯔꯗꯤ ꯅꯨꯄꯤꯉꯩ ꯑꯝꯇ ꯍꯤꯡꯉꯔꯣꯏ꯫ ꯃꯁꯤ ꯀꯔꯤ ꯀꯧꯏ? ꯖꯦꯟꯗꯔ ꯀꯧꯏ, ꯖꯦꯟꯗꯔ ꯗꯤꯁꯀ꯭ꯔꯤꯃꯤꯅꯦꯁꯟ꯫ ꯀꯔꯝꯕ ꯖꯦꯟꯗꯔ ꯗꯤꯁꯀ꯭ꯔꯤꯃꯤꯅꯦꯁꯟ? ꯅꯨꯄꯥꯅ ꯃꯦꯜ ꯗꯣꯃꯤꯅꯦꯇꯦꯠ ꯇꯧꯕ ꯈꯨꯟꯅꯥꯏꯗ ꯅꯨꯄꯥꯅ ꯁꯦꯝꯕ ꯐ꯭ꯔꯦꯝꯋꯥꯔꯛ ꯑꯃ, ꯑꯅꯣꯞ ꯑꯃ ꯄꯥꯏꯔꯒ ꯅꯨꯄꯤꯕꯨ ꯐꯩ ꯐꯠꯇꯦꯅ ꯌꯦꯡꯕꯁꯦ, ꯃꯁꯤ ꯆꯠꯅꯗꯦ꯫ ꯆꯠꯅꯗꯦ, ꯃꯁꯤ ꯆꯠꯅꯗꯦꯀꯣ꯫ ꯑꯗꯨꯅ ꯑꯩꯈꯣꯏꯒꯤ ꯇ꯭ꯔꯦꯗꯤꯁꯅꯦꯂꯤꯖꯝꯒꯤ ꯌꯥꯝꯅ ꯄꯥꯝꯗꯕ, ꯃꯣꯗꯔꯅꯥꯏꯖ ꯌꯥꯝ ꯇꯧꯕ ꯅꯨꯄꯥ ꯃꯌꯥꯝꯅ ꯁꯤꯒꯨꯝꯕꯒꯤ ꯃꯣꯗꯔꯟ ꯐ꯭ꯔꯦꯝꯋꯥꯔꯛꯁꯦ ꯁꯦꯝꯕ ꯉꯝꯗꯗꯅ, ꯃꯤ ꯅꯝꯊꯕꯗꯅ ꯇ꯭ꯔꯦꯗꯤꯁꯅꯦꯂꯤꯖꯝ, ꯑꯗꯨꯒ ꯀꯔꯤꯒꯨꯝꯕ ꯑꯃ ꯋꯥꯔꯤ ꯁꯥꯔꯀꯥꯟꯗꯅ ꯃꯣꯗꯔꯅꯤꯖꯝꯒꯤ ꯋꯥ ꯇꯧꯕꯁꯤ ꯌꯥꯗꯦ꯫ ꯑꯗꯨꯅ ꯂꯣꯏꯁꯤꯟꯖꯔꯛꯄꯗ ꯑꯩꯅ ꯍꯥꯏꯖꯅꯤꯡꯕꯗꯤ, ꯉꯁꯥꯏꯒꯤ ꯋꯥꯍꯪ ꯍꯪꯕ ꯂꯦꯞꯀꯅꯨ꯫ ꯑꯩꯈꯣꯏꯅ ꯊꯧꯔꯝ ꯍꯦꯛ ꯄꯥꯡꯊꯣꯛꯄꯗ ꯃꯣꯝꯕꯇꯤ ꯀꯦꯟꯗꯜꯁꯦ ꯍꯦꯛ ꯆꯨꯈꯠꯂꯦꯕ꯫ ꯀꯔꯤꯒꯤꯅꯣ ꯁꯤ ꯆꯨꯈꯠꯂꯤꯁꯦ? ꯋꯥꯏ? ꯋꯥꯔꯤ ꯑꯃ ꯊꯣꯛꯂꯛꯏꯕ꯫ ꯁꯤꯗ ꯔꯕꯤꯟꯗ꯭ꯔꯅꯥꯊ ꯇꯦꯒꯣꯔꯒꯤ ꯒꯤꯇꯥꯟꯖꯂꯤꯅ ꯃꯥꯒꯤ ꯅꯣꯕꯦꯜ ꯄ꯭ꯔꯥꯏꯖ ꯐꯪꯕ ꯁꯩꯔꯦꯡꯗꯣ ꯑꯗ ꯌꯥꯎꯔꯤꯌꯦ꯫ ꯅꯨꯃꯤꯠ ꯃꯥꯅ ꯇꯥꯈ꯭ꯔꯀꯥꯟꯗ ꯀꯅꯥꯅ ꯃꯉꯥꯜ ꯄꯤꯕꯤꯒꯗꯒꯦꯅ ꯀꯣꯏꯂꯥꯎ ꯂꯥꯎꯔꯕ ꯄꯨꯡꯃꯝ ꯑꯃꯗ, ꯑꯗ ꯈꯣꯏꯔꯨ ꯊꯥꯃꯣꯏꯁꯦ ꯃꯇꯣꯝ ꯊꯣꯛꯂꯛꯑꯦ, "ꯑꯩ ꯃꯉꯥꯜ ꯄꯤꯖꯒꯦ"꯫ ꯑꯗ ꯃꯌꯥꯝꯁꯤ ꯋꯥ ꯋꯥ ꯅꯣꯛꯁꯟꯕꯤ꯫ "ꯀꯔꯤ ꯅꯨꯃꯤꯠ ꯃꯥꯅ ꯇꯥꯔꯒ ꯅꯪꯒꯨꯝꯕ ꯈꯣꯏꯔꯨ ꯊꯥꯃꯣꯏ ꯅꯪꯅ ꯃꯉꯥꯜ ꯄꯤꯕ?" ꯀꯥꯏ꯫ ꯃꯔꯝꯗꯤ ꯅꯪꯗꯤ ꯆꯥꯃꯁ ꯑꯃꯗ ꯌꯥꯎꯕ ꯏꯁꯤꯡꯒꯨꯝꯕꯅꯤ, ꯅꯨꯃꯤꯠ ꯃꯥꯗꯤ ꯁꯃꯨꯗ꯭ꯔꯒꯤ ꯏꯁꯤꯡꯒꯨꯝꯕꯅꯤ, ꯑꯅꯤꯁꯤ ꯀꯃꯥꯏꯅ ꯉꯝꯗꯣꯏꯅꯣꯅ꯫ ꯑꯗ ꯈꯣꯏꯔꯨ ꯊꯥꯃꯣꯏꯅ ꯅꯣꯛꯑꯒ ꯍꯥꯏ, "ꯐꯔꯦ, ꯐꯔꯦ, ꯑꯩꯒꯤ ꯀꯣꯛꯇ ꯃꯩ ꯆꯨ"꯫ ꯆꯨꯍꯜꯂꯦ꯫ ꯆꯨꯔꯦ, ꯆꯥꯛꯑꯦ, ꯆꯥꯛꯑꯦ, ꯁꯨꯝ ꯆꯥꯛꯑꯦ꯫ ꯈꯣꯡ ꯌꯧꯕ ꯂꯣꯏ ꯆꯥꯛꯈ꯭ꯔꯦ, ꯃꯁꯥꯗꯨ ꯂꯣꯏ ꯀꯠꯊꯣꯛꯈ꯭ꯔꯦ꯫ ꯑꯗꯨꯒ ꯄꯨꯡ 2-3 ꯃꯉꯥꯜ ꯐꯪꯍꯧꯔꯦ, ꯂꯥꯏꯔꯤꯛ ꯄꯥꯍꯧꯔꯦ, ꯆꯥꯛ ꯊꯣꯡꯍꯧꯔꯦ, ꯋꯥꯏ ꯁꯤꯠꯍꯧꯔꯦ꯫ ꯀꯔꯝꯕ ꯀꯥꯟꯗ? ꯀꯩꯁꯨ ꯂꯩꯇꯕ ꯅꯨꯃꯤꯠ ꯃꯥꯒ ꯌꯦꯡꯅꯕꯗ ꯏꯁꯤꯡ ꯆꯥꯃꯁ ꯑꯃꯒꯨꯝꯕ ꯃꯥꯅ ꯀꯠꯊꯣꯛꯄ ꯍꯥꯏꯕ ꯄꯣꯠꯇꯨ ꯂꯩꯔꯀꯥꯟꯗ ꯃꯉꯥꯜ ꯄꯤꯔꯝꯕ ꯑꯗꯨꯃꯥꯏꯅ꯫ ꯑꯗꯨꯅ ꯇꯤꯟꯕꯤꯔꯤꯕ ꯄꯨꯝꯕꯀꯣ, we are nothing in comparison with others. ꯑꯩꯈꯣꯏ ꯀꯅꯥꯝꯇ ꯅꯠꯇꯦ, ꯇꯣꯟꯈ꯭ꯔꯕꯅꯤꯀꯣ꯫ ꯑꯗꯨꯕꯨ ꯑꯩꯅ ꯂꯥꯛꯏꯕ ꯃꯅꯤꯄꯨꯔꯒꯤ ꯂꯨꯔꯕ ꯇꯥꯟꯖꯥ ꯑꯁꯤꯗ ꯑꯍꯜ ꯂꯃꯟ ꯐꯒꯠꯅꯕ ꯍꯣꯠꯅꯕ ꯑꯣꯏꯔꯁꯨ, ꯑꯉꯥꯡꯁꯤꯡ ꯁꯦꯝꯕ ꯐꯅꯕ ꯑꯣꯏꯔꯁꯨ, ꯁꯃꯥꯖꯒꯤ ꯂꯥꯛꯏꯕ ꯑꯍꯣꯡꯕꯁꯦ ꯄꯤꯔꯁꯤ ꯍꯥꯏꯔꯗꯤꯀꯣ, ꯑꯩ ꯇꯧꯔꯤꯕ ꯊꯕꯛꯇ, ꯑꯩꯅ ꯈꯪꯉꯤꯕ ꯍꯤꯔꯝꯁꯤꯗ ꯀꯠꯊꯣꯛꯄ ꯑꯃꯒ ꯂꯣꯏꯅꯅ ꯀꯦꯟꯗꯜꯗꯧꯅ ꯀꯠꯊꯣꯛꯑꯒ ꯊꯕꯛ ꯇꯧꯔꯒꯗꯤꯀꯣ, ꯑꯩꯈꯣꯏ ꯃꯤ ꯂꯥꯈ 27ꯁꯤꯒꯤ ꯃꯉꯥꯜ ꯑꯃꯃꯝ ꯊꯣꯛꯂꯛꯄꯗ Manipur will be the golden peacock in the world. Thank you very much. ꯊꯥꯒꯠꯆꯔꯤ, ꯗꯥꯛꯇꯔ ꯙꯅꯕꯤꯔ ꯂꯥꯏꯁ꯭ꯔꯝ꯫ ꯌꯥꯝꯅ ꯑꯩꯈꯣꯏ ꯈꯨꯗꯤꯡꯃꯛꯇ ꯇꯥꯕꯗ ꯄꯨꯛꯅꯤꯡ ꯂꯧꯁꯤꯡ ꯑꯣꯏꯒꯗꯕ, ꯑꯩꯈꯣꯏꯅ ꯈꯪꯗꯕ ꯃꯌꯥꯝ ꯑꯃꯁꯨ ꯑꯣꯖꯥꯅ ꯊꯝꯕꯤꯔꯤꯕ, ꯑꯗꯨꯒ ꯇꯥꯕꯗꯗꯤ ꯑꯩꯈꯣꯏꯅ ꯅꯨꯡꯉꯥꯏꯅ ꯇꯥꯕ, ꯄꯨꯛꯅꯤꯡꯗ ꯃꯀꯥ ꯂꯥꯝꯃꯛꯇꯨꯅ ꯅꯣꯛꯅꯤꯡꯕꯁꯨ ꯐꯥꯎꯕ, ꯑꯗꯨꯒ ꯅꯣꯛꯎꯕꯒꯤ ꯆꯤꯟꯁꯤ ꯈꯤꯇꯪ ꯀꯥꯊꯣꯛꯎꯔꯒ ꯍꯟꯖꯜꯂꯛꯄ ꯃꯇꯝꯗ ꯑꯩꯒꯤ ꯋꯥꯈꯜꯗ ꯀꯤꯛ ꯇꯧꯔꯛꯄ꯫ ꯀꯔꯝꯕ ꯀꯤꯛ? ꯑꯣ, ꯑꯩꯈꯣꯏꯒꯤ ꯈꯨꯟꯅꯥꯏ ꯑꯁꯤ ꯁꯤꯒꯨꯝꯕ ꯊꯥꯛ ꯑꯃꯗ ꯂꯩꯔꯕ ꯑꯣꯏꯔꯦ꯫ ꯑꯗꯨꯗꯤ ꯑꯩꯈꯣꯏ ꯀꯔꯤ ꯇꯧꯒꯗꯒꯦ ꯍꯥꯏꯕ ꯋꯥꯈꯜ ꯑꯃ ꯀꯤꯛ ꯇꯧꯍꯟꯕ ꯉꯝꯕ ꯋꯥꯐꯝꯁꯤꯡ ꯗꯥꯛꯇꯔ ꯙꯅꯕꯤꯔ ꯂꯥꯏꯁ꯭ꯔꯝ ꯑꯣꯖꯥꯗꯒꯤ ꯑꯩꯈꯣꯏꯅ ꯃꯌꯦꯛ ꯁꯦꯡꯅ ꯇꯥꯖꯕ ꯐꯪꯖꯍꯧꯔꯦ꯫ ꯌꯥꯝꯅ ꯅꯨꯡꯉꯥꯏꯖꯩ꯫ ꯍꯧꯖꯤꯛ ꯑꯩꯈꯣꯏ, ꯑꯩꯗꯤ ꯀꯜꯆꯔꯒꯤ ꯃꯤꯁꯛ ꯑꯃ ꯑꯣꯏꯕꯅꯤꯅ ꯋꯥꯍꯩ ꯑꯃꯇꯪ ꯑꯩ ꯊꯦꯠꯆꯤꯟꯖꯍꯧꯒꯦ꯫ ꯍꯧꯖꯤꯛ ꯂꯩꯔꯤꯕ ꯐꯤꯕꯝꯁꯦ ꯃꯣꯗꯔꯅꯤꯖꯝ ꯑꯃꯗꯤ ꯇ꯭ꯔꯦꯗꯤꯁꯅꯦꯂꯤꯖꯝ ꯑꯅꯤ ꯑꯁꯤꯒꯤ ꯑꯀꯟꯕ ꯀꯟꯐ꯭ꯂꯤꯛ ꯑꯃꯈꯛ ꯅꯍꯥ ꯑꯃꯗꯤ ꯑꯍꯜꯒꯤ ꯃꯔꯛꯇ ꯁꯥꯒꯠꯅꯔꯛꯂꯤ꯫ ꯑꯅꯤ ꯑꯁꯤꯅ ꯋꯥꯈꯜꯁꯤ ꯂꯩꯇꯥꯔꯛꯇꯦ꯫ ꯑꯗꯨꯅ ꯃꯔꯝ ꯑꯣꯏꯔꯀꯥꯟꯗ ꯃꯥꯅ ꯄꯣꯛꯆꯕ ꯃꯆꯥ ꯑꯗꯣ ꯃꯄꯨꯕꯣꯛꯀꯤ ꯃꯅꯥꯛꯇ ꯆꯪꯕ ꯃꯇꯝꯗ "ꯀꯩꯗꯧ ꯆꯪꯉꯤꯅꯣ? ꯅꯝꯊꯤꯗ꯭ꯔꯥ ꯍꯅꯨꯕꯁꯤ ꯃꯅꯥꯛꯇ?" ꯍꯥꯏꯅ ꯍꯥꯏꯌꯦꯕ ꯑꯉꯥꯡꯗꯨꯗ ꯂꯣꯟꯅ꯫ ꯑꯗꯨ ꯑꯣꯏꯕ ꯇꯥꯔꯒꯗꯤ ꯃꯁꯤꯒꯤ ꯊꯣꯔꯛꯏꯁꯤ ꯀꯔꯤꯒꯤꯅꯣ ꯍꯥꯏꯀꯥꯟꯗ, ꯉꯁꯤꯒꯤ ꯂꯥꯏꯔꯤꯛ ꯂꯥꯏꯁꯨ ꯍꯩꯔꯕ ꯅꯍꯥꯁꯤꯡ ꯑꯁꯤꯅ ꯑꯩꯈꯣꯏꯅ ꯑꯩꯈꯣꯏꯒꯤ ꯀꯜꯆꯔꯕꯨ ꯀꯥꯎꯔꯛꯄꯅꯦꯕ꯫ ꯇ꯭ꯔꯦꯗꯤꯁꯟ ꯍꯥꯏꯕꯁꯤꯒ ꯀꯜꯆꯔ ꯑꯁꯤꯒ ꯌꯥꯝꯅ ꯅꯛꯁꯤꯟꯅꯕ ꯄꯣꯠ ꯑꯃꯅꯤ꯫ ꯑꯗꯨꯅ ꯑꯩꯈꯣꯏꯅ ꯆꯥꯎꯈꯠꯄꯒꯤ ꯊꯥꯛꯅ ꯈꯝ ꯊꯦꯡꯅ ꯆꯠꯂꯕ ꯐꯥꯎꯕꯗ ꯑꯩꯈꯣꯏꯅ ꯀꯜꯆꯔ ꯍꯥꯏꯕ ꯄꯣꯠ ꯑꯁꯦ ꯊꯥꯗꯣꯛ ꯍꯩꯗꯦ, ꯊꯥꯗꯣꯛ ꯐꯗꯦ꯫ ꯑꯗꯨ ꯑꯣꯏꯕ ꯇꯥꯔꯕꯗꯤ ꯑꯩꯈꯣꯏ ꯀꯔꯤꯗꯅꯣ ꯀꯔꯤꯗꯅꯣ ꯈꯔꯗꯤ ꯑꯩꯈꯣꯏꯅ ꯑꯩꯈꯣꯏꯒꯤ ꯏꯄꯥꯔꯝ ꯏꯄꯨꯔꯝꯒꯤ ꯆꯠꯅ ꯂꯣꯟꯆꯠ ꯀꯌꯥꯁꯤꯡ ꯑꯁꯤ ꯁꯥꯒꯣꯟꯅꯔꯒ ꯑꯩꯈꯣꯏꯅ ꯆꯥꯎꯈꯠꯄꯒꯤ ꯁꯤꯚꯤꯂꯥꯏꯖꯦꯁꯟꯒꯤ ꯂꯝꯖꯦꯜꯗ ꯑꯩꯈꯣꯏ ꯈꯨꯔꯨꯞ ꯊꯥꯕ ꯉꯝꯒꯅꯤ ꯍꯥꯏꯕ ꯋꯥꯐꯝ ꯑꯁꯤ ꯊꯝꯖꯒꯦ꯫ ꯁꯤꯒꯤ ꯃꯈꯥ ꯇꯥꯔꯛꯄ ꯃꯇꯝꯗ ꯉꯁꯤꯒꯤ ꯊꯧꯔꯝ ꯑꯁꯤꯒꯤ ꯒꯦꯁ ꯑꯣꯏꯅ ꯂꯦꯡꯁꯤꯟꯕꯤꯔꯤꯁꯤꯡꯒꯤ ꯃꯐꯝꯗ ꯔꯕꯤ ꯖꯨꯋꯦꯂꯔꯤꯒꯤ ꯃꯥꯏꯀꯩꯗꯒꯤ ꯏꯆꯝ ꯆꯝꯖꯕ ꯈꯨꯗꯣꯜ ꯑꯃꯃꯝꯗꯪ ꯇꯝꯖꯕ, ꯃꯗꯨꯒꯤ ꯊꯧꯔꯝ ꯑꯗꯨ ꯂꯧꯈꯠꯆꯒꯦ꯫ ꯔꯕꯤ, ꯃꯥꯒꯤ ꯃꯆꯤꯟ ꯃꯅꯥꯎꯁꯤꯡꯅ ꯒꯦꯁꯁꯤꯡꯒꯤ ꯃꯐꯝꯗ ꯈꯨꯗꯣꯜ ꯇꯝꯕꯤꯒꯅꯤ꯫ ꯁꯣꯝ ꯃꯇꯥꯏꯗꯒꯤ ꯑꯗꯨꯝ ꯍꯧꯕꯤꯔꯛꯑꯣ, ꯑꯣꯖꯥ ꯙꯟꯕꯤꯗꯒꯤ ꯍꯧꯕꯤꯔꯛꯑꯣ꯫ ꯍꯧꯖꯤꯛ ꯒꯦꯁꯁꯤꯡꯒꯤ ꯃꯐꯝꯗ ꯔꯕꯤ ꯑꯗꯨꯒ ꯃꯥꯒꯤ ꯃꯆꯤꯟ ꯃꯅꯥꯎꯁꯤꯡꯒꯤ ꯃꯥꯏꯀꯩꯗꯒꯤ ꯌꯥꯝꯅ ꯆꯝꯕ ꯈꯨꯗꯣꯜꯁꯤꯡ ꯈꯨꯗꯣꯜꯕꯤꯔꯤ, ꯑꯗꯨꯒ ꯒꯦꯁꯁꯤꯡꯅꯁꯨ ꯍꯔꯥꯎ ꯍꯔꯥꯎꯅ ꯂꯧꯕꯤꯔꯤ꯫ ꯌꯥꯔꯦꯀꯣ? ꯁꯤꯒꯤ ꯃꯈꯥ ꯇꯥꯔꯛꯄ ꯃꯇꯝꯗ ꯑꯩꯈꯣꯏ ꯄꯨꯛꯅꯤꯡ ꯊꯧꯒꯠꯄ ꯃꯅꯥꯁꯨ ꯅꯠꯇꯦ, ꯑꯃꯁꯨ ꯅꯠꯇꯦ, ꯏꯆꯝ ꯆꯝꯅ ꯑꯩꯈꯣꯏꯅ ꯄꯨꯛꯅꯤꯡ ꯊꯧꯒꯠꯆꯕ ꯑꯣꯏꯅ, ꯑꯗꯨꯒ ꯃꯍꯥꯛꯅ ꯃꯥꯏ ꯄꯥꯛꯂꯛꯄ ꯃꯇꯝꯗ ꯔꯤꯀꯛꯅꯥꯏꯁ ꯇꯧꯖꯕ ꯑꯣꯏꯅ ꯏꯆꯝ ꯆꯝꯕ ꯈꯨꯗꯣꯜ ꯈꯔ ꯄꯤꯖꯅꯕ ꯀꯧꯁꯤꯟꯖꯒꯦ꯫ ꯍꯟꯗꯛꯇ ꯄꯥꯡꯊꯣꯛꯈꯤꯕ ꯏꯌꯥꯔꯇꯦꯜ ꯍꯥꯐ ꯃꯔꯥꯊꯣꯟ 2019-20ꯒꯤ ꯑꯣꯏꯅ ꯄꯥꯡꯊꯣꯛꯈꯤꯕꯗꯨꯗ ꯕ꯭ꯔꯣꯟꯖ ꯃꯦꯗꯜ ꯐꯪꯂꯛꯈ꯭ꯔꯕꯤ ꯑꯩꯈꯣꯏꯒꯤ ꯕ꯭ꯔꯣꯟꯖ ꯃꯦꯗꯥꯂꯤꯁ ꯐꯪꯕꯤꯔꯛꯈ꯭ꯔꯕꯤ KSH ꯔꯣꯃꯤꯀꯥ ꯗꯦꯕꯤ, ꯀꯛꯆꯤꯡꯗꯒꯤꯅꯤ꯫ ꯑꯃꯨꯛꯇꯪ ꯂꯦꯡꯈꯠꯄꯤꯔꯛꯀꯅꯤ꯫ ꯔꯣꯃꯤꯀꯥ, ꯔꯣꯃꯤꯀꯥ, KSH ꯔꯣꯃꯤꯀꯥ, ꯑꯁꯣꯝ ꯅꯥꯀꯟꯗ ꯂꯥꯛꯑꯦ꯫ ꯔꯣꯃꯤꯀꯥꯁꯤ ꯃꯃꯥꯡꯗ ꯀꯛꯆꯤꯡꯗ ꯄꯥꯡꯊꯣꯛꯈꯤꯕ WW2, ꯍꯥꯏꯕꯗꯤ ꯋꯥꯔꯜ ꯋꯥꯔ 2ꯒꯤ ꯑꯗꯨꯒꯤ ꯅꯤꯡꯁꯤꯡꯕ, ꯑꯗꯨꯒ ꯑꯅꯤꯁꯨꯕ ꯂꯥꯟꯖꯥꯎꯗꯨ ꯅꯤꯡꯁꯤꯡꯕꯒꯤ ꯂꯝꯁꯥꯡ ꯂꯝꯖꯦꯜ ꯑꯃ ꯃꯗꯨꯒꯤ ꯁꯤꯟꯈꯤ꯫ ꯃꯗꯨꯗꯁꯨ ꯕ꯭ꯔꯣꯟꯖ ꯃꯦꯗꯜ ꯐꯪꯕꯤꯈꯤꯕꯅꯤ꯫ ꯑꯗꯨꯅ ꯉꯁꯤꯒꯤ ꯏꯆꯝ ꯆꯝꯕ ꯈꯨꯗꯣꯜ ꯑꯁꯤꯗ ꯌꯥꯎꯖꯔꯤꯕꯁꯦ ꯁꯦꯜ ꯑꯣꯏꯅ ꯂꯨꯄꯥ 5,000ꯅꯤ꯫ ꯍꯥꯏꯔꯤꯕ 5,000ꯁꯤꯒꯤ ꯃꯅꯨꯡꯗ ꯑꯥꯏꯗꯤꯌꯦꯜ ꯌꯨꯠ ꯑꯦꯁꯣꯁꯤꯌꯦꯁꯟꯅ ꯂꯨꯄꯥ 4,000 ꯄꯤꯕꯤ, ꯑꯗꯨꯒ ꯂꯧꯔꯦꯝꯕꯝ ꯐꯥꯎꯟꯗꯦꯁꯟꯒꯤ ꯆꯤꯌꯥꯔꯃꯦꯟ ꯑꯣꯏꯕꯤꯔꯤꯕ ꯏꯀꯥꯏ ꯈꯨꯝꯅꯖꯔꯤꯕ M ꯕ꯭ꯔꯣꯖꯦꯟꯅ ꯂꯨꯄꯥ 1,000ꯒ ꯍꯥꯞꯄꯤꯔꯒ ꯄꯨꯟꯅ ꯂꯨꯄꯥ 5,000ꯅꯤ꯫ ꯑꯩꯈꯣꯏꯅ ꯄꯤꯖꯒꯗꯧꯔꯤꯕꯁꯤ ꯃꯦꯃꯦꯟꯇꯣ ꯑꯃ, ꯀꯦꯁ ꯂꯨꯄꯥ 5,000 ꯑꯃ, ꯑꯗꯨꯒ ꯂꯦꯡꯌꯥꯟ ꯐꯤ ꯑꯃ꯫ ꯍꯥꯏꯔꯤꯕꯁꯤ ꯏꯀꯥꯏ ꯈꯨꯝꯅꯖꯔꯤꯕꯤ ꯃꯦꯗꯥꯝ ꯚꯤꯛꯇꯣꯔꯤꯌꯥ ꯌꯦꯡꯈꯣꯝꯅ ꯂꯥꯟꯊꯣꯛꯄꯤꯒꯅꯤ꯫ ꯁꯤꯗ ꯇꯥꯃꯣ ꯅꯔꯦꯟꯗ꯭ꯔꯅ ꯀꯥꯎꯕ ꯈꯤꯇꯪ ꯋꯥꯠꯍꯧꯕ ꯑꯃ ꯂꯩꯔꯦ꯫ ꯍꯥꯏꯕꯤꯌꯨ꯫ Romika is one of my women police. Oh, okay. She is from Kakching district. Oh, wonderful, wonderful. ꯑꯗꯨꯅ ꯌꯥꯝꯅ ꯀꯟꯅ ꯍꯣꯠꯅꯖꯕ ꯑꯩꯈꯣꯏꯒꯤ ꯅꯨꯄꯤ, ꯑꯩꯈꯣꯏꯒꯤ ꯀꯛꯆꯤꯡ ꯄꯨꯂꯤꯁꯀꯤ ꯄ꯭ꯔꯥꯏꯗꯅꯤ ꯃꯥꯁꯨ꯫ ꯁꯤ ꯑꯝꯇꯪ ꯍꯥꯞꯆꯤꯜꯍꯟꯅꯤꯡꯕ ꯑꯩꯅ꯫ Okay, okay, okay. ꯊꯥꯒꯠꯆꯔꯤ꯫ ꯌꯥꯝ ꯁꯥꯊꯤꯅ ꯅꯨꯡꯉꯥꯏ꯫ ꯄꯨꯂꯤꯁ ꯄꯔꯁꯅꯦꯜ ꯑꯃ ꯑꯣꯏꯔꯝꯕ ꯁꯤꯒꯤꯗꯃꯛꯇꯁꯨ ꯌꯥꯝꯅ ꯅꯨꯡꯉꯥꯏ, ꯁꯥꯊꯤꯅ ꯅꯨꯡꯉꯥꯏ꯫ ꯗꯦꯜꯂꯤꯗ ꯄꯥꯡꯊꯣꯛꯈꯤꯕꯗꯨ ꯑꯩ ꯈꯟꯗꯤ ꯈꯜꯂꯝꯃꯤ, ꯀꯔꯝꯍꯥꯏꯅ ꯁꯦꯂꯦꯛꯁꯟ ꯇꯧꯔ ꯆꯠꯂꯨꯕꯅꯣ, ꯀꯃꯥꯏꯅ ꯇꯧꯕꯅꯣ ꯍꯥꯏꯕꯗꯣ꯫ ꯑꯣꯟꯊꯣꯛꯅ ꯌꯥꯝꯅ ꯅꯨꯡꯉꯥꯏꯈ꯭ꯔꯦ꯫ ꯚꯤꯛꯇꯣꯔꯤꯌꯥꯅ ꯐꯖꯅ ꯍꯥꯏꯕꯤꯔꯦ꯫ ꯌꯥꯝꯅ ꯅꯨꯡꯉꯥꯏ, ꯁꯥꯊꯤꯅ ꯅꯨꯡꯉꯥꯏ꯫ Thank you, thank you. ꯅꯨꯡꯉꯥꯏꯖꯩ, ꯑꯣꯟꯊꯣꯛꯅ ꯅꯨꯡꯉꯥꯏꯖꯩ꯫ ꯑꯣ, ꯋꯟꯗꯔꯐꯨꯜ, ꯋꯟꯗꯔꯐꯨꯜ, ꯋꯟꯗꯔꯐꯨꯜ꯫ ꯊꯥꯒꯠꯆꯔꯤ, ꯊꯥꯒꯠꯆꯔꯤ꯫ ꯌꯥꯝꯅ ꯅꯨꯡꯉꯥꯏ꯫ ꯑꯩꯈꯣꯏꯗꯤ ꯌꯥꯝ ꯄ꯭ꯔꯥꯏꯗꯅꯤ, ꯔꯣꯃꯤꯀꯥꯁꯤ꯫ ꯑꯗꯨꯒ ꯑꯩꯅꯒ ꯌꯥꯝ ꯀꯨꯞꯅ ꯈꯪꯍꯧꯗꯕ ꯍꯥꯏꯇꯥꯔꯦ꯫ ꯑꯩꯈꯣꯏ ꯃꯦꯗꯥꯝ ꯚꯤꯛꯇꯣꯔꯤꯌꯥꯅ ꯍꯥꯏꯕꯤꯕꯗꯒꯤ ꯈꯪꯉꯦ, ꯀꯛꯆꯤꯡ ꯄꯨꯂꯤꯁꯇ ꯂꯩꯔꯝꯃꯤ꯫ ꯇꯁꯦꯡꯕꯒꯤꯗꯤ ꯄꯨꯂꯤꯁꯁꯦ ꯑꯩꯒꯗꯤ ꯌꯥꯝꯅ ꯅꯨꯡꯁꯤꯅꯖꯩꯌꯦꯕ ꯑꯩꯒꯤꯗꯤ꯫ ꯃꯔꯝꯗꯤ ꯀꯩꯅꯣꯗ, ꯑꯩꯁꯤ ꯀꯔꯤꯒꯤꯅꯣ ꯍꯥꯏꯔꯀꯥꯟꯗ, ꯄꯨꯂꯤꯁꯁꯤ ꯑꯩꯅ ꯌꯥꯝ ꯄꯥꯝꯖꯕ ꯍꯥꯏꯇꯥꯔꯦ꯫ ꯑꯩꯈꯣꯏꯗꯤ ꯑꯣꯏꯕꯗꯤ ꯐꯪꯉꯛꯇ꯭ꯔꯕ, ꯑꯥꯔꯇꯤꯁ ꯑꯣꯏꯅ ꯆꯪꯉꯨꯕꯗꯤ ꯁꯣꯏꯔꯤꯅꯦꯕ꯫ ꯄꯨꯂꯤꯁꯁꯤ ꯌꯥꯝ ꯄꯥꯝꯕ꯫ ꯑꯗꯨꯅ ꯌꯨꯝꯗ ꯑꯉꯥꯡ ꯑꯣꯏꯔꯤꯉꯩ ꯃꯇꯝꯗ ꯑꯩ ꯄꯨꯂꯤꯁꯀꯤ ꯗ꯭ꯔꯦꯁꯀꯥꯁꯦ ꯁꯦꯠꯄ ꯌꯥꯝ ꯄꯥꯝꯖꯕ ꯃꯤꯅꯦꯕ꯫ ꯑꯗꯨꯒ ꯑꯩꯁꯦ NCC ꯌꯥꯎꯏ꯫ ꯃꯇꯝꯗꯨꯗ ꯋꯥꯔꯤ ꯃꯇꯦꯛ ꯑꯃꯇ ꯊꯝꯖꯒꯦ, ꯃꯌꯥꯝ ꯉꯥꯛꯇꯪ ꯅꯨꯡꯉꯥꯏꯅꯕ꯫ ꯌꯥꯝ ꯇꯦꯟꯒꯅꯤ꯫ ꯑꯣꯖꯥ ꯔꯥꯕꯩꯅ ꯑꯃ ꯂꯩꯔꯝꯃꯦ꯫ ꯑꯩ ꯑꯣꯖꯥꯅ ꯌꯦꯡꯕꯤꯔꯒꯗꯤ ꯑꯩꯕꯨ ꯉꯥꯛꯄꯤꯒꯅꯤ꯫ ꯑꯣꯖꯥ ꯌꯥꯝ ꯁꯣꯜꯂꯕꯅꯤ ꯍꯧꯖꯤꯛ꯫ ꯑꯣꯖꯥ ꯔꯥꯕꯩꯁꯤ ꯃꯤꯗꯤ ꯄꯤꯛꯇꯛ ꯇꯧꯏ, ꯃꯀꯣꯏꯁꯤ ꯄꯨꯔꯥ ꯑꯥꯔꯃꯤꯅꯤ, ꯁꯤꯐꯥꯎ ꯈꯥꯛꯄꯅꯤ ꯑꯣꯖꯥꯁꯦ꯫ ꯁꯨꯃꯥꯏꯅ ꯂꯩꯔꯒ ꯂꯩꯕꯅꯤ꯫ ꯑꯩꯅ ꯀ꯭ꯂꯥꯁ 10 ꯇꯝꯕꯁꯤ 1973ꯗꯅꯤ꯫ 1973ꯒꯤ ꯃꯇꯝꯁꯤꯗꯩꯗ ꯑꯣꯖꯥꯁꯤꯅ, ꯑꯩꯁꯤ NCCꯁꯤ ꯑꯉꯛꯄ ꯐꯪꯅ ꯌꯥꯎꯅꯤꯡꯕ ꯍꯥꯏꯇꯥꯔꯦ꯫ ꯁꯨꯛꯌꯥꯎ ꯌꯥꯎꯗꯕ ꯑꯩꯅ ꯁꯥꯏꯀꯜ ꯑꯃ ꯇꯣꯡꯉꯒ NCCꯒꯤ ꯀꯩꯅꯣꯗ, ꯊꯥꯡꯃꯩꯕꯟꯗ ꯆꯠꯂꯒ ꯃꯌꯥꯝ ꯃꯔꯛꯇꯨꯗ ꯑꯗꯨꯝ ꯌꯥꯎꯁꯜꯂꯛꯑꯦꯕ, ꯈꯣꯡꯒ꯭ꯔꯥꯎ ꯍꯥꯄꯦꯟ ꯑꯃ ꯑꯩꯅ ꯁꯦꯠꯂꯒ ꯂꯅꯥꯏꯒꯤ ꯑꯣꯏꯅ꯫ ꯑꯗ ꯑꯩꯁꯤ ꯁ꯭ꯀꯨꯜꯒꯤ ꯑꯣꯏꯅ ꯌꯥꯝ ꯌꯥꯎꯅꯤꯡꯕꯁꯤꯗ ꯑꯣꯖꯥꯁꯤꯅ ꯐꯣꯂꯤꯟ ꯂꯦꯡꯀꯥꯟꯗ ꯁꯠ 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 ꯃꯤꯁꯦ ꯑꯃꯃꯝ ꯁꯠ ꯁꯠ ꯈꯠꯇꯣꯛꯑꯦ꯫ ꯑꯃꯅ ꯁꯣꯝ ꯅꯥꯀꯟꯗ ꯂꯩꯍꯧꯕꯗꯣ ꯑꯗꯨ ꯌꯥꯎꯍꯟꯗ꯭ꯔꯕꯅꯦ, ꯈꯠꯇꯣꯛꯑꯕꯅꯦꯕ꯫ ꯁꯣꯝ ꯅꯥꯀꯟꯗ ꯏꯟꯊꯣꯏꯕꯗꯨꯅ ꯌꯥꯎꯔꯕꯅꯦꯕ꯫ ꯑꯣꯖꯥꯅ ꯌꯥꯎꯔꯤꯁꯤ ꯃꯤ ꯋꯥꯡ ꯆꯥꯎꯕ, ꯃꯁꯥ ꯃꯎ ꯐꯕ ꯀꯩꯝꯇ ꯅꯠꯇꯦ, ꯃꯥꯒꯤ ꯗꯥꯎꯗ ꯍꯥꯏꯇꯥꯔꯦ꯫ ꯑꯩꯁꯤ ꯌꯥꯎꯗꯕꯗ ꯈꯠꯇꯣꯛꯄꯩ ꯋꯥꯅꯤꯗ꯫ ꯑꯗ ꯑꯩ ꯌꯥꯝ ꯆꯥꯛꯈꯤ ꯑꯣꯖꯥꯗ꯫ ꯑꯩꯅ ꯍꯥꯏ, "ꯑꯣꯖꯥ, ꯑꯩ ꯌꯥꯝ ꯄꯥꯝꯖꯕꯅꯤ, ꯑꯩꯁꯤ ꯑꯃꯨꯛꯇꯗꯤ ꯌꯥꯎꯍꯟꯕꯤꯌꯨ, ꯑꯩ NCCꯁꯤ ꯌꯥꯝ ꯌꯥꯎꯖꯅꯤꯡꯉꯦꯅ" ꯍꯥꯏꯕ꯫ ꯑꯗꯣ ꯑꯣꯖꯥꯅ ꯌꯥꯈꯤꯗꯦ꯫ ꯑꯗꯣ ꯑꯗꯨꯋꯥꯏꯗꯨꯗꯒꯤ ꯑꯩꯁꯤ ꯏꯁꯩꯒꯁꯤ ꯌꯥꯝ ꯄꯥꯝꯃꯛꯇꯅ ꯂꯝꯕꯤꯁꯦ ꯑꯃꯔꯣꯝ ꯆꯠꯈꯤꯅ ꯇꯧꯔꯤꯅꯦ꯫ ꯑꯗꯨ ꯄꯨꯂꯤꯁ ꯌꯥꯝ ꯄꯥꯝꯖꯩ꯫ ꯑꯗꯨꯅ ꯍꯧꯈꯤꯕꯗꯁꯨ ꯑꯩꯅ ꯄꯨꯂꯤꯁꯀꯤ ꯏꯁꯩ ꯑꯃ ꯏꯕꯗꯣ, ꯑꯗ DGPꯅ ꯑꯩꯉꯣꯟꯗ ꯀꯟꯅ ꯍꯥꯏ, ꯑꯗꯒꯤ ꯑꯩꯈꯣꯏꯒꯤ ꯏꯝꯐꯥꯜ ꯋꯦꯁꯀꯤ SPꯅꯁꯨ ꯂꯥꯛꯇꯅ ꯑꯗꯨꯃꯥꯏꯅ ꯇꯧꯔꯀꯥꯟꯗꯨꯗ ꯑꯩ ꯏꯁꯩ ꯑꯃ ꯏꯖꯈꯤꯕꯅꯤ ꯄꯨꯂꯤꯁꯀꯤ꯫ ꯑꯗꯨꯅꯤ ꯄꯨꯂꯤꯁꯀꯤꯁꯤ ꯑꯩ ꯌꯥꯝ ꯅꯨꯡꯉꯥꯏꯖꯕ ꯍꯥꯏꯇꯥꯔꯦ꯫ ꯑꯦꯅꯤꯋꯦ, ꯁꯤꯒꯤ ꯃꯈꯥ ꯇꯥꯔꯛꯄ ꯃꯇꯝꯁꯤꯗꯗꯤ ꯑꯩꯈꯣꯏ ꯂꯣꯇꯔꯤꯁꯤ ꯄꯥꯡꯊꯣꯛꯆꯔꯒꯅꯤ꯫ ꯑꯗꯨꯒ ꯂꯦꯡꯁꯤꯟꯕꯤꯔꯤꯕ ꯏꯀꯥꯏ ꯈꯨꯝꯅꯖꯔꯤꯕ ꯄꯨꯝꯅꯃꯛꯁꯤꯡꯅ ꯂꯣꯇꯔꯤ ꯄꯥꯡꯊꯣꯛꯄꯁꯤꯗꯁꯨ ꯑꯃꯨꯛꯇꯪ ꯁꯔꯨꯛ ꯌꯥꯕꯤꯌꯨ꯫ ꯑꯗꯨꯒ ꯃꯅꯥ ꯄꯤꯊꯣꯛꯄ ꯅꯦꯛꯂꯦꯁꯁꯤ ꯀꯅꯥꯅ ꯃꯄꯨ ꯑꯣꯏꯒꯗꯒꯦ ꯍꯥꯏꯕꯗꯨ ꯑꯩꯈꯣꯏ ꯑꯃꯨꯛꯇꯪ ꯊꯤꯗꯣꯛꯃꯤꯟꯅꯕꯒꯤ꯫ ꯑꯗꯨꯅ ꯃꯇꯝ ꯃꯥꯡꯗꯅꯕꯒꯤꯗꯃꯛꯇ ꯑꯩꯈꯣꯏꯒꯤ ꯑꯣꯔꯒꯅꯥꯏꯖꯔꯅ ꯂꯣꯇꯔꯤ ꯄꯥꯡꯊꯣꯛꯅꯅꯕꯒꯤ ꯃꯥꯒꯤ ꯁꯤꯁꯇꯦꯝ ꯀꯩꯅꯣꯗꯣ ꯑꯃꯨꯛꯇ ꯄꯨꯊꯣꯛꯄꯤꯔꯛꯑꯣ꯫ ꯂꯣꯇꯔꯤꯁꯤ ꯌꯥꯝꯅ ꯅꯨꯡꯉꯥꯏꯒꯅꯤꯌꯦ ꯉꯁꯤꯒꯤ ꯂꯣꯇꯔꯤꯁꯦ꯫ ꯑꯗꯣ ꯂꯣꯇꯔꯤꯁꯤꯁꯨ ꯑꯩꯈꯣꯏ ꯌꯥꯝ ꯀꯨꯏꯔꯣꯏ, ꯃꯤ ꯈꯔꯗꯒꯅꯤ ꯈꯟꯒꯗꯕ꯫ ꯑꯗꯨꯒ ꯑꯗꯨꯒ ꯑꯩꯈꯣꯏ ꯏꯆꯝ ꯆꯝꯕ ꯔꯤꯐ꯭ꯔꯦꯁꯃꯦꯟꯁꯨ ꯃꯌꯥꯝꯗ, ꯑꯣꯗꯤꯌꯦꯟꯁꯇ ꯌꯥꯝ ꯊꯨꯅ ꯑꯝꯇ ꯐꯪꯍꯟꯅꯕ ꯑꯝꯇ ꯍꯣꯠꯅꯕꯤꯌꯨꯕ, ꯑꯣꯔꯒꯅꯥꯏꯖꯔꯁꯤꯡꯅ꯫ ꯔꯤꯐ꯭ꯔꯦꯁꯃꯦꯟ, ꯄ꯭ꯂꯤꯖ, ꯔꯤꯐ꯭ꯔꯦꯁꯃꯦꯟ ꯑꯝꯇ ꯄꯤꯕꯤꯌꯨ꯫ ꯈꯔ ꯌꯥꯝꯅ ꯆꯪꯕꯤꯌꯨ, ꯁꯥꯏꯠ ꯁꯥꯏꯠ, ꯁꯥꯏꯠ ꯁꯥꯏꯠꯇ꯫ ꯑꯗꯨꯒ ꯄꯨꯔꯛꯑꯣ꯫ ꯍꯧꯖꯤꯛ ꯑꯩꯈꯣꯏꯒꯤ ꯂꯣꯇꯔꯤꯁꯤ ꯍꯧꯖꯅꯕ ꯍꯣꯠꯅꯖꯔꯒꯦ꯫ ꯑꯩꯈꯣꯏꯒꯤ ꯑꯆꯥ ꯑꯊꯛ ꯈꯔ, ꯏꯆꯝ ꯆꯝꯕ ꯈꯔ ꯁꯤꯟꯖꯕꯅꯤ꯫ ꯃꯗꯨ ꯊꯨꯡꯅꯅꯕ ꯑꯩ ꯉꯥꯛꯇꯪ ꯃꯇꯝ ꯂꯧꯖꯕꯅꯤ꯫ ꯁꯣꯝꯗ ꯀꯟꯁꯦꯟꯇ꯭ꯔꯦꯠ ꯇꯧꯕꯗꯨ ꯅꯨꯡꯉꯥꯏꯔꯣꯏꯅ ꯍꯣꯔꯦꯟ ꯌꯦꯜꯂꯤꯉꯩꯗ꯫ ꯁꯤꯃ ꯑꯩꯈꯣꯏ ꯀꯩꯅꯣ ꯇꯧꯅꯕ ꯍꯣꯠꯅꯖꯔꯒꯦ꯫ ꯌꯥꯔꯦꯀꯣ? ꯌꯥꯔꯦꯀꯣ? ꯑꯩ ꯃꯇꯝ ꯃꯥꯡꯗꯕꯤ ꯍꯧꯔꯁꯤꯀꯣ꯫ ꯑꯗꯒꯤ ꯁꯤꯒꯤꯁꯦ ꯂꯧꯈꯠꯅꯕꯒꯤꯗꯃꯛꯇ ꯂꯧꯈꯠꯅꯕꯁꯦ ꯑꯩꯈꯣꯏ ꯍꯧꯖꯤꯛ ꯂꯣꯇꯔꯤꯁꯤ ꯍꯧꯅꯅꯕ ꯍꯣꯠꯅꯖꯒꯦ꯫ ꯑꯩꯈꯣꯏꯒꯤ ꯂꯣꯇꯔꯤꯒꯤ ꯁꯤꯁꯇꯦꯝꯁꯤ ꯃꯌꯥꯝ ꯄꯨꯝꯅꯃꯛ ꯑꯃꯨꯛꯇ ꯉꯥꯏꯕꯤꯈꯣꯀꯣ꯫ ꯑꯝꯇ ꯉꯥꯛꯇ ꯂꯦꯡꯁꯤꯟꯕꯤꯈꯣ꯫ ꯑꯊꯨꯕꯒꯤꯗꯤ ꯆꯠꯅꯤꯡꯕꯒꯤꯗꯤ ꯂꯩꯔꯝꯃꯒꯅꯤ꯫ ꯄ꯭ꯂꯤꯖ, ꯁꯤꯝꯇꯪ ꯃꯇꯦꯡ ꯄꯥꯡꯕꯤꯔꯝꯃꯣ ꯃꯌꯥꯝ ꯄꯨꯝꯅꯃꯛꯅ꯫ ꯑꯩ ꯀꯧꯁꯨ ꯀꯧꯁꯤꯟꯖꯔꯛꯀꯦ ꯇꯧꯕꯅꯤ ꯑꯃꯃꯝꯗ꯫ ꯂꯣꯇꯔꯤꯒꯤ ꯀꯩꯅꯣ ꯂꯧꯈꯠꯅꯅꯕꯒꯤ, ꯄ꯭ꯂꯤꯖ꯫ ꯑꯩꯈꯣꯏ ꯑꯆꯥ ꯑꯊꯛ ꯂꯣꯏꯅꯃꯛ ꯐꯪꯉꯦ ꯍꯥꯏꯅ ꯂꯧꯔꯒꯦ, ꯑꯗꯨꯒ ꯌꯥꯔꯤꯕ ꯃꯈꯩ ꯇꯞꯅ ꯇꯞꯅ ꯇꯧꯕꯤꯔꯣ, ꯑꯩꯈꯣꯏ ꯊꯕꯛꯁꯤ ꯆꯠꯊꯖꯒꯦ꯫ ꯑꯩꯈꯣꯏꯒꯤ ꯂꯣꯇꯔꯤꯁꯤ ꯑꯩꯅ ꯉꯁꯥꯏ ꯊꯝꯖꯈ꯭ꯔꯦ, ꯀꯟꯁꯣꯂꯦꯁꯟ ꯄ꯭ꯔꯥꯏꯖ 10 ꯂꯩꯒꯅꯤ꯫ ꯀꯟꯁꯣꯂꯦꯁꯟ ꯄ꯭ꯔꯥꯏꯖ ꯐꯪꯒꯗꯧꯔꯤꯕ ꯋꯤꯅꯔ ꯑꯃꯃꯝꯅ ꯑꯩꯈꯣꯏꯒꯤ ꯋꯥꯁꯤꯡ ꯃꯦꯁꯤꯟꯁꯤ ꯑꯃꯃꯝ ꯑꯩꯈꯣꯏ ꯄꯤꯖꯒꯅꯤ꯫ ꯑꯗꯨꯒ ꯋꯤꯅꯔ ꯍꯥꯏꯖꯕ ꯇꯥꯔꯦ, ꯅꯤꯉꯣꯜ ꯈꯨꯗꯣꯜꯒꯤ ꯋꯤꯅꯔ ꯑꯁꯤꯅ ꯏꯔꯣꯏ ꯂꯣꯏꯕꯗ ꯑꯣꯠꯆꯒꯅꯤ꯫ ꯍꯥꯟꯅ ꯀꯟꯁꯣꯂꯦꯁꯟ 10ꯁꯤ ꯍꯥꯟꯅ ꯑꯩꯈꯣꯏ ꯑꯣꯠꯄ ꯂꯣꯏꯔꯕ ꯃꯇꯨꯡꯗ ꯏꯔꯣꯏ ꯂꯣꯏꯕꯁꯤ ꯋꯤꯅꯔ ꯑꯣꯏꯒꯅꯤ꯫ ꯍꯧꯖꯤꯛ 1 ꯇꯨ 10 ꯑꯩꯈꯣꯏꯅ ꯑꯣꯠꯀꯗꯧꯔꯤꯕꯁꯦ, ꯁꯤꯃꯗꯤ ꯀꯟꯁꯣꯂꯦꯁꯟꯅꯤ꯫ ꯏꯁꯥ ꯏꯁꯥꯒꯤ ꯃꯥꯔꯛꯁꯤꯡ, ꯅꯝꯕꯔꯁꯤꯡꯗꯣ ꯆꯦꯛꯁꯤꯟꯅ ꯇꯥꯕꯤꯔꯣ, ꯆꯦꯛꯁꯤꯟꯅ ꯌꯦꯡꯕꯤꯔꯣ, ꯑꯗꯨꯒ ꯑꯗꯣꯝꯒꯤ ꯄꯥꯏꯔꯤꯕ ꯀꯣꯄꯜꯁꯤꯡ ꯑꯗꯣ ꯃꯗꯨꯁꯨ ꯌꯦꯡꯕꯤꯔꯣ꯫ ꯁꯤꯗ ꯁꯅꯥꯕꯨꯜ ꯃꯔꯤ ꯂꯩꯔꯦ꯫ ꯁꯅꯥꯕꯨꯜ ꯃꯔꯤꯁꯦ ꯃꯁꯤ 1, 2, 3, 4 ꯊꯥꯕ ꯃꯌꯥꯝ ꯄꯨꯝꯅꯃꯛꯅ ꯎꯕꯤꯔꯝꯒꯅꯦꯅ ꯈꯜꯂꯤ꯫ ꯑꯗꯨꯒ ꯑꯩꯈꯣꯏꯒꯤ ꯃꯦꯗꯤꯌꯥꯒꯤ ꯃꯔꯨꯞ ꯃꯄꯥꯡꯁꯤꯡꯗ ꯊꯝꯖꯅꯤꯡꯕꯗꯁꯨ ꯁꯅꯥꯕꯨꯜꯁꯤꯡꯁꯤ ꯑꯃꯨꯛꯇꯪ ꯑꯥꯏꯗꯦꯟꯇꯤꯐꯥꯏ ꯇꯧꯕꯤꯌꯨ꯫ ꯗꯤꯁꯤꯖꯟ ꯅꯝꯕꯔ 4, 3, 2 ꯑꯦꯟ 1꯫ ꯍꯥꯏꯔꯤꯕꯁꯤꯗꯩꯗ ꯑꯩꯈꯣꯏ ꯀꯔꯤ ꯀꯔꯤ ꯍꯥꯞꯀꯗꯒꯦ ꯍꯥꯏꯕꯗꯣ ꯃꯗꯨꯁꯨ ꯃꯌꯥꯝꯗ ꯊꯝꯖꯒꯦ꯫ ꯑꯗꯨꯒ ꯂꯣꯏꯅꯅ ꯃꯌꯥꯝ ꯆꯦꯛ ꯇꯧꯕꯤꯔꯒ ꯑꯩꯈꯣꯏ ꯁꯅꯥꯕꯨꯟꯁꯤꯗ ꯍꯥꯞꯅꯅꯕ ꯍꯣꯠꯅꯖꯒꯦ꯫ ꯁꯅꯥꯕꯨꯟ 2ꯗꯒꯤꯅ 4 ꯐꯥꯎꯁꯦ, ꯁꯤꯒꯤ ꯃꯅꯨꯡꯁꯤꯗ ꯑꯩꯈꯣꯏ 0ꯗꯒꯤꯅ 9 ꯐꯥꯎꯕꯒꯤ ꯃꯁꯤꯡꯁꯦ ꯍꯥꯞꯀꯅꯦꯕ꯫ ꯁꯤꯗ 0ꯗꯒꯤꯅ 9 ꯐꯥꯎꯕꯒꯤ ꯕꯣꯜ ꯑꯃꯃꯝ ꯍꯥꯞꯀꯅꯤ꯫ ꯁꯦꯝ ꯊꯤꯡ, ꯅꯝꯕꯔ 3ꯗꯁꯨ 0 ꯇꯨ 9ꯒꯤ ꯃꯁꯤꯡ ꯌꯥꯎꯕ ꯕꯣꯜ ꯑꯃꯃꯝ ꯍꯥꯞꯀꯅꯤ꯫ ꯁꯅꯥꯕꯨꯜ ꯃꯔꯤꯁꯨꯕꯁꯤꯗꯁꯨ ꯍꯥꯞꯀꯅꯤ꯫ ꯑꯗꯨꯅ ꯁꯣꯝꯒꯤꯁꯤ ꯁꯅꯥꯕꯨꯜ ꯅꯝꯕꯔ 1ꯅꯤ꯫ ꯅꯝꯕꯔ 1ꯁꯤꯅ ꯑꯩꯈꯣꯏ 05 ꯑꯗꯨꯒ ꯀꯩꯅꯣ, ꯑꯩꯈꯣꯏꯒꯤ 15 ꯍꯥꯞꯀꯅꯤ꯫ ꯑꯩꯈꯣꯏꯅ ꯆꯠꯈ꯭ꯔꯤꯕ ꯀꯣꯄꯟꯁꯤ 001ꯗꯒꯤꯅ 1921 ꯁꯤꯐꯥꯎ ꯑꯩꯈꯣꯏ ꯀꯣꯐꯟꯁꯤ ꯊꯥꯗꯣꯛꯆꯈ꯭ꯔꯦ, 1921꯫ ꯑꯗꯨꯅ ꯀꯣꯐꯟ ꯅꯝꯕꯔꯁꯦ 001ꯗꯒꯤꯅ 1921 ꯁꯤ ꯐꯥꯎꯕꯒꯤ ꯃꯅꯨꯡꯗ ꯂꯩꯕꯁꯦ, ꯃꯁꯤꯒꯤ ꯑꯩꯈꯣꯏꯒꯤ ꯂꯣꯇꯔꯤꯅꯤ ꯄꯥꯡꯊꯣꯛꯆꯒꯗꯧꯔꯤꯕꯁꯦ꯫ ꯑꯗꯨꯅ ꯀꯅꯥꯒꯨꯝꯕꯁꯤꯡꯅ ꯀꯝꯄ꯭ꯂꯦꯟ ꯂꯩꯅꯤꯡꯕ, ꯑꯩ 1921 ꯍꯥꯏꯔꯤꯕꯁꯤꯒꯤ ꯃꯈꯥ ꯆꯣꯟꯊꯕ ꯈꯣꯠꯊꯕ ꯂꯩꯔꯝꯃꯒꯁꯨ, ꯃꯗꯨꯒꯤꯗꯨ ꯑꯩꯈꯣꯏꯗ ꯍꯧꯖꯤꯛ ꯑꯃꯨꯛꯇꯪ ꯍꯥꯏꯕꯤꯌꯣ, ꯈꯨꯠ ꯊꯥꯡꯒꯠꯄꯤꯔꯛꯑꯣ ꯌꯥꯎꯔꯒꯗꯤ꯫ ꯌꯥꯎꯗ꯭ꯔꯦ ꯍꯥꯏꯔꯒꯗꯤ ꯑꯩꯈꯣꯏ ꯂꯣꯇꯔꯤꯁꯤ ꯆꯠꯊꯖꯕ ꯍꯧꯖꯔꯒꯦ꯫ ꯑꯩꯈꯣꯏꯅ ꯄꯤꯖꯈꯤꯕ ꯂꯣꯇꯔꯤꯁꯦ 00, ꯑꯣ, ꯌꯦꯁ꯫ ꯀꯔꯤꯅꯣ, ꯀꯔꯤ ꯄ꯭ꯔꯣꯕ꯭ꯂꯦꯝꯅꯣ ꯑꯝꯇ ꯍꯥꯏꯕꯤꯌꯣ꯫ ꯑꯩꯈꯣꯏꯒꯤ ꯃꯤ ꯑꯝꯇ 1921 ꯐꯥꯎꯕꯁꯤꯒꯤ ꯃꯈꯥꯗ ꯑꯃ, ꯃꯤ ꯑꯃ ꯈꯨꯠ ꯊꯥꯡꯒꯠꯂꯛꯑꯦ꯫ ꯑꯁꯤ ꯀꯔꯤ ꯀꯝꯄ꯭ꯂꯦꯟꯅꯣ ꯑꯝꯇ ꯌꯦꯡꯕꯤꯌꯨ꯫ ꯁꯤ ꯍꯣꯔꯦꯟ ꯐꯥꯎꯔꯒꯗꯤ ꯐꯔꯛ ꯇꯥꯗꯣꯏꯅꯤ, ꯐꯥꯎꯗ꯭ꯔꯒꯁꯨ ꯐꯔꯛ ꯇꯥꯗꯣꯏꯅꯦꯕ꯫ 6ꯀ 9ꯒꯁꯦ ꯑꯩꯈꯣꯏꯅ 9ꯁꯦ ꯃꯈꯥꯗ ꯃꯥꯔꯛ ꯇꯧꯕꯅꯦ, ꯑꯁꯤꯒꯤ 9ꯒ ꯌꯥꯏ꯫ ꯍꯥꯏꯒꯦ꯫ ꯀꯟꯐꯥꯔꯝ ꯇꯧꯕꯤꯔꯕ꯭ꯔꯥ? ꯌꯥꯅꯔꯦꯀꯣ? ꯀꯔꯤ ꯋꯥꯠꯂꯦ? 900ꯇꯤ ꯃꯅꯨꯡ ꯆꯜꯂꯦ꯫ 1921ꯗꯣ ꯑꯗꯨ ꯐꯥꯎꯕꯒꯤ ꯃꯅꯨꯡ ꯆꯟꯈ꯭ꯔꯦ꯫ ꯑꯗꯨꯅ ꯑꯗꯣꯝꯒꯤ ꯀꯣꯐꯟꯗꯣ ꯑꯗꯨꯝ ꯌꯥꯎꯒꯅꯤ ꯂꯣꯇꯔꯤ꯫ ꯑꯣꯀꯦ, ꯍꯧꯖꯤꯛ ꯑꯩꯈꯣꯏ ꯂꯣꯇꯔꯤꯁꯤ ꯀꯩꯅꯣ, ꯁꯅꯥꯕꯨꯟ ꯅꯝꯕꯔ 2ꯗꯒꯤꯅ 4 ꯐꯥꯎꯕꯒꯤ ꯃꯅꯨꯡꯗ ꯍꯥꯞꯀꯗꯕꯗꯨ ꯀꯔꯤ ꯀꯔꯤꯅꯣ ꯍꯥꯏꯕꯗꯨ ꯑꯩ ꯍꯥꯟꯅ ꯍꯥꯏꯖꯈ꯭ꯔꯦ꯫ ꯑꯗꯨꯅ ꯁꯅꯥꯕꯨꯟ ꯅꯝꯕꯔ 1ꯗꯒꯤ ꯄꯨꯕꯤꯔꯣ꯫ 1ꯁꯤ ꯍꯥꯟꯅ ꯍꯥꯞꯆꯒꯦ꯫ 1ꯁꯤꯗꯤ ꯁꯦ ꯁꯝꯅ ꯍꯥꯏꯔꯀꯥꯟꯗ 001ꯗꯒꯤ ꯍꯧꯕꯅꯤꯅ 05 ꯃꯊꯧ ꯇꯥꯒꯅꯤ, 05 ꯑꯗꯨꯒ 15꯫ ꯁꯤꯒꯤ 05 15ꯁꯦ ꯆꯨꯝꯃꯤ ꯆꯨꯝꯗꯦ ꯍꯥꯏꯕꯗꯨ ꯆꯦꯛ ꯇꯧꯕꯤꯅꯕꯒꯤꯗꯃꯛꯇ ꯑꯣꯗꯤꯌꯦꯟꯁꯇꯒꯤ ꯃꯤ ꯑꯃꯇ ꯀꯥꯈꯠꯄꯤꯔꯛꯑꯣ꯫ ꯀꯅꯥꯒꯨꯝꯕ ꯑꯝꯇ ꯀꯥꯈꯠꯄꯤꯔꯒ ꯑꯩꯈꯣꯏꯅ ꯍꯥꯞꯆꯔꯤꯕꯁꯦ ꯆꯨꯝꯕ꯭ꯔꯥ ꯅꯠꯇ꯭ꯔꯒ ꯂꯥꯟꯕ꯭ꯔꯥ ꯍꯥꯏꯕꯗꯣ ꯃꯗꯨ ꯆꯦꯛ ꯇꯧꯕꯤꯅꯕꯒꯤꯗꯃꯛꯇ ꯀꯅꯥ ꯑꯃ ꯍꯦꯛꯇ ꯀꯥꯈꯠꯄꯤꯔꯒ ꯌꯦꯡꯕꯤꯕ ꯌꯥꯏ꯫ ꯁꯤ ꯁꯅꯥꯕꯨꯟꯗ ꯍꯥꯞꯇꯧꯔꯤꯕ ꯃꯁꯤꯡꯁꯦ ꯑꯩꯈꯣꯏ ꯆꯦꯛ ꯇꯧꯍꯧꯔꯁꯦꯕ꯫ ꯃꯌꯥꯝꯅ ꯂꯣꯏꯅꯃꯛ ꯑꯩꯈꯣꯏꯅ ꯇꯧꯖꯕꯁꯤꯗ ꯊꯥꯖꯕ ꯊꯝꯕꯤꯔꯦ ꯍꯥꯏꯅ ꯂꯧꯖꯕ ꯌꯥꯔꯕ꯭ꯔꯥ? ꯌꯥꯔꯦꯀꯣ? ꯑꯗꯨꯗꯤ ꯑꯩ ꯁꯣ ꯇꯧꯖꯔꯒꯦ꯫ ꯋꯥꯟ ꯃꯉꯥ ꯍꯥꯞꯀꯅꯤ ꯍꯥꯏꯕꯗꯣ, ꯁꯤ ꯋꯥꯟ ꯑꯃ ꯊꯥꯗꯖꯔꯦ, ꯋꯥꯟ ꯑꯅꯤ ꯊꯥꯗꯖꯔꯦ, ꯋꯥꯟ ꯑꯃꯒ ꯑꯍꯨꯝ ꯁꯨꯔꯦ, ꯋꯥꯟ ꯑꯃꯒ ꯃꯔꯤ ꯁꯨꯔꯦ, ꯑꯗꯨꯒ ꯋꯥꯟ ꯑꯃꯒ ꯃꯉꯥ ꯁꯨꯔꯦ꯫ ꯑꯣꯀꯦ, ꯁꯤꯒꯤ ꯃꯈꯥ ꯇꯥꯕꯗꯤ ꯖꯦꯔꯣ ꯃꯉꯥ ꯍꯥꯞꯀꯅꯤ ꯑꯩꯈꯣꯏꯅ꯫ ꯖꯦꯔꯣꯁꯤꯡꯁꯦ ꯃꯌꯥꯝ ꯌꯦꯡꯕꯤꯔꯣ, ꯖꯦꯔꯣ꯫ ꯑꯩ ꯀꯦꯃꯦꯔꯥꯗꯁꯨ ꯎꯠꯆꯔꯤ, ꯀꯦꯃꯦꯔꯥꯒꯤ ꯀꯥꯡꯕꯨꯅ ꯑꯗꯨꯝ ꯂꯧꯕꯤꯌꯨ꯫ ꯖꯦꯔꯣ, ꯖꯦꯔꯣꯅꯤ꯫ ꯑꯒꯦꯟ, ꯖꯦꯔꯣ꯫ ꯁꯤꯅ ꯂꯥꯁ, 05꯫ ꯁꯤꯃ ꯍꯥꯞꯆꯔꯦ꯫ ꯁꯤꯅ ꯍꯣꯔꯦꯟ 0001 ꯍꯥꯏꯕꯗꯣ ꯑꯗꯨꯗꯒꯤ ꯃꯁꯤ ꯂꯧꯔꯛꯀꯗꯣꯏꯅꯦ꯫ ꯑꯣꯀꯦ, ꯑꯇꯩꯗꯤ ꯑꯃꯃꯝ ꯄꯨꯔꯛꯑꯣ ꯌꯥꯔꯦ꯫ ꯆꯞ ꯃꯥꯟꯅꯅꯦꯕ ꯑꯇꯩꯗꯤ꯫ 0 ꯇꯨ 9ꯅꯦꯕ ꯅꯠꯇ꯭ꯔꯣ? 0 ꯍꯥꯟꯅ ꯄꯤꯔꯣ꯫ 0 ꯇꯨ 9꯫ 0, 0, 1, 1 ꯍꯥꯞꯆꯔꯦ꯫ ꯀꯦꯃꯦꯔꯥ ꯎꯕꯤꯔꯤꯀꯣ? 2, 2 ꯍꯥꯞꯆꯔꯤ, 2 ꯍꯥꯞꯆꯔꯤ, 3, 4ꯅꯤ꯫ ꯌꯥ, 3, 4, ꯁꯤ 4 ꯍꯥꯞꯆꯔꯦ, 5, 5 ꯍꯥꯞꯆꯔꯤ, 6꯫ ꯁꯤꯅ 6ꯅꯤꯀꯣ ꯑꯣꯖꯥ, ꯁꯤꯅ 9ꯅꯤꯀꯣ꯫ ꯑꯣꯀꯦ꯫ ꯁꯤꯅ 6, ꯁꯤꯅ 9꯫ ꯌꯦꯡꯕꯤꯌꯨ, 6ꯀ 9ꯒꯁꯤ ꯎꯜꯇꯥ ꯄꯨꯜꯇꯥ ꯍꯥꯏ ꯍꯥꯎꯁꯤꯗ꯫ ꯑꯗꯨꯅ ꯁꯤꯒꯤꯁꯤ ꯑꯩꯈꯣꯏꯅ ꯀꯔꯝꯍꯥꯏꯅ 6ꯅꯤ, 9ꯅꯤ ꯁꯤ ꯈꯪꯅꯅꯕꯒꯤꯗꯃꯛꯇ ꯁꯤ ꯃꯌꯥꯝ 6 ꯎꯕꯤꯔꯝꯃꯅꯤ꯫ ꯎꯕꯤꯕ꯭ꯔꯥ? 6ꯁꯤꯒꯤ ꯃꯈꯥꯗ ꯑꯟꯗꯔꯂꯥꯏꯟ ꯑꯃ ꯍꯥꯞꯆꯔꯤꯁꯦ 6ꯅꯤ ꯍꯥꯏꯔꯤꯅꯦꯕ꯫ ꯁꯦꯝ ꯊꯤꯡ, ꯁꯤꯒꯤꯁꯤ 9ꯅꯦꯕ꯫ ꯁꯤꯅ ꯃꯁꯛꯇꯤ ꯆꯞ ꯃꯥꯟꯅꯕ, ꯑꯗꯨꯒ 9 ꯑꯣꯏꯅ ꯎꯕꯤꯔꯝꯃꯅꯤ ꯍꯧꯖꯤꯛꯇꯤ꯫ 9ꯁꯤꯒꯤ ꯃꯈꯥꯗ ꯑꯟꯗꯔꯂꯥꯏꯟ ꯇꯧꯕ ꯑꯃ ꯌꯥꯎꯕ ꯎꯕꯤꯀꯣ? ꯑꯗꯨꯅ ꯁꯤ 9ꯅꯤ ꯍꯥꯏꯗꯣꯏꯅꯦꯕ꯫ ꯑꯗꯨꯗꯤ 9ꯁꯤ ꯑꯝꯇ ꯄꯥꯏꯕꯤꯈꯣ꯫ ꯍꯧꯖꯤꯛ 6ꯁꯤ ꯍꯥꯟꯅ ꯍꯥꯞꯆꯒꯦ꯫ 6, ꯌꯥꯔꯦꯀꯣ? 7 ꯄꯤꯔꯛꯑꯣ꯫ 7ꯁꯤ ꯑꯃꯨꯛ ꯍꯥꯞꯆꯤꯟꯖꯒꯦ, ꯑꯗꯨꯒ 8ꯁꯤ ꯍꯥꯞꯆꯤꯟꯖꯔꯦ, ꯑꯗꯨꯒ ꯂꯥꯁ ꯋꯥꯟ 9ꯁꯤ ꯍꯥꯞꯆꯤꯟꯖꯔꯦ꯫ ꯑꯣꯀꯦ, ꯁꯅꯥꯕꯨꯟ ꯅꯝꯕꯔ 3ꯒꯤ ꯄꯨꯕꯤꯔꯛꯑꯣ꯫ ꯁꯅꯥꯕꯨꯟ ꯅꯝꯕꯔ 3ꯒꯤ ꯄꯨꯕꯤꯔꯣ꯫ 0ꯗꯒꯤ ꯍꯧꯁꯤ꯫ 0, 1, 2, 3, 4, 5, 6꯫ ꯉꯁꯥꯏꯒꯤ 6ꯇꯨ ꯆꯞ ꯃꯥꯟꯅꯩ꯫ ꯁꯤ 6 ꯑꯣꯏꯅ ꯎꯕꯤꯔꯝꯅꯤ, ꯑꯟꯗꯔꯂꯥꯏꯟ ꯃꯈꯥꯗ ꯂꯩꯔꯦ꯫ 6, 7, 7 ꯁꯤ ꯂꯩꯖꯔꯦ꯫ 8, ꯌꯦꯡꯕꯤꯌꯨ, 8, ꯑꯗꯨꯒ 9 ꯁꯤ ꯍꯥꯞꯆꯤꯟꯖꯔꯦ꯫ ꯁꯤ ꯃꯁꯤꯡꯁꯤ ꯁꯨꯔꯦ꯫ ꯂꯥꯁ ꯁꯅꯥꯕꯨꯟꯒꯤ ꯃꯁꯤꯡ ꯑꯃꯨꯛ ꯄꯤꯕꯤꯔꯣ꯫ ꯕꯣꯜ 9, ꯑꯩꯈꯣꯏ ꯕꯣꯜ 10ꯅꯤ ꯍꯥꯞꯆꯗꯣꯏꯁꯦ꯫ ꯐ꯭ꯔꯣꯝ 0ꯗꯒꯤ ꯍꯧꯖꯔꯒ 0, 1, 1 ꯂꯩꯖꯔꯦ, 2, 2 ꯁꯤ ꯂꯩꯖꯔꯦ, ꯌꯦꯡꯕꯤꯌꯨ, 2, 3, 3 ꯁꯤꯗ ꯂꯩꯖꯔꯦ, 3, 4, 4 ꯁꯤ ꯂꯩꯖꯔꯦ, 5, 5 ꯂꯩꯖꯔꯦ, 6, 6꯫ ꯑꯗꯨꯅꯤ ꯁꯤ 6꯫ ꯁꯤ 6 ꯑꯣꯏꯅ ꯎꯕꯤꯔꯝꯃꯅꯤ꯫ ꯑꯟꯗꯔꯂꯥꯏꯟ ꯃꯈꯥꯗ ꯂꯩꯖꯔꯦ, 6 ꯍꯥꯞꯆꯔꯦ꯫ ꯅꯣ, 7 ꯄꯤꯌꯨꯅꯦ꯫ 7, 7 ꯁꯤ ꯂꯩꯔꯦ꯫ 8, 8 ꯂꯩꯖꯔꯦ꯫ ꯑꯦꯟ 9꯫ ꯍꯧꯖꯤꯛ ꯁꯅꯥꯕꯨꯜꯁꯤꯗ ꯑꯩꯈꯣꯏ ꯂꯣꯏꯅ ꯍꯥꯞꯄ ꯂꯣꯏꯖꯔꯦ꯫ ꯅꯨꯄꯤ ꯃꯆꯥ ꯃꯔꯤ ꯀꯧꯊꯣꯛꯄꯤꯔꯣ꯫ ꯀꯦꯁ ꯑꯣꯏꯅ ꯇꯧꯔꯁꯤ꯫ ꯑꯩ ꯈꯪꯉꯦ, ꯑꯩ ꯈꯪꯉꯦ꯫ ꯅꯨꯄꯤ ꯃꯆꯥ ꯃꯔꯤ ꯀꯧꯊꯣꯛꯄꯤꯔꯣ꯫ ꯅꯨꯄꯤ ꯃꯆꯥ ꯃꯔꯤ ꯈꯛꯇ ꯂꯥꯛꯄꯤꯌꯣ꯫ ꯁꯤ ꯑꯍꯥꯡꯕ ꯑꯃ ꯄꯤꯕꯤꯌꯣ ꯑꯩꯉꯣꯟꯗ꯫ ꯀꯅꯥꯅ ꯃꯥꯔꯛ ꯅꯝꯕꯔ ꯏꯁꯟꯗꯧꯔꯤ? ꯍꯧꯖꯤꯛ ꯃꯤ ꯃꯔꯤ ꯈꯛꯇ ꯂꯥꯛꯄꯤꯌꯣ꯫ ꯅꯨꯄꯤ ꯃꯆꯥ ꯃꯔꯤ ꯂꯥꯛꯄꯤꯌꯣ꯫ ꯅꯣꯏ ꯁꯅꯥꯕꯨꯟ ꯑꯃꯃꯝꯒꯤ ꯃꯄꯥꯗ ꯂꯩꯕꯤꯌꯨ꯫ ꯁꯅꯥꯕꯨꯟ ꯑꯃꯃꯝꯒꯤ ꯃꯄꯥꯗ ꯂꯩꯕꯤꯌꯨ꯫ ꯂꯩꯔꯦꯀꯣ? ꯑꯩ ꯍꯧꯕꯁꯦ ꯁꯅꯥꯕꯨꯟ 4ꯁꯤꯗꯒꯤ ꯍꯥꯟꯅ ꯂꯧꯈꯠꯄ ꯍꯧꯖꯒꯅꯦꯕ꯫ ꯑꯗꯨꯅ ꯆꯨꯝꯒꯅꯦꯅ ꯈꯜꯂꯦꯕ ꯑꯩꯅ ꯂꯧꯈꯠꯆꯕꯁꯦ꯫ ꯁꯦ, ꯐꯣꯔ ꯑꯦꯛꯖꯥꯝꯄꯜ, ꯁꯤꯒꯤ ꯃꯁꯤꯡꯁꯤ 3 ꯍꯥꯏꯔꯁꯤ, ꯁꯤ 4 ꯍꯥꯏꯔꯁꯤ, 4, 3꯫ ꯑꯗꯨꯒ ꯁꯤꯒꯤꯁꯦ 1 ꯍꯥꯏꯔꯁꯤ, 1, 4, 3꯫ ꯁꯤꯗꯩꯗ 0 ꯇꯥꯔꯒꯗꯤ, ꯉꯁꯥꯏꯒꯤ 00143ꯅ ꯂꯧꯗꯣꯏꯅꯦꯕ꯫ ꯃꯌꯥꯝ ꯑꯁꯤ ꯑꯩꯈꯣꯏ ꯑꯟꯗꯔꯁꯇꯦꯟ ꯇꯧꯃꯤꯟꯅꯔꯤꯀꯣ? ꯑꯗꯨꯅꯤ꯫ ꯑꯗꯨꯅ ꯂꯧꯈꯠꯄꯗꯤ ꯀꯅꯥꯅ ꯂꯧꯈꯠꯀꯗꯒꯦ ꯍꯥꯏꯔꯒꯗꯤ, ꯉꯁꯤꯒꯤ ꯒꯦꯁ ꯑꯣꯏꯅ ꯂꯦꯡꯁꯤꯟꯕꯤꯔꯤꯕꯁꯤꯡꯅ ꯑꯃꯃꯝ ꯑꯩꯈꯣꯏꯅ ꯔꯤꯀ꯭ꯋꯦꯁ ꯇꯧꯖꯔꯒ ꯂꯧꯈꯠꯄꯤꯒꯗꯧꯔꯤꯕꯅꯦꯕ꯫ ꯑꯗꯨꯒ ꯃꯈꯥꯗ ꯂꯩꯕꯤꯕ ꯃꯌꯥꯝꯗꯒꯤꯁꯨ ꯑꯩ ꯑꯗꯨꯝ ꯇꯥꯏꯃꯤꯡ ꯌꯦꯡꯉꯒ ꯂꯧꯈꯠꯆꯔꯛꯀꯦ, ꯀꯧꯈꯠꯆꯔꯛꯀꯦ, ꯃꯗꯨꯗ ꯃꯇꯦꯡ ꯄꯥꯡꯕꯤꯌꯨ꯫ ꯑꯗꯨꯗꯤ ꯑꯩ ꯍꯧꯖꯤꯛ ꯑꯩꯈꯣꯏꯅ ꯂꯧꯈꯠꯆꯗꯧꯔꯤꯕꯁꯤ ꯀꯟꯁꯣꯂꯦꯁꯟ ꯄ꯭ꯔꯥꯏꯖꯀꯤꯅꯤ꯫ We have 10 consolation prizes. Prize 10 ꯂꯩꯒꯗꯣꯏꯅꯤ꯫ ꯑꯗꯨꯅ ꯃꯁꯤ ꯅꯦꯛꯂꯦꯁꯀꯤ ꯅꯠꯇꯦꯀꯣ ꯂꯧꯈꯠꯇꯣꯔꯤꯁꯦ꯫ ꯀꯟꯁꯣꯂꯦꯁꯟ ꯄ꯭ꯔꯥꯏꯖꯗꯤ ꯃꯌꯥꯝꯒꯤ ꯃꯤꯠꯃꯥꯡꯗ ꯂꯣꯏ ꯂꯩꯖꯔꯦ, ꯋꯥꯁꯤꯡ ꯃꯦꯁꯤꯟ꯫ ꯑꯗꯨꯅ ꯑꯍꯥꯟꯕ ꯀꯟꯁꯣꯂꯦꯁꯟ ꯄ꯭ꯔꯥꯏꯖꯀꯤꯗꯃꯛꯇ ꯗꯤꯖꯤꯠ ꯃꯔꯤ ꯑꯁꯤ ꯂꯧꯈꯠꯄꯤꯅꯕꯒꯤꯗꯃꯛꯇ, let me start from Doctor ꯙꯅꯕꯤꯔ ꯂꯥꯏꯁ꯭ꯔꯝ꯫ ꯑꯣꯖꯥꯕꯨ ꯀꯧꯈꯠꯆꯔꯤ, ꯁꯅꯥꯕꯨꯟ ꯅꯝꯕꯔ 4ꯁꯤꯗꯒꯤ ꯑꯃꯈꯛꯇꯪ ꯂꯧꯈꯠꯄꯤꯁꯤ꯫ ꯏꯕꯦꯝꯃ, ꯅꯪꯅ ꯒꯣꯔꯣ ꯒꯣꯔꯣ ꯑꯝꯇ ꯑꯣꯠꯄꯤꯌꯨ꯫ ꯒꯣꯔꯣ, ꯅꯣ, ꯅꯣ, ꯅꯣ꯫ ꯅꯪ ꯄꯥꯏꯒꯅꯨ, ꯅꯪ ꯒꯣꯔꯣ ꯒꯣꯔꯣ ꯑꯣꯠꯂꯣ, ꯑꯣꯠꯂꯣ꯫ ꯑꯗꯨꯗꯤ ꯑꯣꯠꯇꯦ꯫ ꯌꯥꯔꯕ? ꯑꯣꯖꯥꯅ ꯑꯝꯇ ꯂꯧꯈꯠꯄꯤꯔꯣ꯫ ꯑꯣꯖꯥ ꯈꯨꯠ ꯌꯥꯎꯈꯤꯅꯤꯀꯣ꯫ ꯑꯣꯖꯥ ꯀꯌꯥ ꯑꯣꯏꯕꯤꯔꯕꯅꯣ? 4ꯅꯦ, 4ꯅꯦ꯫ 4꯫ 4 ꯏꯁꯤꯟꯕꯤꯔꯣ꯫ ꯁꯤ ꯀꯅꯥꯅꯣꯝ ꯄꯥꯏꯕꯤꯌꯨ꯫ ꯁꯤ 4ꯁꯤ ꯑꯁꯣꯝ ꯊꯝꯕꯤꯌꯨ꯫ ꯑꯣꯖꯥ, thank you very much. Madam, ꯑꯃꯨꯛꯇ ꯂꯦꯡꯈꯠꯄꯤꯔꯣ꯫ ꯁꯅꯥꯕꯨꯟ ꯅꯝꯕꯔ 3ꯁꯤ ꯑꯃꯠꯇ ꯂꯧꯈꯠꯄꯤꯌꯨ꯫ ꯁꯅꯥꯕꯨꯟ ꯅꯝꯕꯔ 3ꯒꯤ ꯑꯝꯇ ꯑꯣꯠꯈꯥꯏꯌꯨ꯫ ꯃꯦꯗꯥꯝ, ꯑꯝꯇ ꯂꯧꯈꯠꯄꯤꯌꯨ꯫ 3꯫ 3꯫ Okay. Thank you, madam. ꯍꯧꯖꯤꯛ, ꯑꯧ, ꯑꯣꯀꯦ, ꯑꯣꯀꯦ, ꯃꯃꯥꯡꯗ ꯄꯤꯔꯛꯀꯦ꯫ ꯌꯥꯔꯦ, ꯌꯥꯔꯦ꯫ ꯍꯧꯖꯤꯛ ꯃꯌꯥꯝ ꯎꯕꯤꯒꯅꯤ, ꯍꯧꯖꯤꯛ ꯁꯅꯥꯕꯨꯟ ꯅꯝꯕꯔ 4ꯗꯒꯤꯅꯤ꯫ ꯑꯗꯨꯅ ꯍꯧꯖꯤꯛꯁꯤ ꯁꯅꯥꯕꯨꯟ ꯅꯝꯕꯔ 2ꯗ ꯂꯥꯛꯀꯗꯣꯏꯅꯤ ꯑꯩ꯫ ꯁꯅꯥꯕꯨꯟ ꯅꯝꯕꯔ 2ꯒꯤꯁꯤ ꯃꯦꯗꯥꯝ ꯃꯦꯝꯆꯥ ꯑꯃꯨꯛꯇ ꯂꯦꯡꯈꯠꯄꯤꯔꯛꯀꯅꯤ, ꯑꯗꯨꯒ ꯅꯝꯕꯔ ꯑꯝꯇ ꯂꯧꯈꯠꯄꯤꯅꯕ꯫ ꯅꯝꯕꯔ 2ꯗꯒꯤꯅꯤꯀꯣ, ꯅꯝꯕꯔ 2ꯒꯤ ꯃꯈꯣꯟꯗꯤ ꯐꯖꯩꯀꯣ, ꯁꯅꯥꯕꯨꯟ ꯃꯈꯣꯟꯁꯦ꯫ ꯑꯁꯣꯝꯗ ꯃꯦꯗꯥꯝ ꯀꯌꯥ ꯑꯝꯇ ꯌꯦꯡꯖꯒꯦ꯫ ꯑꯣ, ꯑꯁꯣꯝꯗ ꯂꯩ꯫ 0꯫ 0꯫ 0, 0, 0꯫ ꯃꯌꯥꯝ ꯎꯕꯤꯔꯤꯀꯣ? 0꯫ ꯑꯩ ꯁꯣꯝꯗ ꯄꯤꯖꯒꯦ, ꯑꯁꯣꯝꯗ ꯗꯤꯁꯄ꯭ꯂꯦ ꯇꯧꯅꯕꯒꯤꯗꯃꯛꯇ꯫ ꯅꯥꯎ, ꯍꯧꯖꯤꯛ ꯅꯤꯛ ꯅꯤꯛ ꯂꯥꯎꯕ ꯁꯣꯏꯗꯅ ꯌꯥꯎꯅꯔꯝꯃꯅꯤ, ꯍꯧꯖꯤꯛ ꯐꯥꯎ ꯃꯅꯨꯡꯗ ꯐꯥꯎꯕ ꯌꯥꯎꯔꯝꯃꯅꯤ꯫ ꯑꯗꯨꯕꯨ ꯏꯍꯥꯟ ꯍꯥꯟꯕꯒꯤ ꯁꯅꯥꯕꯨꯟ ꯅꯝꯕꯔ 1ꯁꯦ, ꯃꯁꯤꯒꯤꯁꯤ ꯀꯔꯤ ꯑꯣꯏꯒꯗꯒꯦꯗꯣ ꯑꯩꯈꯣꯏꯕꯨ ꯌꯦꯡꯊꯣꯛꯃꯤꯟꯅꯁꯤ꯫ ꯑꯩꯈꯣꯏꯒꯤ ꯁꯥꯔ ꯄ꯭ꯔꯁꯤꯗꯦꯟ, IAOYAꯒꯤ ꯄ꯭ꯔꯁꯤꯗꯦꯟ ꯁꯥꯔ ꯕ꯭ꯔꯣꯖꯦꯟ ꯂꯦꯡꯈꯠꯄꯤꯔꯛꯀꯅꯤ, ꯑꯃꯈꯛꯇ ꯂꯧꯈꯠꯄꯤꯒꯅꯤ꯫ ꯁꯤꯅ ꯀꯟꯁꯣꯂꯦꯁꯟ ꯄ꯭ꯔꯥꯏꯖꯀꯤ ꯑꯍꯥꯟꯕ ꯀꯟꯁꯣꯂꯦꯁꯟ ꯄ꯭ꯔꯥꯏꯖꯗꯨ ꯗꯤꯁꯥꯏꯠ ꯇꯧꯒꯅꯤ ꯁꯤꯒꯤ ꯅꯝꯕꯔꯁꯤꯅ꯫ 1꯫ 1꯫ ꯊꯝꯕꯤꯔꯣ꯫ ꯑꯗꯨ ꯑꯣꯏꯇꯥꯔꯒꯗꯤ, ꯑꯣ, ꯁꯣꯔꯤ, ꯑꯩꯈꯣꯏꯅ ꯍꯧꯖꯤꯛ ꯂꯩꯗꯣꯏꯁꯤ 1034꯫ 1034 ꯐꯪꯕ ꯃꯤꯁꯦ ꯃꯁꯤꯅ ꯀꯟꯁꯣꯂꯦꯁꯟ ꯄ꯭ꯔꯥꯏꯖ ꯑꯃ ꯐꯪꯒꯅꯦꯕ꯫ 1034 ꯌꯥꯕꯤꯔꯦꯀꯣ ꯃꯌꯥꯝ? ꯅꯣꯠ ꯇꯧꯕꯤꯔꯦꯀꯣ? ꯏꯌꯥꯎ ꯌꯥꯎꯗꯕ ꯃꯥꯜꯂꯤ, ꯑꯗꯨꯅꯤ ꯑꯩꯅ ꯍꯥꯏꯔꯛꯅꯕ ꯍꯥꯏꯅ ꯑꯩꯅ ꯂꯥꯎꯖꯔꯤꯁꯦ꯫ ꯑꯦꯅꯤꯋꯦ, ꯑꯩꯈꯣꯏ ꯔꯦꯀꯣꯔꯠ ꯇꯧꯁꯤꯟꯖꯒꯦ꯫ ꯑꯗꯨꯒ ꯀꯅꯥꯅꯣ ꯍꯥꯏꯕꯗꯨ ꯀꯝꯄ꯭ꯌꯨꯇꯔꯗ ꯑꯩꯈꯣꯏꯗ ꯂꯣꯏꯅ ꯌꯥꯎꯔꯤ꯫ ꯃꯃꯤꯡ ꯏꯁꯤꯟꯕꯤꯌꯨ, ꯑꯦꯗ꯭ꯔꯦꯁ ꯏꯁꯤꯟꯕꯤꯌꯨ, ꯂꯣꯏꯅꯃꯛ ꯏꯁꯤꯟꯕꯤꯌꯨ, ꯂꯣꯏꯅꯃꯛ ꯏꯁꯤꯟꯕꯤꯌꯨ꯫ ꯑꯣꯀꯦ, ꯍꯧꯖꯤꯛ ꯃꯤꯑꯣꯏ ꯃꯔꯤ ꯈꯛꯇꯪ ꯀꯥꯈꯠꯄꯤꯔꯛꯅꯕꯒꯤꯗꯃꯛꯇ ꯍꯟꯗꯛꯀꯤꯁꯤꯃꯗꯤ ꯀꯟꯁꯣꯂꯦꯁꯟ ꯑꯅꯤꯁꯨꯕ ꯄ꯭ꯔꯥꯏꯖꯁꯤꯗꯤ ꯑꯩꯈꯣꯏ ꯃꯦꯗꯥꯝꯁꯨ ꯌꯥꯎꯕꯤꯔꯦ, ꯁꯥꯔ ꯑꯝꯇ ꯑꯃ, ꯑꯅꯤ, ꯑꯅꯤꯗꯣ ꯑꯝꯇ ꯂꯦꯡꯈꯠꯄꯤꯔꯣ, ꯑꯃ, ꯑꯅꯤ, ꯑꯍꯨꯝ, ꯃꯔꯤ ꯈꯛꯇ ꯂꯦꯡꯈꯠꯄꯤꯔꯣ, ꯃꯔꯤ ꯑꯝꯇ ꯂꯦꯡꯈꯠꯄꯤꯔꯣ, ꯃꯔꯤꯃꯛ ꯂꯦꯡꯈꯠꯄꯤꯔꯣ, ꯃꯔꯤꯃꯛ ꯂꯦꯡꯈꯠꯄꯤꯔꯣ꯫ ꯑꯣ, ꯐꯔꯦ, ꯐꯔꯦ, ꯐꯔꯦ꯫ ꯑꯁ, ꯊꯕꯛ ꯍꯧꯖꯤꯛ ꯃꯇꯝꯁꯤ ꯌꯥꯝ ꯆꯤꯟꯕꯅꯤ꯫ Thank you for coming. ꯑꯃꯨꯛꯇ ꯂꯦꯡꯈꯠꯄꯤꯔꯒ ꯑꯃꯃꯝꯗ ꯑꯃꯨꯛꯇ ꯂꯧꯈꯠꯃꯤꯟꯅꯁꯤ꯫ ꯁꯤ ꯀꯅꯥꯅꯣꯝꯇ ꯊꯥꯡꯗꯣꯛꯁꯦ, ꯑꯩ ꯈ꯭ꯋꯥꯡ ꯌꯥꯗꯦ꯫ ꯅꯠꯇꯦ, ꯑꯗꯨ ꯍꯥꯞꯆꯤꯟꯕꯤꯔꯣ꯫ ꯃꯥꯒꯤ ꯁꯅꯥꯕꯨꯟ ꯉꯁꯥꯏꯒꯤ ꯅꯝꯕꯔꯗꯨꯒꯤ ꯃꯇꯨꯡ ꯏꯟꯅ ꯍꯥꯞꯄꯤꯔꯣ꯫ ꯑꯗꯨ 4 ꯁꯤ ꯂꯩꯔꯦ꯫ ꯃꯗꯨꯒꯤ ꯁꯤꯀ꯭ꯋꯦꯟꯁꯇ ꯀꯥꯏꯍꯟꯕꯤꯒꯅꯨꯀꯣ꯫ ꯌꯦꯁ꯫ ꯅꯠꯇ꯭ꯔꯒꯗꯤ ꯃꯗꯨ ꯃꯁꯤꯡꯗꯨ ꯍꯣꯔꯦꯟ ꯋꯥꯗꯣꯏꯅꯦꯕ꯫ ꯑꯣꯀꯦ, ꯍꯧꯖꯤꯛ ꯑꯩꯈꯣꯏ ꯁꯅꯥꯕꯨꯟ ꯅꯝꯕꯔ 4ꯁꯤꯗꯒꯤ ꯍꯧꯖꯗꯣꯏꯅꯤ꯫ ꯃꯁꯤꯅ ꯀꯟꯁꯣꯂꯦꯁꯟ ꯑꯅꯤꯁꯨꯕ ꯄ꯭ꯔꯥꯏꯖ ꯐꯪꯕꯗꯣ ꯃꯤꯗꯣ ꯑꯗꯨꯒꯤ ꯑꯣꯏꯗꯣꯏꯅꯤ꯫ ꯃꯦꯗꯥꯝ ꯍꯥꯟꯅ ꯂꯧꯈꯠꯄꯤꯔꯣ꯫ 7꯫ 7꯫ 7 ꯂꯩꯖꯔꯦ꯫ ꯁꯦ, 7꯫ ꯄꯥꯕꯨꯡ ꯑꯝꯇ ꯂꯧꯈꯠꯄꯤꯌꯨꯕ꯫ ꯑꯣꯀꯦ, 5꯫ 5꯫ 5 ꯐꯪꯖꯔꯦ꯫ ꯑꯗꯨꯒꯤ ꯅꯝꯕꯔ 3ꯗ꯫ ꯑꯉꯥꯡꯁꯦ ꯅꯣꯏꯅ ꯅꯣꯏ ꯁꯤꯀ꯭ꯋꯦꯟꯁꯇꯣ ꯀꯥꯏꯗꯅ ꯅꯣꯏ ꯀꯩꯅꯣ ꯇꯧꯀꯣ, ꯅꯤꯛꯈꯥꯏꯌꯨꯀꯣ꯫ ꯑꯣꯀꯦ, ꯀꯌꯥ ꯑꯣꯏꯕꯤꯔꯕꯅꯣ? 0, ꯑꯒꯦꯟ 0, 0, ꯁꯤ ꯄꯥꯏꯕꯤꯌꯨ꯫ ꯑꯗ ꯑꯝꯇ ꯂꯪꯁꯤꯟꯕꯤꯌꯨ, ꯑꯃꯨꯛꯇ ꯂꯪꯁꯤꯟꯕꯤꯌꯨ, ꯑꯝꯇ ꯂꯧꯈꯠꯄꯤꯔꯝꯃꯨ꯫ ꯈ꯭ꯋꯥꯏꯗꯒꯤ ꯂꯥꯏꯕꯛ ꯐꯕ ꯃꯤꯁꯛꯇꯣ ꯇꯥꯃꯣꯅ ꯂꯧꯈꯠꯄ ꯃꯁꯤꯡꯁꯤꯅ ꯗꯤꯁꯥꯏꯠ ꯇꯧꯗꯣꯏꯅꯤ꯫ ꯑꯒꯦꯟ 0, 0꯫ ꯑꯗꯨꯗꯤ ꯀꯌꯥ ꯇꯥꯔꯅꯤ? ꯌꯦꯡꯉꯁꯤ꯫ 0057, ꯀꯣꯄꯟ ꯅꯝꯕꯔ 0057ꯗꯨꯅ ꯀꯣꯟꯁꯣꯂꯦꯁꯟ ꯄ꯭ꯔꯥꯏꯖ ꯑꯃ ꯐꯪꯂꯒꯅꯤ꯫ ꯁꯤ ꯌꯥꯕꯤꯔꯦꯀꯣ? ꯃꯌꯥꯝ ꯌꯥꯕꯤꯔꯦꯀꯣ? ꯑꯣꯀꯦ, ꯑꯗꯨꯗꯤ ꯑꯩꯈꯣꯏ ꯁꯤ ꯁꯤꯀ꯭ꯋꯦꯟꯁ ꯀꯥꯏꯍꯟꯗꯅ ꯍꯥꯞꯄꯤꯌꯨ꯫ ꯑꯗꯨꯅ ꯅꯝꯕꯔ 1, 2, 3, 4 ꯃꯊꯪ ꯃꯅꯥꯎ ꯅꯥꯏꯅ ꯍꯥꯞꯄꯤꯔꯣ꯫ ꯑꯣꯀꯦ, ꯁꯣꯝ ꯁꯥꯏꯠꯇꯒꯤ ꯃꯤ ꯃꯔꯤ ꯈꯛꯇꯪ ꯑꯝꯇ ꯀꯥꯈꯠꯄꯤꯔꯣ꯫ ꯑꯦꯅꯤ ꯐꯣꯔ꯫ ꯃꯤ ꯃꯔꯤ ꯈꯛꯇꯪ, ꯈꯤꯇꯪ ꯊꯨꯕꯤꯌꯨ, ꯈꯤꯇꯪ ꯊꯨꯕꯤꯌꯨ, ꯃꯇꯝꯁꯤ ꯂꯧꯕꯤꯗꯅꯕꯒꯤꯗꯃꯛꯇ꯫ ꯑꯩ ꯀꯧꯖꯔꯛꯀꯦ, ꯑꯝꯇ ꯉꯥꯏꯕꯤꯈꯣ꯫ ꯁꯦ, ꯑꯝꯇ ꯂꯥꯛꯄꯤꯔꯣ, ꯑꯝꯇ ꯂꯥꯛꯄꯤꯌꯨ, ꯃꯤ ꯃꯔꯤ ꯈꯛꯇ ꯂꯥꯛꯄꯤꯔꯣ꯫ ꯑꯩ ꯑꯗꯨꯋꯥꯏꯗꯩꯁꯨ, ꯃꯌꯥꯏꯗꯩꯁꯨ ꯀꯧꯔꯛꯀꯅꯤ, ꯃꯅꯤꯡꯗꯩꯁꯨ ꯀꯧꯔꯛꯀꯅꯤꯀꯣ꯫ ꯑꯝꯇ ꯂꯦꯡꯈꯠꯄꯤꯔꯣ꯫ ꯍꯧꯖꯤꯛ ꯑꯩꯈꯣꯏꯁꯦ ꯁꯤ ꯀꯣꯟꯁꯣꯂꯦꯁꯟ ꯄ꯭ꯔꯥꯏꯖ ꯑꯅꯤ ꯆꯠꯈ꯭ꯔꯦ꯫ ꯑꯍꯨꯝꯁꯨꯕ ꯀꯣꯟꯁꯣꯂꯦꯁꯟ ꯄ꯭ꯔꯥꯏꯖꯀꯤꯗꯃꯛꯇ ꯑꯩꯈꯣꯏ ꯗ꯭ꯔꯣꯁꯤ ꯍꯧꯖꯒꯦ꯫ ꯅꯝꯕꯔ 4ꯁꯤꯒꯤ ꯑꯃ ꯂꯧꯕꯤꯔꯣ꯫ 5, 5 ꯂꯩꯖꯔꯦ꯫ ꯑꯃ ꯂꯧꯈꯠꯄꯤꯌꯣ꯫ ꯐꯖꯅ ꯅꯤꯛꯎꯀꯣ꯫ 3, 3 ꯂꯧꯈꯠꯆꯔꯦ, ꯌꯦꯡꯕꯤꯌꯨꯀꯣ꯫ 3꯫ ꯑꯃ ꯂꯥꯛꯄꯤꯌꯣ꯫ ꯑꯝꯇ ꯂꯧꯈꯠꯄꯤꯌꯨ꯫ ꯑꯗꯨꯗꯤ ꯑꯩꯅ ꯉꯁꯥꯏ ꯍꯥꯏꯖꯕꯗꯨꯅꯤ, ꯁ꯭ꯀꯣꯔ ꯑꯃ ꯄꯤꯔꯤꯕꯁꯦ, ꯁ꯭ꯀꯣꯔ ꯑꯃ ꯄꯤꯔꯤꯁꯤꯅ 6 ꯑꯣꯏꯗꯣꯏꯅꯦꯕ ꯁꯤꯒꯤ꯫ ꯑꯗꯨꯅ ꯁꯤ 6 ꯑꯣꯏꯔꯅꯦꯕ꯫ ꯌꯥꯖꯔꯦ, ꯃꯊꯪ ꯑꯃ ꯂꯥꯛꯄꯤꯔꯣ꯫ ꯁꯤ ꯀꯌꯥꯅꯣ? 1 ꯂꯩꯔꯦ꯫ 1 ꯂꯩꯔꯦ, ꯃꯌꯥꯝ ꯎꯕꯤꯔꯦꯀꯣ? 1꯫ ꯑꯗꯨ ꯑꯣꯏꯇꯥꯔꯗꯤ ꯀꯌꯥ ꯇꯥꯔꯒꯦ ꯌꯦꯡꯉꯁꯤ꯫ 1635꯫ ꯀꯣꯄꯟ ꯅꯝꯕꯔ 1635꯫ ꯁꯤꯅ ꯀꯣꯟꯁꯣꯂꯦꯁꯟ ꯄ꯭ꯔꯥꯏꯖ ꯑꯃ ꯐꯪꯂꯒꯅꯤ꯫ ꯑꯩꯈꯣꯏꯗ ꯔꯦꯀꯣꯔꯠ ꯑꯣꯏꯅ ꯂꯩ, ꯀꯅꯥꯅꯣ ꯃꯤꯁꯛꯇꯣ, ꯀꯔꯤ ꯂꯝꯗꯩꯅꯣ, ꯑꯩ ꯍꯧꯖꯤꯛ ꯁꯤ ꯍꯦꯛ ꯂꯣꯏꯕꯒ ꯑꯦꯅꯥꯎꯟꯁ ꯑꯗꯨꯝ ꯄꯤꯖꯒꯅꯤ꯫ ꯁꯤ ꯑꯃꯨꯛ ꯍꯥꯞꯆꯤꯟꯕꯤꯔꯣ꯫ ꯑꯗꯨꯗꯒꯤ ꯁꯣꯝ ꯅꯥꯀꯟꯗꯒꯤ ꯁꯣꯝ ꯅꯥꯀꯟꯗꯒꯤ ꯁꯤꯒꯤ 1, 2, 3, 4, ꯔꯣ 4ꯗ ꯌꯥꯝ ꯆꯦꯛꯁꯤꯟꯅ ꯌꯦꯡꯉꯤꯕ ꯑꯩꯈꯣꯏ ꯂꯩꯁꯥꯕꯤꯁꯤꯡꯗꯣ, ꯑꯗꯣ ꯅꯣꯏ ꯃꯔꯤ ꯑꯝꯇ ꯂꯥꯛꯑꯣ, ꯂꯩꯁꯥꯕꯤ ꯃꯔꯤ ꯂꯥꯛꯑꯣ꯫ ꯂꯥꯛꯑꯣ, ꯂꯥꯛꯑꯣ, 1, 2, 3, 4, ꯅꯈꯣꯏ ꯑꯝꯇ ꯂꯥꯛꯑꯣ꯫ ꯄ꯭ꯂꯤꯖ, ꯄ꯭ꯂꯤꯖ, ꯈꯤꯇꯪ ꯌꯥꯡꯁꯟꯕꯤꯔꯛꯑꯣ꯫ ꯑꯩꯈꯣꯏ ꯍꯥꯞꯄ ꯂꯣꯏꯔꯕ꯭ꯔꯥ? ꯂꯣꯏꯔꯦꯀꯣ꯫ ꯅꯈꯣꯏ ꯃꯔꯤ ꯑꯝꯇ ꯂꯥꯛꯄꯤꯌꯨ, ꯁꯣꯝ ꯅꯥꯀꯟꯗ ꯂꯥꯛꯄꯤꯌꯨ, ꯈꯤꯇꯪ ꯌꯥꯡꯅ, ꯌꯥꯡꯅ ꯂꯥꯛꯄꯤꯌꯨ꯫ ꯍꯧꯖꯤꯛ ꯂꯩꯁꯥꯕꯤꯉꯩꯅ ꯑꯣꯠꯈꯥꯏꯕ, ꯂꯩꯁꯥꯕꯤꯉꯩꯅ ꯈꯟꯒꯠꯂꯛꯄ, ꯑꯗꯨꯅꯦ ꯑꯩꯈꯣꯏꯅ ꯑꯍꯨꯝꯁꯨꯕ ꯀꯩꯅꯣ ꯑꯣꯏꯗꯣꯏꯁꯦ꯫ ꯑꯍꯨꯝꯁꯨꯕꯅꯤꯀꯣ ꯀꯟꯁꯣꯂꯦꯁꯟꯁꯦ꯫ ꯑꯍꯨꯝꯁꯨꯕ ꯑꯣꯏꯗꯣꯏ ꯅꯠꯇ꯭ꯔꯥ? ꯑꯅꯤꯁꯨꯕ ꯆꯠꯈ꯭ꯔꯕ꯭ꯔꯥ? ꯑꯅꯤ ꯆꯠꯈ꯭ꯔꯦꯀꯣ꯫ ꯑꯍꯨꯝ ꯆꯠꯈ꯭ꯔꯦ꯫ ꯃꯔꯤꯁꯨꯕ ꯀꯟꯁꯣꯂꯦꯁꯟ ꯄ꯭ꯔꯥꯏꯖꯀꯤꯗꯃꯛꯇ ꯑꯩꯈꯣꯏ ꯂꯩꯁꯥꯕꯤ ꯃꯔꯤ ꯀꯥꯈꯠꯄꯤꯔꯛꯏ꯫ ꯃꯊꯪ ꯃꯅꯥꯎ ꯅꯥꯏꯅ ꯅꯝꯕꯔ ꯁꯅꯥꯕꯨꯟ 3ꯗꯒꯤ ꯂꯧꯈꯠꯁꯤ꯫ ꯀꯌꯥꯅꯣ ꯑꯝꯇ ꯌꯦꯡꯁꯤ, ꯍꯥꯏꯕꯤꯔꯝꯃꯣ꯫ 9꯫ Yes, 9, 9꯫ Thank you. ꯑꯃ ꯂꯧꯈꯠꯁꯤ꯫ 3ꯗꯒꯤ ꯂꯧꯈꯠꯂꯛꯏ꯫ ꯀꯌꯥꯅꯣ ꯍꯥꯏꯌꯨ? 1꯫ 1꯫ ꯌꯦꯡꯕꯤꯌꯨ, ꯌꯦꯡꯕꯤꯌꯨ꯫ 1꯫ ꯆꯨꯝꯃꯦ꯫ Thank you. ꯑꯃ ꯂꯧꯈꯠꯄꯤꯌꯨ꯫ ꯑꯒꯦꯟ 1꯫ ꯌꯦꯡꯕꯤꯌꯨ, 1 ꯆꯨꯝꯃꯦ꯫ ꯂꯥꯎ, ꯂꯥꯎ, ꯂꯥꯎ꯫ ꯑꯝꯇ ꯂꯧꯈꯠꯂꯣ꯫ ꯅꯪꯅ ꯗꯤꯁꯥꯏꯠ ꯇꯧꯗꯣꯏꯅꯤ, ꯗꯤꯁꯥꯏꯠ ꯇꯧꯗꯣꯏꯅꯤ꯫ 0, 0꯫ ꯀꯌꯥ ꯇꯥꯔꯒꯦ ꯌꯦꯡꯉꯁꯤ꯫ 0119, 0119꯫ ꯌꯥꯝ ꯐꯖꯕ ꯃꯁꯤꯡꯅꯤ꯫ ꯌꯥꯝ ꯐꯖꯖꯔꯤ꯫ ꯑꯩꯈꯣꯏꯁꯤ ꯌꯥꯝ ꯐꯖꯔꯤ꯫ ꯑꯩꯈꯣꯏ ꯀꯥꯔꯠ, ꯑꯩꯈꯣꯏ ꯀꯔꯤ ꯍꯥꯏꯒꯗꯒꯦ, ꯃꯥꯒꯤ ꯃꯥꯟꯅ ꯃꯥꯟꯅꯕ ꯅꯛꯁꯤꯟꯅꯕꯔꯣꯝꯗ ꯆꯠꯇꯦ ꯑꯩꯈꯣꯏꯁꯦ ꯍꯧꯖꯤꯛꯐꯥꯎꯗꯤ ꯐꯖꯔꯤ꯫ Thank you very much. ꯃꯗꯨ ꯑꯝꯇ ꯍꯥꯞꯆꯤꯟꯕꯤꯌꯣ꯫ ꯑꯗꯨꯒ ꯁꯣꯝ ꯅꯥꯀꯟꯗꯒꯤ 1, 2, 3, ꯑꯁ꯭ꯋꯥꯏꯗꯒꯤ ꯃꯤ ꯃꯔꯤ ꯈꯛꯇꯪ ꯑꯝꯇ ꯊꯣꯛꯄꯤꯔꯛꯑꯣ꯫ ꯃꯤ ꯃꯔꯤ ꯈꯛꯇ꯫ ꯑꯩ ꯄꯣꯏꯟ ꯇꯧꯗ꯭ꯔꯁꯨ ꯌꯥꯔꯦ꯫ ꯑꯣꯀꯦ, ꯀꯣꯠ ꯂꯤꯠꯄꯤꯗ ꯂꯥꯛꯑꯣꯅꯦ꯫ ꯀꯣꯠ ꯂꯤꯠꯄꯤꯗꯒ ꯑꯗꯨꯋꯥꯏꯗꯒꯤ ꯄꯔꯦꯡ ꯃꯔꯤ ꯂꯥꯛꯄꯤꯔꯣꯅꯦ꯫ ꯂꯥꯛꯄꯤꯔꯣ, ꯂꯥꯛꯄꯤꯔꯣ꯫ ꯌꯥꯔꯤꯉꯩ ꯌꯥꯡꯅ ꯂꯥꯛꯄꯤꯌꯨ꯫ ꯑꯝꯇ ꯂꯥꯛꯄꯤꯌꯨ꯫ ꯉꯥꯏꯈꯣ, ꯉꯥꯏꯈꯣ, ꯑꯃꯅꯤꯗ ꯇꯧꯈꯤꯁꯤ꯫ ꯁꯤꯁꯨ ꯅꯨꯡꯉꯥꯏꯕ ꯒꯦꯝ ꯑꯃꯅꯤ ꯀꯩꯅꯣ꯫ ꯃꯇꯝꯕꯨꯗꯤ ꯉꯥꯏꯍꯥꯛꯇꯪ ꯆꯪꯉꯤ, ꯑꯗꯨ ꯑꯣꯏꯔꯁꯨ ꯑꯩꯈꯣꯏꯗ ꯊꯃꯣꯏ ꯁꯦꯡꯕꯗꯨꯝꯗꯤ ꯐꯪꯉꯤꯗꯅ꯫ ꯑꯩꯅ ꯂꯧꯈꯠꯂꯁꯨ ꯌꯥꯏꯑꯕ꯫ ꯑꯗꯣ ꯃꯌꯥꯝꯅꯒ ꯂꯧꯈꯠꯂꯒ ꯇꯧꯕ ꯍꯥꯏꯁꯤꯅ ꯄꯨꯛꯆꯦꯜ ꯍꯦꯛ ꯁꯦꯡꯉꯤꯗꯅ꯫ ꯂꯥꯛꯑꯣ, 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 ꯌꯦꯡꯉꯁꯤ ꯂꯥꯛꯑꯣ꯫ ꯍꯦꯛꯇ ꯂꯧꯈꯠꯄꯤꯌꯨ꯫ ꯂꯧꯈꯠꯄꯤꯌꯨ꯫ 4꯫ 4꯫ ꯁꯦ, 4ꯁꯤ ꯊꯝꯕꯤꯔꯣ꯫ ꯌꯦꯁ, ꯂꯧꯈꯠꯄꯤꯔꯣ꯫ 0, 0꯫ ꯃꯊꯪ ꯂꯧꯈꯠꯄꯤꯌꯣ꯫ 4, ꯑꯦꯒꯦꯟ 4꯫ ꯐꯖꯩ, ꯃꯁꯤꯡ ꯐꯖꯩ꯫ ꯑꯝꯇꯒ ꯂꯧꯈꯠꯄꯤꯔꯣ꯫ ꯆꯅꯤ꯫ 1꯫ ꯌꯥꯝ ꯐꯖꯩ꯫ ꯑꯗꯨꯅꯗꯤ ꯃꯁꯤꯡꯁꯦ 1404꯫ ꯌꯥꯝ ꯐꯖꯕ ꯃꯁꯤꯡꯅꯤ, 1404꯫ ꯍꯥꯏꯔꯤꯕꯁꯤꯗꯩꯗ ꯑꯩꯈꯣꯏ ꯀꯟꯁꯣꯂꯦꯁꯟ ꯀꯌꯥ ꯁꯨꯕꯅꯣ? ꯇꯔꯨꯛ ꯁꯨꯕ꯭ꯔꯥ? ꯁꯤ ꯃꯉꯥꯁꯨꯕ ꯀꯟꯁꯣꯂꯦꯁꯟ ꯐꯥꯎ ꯑꯩꯈꯣꯏ ꯐꯥꯈ꯭ꯔꯦ꯫ ꯁꯤ ꯑꯃ ꯍꯥꯞꯆꯜꯂꯣ꯫ ꯑꯗꯨꯒꯤ ꯃꯊꯪꯁꯤꯗꯤ ꯑꯩꯈꯣꯏꯒꯤ ꯁ꯭ꯋꯥꯏꯗ ꯂꯩꯕꯁꯤꯡꯁꯨ ꯑꯗꯨꯝ ꯂꯧꯈꯠꯂꯁꯨ ꯀꯩꯁꯨ ꯀꯥꯏꯗꯦꯀꯣ꯫ ꯀꯩꯁꯨ ꯀꯥꯏꯗꯦ꯫ ꯑꯗꯣ ꯑꯩꯈꯣꯏ ꯁ꯭ꯇꯦꯖ ꯃꯅꯨꯡꯗ ꯂꯩꯕꯗꯒꯤ ꯑꯃꯨꯛ ꯂꯧꯈꯠꯍꯟꯖꯒꯦꯀꯣ꯫ ꯃꯌꯥꯝ ꯌꯥꯏꯀꯣ? ꯌꯥꯕꯤꯕ꯭ꯔꯥ, ꯌꯥꯕꯤꯗꯕ꯭ꯔꯥ? ꯑꯣꯀꯦ, ꯑꯗꯨ ꯂꯥꯛꯑꯣ꯫ ꯁ꯭ꯌꯥꯝꯀꯨꯃꯥꯔ, ꯁ꯭ꯌꯥꯝꯀꯨꯃꯥꯔ, ꯁ꯭ꯌꯥꯝꯀꯨꯃꯥꯔ ꯂꯧꯈꯠꯀꯗꯧꯔꯤ꯫ 2꯫ 2꯫ ꯌꯦꯁ꯫ ꯃꯊꯪꯗ ꯑꯃꯨꯛ ꯂꯧꯈꯠꯄꯤꯌꯣ꯫ ꯆꯣꯡꯊꯣꯔꯛꯀꯅꯤꯀꯣ꯫ ꯉꯥꯒ ꯑꯣꯏꯔꯗꯤ ꯆꯣꯡꯊꯣꯔꯛꯀꯅꯤ꯫ 4꯫ 4꯫ 4 ꯂꯩꯖꯔꯦ꯫ 4꯫ ꯃꯊꯪ ꯂꯥꯛꯑꯣ꯫ 3꯫ 3 ꯂꯧꯈꯠꯆꯔꯦ꯫ ꯂꯥꯛꯑꯣ꯫ ꯃꯊꯪ ꯂꯥꯛꯑꯣ꯫ 1꯫ ꯑꯗꯨꯗꯤ ꯀꯌꯥ ꯇꯥꯔꯒꯦ ꯌꯦꯡꯉꯁꯤ꯫ 1342꯫ ꯑꯁ, ꯐꯖꯩꯍꯦ꯫ 1342꯫ ꯌꯥꯕꯤꯔꯦꯀꯣ? 1342꯫ ꯁꯤꯃꯨꯛ ꯍꯥꯞꯆꯤꯟꯕꯤꯔꯣ꯫ ꯑꯗꯨꯗꯒꯤ ꯂꯦꯝꯍꯧꯔꯤꯕ ꯑꯩꯈꯣꯏ ꯈꯔ ꯑꯃꯨꯛ ꯂꯥꯛꯄꯤꯔꯣ, ꯃꯤ ꯃꯔꯤ ꯑꯃꯨꯛ ꯂꯥꯛꯄꯤꯔꯣ꯫ ꯂꯥꯛꯑꯣ, ꯏꯟꯗꯤꯔꯥ, ꯅꯪꯁꯨ ꯂꯥꯛꯑꯣ꯫ ꯑꯗꯨꯒ ꯂꯥꯛꯑꯣ, ꯑꯇꯩ ꯑꯇꯩ ꯂꯥꯛꯑꯣ꯫ ꯈꯤꯇꯪ ꯈꯤꯇꯪ ꯌꯥꯡꯁꯤꯟꯁꯤ꯫ ꯑꯁꯤ ꯇꯔꯨꯛ ꯁꯨꯈ꯭ꯔꯦ꯫ ꯇꯔꯦꯠ ꯁꯨꯕ ꯑꯣꯏꯒꯗꯣꯏꯅꯤ꯫ ꯂꯥꯛꯑꯣ, ꯂꯥꯛꯑꯣ, ꯑꯩꯈꯣꯏ ꯈꯔ꯫ ꯁꯦ, ꯁꯦ, ꯏꯟꯗ ꯁꯤ ꯄꯥꯏꯔꯣ, ꯁꯤ ꯄꯥꯏꯔꯣ, ꯁꯤ ꯄꯥꯏꯔꯣ꯫ ꯋꯥꯈꯥꯏꯔꯣ, ꯋꯥꯈꯥꯏꯔꯣ꯫ ꯅꯝꯕꯔ 4ꯒꯤ, ꯁꯅꯥꯕꯨꯟ ꯃꯔꯤ ꯁꯨꯕꯒꯤ꯫ ꯀꯌꯥꯅꯣ? 0꯫ 0, 0, 0 ꯂꯩꯖꯔꯦ꯫ 0 ꯄꯥꯏꯕꯤꯌꯨ꯫ ꯂꯥꯛꯄꯤꯌꯨ, ꯃꯊꯪ ꯂꯥꯛꯄꯤꯌꯨ, ꯃꯊꯪ ꯂꯥꯛꯄꯤꯌꯨ꯫ ꯆꯟꯗꯤꯌꯥ, ꯂꯥꯝꯃ ꯍꯦꯛꯇ ꯂꯧꯕꯤꯔꯣꯅꯦ꯫ ꯈꯨꯠ ꯌꯥꯝ ꯆꯥꯎꯕꯒꯤ ꯇꯥꯏꯞꯅꯤꯅꯦ꯫ 7, 7꯫ ꯌꯦꯁ, ꯂꯧꯈꯠꯄꯤꯌꯣ꯫ ꯃꯤ ꯑꯃꯒ ꯂꯥꯛꯄꯤꯌꯣ꯫ ꯁꯦꯀꯦꯟ, ꯑꯦꯒꯦꯟ 0꯫ ꯑꯗꯨ ꯃꯊꯪ ꯂꯥꯛꯄꯤꯌꯣ, ꯃꯊꯪ ꯂꯥꯛꯄꯤꯌꯣ꯫ ꯂꯥꯛꯄꯤꯌꯣ꯫ ꯑꯁ, ꯐꯣꯟ ꯀꯟꯅ ꯇꯧꯈꯠꯂꯛꯏ ꯑꯩꯉꯣꯟꯗ꯫ 1꯫ 1꯫ ꯑꯗꯨꯗꯤ ꯀꯌꯥ ꯇꯥꯔꯒꯦ ꯌꯦꯡꯉꯁꯤ꯫ 1070꯫ ꯀꯃꯥꯏꯅ ꯇꯧꯅꯤ ꯉꯁꯤꯁꯤꯗꯤ? ꯃꯁꯤꯡꯁꯤ ꯐꯖꯕ ꯐꯖꯕ ꯉꯥꯛꯇ ꯂꯥꯛꯄ ꯋꯥꯅꯤꯗ꯫ 1070꯫ ꯁꯤꯕꯨ ꯑꯩꯈꯣꯏꯅ ꯁꯦꯝꯃꯒ ꯍꯦꯛ ꯇꯧꯕ ꯃꯥꯜꯍꯜꯂꯤꯗꯅ꯫ ꯌꯥꯔꯦ꯫ 1070꯫ ꯆꯨꯝꯃꯤꯀꯣ? 1070꯫ ꯍꯧꯖꯤꯛ ꯍꯥꯞꯆꯤꯟꯕꯤꯔꯣ꯫ ꯁꯤ ꯅꯣꯏꯒꯤ ꯔꯦꯀꯣꯔꯠꯁꯤꯡ ꯁꯣꯏꯒꯅꯤꯀꯣ, ꯆꯦꯛꯁꯤꯟꯕꯤꯌꯨꯀꯣ꯫ ꯍꯧꯖꯤꯛ ꯇꯔꯦꯠꯁꯨꯕ ꯆꯠꯈ꯭ꯔꯦ꯫ ꯅꯤꯄꯥꯟꯁꯨꯕ ꯀꯟꯁꯣꯂꯦꯁꯟ ꯄ꯭ꯔꯥꯏꯖꯁꯤ ꯑꯃꯨꯛ ꯂꯧꯈꯠꯆꯒꯦ꯫ ꯑꯣꯖꯥ ꯙꯅꯕꯤꯔ, ꯑꯝꯇ ꯋꯥꯔꯧꯕ ꯌꯥꯗꯦ, ꯑꯝꯇ ꯑꯣꯖꯥꯅ ꯍꯥꯟꯅ ꯑꯝꯇ ꯂꯧꯈꯠꯄꯤꯔꯣ꯫ ꯅꯝꯕꯔ 4ꯗꯒꯤ ꯂꯧꯈꯠꯄꯤꯔꯣ꯫ ꯃꯦꯗꯥꯝ, ꯑꯝꯇ ꯃꯊꯪ ꯃꯊꯪ ꯂꯥꯛꯄꯤꯔꯣ, ꯑꯝꯇ ꯂꯧꯈꯠꯂꯁꯦ꯫ ꯑꯧ꯫ 7, 7꯫ 7꯫ 7 ꯐꯪꯖꯔꯦ ꯍꯧꯖꯤꯛ꯫ 0꯫ 0꯫ 0꯫ 0꯫ 5꯫ 5꯫ 5 ꯂꯩꯔꯦ꯫ ꯑꯗꯒꯤ ꯑꯝꯇꯪ ꯂꯥꯛꯄꯤꯌꯣ꯫ ꯑꯩꯅ ꯗꯤꯁꯥꯏꯠ ꯇꯧꯅꯅꯕꯒꯤꯗꯃꯛꯇ ꯃꯁꯤꯡꯁꯦ ꯑꯝꯇ ꯂꯧꯕꯤꯌꯣ꯫ ꯈꯨꯠꯇꯨ ꯌꯥꯝ ꯆꯥꯎꯋꯦ, ꯑꯗꯨꯅꯅꯦ꯫ 1꯫ ꯑꯗꯨꯗꯤ ꯀꯌꯥ ꯇꯥꯔꯒꯦ ꯌꯦꯡꯉꯁꯤ꯫ 1507꯫ 1507 ꯍꯥꯏꯔꯤꯕꯁꯤꯅ ꯇꯔꯦꯠꯁꯨꯕ ꯑꯩꯈꯣꯏꯒꯤ ꯀꯟꯁꯣꯂꯦꯁꯟ ꯄ꯭ꯔꯥꯏꯖꯁꯤ ꯂꯧꯕꯤꯔꯦ, ꯅꯤꯄꯥꯟꯁꯨꯕꯁꯤ ꯂꯧꯕꯤꯔꯦ꯫ ꯍꯧꯖꯤꯛ ꯑꯅꯤꯗꯪ ꯉꯥꯏꯔꯝꯃꯅꯦꯅ ꯈꯜꯂꯤ꯫ ꯑꯅꯤꯗꯪ ꯉꯥꯏꯔꯝꯃꯅꯤ꯫ ꯀꯟꯁꯣꯂꯦꯁꯟ ꯃꯥꯄꯟꯁꯨꯕ, ꯑꯩꯈꯣꯏꯅ 10 ꯊꯝꯖꯕꯅꯤꯅ 9ꯒ 10ꯒ ꯃꯁꯤ ꯋꯥꯠꯂꯤ꯫ ꯑꯗꯨꯅ ꯃꯁꯤ ꯑꯃꯨꯛ ꯂꯧꯈꯠꯆꯔꯒꯦ꯫ ꯁꯤꯗꯤ ꯃꯌꯥꯝꯅ ꯌꯥꯕꯤꯔꯒꯗꯤ ꯑꯩꯁꯨ ꯌꯥꯝ ꯂꯧꯈꯠꯅꯤꯡꯉꯦ, ꯑꯝꯇ ꯂꯧꯈꯠꯆꯒꯦ, ꯌꯥꯒꯗ꯭ꯔꯥ? ꯑꯗꯨꯗꯤ 4ꯁꯤ ꯂꯧꯈꯠꯆꯒꯦ꯫ ꯂꯣꯏ ꯂꯧꯈꯠꯂꯧꯕ? ꯑꯣꯖꯥꯅ ꯍꯥꯏꯕꯤꯔꯦ, ꯑꯩ ꯂꯧꯈꯠꯆꯔꯒꯦ꯫ 9꯫ 9 ꯂꯧꯈꯠꯆꯔꯦ꯫ ꯃꯊꯪꯗ ꯑꯝꯇꯒ ꯂꯧꯈꯠꯆꯒꯦ꯫ 4, 4 ꯂꯧꯈꯠꯆꯔꯦ꯫ ꯃꯊꯪ ꯑꯃꯃꯨꯛ ꯂꯧꯈꯠꯆꯒꯦ꯫ 3, ꯁꯤꯃꯁꯨ ꯂꯧꯈꯠꯆꯒꯦ꯫ 1, ꯀꯌꯥ ꯇꯥꯔꯒꯦ? 1349, 1349꯫ ꯏꯁꯟꯕ꯭ꯔꯣ? 1349 ꯍꯥꯏꯔꯤꯕꯁꯤꯅ ꯃꯥꯄꯟꯁꯨꯕ ꯀꯟꯁꯣꯂꯦꯁꯟ ꯑꯩꯈꯣꯏ ꯐꯪꯕꯤꯔꯒꯅꯤ꯫ ꯁꯤ ꯑꯃꯨꯛ ꯍꯥꯞꯆꯤꯜꯂꯁꯤ꯫ ꯏꯔꯣꯏ ꯂꯣꯏꯕꯁꯦ, ꯏꯔꯣꯏ ꯂꯣꯏꯕꯁꯤ, ꯅꯪ ꯂꯥꯛꯑꯣ, ꯅꯪ ꯂꯥꯛꯑꯣ, ꯅꯪ ꯂꯥꯛꯑꯣ, ꯅꯪ ꯂꯥꯛꯑꯣ, ꯅꯪ ꯂꯣꯏ ꯂꯧꯈꯠꯂꯣ, ꯂꯧꯈꯠꯂꯣ꯫ ꯁꯤꯗꯩ ꯃꯊꯪ ꯃꯊꯪ ꯂꯧꯈꯠꯂꯣ꯫ ꯀꯌꯥꯅꯣ? 0, 0꯫ ꯃꯊꯪ ꯂꯧꯈꯠꯂꯣ꯫ ꯀꯟꯁꯣꯂꯦꯁꯟꯒꯤ ꯑꯔꯣꯏꯕ ꯄ꯭ꯔꯥꯏꯖꯁꯤꯅ 1, 1꯫ ꯀꯌꯥꯅꯣ? 4꯫ ꯀꯌꯥ? 0꯫ ꯐꯖꯩ, ꯌꯥꯝ ꯐꯖꯩ꯫ ꯑꯗꯨꯗꯤ 0410, 0410ꯁꯤꯅ ꯏꯔꯣꯏ ꯂꯣꯏꯕ ꯀꯟꯁꯣꯂꯦꯁꯟ 10ꯁꯨꯕ ꯄ꯭ꯔꯥꯏꯖꯁꯦ ꯁꯤ ꯑꯣꯏꯔꯦ꯫ ꯀꯟꯁꯣꯂꯦꯁꯟꯅ ꯑꯩꯈꯣꯏ 10ꯗ ꯐꯥꯎꯕꯗꯨꯒ 1ꯗ ꯐꯥꯎꯕꯗꯨ ꯆꯞ ꯃꯥꯟꯅꯩꯀꯣ ꯄ꯭ꯔꯥꯏꯖꯗꯤ꯫ ꯋꯥꯁꯤꯡ ꯃꯦꯆꯤꯟ ꯉꯥꯛꯇ ꯑꯣꯏꯗꯣꯏꯅꯤ꯫ 10ꯗ ꯐꯥꯎꯔꯦ ꯀꯥꯏꯅ ꯃꯥꯒꯤ ꯀꯩꯅꯣꯗꯨ ꯈꯦꯠꯅꯕ ꯂꯩꯇꯦ, ꯆꯞ ꯃꯥꯟꯅꯔꯦ꯫ ꯑꯁꯤ ꯍꯥꯞꯆꯤꯜꯂꯁꯤ꯫ ꯍꯧꯖꯤꯛꯇꯤ ꯏꯔꯣꯏ ꯂꯣꯏꯕ ꯋꯤꯅꯔꯁꯦ ꯑꯉꯥꯡ ꯉꯥꯛꯇ꯫ ꯂꯧꯈꯠꯍꯟꯒꯦ, ꯂꯧꯈꯠꯍꯟꯒꯦ꯫ ꯑꯉꯥꯡ ꯃꯔꯤ ꯂꯧꯈꯠꯍꯜꯂ ꯂꯣꯏꯔꯦ꯫ ꯑꯉꯥꯡꯁꯤꯗꯒꯤ ꯁꯦꯡꯕ ꯀꯅꯥ ꯂꯩꯔꯤꯒꯦ? ꯅꯠꯇ꯭ꯔꯣ? ꯑꯉꯥꯡꯁꯤꯗꯤ ꯀꯔꯤꯝ ꯈꯪꯖꯄꯣꯟꯇ꯭ꯔꯤ꯫ ꯑꯉꯥꯡ ꯃꯔꯤ ꯈꯛꯇ ꯑꯝꯇ ꯆꯤꯡꯈꯠꯆꯒꯦ꯫ ꯑꯉꯥꯡ ꯃꯔꯤ ꯈꯛꯇ꯫ ꯍꯥ? ꯑꯧ꯫ ꯂꯥꯛꯑꯣ, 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 ꯅꯣꯏ ꯃꯔꯤ ꯂꯥꯛꯑꯣ, ꯅꯣꯏ ꯃꯔꯤ ꯂꯥꯛꯑꯣ꯫ ꯂꯥꯛꯑꯣ, ꯂꯥꯛꯑꯣ꯫ ꯂꯥꯛꯑꯣ, ꯅꯪꯁꯨ ꯂꯥꯛꯑꯣ꯫ ꯂꯥꯛꯑꯣ, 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 ꯂꯥꯛꯑꯣ꯫ ꯋꯤꯅꯔꯅꯦ ꯑꯩꯈꯣꯏꯅ ꯍꯟꯗꯛ ꯂꯥꯎꯊꯣꯛꯇꯧꯗꯣꯏꯁꯦ꯫ ꯑꯩ ꯂꯥꯎꯕꯗꯤ ꯄꯨꯟꯅ ꯂꯥꯎꯖꯔꯒꯦꯀꯣ꯫ ꯍꯣꯔꯦꯟ ꯃꯃꯤꯡꯗꯨꯅꯦ, ꯃꯊꯥꯗꯨꯅꯦ ꯑꯩ ꯂꯣꯏ ꯂꯥꯎꯖꯔꯒꯦ꯫ ꯑꯉꯥꯡ ꯃꯔꯤꯁꯤꯅ, ꯃꯥꯁꯤ ꯂꯦꯞꯍꯜꯂꯣ, ꯃꯥꯁꯤ ꯂꯦꯞꯍꯜꯂꯣ꯫ ꯃꯥꯅ ꯈꯔ ꯄꯤꯛꯄꯁꯤꯅ ꯁꯣꯝꯗ ꯂꯦꯞꯄꯣ, ꯅꯝꯕꯔ 4ꯒꯤꯁꯦ꯫ ꯍꯧꯖꯤꯛ ꯃꯈꯣꯏ ꯃꯔꯤꯁꯤꯅ ꯗꯤꯁꯥꯏꯠ ꯇꯧꯒꯅꯤ꯫ ꯃꯁꯤꯗꯩꯗ ꯑꯩꯈꯣꯏꯅ ꯄꯤꯖꯒꯗꯧꯔꯤꯕꯁꯦ ꯉꯁꯥꯏꯁꯨ ꯊꯝꯖꯈ꯭ꯔꯦ, ꯁꯅꯥ ꯇꯣꯂꯥ 2, ꯇꯣꯂꯥ ꯍꯥꯏꯕ꯭ꯔꯥ ꯇꯨꯂꯥ ꯍꯥꯏꯕ꯭ꯔꯥ ꯈꯪꯗꯦ, ꯆꯦꯛ ꯇꯧꯔꯤꯕ꯫ ꯑꯣꯀꯦ, ꯌꯥꯔꯦ꯫ ꯑꯩꯈꯣꯏꯅ ꯄꯤꯖꯒꯗꯧꯔꯤꯕꯁꯦ ꯁꯅꯥ ꯇꯨꯂꯥ 2ꯅꯤ꯫ ꯁꯅꯥ ꯇꯨꯂꯥ 2ꯁꯦ ꯑꯗꯨꯗꯤ ꯀꯌꯥ ꯇꯥꯔꯦ? ꯇꯨꯂꯥ ꯑꯃꯗ ꯁꯅꯥ ꯁꯟ 4ꯅꯤ ꯍꯥꯏ, ꯃꯌꯥꯝ ꯆꯨꯝꯕꯤꯕ꯭ꯔꯥ? ꯇꯨꯂꯥ ꯑꯃ ꯍꯥꯏꯕꯁꯦ ꯁꯅꯥ ꯁꯟ 4ꯅꯦ ꯍꯥꯏꯌꯦꯕ꯫ ꯆꯨꯝꯃꯦꯀꯣ? ꯑꯗꯨꯗꯤ ꯑꯅꯤ ꯑꯣꯏꯇꯥꯔꯗꯤ ꯁꯅꯥ ꯁꯟ 8ꯅꯦꯕ꯫ ꯑꯗꯨꯗꯤ ꯁꯅꯥ ꯁꯟ ꯑꯃꯒꯤ ꯄꯩꯁꯥꯁꯤ ꯂꯨꯄꯥ, ꯑꯩ ꯁꯤꯗ ꯑꯩ ꯉꯁꯥꯏ ꯍꯤꯁꯥꯞ ꯑꯃꯈꯛ ꯍꯣꯠꯆꯈꯤꯕꯅꯦꯕ, ꯂꯨꯄꯥ 12,500ꯗ ꯂꯩꯌꯦꯕ ꯍꯧꯖꯤꯛ ꯍꯧꯖꯤꯛ꯫ ꯁꯟ ꯑꯃꯒꯤ ꯃꯃꯜꯁꯦ ꯂꯨꯄꯥ 12,000ꯒ, 12,500 ꯂꯩꯌꯦꯕ꯫ ꯏꯟꯇꯨ 8 ꯂꯥꯛꯑꯒꯗꯤ 1 ꯂꯥꯈ꯫ ꯅꯦꯛꯂꯦꯁꯁꯤ ꯌꯥꯝ ꯐꯖꯔꯦ꯫ ꯎꯗꯕ ꯃꯤꯅꯗꯤ ꯃꯁꯤ ꯍꯥꯏꯕ ꯉꯝꯈꯤꯔꯣꯏ꯫ ꯎꯔꯨꯔꯕ ꯑꯩꯗꯤ ꯃꯁꯤ ꯉꯥꯎꯔꯦ ꯐꯖꯕꯗ꯫ ꯂꯪꯇ꯭ꯔꯤꯛ ꯂꯪꯉꯤꯀꯣ ꯁꯅꯥꯁꯤ꯫ ꯀꯌꯥꯝ, ꯔꯕꯤ ꯖꯨꯋꯦꯂꯔꯤ ꯍꯥꯏꯕꯁꯦ, ꯔꯕꯤ ꯖꯨꯋꯦꯂꯔꯤ ꯍꯥꯏꯁꯦ ꯀꯛꯆꯤꯡꯒꯤ ꯑꯣꯏꯔꯝꯗ꯭ꯔꯦ꯫ ꯂꯩꯕꯅ ꯀꯛꯆꯤꯡꯗ ꯑꯣꯏꯔꯝꯕ꯫ ꯑꯗꯨ ꯃꯁꯤꯗꯤ ꯂꯥꯞꯄ ꯂꯥꯞꯄ ꯃꯐꯝꯗꯒꯤ ꯂꯥꯛꯑꯒ ꯃꯁꯤꯗꯤ ꯀꯔꯤ ꯂꯩꯕꯅꯣ ꯈꯪꯗꯦꯅꯦ, ꯔꯕꯤꯒꯤ ꯁꯅꯥꯁꯤ ꯀꯗꯥꯏꯗꯒꯤ ꯂꯧꯕꯅꯣ ꯈꯪꯗꯦ꯫ ꯌꯥꯝ ꯁꯦꯡꯉꯦ ꯍꯥꯏꯅꯦ꯫ ꯆꯨꯝꯕ꯭ꯔꯥ? ꯃꯌꯥꯝ ꯆꯨꯝꯕ꯭ꯔꯥ ꯑꯝꯇ ꯍꯥꯏꯕꯤꯌꯣ꯫ ꯐꯖꯨ ꯌꯥꯝ ꯐꯖꯩ ꯍꯥꯏꯌꯦ ꯃꯥꯏ ꯗꯤꯖꯥꯏꯟꯁꯦ꯫ ꯑꯝꯇ ꯍꯥꯏꯕꯤꯌꯣ꯫ ꯔꯕꯤꯒꯤ ꯁꯅꯥ ꯁꯥꯕꯁꯤ ꯆꯦꯛꯁꯤꯜꯂꯤ, ꯆꯦꯛꯁꯤꯟꯗꯦ? ꯐꯖꯩ, ꯐꯖꯗꯦ? ꯁꯅꯥ ꯃꯆꯨ ꯁꯦꯡꯉꯤ, ꯁꯦꯡꯗꯦ? ꯂꯣꯏꯔꯦ, ꯁꯤꯗꯩꯗ ꯑꯗꯨꯝ ꯂꯣꯏꯔꯦ꯫ ꯁꯤꯗ ꯑꯗꯨꯝ ꯂꯣꯏꯔꯦ꯫ ꯁꯅꯥ ꯃꯆꯨ ꯁꯦꯡꯉꯦ, ꯁꯅꯥ ꯁꯦꯡꯉꯦ, ꯑꯗꯒꯤ ꯈꯨꯠꯁꯥ ꯗꯤꯖꯥꯏꯟ ꯁꯥꯊꯤꯅ ꯐꯖꯔꯦ꯫ ꯑꯗꯨꯅ ꯑꯣꯏꯕ ꯇꯥꯏ, ꯏꯝꯐꯥꯜ ꯂꯣꯝꯗꯩꯁꯨ, ꯊꯧꯕꯥꯜꯗꯩꯁꯨ, ꯆꯥꯟꯗꯦꯜꯗꯒꯤꯁꯨ ꯅꯍꯥꯟꯃꯨꯛ ꯐꯥꯎꯔꯤꯗꯨꯅꯤꯅꯦ꯫ ꯑꯗꯨꯅ ꯐꯥꯎꯔꯤꯕꯅꯤ꯫ ꯑꯗꯨꯅ ꯃꯁꯤꯒꯤꯁꯦ ꯑꯩ ꯁꯨꯡꯁꯣꯏ ꯁꯣꯏꯗꯅ ꯃꯔꯤꯁꯨꯕ, ꯑꯩꯈꯣꯏꯒꯤ ꯃꯉꯥꯁꯨꯕ, ꯐꯤꯐ ꯏꯗꯤꯁꯟ ꯑꯣꯏꯔꯤꯕ ꯅꯤꯉꯣꯜ ꯈꯨꯗꯣꯜꯁꯤꯒꯤ ꯀꯅꯥꯅ ꯋꯤꯅꯔ ꯑꯣꯏꯔꯕꯒꯦ ꯍꯥꯏꯕꯗꯣ, ꯃꯗꯣ ꯑꯩꯈꯣꯏ ꯍꯧꯖꯤꯛ ꯈꯪꯃꯤꯟꯅꯅꯕ ꯍꯣꯠꯅꯖꯔꯒꯦ꯫ ꯌꯥꯔꯦꯀꯣ? ꯍꯧꯖꯤꯛ ꯂꯥꯛꯑꯣ, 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 ꯂꯥꯛꯑꯣ꯫ ꯁꯣꯝꯗ ꯂꯥꯛꯑꯣ, ꯁꯣꯝꯗ ꯂꯥꯛꯑꯣ꯫ ꯌꯦꯡꯉꯣ, ꯅꯪꯅꯅꯦ, ꯑꯁꯤꯗꯒꯤ ꯁꯅꯥꯕꯨꯟꯁꯦ, ꯅꯦꯅꯦꯗꯒꯤ ꯁꯅꯥ ꯄꯥꯏꯔꯤꯁꯦ, ꯁꯤꯗꯒꯤꯅꯦ ꯕꯣꯜ ꯃꯌꯥꯝ ꯑꯃ ꯌꯥꯎꯕꯅꯦꯕꯀꯣ꯫ ꯕꯣꯜꯗꯨꯗꯒꯤ ꯅꯪꯅ ꯑꯄꯥꯝꯕ ꯑꯃ ꯂꯧꯈꯠꯂꯣ꯫ ꯈꯨꯠ ꯈꯨꯝꯖꯤꯜꯂꯣ, ꯑꯄꯥꯝꯕ ꯑꯃ ꯂꯧꯈꯠꯂꯣ꯫ ꯑꯃ ꯂꯧꯈꯠꯂꯣ ꯌꯦꯡꯒꯦ, ꯑꯩꯉꯣꯟꯗ ꯄꯤꯔꯛꯑꯣ ꯌꯦꯡꯒꯦ꯫ ꯋꯣ, ꯑꯥꯏꯠ꯫ ꯑꯥꯏꯠ꯫ ꯃꯌꯥꯝ ꯁ꯭ꯋꯥꯏ ꯁ꯭ꯋꯥꯏ ꯂꯥꯎꯕ ꯍꯧꯔꯝꯃꯅꯤ꯫ ꯑꯥꯏꯠ꯫ ꯌꯥꯔꯦ, ꯑꯉꯥꯡ ꯑꯃ ꯀꯨꯝꯊꯍꯜꯂꯣ꯫ ꯂꯥꯛꯑꯣ, ꯃꯊꯪ꯫ ꯋꯥꯀꯥꯏ, ꯋꯥꯀꯥꯏ꯫ ꯂꯧꯈꯠꯂꯣ, ꯂꯧꯈꯠꯂꯣ꯫ ꯀꯌꯥꯅꯣ? 4꯫ 4꯫ ꯂꯧꯈꯠꯂꯣ꯫ ꯎꯁ, ꯌꯥꯗꯦ, ꯌꯥꯗꯦ, ꯇꯥꯍꯟꯕ ꯌꯥꯗꯦ꯫ 6꯫ ꯃꯌꯥꯝ ꯌꯦꯡꯕꯤꯌꯨ, 6꯫ 6 ꯁꯦ꯫ ꯂꯥꯁ ꯅꯝꯕꯔ ꯑꯣꯏꯗꯧꯔꯤꯁꯦ 0꯫ 0꯫ ꯑꯗꯨ ꯑꯣꯏꯇꯥꯔꯒꯗꯤ ꯀꯌꯥꯅꯣ ꯑꯩꯈꯣꯏ ꯌꯦꯡꯉꯒꯦ꯫ 0648꯫ ꯋꯤꯅꯔ꯫ ꯍꯥꯏꯔꯤꯕ ꯀꯣꯄꯟ ꯄꯥꯏꯕꯁꯤꯅ ꯋꯤꯅꯔ ꯑꯣꯏꯔꯦ꯫ ꯑꯗꯣ ꯃꯤ ꯃꯃꯤꯡꯁꯤꯡꯁꯦ ꯀꯅꯥ ꯀꯅꯥꯅꯣ ꯍꯥꯏꯗꯣ ꯑꯩ ꯑꯃꯨꯛ ꯂꯥꯎꯊꯣꯛꯆꯔꯒꯦ꯫ ꯍꯧꯖꯤꯛꯀꯤꯗꯨ ꯌꯥꯔꯦꯀꯣ? 0648꯫ ꯆꯨꯝꯃꯦꯀꯣ? ꯄꯤꯔꯣ, ꯃꯃꯤꯡ ꯄꯤꯔꯣ, ꯃꯃꯤꯡ ꯄꯤꯔꯣ, ꯊꯝꯖꯔꯒꯦ꯫ ꯄꯨꯁꯟꯈ꯭ꯔꯣ, ꯂꯣꯏꯔꯦ꯫ ꯑꯗꯩꯁꯦ ꯍꯥꯞꯆꯤꯜꯍꯜꯂꯣ ꯑꯝꯇ꯫ ꯉꯥꯏꯈꯣ, ꯉꯥꯏꯈꯣ, ꯑꯁꯤ ꯑꯝꯇ ꯍꯥꯞꯆꯤꯟꯈꯣ꯫ ꯂꯣꯏꯈ꯭ꯔꯦ꯫ ꯌꯥꯔꯦ ꯁꯤ꯫ ꯍꯧꯖꯤꯛ ꯑꯩꯈꯣꯏ ꯑꯣꯠꯄꯁꯨ ꯂꯣꯏꯔꯦ, ꯑꯗꯨꯒ ꯑꯩꯈꯣꯏꯅ ꯋꯥꯟꯁ ꯂꯥꯎꯊꯣꯛꯈ꯭ꯔꯦ ꯃꯁꯤꯡꯁꯦ, ꯃꯌꯥꯝ ꯄꯨꯝꯅꯃꯛꯅ ꯈꯟꯒꯠꯄꯤꯔꯛꯄ ꯃꯁꯤꯡꯗꯨꯅꯤ꯫ ꯈꯟꯒꯠꯄꯤꯔꯛꯄ ꯃꯁꯤꯡꯗꯣ ꯑꯩꯈꯣꯏꯅ ꯊꯝꯖꯔꯦ꯫ ꯑꯗꯨꯒ ꯑꯩꯈꯣꯏꯗ ꯂꯩꯔꯤꯕ ꯔꯦꯀꯣꯔꯠ ꯍꯥꯏꯕ ꯇꯥꯔꯦ, ꯃꯁꯤꯡꯗꯨꯃꯗꯤ ꯅꯦꯚꯔ ꯆꯦꯟꯖ, ꯀꯩꯗꯧꯅꯨꯡꯗ ꯇꯧꯔꯔꯣꯏ꯫ ꯑꯗꯨꯒ ꯃꯗꯨꯒꯤ ꯃꯁꯤꯡꯗꯨꯒꯤ ꯃꯄꯥꯗ ꯑꯩꯈꯣꯏꯗ ꯀꯝꯄ꯭ꯌꯨꯇꯔꯗ ꯀꯅꯥꯗ ꯀꯅꯥ ꯄꯤꯈꯤꯕꯅꯣ, ꯁꯤꯒꯤ ꯅꯝꯕꯔꯁꯤ ꯀꯅꯥꯗ ꯂꯩꯈꯤꯒꯦ ꯍꯥꯏꯕꯗꯣ ꯑꯩꯈꯣꯏꯅ ꯊꯤꯗꯣꯛꯆꯔꯦ꯫ ꯑꯗꯨ ꯂꯣꯏꯅꯃꯛ ꯃꯃꯤꯡ ꯃꯊꯥꯁꯤ ꯐꯪꯉꯦ, ꯑꯦꯗ꯭ꯔꯦꯁ ꯌꯥꯎꯅ ꯐꯪꯉꯦ꯫ ꯑꯗꯨ ꯆꯨꯝꯕ꯭ꯔꯥ ꯂꯥꯟꯕ꯭ꯔꯥ ꯍꯥꯏꯁꯦ ꯑꯔꯣꯏꯕ ꯑꯣꯏꯅ ꯑꯃꯨꯛꯇꯪ ꯆꯦꯛ ꯇꯧꯖꯒꯦ꯫ ꯂꯥꯎꯊꯣꯛꯈ꯭ꯔꯕ ꯃꯇꯨꯡꯗ ꯑꯣꯟꯅꯔꯝꯃꯦ ꯍꯥꯏꯕꯗꯨꯁꯨ ꯅꯨꯡꯉꯥꯏꯖꯗꯦ꯫ ꯑꯗꯨ ꯊꯣꯛꯇꯅꯕꯒꯤꯗꯃꯛꯇ꯫ ꯑꯗꯨꯒ ꯌꯥꯝꯅ ꯅꯨꯡꯉꯥꯏꯖꯕꯁꯨ ꯑꯩꯈꯣꯏ ꯐꯪꯉꯤ ꯔꯤꯖꯜꯠꯁꯤꯗ꯫ ꯑꯩꯈꯣꯏꯒꯤ ꯌꯥꯝꯅ ꯃꯤ ꯑꯃꯅ ꯍꯟꯖꯟ ꯍꯟꯖꯟꯅ ꯐꯪꯕꯁꯨ ꯌꯥꯎꯔꯦ꯫ ꯁꯅꯥ ꯌꯥꯝꯅ ꯂꯧꯕꯩꯔꯥ ꯈꯪꯗꯤꯌꯦ꯫ ꯑꯗꯒꯤ ꯌꯥꯝꯅ ꯅꯨꯡꯉꯥꯏꯕ ꯄꯥꯎ ꯑꯃꯅ, ꯑꯩꯈꯣꯏ ꯁꯤꯒꯤ ꯍꯦꯛ ꯁꯤꯗꯩꯗ ꯑꯩꯈꯣꯏ ꯄ꯭ꯔꯥꯏꯖ ꯄꯤꯕ ꯂꯣꯏꯕꯗ ꯂꯣꯏꯖꯔꯕꯅꯤ꯫ ꯑꯗꯨꯕꯨ ꯄ꯭ꯔꯥꯏꯖꯁꯦ ꯂꯝ ꯑꯔꯥꯞꯄꯗꯒꯤ ꯁꯣꯏꯗꯅ ꯌꯥꯎꯔꯝꯕꯁꯨ ꯌꯥꯏ꯫ ꯁꯤꯒꯤ ꯃꯅꯨꯡꯁꯤꯗ ꯂꯩꯕꯗꯤ ꯑꯃꯠꯇ ꯌꯥꯎꯗ꯭ꯔꯦꯅ ꯈꯜꯂꯤ, ꯃꯔꯝꯗꯤ ꯀꯅꯥꯝꯇꯅ ꯎ ꯑꯥ ꯃꯦꯛ ꯃꯥꯛ ꯂꯥꯎꯔꯛꯈꯤꯗ꯭ꯔꯦꯕ꯫ ꯑꯗꯨꯅ ꯃꯔꯝ ꯑꯣꯏꯔꯒ ꯂꯝ ꯈꯔ ꯂꯥꯞꯄ ꯃꯥꯜꯂꯤ꯫ ꯊꯧꯔꯝꯁꯤ ꯁ꯭ꯋꯥꯏꯗ ꯑꯩꯅ ꯊꯝꯖꯔꯕ ꯃꯇꯨꯡꯗ ꯄ꯭ꯔꯥꯏꯖ ꯂꯧꯕ ꯊꯣꯔꯛꯀꯗꯕ ꯃꯤꯁꯤ ꯏꯌꯥꯎ ꯌꯥꯎꯒꯅꯤ ꯊꯥꯖꯗꯦ꯫ ꯑꯗꯨꯅ ꯁ꯭ꯋꯥꯏꯗ ꯑꯗꯨꯝ ꯂꯣꯏꯁꯤꯜꯂꯒꯅꯤ꯫ ꯇꯧꯕꯇꯕꯨ ꯑꯩꯈꯣꯏꯅ ꯊꯝꯖꯕ ꯑꯩꯈꯣꯏꯒꯤ ꯃ꯭ꯌꯨꯖꯤꯛꯀꯤ ꯑꯣꯏꯕ ꯏꯁꯩꯒꯤ ꯊꯧꯔꯝꯁꯦ, ꯑꯁꯤ ꯌꯥꯝ ꯑꯦꯇ꯭ꯔꯦꯛꯇꯤꯞ ꯑꯩꯈꯣꯏꯒꯤ ꯃ꯭ꯌꯨꯖꯤꯀꯦꯜ ꯅꯥꯏꯠ ꯑꯃꯅꯤ ꯑꯩꯈꯣꯏꯅ ꯊꯝꯖꯔꯤꯁꯦ꯫ ꯑꯗꯨ ꯍꯧꯅꯅꯕꯒꯤꯗꯃꯛꯇ ꯑꯁꯣꯝꯗ ꯁꯦꯝ ꯁꯥꯕ ꯂꯣꯏꯔꯦ꯫ ꯉꯁꯤꯒꯤ ꯃ꯭ꯌꯨꯖꯤꯛ ꯕꯦꯟꯁꯦ ꯃꯅꯤꯄꯨꯔꯒꯤ ꯃꯃꯤꯡ ꯂꯩꯔꯕ ꯕ꯭ꯂꯨ ꯕꯦꯟꯅꯤ꯫ ꯕ꯭ꯂꯨ ꯕꯦꯟꯒꯤ ꯀꯥꯡꯕꯨꯅ ꯊꯨꯡꯉꯗꯨꯅ ꯂꯩꯔꯦ꯫ ꯂꯣꯛꯇꯥꯛꯀꯤ ꯁꯥꯎꯟꯅꯤ, ꯑꯗꯨꯒ ꯂꯥꯏꯠ ꯁꯤꯁꯇꯦꯝꯁꯤ ꯖꯤꯝꯕꯤꯠ ꯇꯦꯟꯠ ꯍꯥꯎꯁꯅ ꯁ꯭ꯇꯦꯖꯁꯤ ꯌꯥꯝ ꯐꯖꯅ ꯅꯤꯡꯊꯤꯅ ꯁꯦꯝ ꯁꯥꯕꯤ꯫ ꯂꯣꯛꯇꯥꯛ ꯑꯣꯗꯤꯑꯣ ꯚꯤꯖꯨꯋꯦꯜꯅ ꯁꯥꯎꯟ ꯄꯥꯏꯕꯤꯔꯤ꯫ ꯆꯟꯗ꯭ꯔ ꯂꯥꯏꯠ ꯌꯥꯝꯅ ꯃꯃꯤꯡ ꯂꯩꯕꯅꯤ ꯊꯧꯕꯥꯜꯗꯒꯤ, ꯑꯁꯤꯅ ꯀꯩꯅꯣ ꯇꯧꯕꯤꯔꯤ꯫ ꯑꯣꯔꯀꯦꯁꯇ꯭ꯔꯥꯅ ꯕ꯭ꯂꯨ ꯕꯦꯟꯅꯤ꯫ ꯑꯗꯨꯒ ꯃꯅꯤꯄꯨꯔꯒꯤ ꯇꯣꯉꯥꯟ ꯇꯣꯉꯥꯟꯕ ꯄꯣꯄꯨꯂꯔ ꯁꯤꯡꯒꯔꯁꯤꯡꯅ ꯁꯔꯨꯛ ꯌꯥꯕꯤꯒꯗꯕ ꯑꯁꯣꯝꯗ ꯍꯧꯅꯕꯒꯤꯗꯃꯛꯇ ꯁꯦꯝ ꯁꯥꯔꯕꯅꯤ꯫ ꯀꯣꯟꯁꯣꯂꯦꯁꯟ ꯄ꯭ꯔꯥꯏꯖ ꯐꯪꯈꯤꯕꯁꯤꯡꯗꯣ ꯀꯔꯤ ꯀꯔꯤ ꯂꯝꯅꯣ, ꯀꯩꯗꯧꯕꯅꯣ ꯍꯥꯏꯕꯗꯣ ꯃꯗꯨ ꯈꯤꯇꯪ ꯀ꯭ꯂꯤꯌꯥꯔ ꯑꯣꯏꯅꯕꯒꯤꯗꯃꯛꯇ ꯌꯨꯇ꯭ꯌꯨꯕꯀꯤ ꯆꯦꯅꯦꯜꯗ ꯌꯦꯡꯕꯤꯔꯤꯕꯁꯤꯡꯗꯁꯨ ꯍꯦꯟꯅ ꯃꯃꯨꯠ ꯇꯥꯅ ꯈꯪꯕꯤꯅꯅꯕꯒꯤꯗꯃꯛꯇ ꯀꯅꯥ ꯀꯅꯥꯅꯣ ꯍꯥꯏꯕꯗꯨ ꯑꯃꯨꯛꯇꯪ ꯃꯤꯌꯥꯝꯗ ꯊꯝꯖꯒꯦ꯫ ꯀꯟꯁꯣꯂꯦꯁꯟꯁꯤ ꯃꯁꯤꯡ 10ꯅꯤ ꯑꯩꯈꯣꯏꯅ ꯂꯩꯖꯔꯤꯕꯁꯦ꯫ ꯃꯁꯤꯒꯤ ꯃꯅꯨꯡꯗ ꯀꯣꯄꯟ ꯅꯝꯕꯔ 1034 ꯐꯪꯈꯤꯕꯁꯤꯅ ꯅꯤꯡ ꯁꯟꯗꯤꯌꯥ, ꯀꯔꯤ ꯍꯥꯏꯗꯣꯏꯅꯣ ꯁꯤꯕꯣ? ꯊꯣꯡꯖꯥꯎ ꯁꯤ ꯀꯩꯅꯣ? ꯅꯤꯡꯊꯧꯖꯝ ꯁꯟꯙꯤꯌꯥ ꯍꯥꯏꯕ ꯃꯍꯥꯛꯁꯦ ꯊꯣꯡꯖꯥꯎꯗꯒꯤꯅꯤ꯫ ꯇꯦꯂꯤꯐꯣꯟ ꯅꯝꯕꯔ 7628819193 ꯇꯦꯂꯤꯐꯣꯟ ꯇꯧꯈ꯭ꯔꯦ, ꯃꯥ ꯄꯥꯎ ꯐꯥꯎꯅꯈ꯭ꯔꯦ, ꯁꯣꯏꯗꯅ ꯂꯧꯕ ꯂꯥꯛꯀꯅꯤ ꯈꯜꯂꯤ꯫ ꯅꯝꯕꯔ 2ꯗ 0057, ꯁꯤꯅ ꯈꯨꯟꯌꯥꯏ, ꯀꯛꯆꯤꯡ ꯈꯨꯟꯌꯥꯏꯗꯒꯤ ꯄꯦꯄꯦ ꯗꯦꯕꯤ꯫ ꯑꯗꯣ ꯂꯝ ꯄꯂꯥꯞ ꯂꯥꯞꯄ ꯅꯠꯇꯕꯅꯤꯅ ꯂꯥꯛꯀꯅꯦꯅ ꯈꯜꯂꯤ꯫ ꯑꯗꯒꯤ 1635 ꯋꯥꯡꯒꯣꯏꯗꯒꯤ ꯑꯦꯟ ꯔꯟꯖꯅꯥ ꯗꯦꯕꯤ ꯍꯥꯏꯔꯤꯕꯁꯤꯅ ꯀꯟꯁꯣꯂꯦꯁꯟ ꯄ꯭ꯔꯥꯏꯖ ꯑꯃ ꯐꯪꯕꯤꯒꯅꯤ꯫ ꯑꯗꯨꯒ ꯃꯊꯪꯗ 0119 ꯆꯥꯎꯕ ꯀꯛꯆꯤꯡ ꯃꯈꯥ ꯂꯩꯀꯥꯏꯗꯒꯤ ꯍꯥꯏꯔꯤꯕꯁꯤꯅ ꯀꯟꯁꯣꯂꯦꯁꯟꯒꯤ ꯄ꯭ꯔꯥꯏꯖ ꯑꯃ ꯐꯪꯕꯤꯒꯅꯤ꯫ ꯃꯊꯪꯗ 1404 ꯋꯥꯏ ꯁꯅꯥꯇꯣꯝꯕꯤ ꯗꯦꯕꯤ ꯁꯤꯡꯖꯃꯩꯗꯒꯤ ꯍꯥꯏꯔꯤꯕ ꯏꯀꯥꯏ ꯈꯨꯝꯅꯖꯔꯤꯕꯤ ꯑꯁꯤꯅ ꯀꯟꯁꯣꯂꯦꯁꯟ ꯄ꯭ꯔꯥꯏꯖ ꯑꯃꯒꯤ ꯃꯅꯥ ꯐꯪꯕꯤꯔꯒꯅꯤ꯫ ꯑꯗꯨꯒ ꯂꯣꯏꯅꯅ ꯇꯔꯨꯛꯁꯨꯕ ꯀꯟꯁꯣꯂꯦꯁꯟꯗ 1342 ꯅꯥꯎꯔꯦꯝ ꯆꯟꯗ꯭ꯔꯁꯈꯤ ꯀꯛꯆꯤꯡ ꯅꯤꯡꯊꯧ ꯂꯩꯀꯥꯏ꯫ ꯉꯁꯥꯏ ꯑꯩꯈꯣꯏꯅ ꯕꯦꯁ ꯀꯁꯇꯃꯔ ꯑꯦꯋꯥꯔꯗ ꯄꯤꯒꯅꯤ ꯍꯥꯏꯗꯅ ꯑꯩꯈꯣꯏꯅ ꯊꯝꯖꯕ ꯃꯤꯁꯛ ꯑꯃꯅꯤ ꯃꯍꯥꯛꯁꯦ꯫ ꯑꯗꯨꯕꯨ ꯃꯥꯒꯤ ꯑꯆꯤꯟꯕ ꯂꯩꯕꯅ, ꯇꯉꯥꯏ ꯐꯗꯕ ꯑꯆꯤꯟꯕ ꯂꯩꯕꯗꯒꯤ ꯃꯍꯥꯛꯁꯦ ꯃꯐꯝꯁꯤꯗ ꯌꯧꯔꯛꯄ ꯉꯝꯗ꯭ꯔꯦ, ꯉꯝꯃꯔꯣꯏ ꯍꯥꯏꯗꯅ ꯄꯥꯎ ꯄꯤꯕꯤꯔꯛꯄꯅꯤ꯫ ꯑꯗꯨꯅ ꯑꯩꯈꯣꯏꯅ ꯕꯦꯁ ꯀꯁꯇꯃꯔꯒꯤꯁꯦ ꯃꯁꯤꯃꯁꯨ ꯑꯩꯈꯣꯏꯅ ꯄꯤꯖꯗꯕꯅꯤ꯫ ꯑꯗꯨꯅ ꯃꯁꯤ ꯀꯟꯁꯣꯂꯦꯁꯟ ꯑꯃ ꯐꯪꯕꯤꯔꯦ꯫ ꯑꯗꯒꯤ ꯑꯃꯅ 1070 ꯔꯅꯥ, ꯋꯥꯡꯈꯩꯗꯒꯤ ꯔꯅꯥ ꯍꯥꯏꯔꯤꯕꯁꯤꯅ ꯀꯟꯁꯣꯂꯦꯁꯟ ꯄ꯭ꯔꯥꯏꯖ ꯑꯃ ꯐꯪꯕꯤꯔꯒꯅꯤ꯫ ꯑꯗꯨꯒ 1507 ꯁꯤꯁꯨ ꯀꯛꯆꯤꯡ ꯀꯩꯅꯣꯗꯒꯤ, ꯅꯤꯡꯊꯧ ꯂꯩꯀꯥꯏꯁꯤꯗꯒꯤ ꯅꯥꯎꯔꯦꯝ ꯆꯟꯗ꯭ꯔꯁꯈꯤ ꯍꯥꯏꯕꯁꯤꯅ ꯑꯃꯨꯛꯀꯁꯨ ꯍꯟꯅ ꯀꯟꯁꯣꯂꯦꯁꯟ ꯑꯃꯁꯨ ꯑꯃꯨꯛ ꯐꯥꯎꯔꯦ꯫ ꯑꯗꯒꯤ ꯑꯃꯨꯛꯁꯨ 1349, ꯁꯤꯃꯁꯨ, ꯁꯤꯒꯤ ꯀꯟꯁꯣꯂꯦꯁꯟꯁꯤꯁꯨ ꯍꯥꯏꯔꯤꯕꯤ ꯅꯥꯎꯔꯦꯝ ꯆꯟꯗ꯭ꯔꯁꯈꯤ ꯍꯥꯏꯕꯁꯦ ꯃꯁꯤꯅ ꯑꯃꯨꯛꯀ ꯍꯟꯅ ꯐꯥꯎꯔꯦ꯫ ꯀꯟꯁꯣꯂꯦꯁꯟ ꯑꯃ, ꯑꯅꯤ, ꯑꯍꯨꯝ ꯐꯥꯎꯔꯦ꯫ ꯑꯗꯒꯤ ꯕꯦꯁ ꯀꯁꯇꯃꯔꯁꯨ ꯂꯩꯔꯦ꯫ ꯑꯗꯨꯒ ꯏꯔꯣꯏ ꯂꯣꯏꯕ ꯀꯟꯁꯣꯂꯦꯁꯟꯁꯤꯅ 0410, ꯁꯤꯅ ꯔꯤꯅꯥ ꯍꯥꯏꯕ, ꯔꯤꯅꯥ ꯎꯅꯥꯄꯥꯜ ꯍꯥꯏꯌꯦ, ꯁꯤꯅ ꯐꯪꯕꯤꯔꯒꯅꯤ꯫ ꯑꯗꯨꯒ ꯋꯤꯅꯔ ꯅꯦꯛꯂꯦꯁ ꯐꯪꯒꯗꯧꯔꯤꯕꯁꯦ, ꯃꯁꯤꯁꯨ ꯌꯥꯝꯅ ꯁꯔꯄ꯭ꯔꯥꯏꯖ ꯑꯣꯏꯒꯅꯤ ꯃꯌꯥꯝꯅ꯫ 0648, ꯃꯌꯥꯝ ꯄꯨꯝꯅꯃꯛꯅ ꯅꯣꯠ ꯇꯧꯕꯤꯈꯤ ꯀꯣꯄꯟ ꯅꯝꯕꯔꯗꯣ, 0648꯫ ꯁꯤꯁꯨ ꯀꯛꯆꯤꯡ ꯅꯤꯡꯊꯧ ꯂꯩꯀꯥꯏꯗꯒꯤ ꯅꯥꯎꯔꯦꯝ ꯆꯟꯗ꯭ꯔꯁꯈꯤ ꯗꯦꯕꯤꯅ ꯐꯥꯎꯈ꯭ꯔꯦ꯫ ꯃꯍꯥꯛꯅ ꯉꯁꯤ ꯐꯥꯎꯔꯤꯕꯁꯦ ꯑꯩꯈꯣꯏꯒꯤ ꯅꯦꯛꯂꯦꯁꯁꯤꯃ ꯐꯥꯎꯔꯦ, ꯑꯗꯒꯤ ꯕꯦꯁ ꯀꯁꯇꯃꯔ ꯑꯦꯋꯥꯔꯗꯁꯤꯃ ꯐꯪꯉꯦ, ꯀꯟꯁꯣꯂꯦꯁꯟ ꯑꯃ, ꯑꯅꯤ, ꯑꯍꯨꯝ, ꯑꯩꯈꯣꯏ ꯋꯥꯁꯤꯡ ꯃꯦꯆꯤꯟ ꯑꯍꯨꯝ ꯑꯃꯒ ꯐꯪꯉꯒꯅꯤ ꯍꯥꯏꯔꯤꯕꯁꯤ ꯊꯝꯖꯔꯦ꯫ ꯁꯤ ꯑꯩꯈꯣꯏ ꯑꯗꯨꯅ ꯑꯣꯖꯥ ꯙꯅꯕꯤꯔꯁꯨ ꯏꯀꯥꯏ ꯈꯨꯝꯅꯕ ꯎꯠꯆꯔꯤ, ꯃꯦꯗꯥꯝꯕꯨꯁꯨ, ꯁꯥꯔꯕꯨꯁꯨ ꯏꯀꯥꯏ ꯈꯨꯝꯅꯕ ꯎꯠꯆꯔꯤ꯫ ꯁꯤꯒꯤ ꯊꯧꯔꯝꯁꯤꯃꯗꯤ ꯃꯇꯥꯡ ꯑꯁꯤꯗ ꯇꯦꯟꯁꯤꯟꯖꯔꯒꯦ꯫ ꯑꯗꯨꯒ ꯁꯤꯒꯤ ꯊꯧꯔꯝꯁꯤꯒꯤ ꯃꯈꯥ ꯑꯁꯤꯅ ꯑꯩꯈꯣꯏꯒꯤ ꯂꯝꯄꯥꯛ ꯑꯁꯤꯗ ꯏꯁꯩ ꯍꯧꯅꯅꯕꯒꯤꯗꯃꯛꯇ ꯁꯦꯝ ꯁꯥꯖꯔꯦ꯫ ꯁꯣꯝꯗ ꯑꯃꯨꯛ ꯃꯥꯏ ꯑꯣꯟꯁꯤꯟꯕꯤꯔꯁꯤ꯫ ꯑꯩ ꯊꯣꯛꯄ ꯌꯥꯔꯕ꯭ꯔꯥ? ꯍꯥ? ꯉꯥꯏꯈꯣ꯫